ꯒ꯭ꯔꯤꯟ ꯂꯥꯏꯟ ꯑꯃꯇꯪ, ꯒ꯭ꯔꯤꯟ ꯂꯥꯏꯟ ꯃꯥꯏꯗ ꯑꯅꯤꯁꯦ ꯑꯩꯈꯣꯏ ꯋꯥ ꯉꯥꯡꯕ ꯀꯣꯛꯀꯤ ꯂꯥꯏꯟ ꯌꯥꯝ ꯀꯟꯅ ꯃꯃꯥꯏꯗ꯫ ꯊꯥꯒꯠꯆꯔꯤ꯫ ꯉꯁꯤꯒꯤ ꯏꯀꯥꯏ ꯈꯨꯝꯅꯖꯔꯤꯕ ꯑꯣꯖꯥꯁꯤꯡꯅ ꯐꯝꯐꯝ ꯂꯥꯡꯗ ꯂꯦꯡꯁꯤꯟꯕꯤꯈ꯭ꯔꯕꯒꯤ ꯃꯇꯨꯡ ꯑꯁꯤꯗ, ꯆꯝꯂꯕ ꯂꯦꯡꯌꯥꯟꯒꯤ ꯑꯣꯏꯕ ꯈꯨꯗꯣꯜ ꯇꯝꯕꯤꯅꯕ ꯑꯩꯈꯣꯏꯒꯤ ꯉꯁꯤꯒꯤ ꯂꯥꯏꯔꯤꯛ ꯑꯁꯤꯕꯨ ꯏꯕꯤꯔꯤꯕ ꯑꯣꯖꯥ, ꯃꯤꯡ ꯑꯣꯏꯅ ꯄꯟꯖꯔꯕꯗ ꯐꯟꯖꯧꯕꯝ ꯏꯕꯣꯇꯣꯟ ꯁꯤꯡꯍꯅ ꯆꯝꯂꯕ ꯈꯨꯗꯣꯜ, ꯂꯦꯡꯌꯥꯟꯒꯤ ꯑꯣꯏꯕ ꯈꯨꯗꯣꯜ ꯇꯝꯅꯕꯒꯤ ꯇꯥꯟꯖꯥꯗꯨ ꯂꯧꯖꯒꯦ꯫ ꯑꯍꯥꯟꯕꯃꯛꯇꯗ ꯉꯁꯤꯒꯤ ꯆꯤꯐ ꯒꯦꯁ ꯁ꯭ꯔꯤ ꯂꯣꯡꯖꯝ ꯖꯣꯏꯆꯟꯗ꯭ꯔ ꯁꯤꯡ, ꯚꯥꯏꯁ ꯆꯦꯌꯔꯃꯦꯟ, ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤ꯫ ꯃꯊꯪꯗ ꯉꯁꯤꯒꯤ ꯄ꯭ꯔꯦꯁꯤꯗꯦꯟꯠꯒꯤ ꯐꯝꯐꯝ ꯂꯥꯡꯗ ꯂꯦꯡꯁꯤꯟꯕꯤꯔꯤꯕ ꯑꯣꯖꯥ ꯁ꯭ꯔꯤ, ꯉꯥꯛꯄꯤꯒꯅꯤ꯫ ꯉꯁꯤꯒꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕꯤ ꯑꯣꯖꯥ ꯒꯨꯔꯨ ꯂꯥꯏꯄꯨꯕꯝ ꯕꯤꯅꯨ ꯗꯦꯕꯤꯗ ꯑꯣꯖꯥꯅ ꯈꯨꯗꯣꯜ ꯇꯝꯕꯤꯒꯅꯤ꯫ ꯊꯥꯒꯠꯆꯔꯤ꯫ ꯃꯊꯪꯗ ꯉꯁꯤꯒꯤ ꯊꯧꯔꯝ ꯃꯄꯨ ꯑꯣꯏꯅ ꯂꯦꯡꯁꯤꯟꯕꯤꯔꯤꯕ ꯑꯣꯖꯥ, ꯃꯤꯡ ꯑꯣꯏꯅ ꯄꯟꯖꯔꯕꯗ ꯁ꯭ꯔꯤ ꯄꯨꯈ꯭ꯔꯝꯕꯝ ꯕꯤꯂꯥꯁ ꯁꯤꯡꯍ, ꯗꯤꯔꯦꯛꯇꯔ, JNMDA Manipur dance ꯑꯦꯀꯥꯗꯃꯤꯗ ꯑꯣꯖꯥꯅ ꯈꯨꯗꯣꯜ ꯇꯝꯕꯤꯒꯅꯤ꯫ ꯊꯥꯒꯠꯆꯔꯤ꯫ ꯆꯝꯂꯕ ꯂꯦꯡꯌꯥꯟꯒꯤ ꯈꯨꯗꯣꯜ ꯇꯝꯈ꯭ꯔꯕꯒꯤ ꯃꯇꯨꯡ ꯑꯁꯤꯗ ꯊꯧꯔꯝ ꯑꯁꯤꯕꯨ ꯃꯥꯏ ꯄꯥꯛꯅ ꯑꯃꯗꯤ ꯁꯣꯏꯗ ꯉꯥꯝꯗꯅ ꯄꯥꯡꯊꯣꯛꯅꯕꯒꯤꯗꯃꯛꯇ ꯃꯩꯔꯥ ꯆꯨꯈꯠꯄꯒꯤ ꯇꯥꯟꯖꯥ ꯑꯗꯨ ꯂꯧꯖꯒꯦ꯫ ꯃꯩꯔꯥ ꯑꯁꯤ ꯉꯁꯤꯒꯤ ꯑꯊꯣꯏꯕ ꯂꯦꯡꯁꯤꯟꯕꯅ ꯂꯨꯆꯤꯡꯕꯤꯗꯨꯅ ꯆꯨꯈꯠꯄꯤꯅꯕ ꯅꯣꯜꯂꯨꯛꯅ ꯍꯪꯒꯠꯆꯔꯤ꯫ ꯑꯣꯖꯥ꯫ ꯊꯥꯒꯠꯆꯔꯤ꯫ ꯊꯧꯔꯝ ꯑꯁꯤ ꯍꯧꯗꯣꯛꯄꯒꯤ ꯃꯩꯔꯥ ꯆꯨꯈꯠꯄꯤꯈ꯭ꯔꯕꯒꯤ ꯃꯇꯨꯡ ꯑꯁꯤꯗ ꯂꯦꯡꯕꯤꯔꯛꯄ ꯄꯨꯝꯅꯃꯛꯄꯨ ꯇꯔꯥꯝꯅ ꯑꯣꯛꯄꯤꯅꯕꯒꯤꯗꯃꯛꯇ ꯏꯀꯥꯏ ꯈꯨꯝꯅꯖꯔꯤꯕ ꯒꯨꯔꯨ ꯃꯩꯍꯧꯕꯝ ꯁꯇ꯭ꯌꯕꯥꯟ ꯁꯤꯡ, ꯃꯅꯤꯄꯨꯔ ꯁ꯭ꯇꯦꯠ ꯀꯂꯥ ꯑꯦꯀꯥꯗꯃꯤꯕꯨ ꯅꯣꯜꯂꯨꯛꯅ ꯀꯧꯁꯤꯟꯖꯔꯤ꯫ ꯑꯣꯖꯥꯕꯨ꯫ ꯂꯦꯡꯁꯤꯟꯕꯤꯔꯤꯕ ꯑꯣꯖꯥꯕꯨ ꯑꯩꯈꯣꯏꯒꯤ ꯉꯁꯤꯒꯤ ꯂꯥꯏꯔꯤꯛ ꯑꯁꯤꯕꯨ ꯏꯕꯤꯔꯤꯕ ꯑꯣꯖꯥꯅ ꯂꯦꯡꯌꯥꯟꯒꯤ ꯑꯣꯏꯕ ꯈꯨꯗꯣꯜ ꯃꯆꯥ ꯑꯃꯇꯪ ꯇꯝꯕꯤꯅꯕ ꯅꯤꯡꯁꯤꯡꯖꯔꯤ꯫ ꯊꯥꯒꯠꯆꯔꯤ꯫ ꯍꯔꯦ ꯀ꯭ꯔꯤꯁꯅ꯫ ꯑꯍꯥꯟꯕꯃꯛꯇꯗ ꯑꯦꯀꯥꯗꯃꯤ ꯑꯁꯤꯕꯨ ꯀꯣꯟꯕꯤꯔꯤꯕ ꯏꯕꯨꯙꯧ ꯏꯕꯦꯟꯙꯧ ꯑꯅꯤꯕꯨ ꯀꯣꯛ ꯅꯣꯟꯅ ꯈꯨꯔꯨꯝꯖꯕꯒ ꯂꯣꯏꯅꯅ ꯂꯥꯏꯔꯤꯛꯁꯤꯕꯨ ꯈꯣꯝꯖꯤꯟꯖꯔꯤꯕ ꯒꯨꯔꯨ ꯑꯅꯤꯒ ꯂꯣꯏꯅꯅ ꯀꯣꯛ ꯅꯣꯟꯅ ꯈꯨꯔꯨꯝꯖꯔꯤ꯫ ꯑꯒ꯭ꯌꯥꯅꯇꯤꯃꯤꯔꯥꯟꯙꯁ꯭ꯌ ꯒ꯭ꯌꯥꯅꯥꯟꯖꯅꯁꯂꯥꯀꯌꯥ ꯆꯛꯈꯨꯔꯨꯟꯃꯤꯂꯤꯇꯪ ꯌꯦꯅ ꯇꯁꯃꯩ ꯁ꯭ꯔꯤ ꯒꯨꯔꯨꯕꯦ ꯅꯃꯣ꯫ ꯁꯪꯁꯥꯔꯒꯤ ꯏꯔꯣꯟꯅꯨꯡꯗ ꯂꯨꯞꯇꯨꯅ ꯂꯩꯔꯕ ꯑꯩꯈꯣꯏꯕꯨ ꯂꯧꯈꯠꯄꯤꯗꯨꯅ ꯒ꯭ꯌꯥꯟꯒꯤ ꯃꯩꯔꯥ ꯆꯨꯈꯠꯄꯤꯔꯤꯕ ꯍꯦ ꯒꯨꯔꯨ, ꯅꯪꯕꯨ ꯇꯣꯜꯂꯕ ꯅꯅꯥꯏ ꯑꯃꯗꯤ ꯂꯥꯏꯔꯤꯛꯁꯤꯕꯨ ꯈꯣꯝꯖꯤꯟꯖꯔꯤꯕ ꯑꯅꯤꯅ ꯀꯣꯛ ꯅꯣꯟꯅ ꯈꯨꯔꯨꯝꯖꯔꯤ꯫ ꯁꯤꯒꯨꯝꯕ ꯉꯁꯤꯒꯤ ꯂꯦꯡꯕꯤꯔꯛꯂꯤꯕ ꯄꯨꯝꯅꯃꯛꯁꯨ ꯑꯩꯅ ꯀꯣꯛ ꯅꯣꯟꯅ ꯈꯨꯔꯨꯝꯖꯔꯤ꯫ ꯁꯤꯒꯨꯝꯕ ꯉꯁꯤꯒꯤ ꯒꯨꯔꯨ ꯐꯥꯟꯖꯧꯕꯝ, ꯒꯨꯔꯨ ꯏꯕꯣꯇꯣꯟꯅ ꯄꯔꯝꯄꯔꯥꯗꯒꯤ ꯂꯩꯔꯛꯂꯕ ꯑꯩꯈꯣꯏꯒꯤ ꯂꯥꯏꯔꯤꯛ ꯑꯁꯤꯕꯨ ꯈꯣꯝꯖꯤꯟꯗꯅ ꯑꯣꯖꯥꯁꯤꯡ ꯀꯌꯥꯗꯒꯤ ꯊꯦꯡꯅꯖꯔꯛꯄ ꯃꯍꯥꯛꯀꯤ ꯄꯨꯛꯅꯤꯡ ꯂꯧꯁꯤꯡꯒꯤ ꯋꯥꯈꯜꯂꯣꯟ ꯃꯌꯥꯝ ꯑꯗꯨꯕꯨ ꯇꯥꯁꯟꯖꯔꯦ ꯍꯥꯏꯔꯒ ꯕꯁꯟꯇ ꯔꯥꯁ ꯑꯃꯁꯨꯡ ꯅꯤꯇ꯭ꯌ ꯔꯥꯁ ꯃꯅꯤꯄꯨꯔꯤ ꯀꯂꯥ ꯁꯪꯁꯀ꯭ꯔꯤꯇꯤꯒꯤ ꯄꯨꯀꯩꯗ ꯇꯨꯡꯒꯤ ꯃꯤꯔꯣꯟꯒꯤ ꯌꯥꯏꯐꯅꯕꯒꯤꯗꯃꯛꯇ ꯍꯩꯇ ꯍꯩꯇ ꯈꯣꯝꯖꯤꯟꯖꯕ, ꯇꯥꯁꯟꯖꯕ ꯑꯁꯤꯗ ꯑꯁꯤꯒꯨꯝꯕ ꯉꯁꯤꯒꯤ ꯊꯣꯏꯗꯣꯛ ꯍꯦꯟꯗꯣꯛꯅ ꯆꯤꯡꯂꯦꯝꯃꯕ ꯉꯁꯤ ꯑꯥꯒꯁꯀꯤ ꯇꯥꯡ 28, ꯊꯧꯋꯥꯟꯒꯤ ꯄꯨꯔꯅꯤꯃꯥ ꯅꯨꯃꯤꯠ, ꯌꯥꯏꯐꯔꯕ ꯄꯨꯡꯐꯝ ꯑꯁꯤꯗ ꯔꯥꯙꯥ ꯀ꯭ꯔꯤꯁꯅ ꯑꯅꯤꯒꯤ ꯖꯨꯂꯣꯟ ꯂꯤꯂꯥ ꯁꯥꯟꯅꯕ ꯑꯁꯤꯗ, ꯑꯗꯨꯒ ꯃꯔꯤ ꯂꯩꯅꯅ ꯌꯥꯝꯅ ꯃꯐꯝ ꯃꯇꯝ ꯆꯥꯅ ꯐꯣꯡꯖꯕ ꯑꯗꯨꯒꯨꯝꯕ ꯇꯥꯁꯟꯖꯕ ꯂꯥꯏꯔꯤꯛ ꯑꯁꯤꯗ ꯉꯁꯤꯒꯤ ꯐꯪꯁꯟ ꯑꯁꯤꯗ ꯃꯤꯊꯨꯡꯂꯦꯟ ꯑꯣꯏꯕꯤꯔꯤꯕ ꯑꯍꯥꯟꯕꯃꯛꯇꯗ ꯑꯦꯀꯥꯗꯃꯤꯁꯤꯒꯤ ꯚꯥꯏꯁ ꯆꯤꯌꯥꯔꯃꯦꯟ ꯑꯣꯏꯅ ꯊꯧ ꯄꯨꯕꯤꯔꯤꯕ ꯒꯨꯔꯨ, ꯑꯩꯈꯣꯏꯒꯤ ꯑꯣꯖꯥ ꯖꯣꯏꯆꯟꯗ꯭ꯔ, ꯑꯍꯥꯟꯕꯃꯛꯇꯗ ꯑꯩꯒꯤ ꯃꯥꯏꯀꯩꯗꯒꯤ ꯀꯣꯛꯅꯧꯅ ꯈꯨꯔꯨꯝꯖꯔꯤ꯫ ꯂꯣꯏꯅꯅ ꯑꯦꯀꯥꯗꯃꯤ ꯑꯁꯤꯒꯤ ꯍꯧꯖꯤꯛ ꯍꯧꯖꯤꯛ ꯗꯥꯏꯔꯦꯛꯇꯔ ꯑꯣꯏꯅ ꯄꯨꯕꯤꯔꯤꯕ ꯑꯩꯈꯣꯏꯒꯤ ꯗꯥꯏꯔꯦꯛꯇꯔ ꯄꯤ ꯕꯤꯂꯥꯁ ꯁꯤꯡ, ꯑꯩꯅ ꯀꯣꯛꯅꯧꯅ ꯈꯨꯔꯨꯝꯖꯔꯤ꯫ ꯂꯣꯏꯅꯅ ꯑꯩꯈꯣꯏꯒꯤ ꯃꯊꯪꯗ ꯑꯩꯈꯣꯏꯒꯤ ꯉꯁꯤꯒꯤ ꯒꯦꯁ ꯑꯣꯐ ꯑꯣꯅꯔ ꯑꯣꯏꯅ ꯊꯧ ꯄꯨꯕꯤꯔꯤꯕ, ꯉꯁꯤꯒꯤ ꯐꯪꯁꯟ ꯑꯁꯤꯕꯨ ꯌꯥꯎꯕꯤꯔꯤꯕ ꯚꯤꯖꯤꯇꯤꯡ ꯒꯨꯔꯨ ꯔꯥꯁꯀꯤ ꯑꯣꯏꯅ ꯂꯩꯕꯤꯔꯤꯕ ꯂꯥꯏꯄꯨꯕꯝ ꯏꯆꯦ ꯕꯤꯅꯣꯕꯨꯁꯨ ꯑꯩꯅ ꯀꯣꯛꯅꯧꯅ ꯈꯨꯔꯨꯝꯖꯔꯤ꯫ ꯂꯣꯏꯅꯅ ꯉꯁꯤ ꯑꯦꯀꯥꯗꯃꯤꯁꯤꯒꯤ ꯚꯤꯖꯤꯇꯤꯡ ꯒꯨꯔꯨ ꯑꯃꯗꯤ ꯗꯤꯄ꯭ꯂꯣꯃꯥꯒꯤ ꯒꯨꯔꯨ ꯄꯨꯝꯅꯃꯛ ꯑꯃꯁꯨꯡ ꯉꯁꯤꯒꯤ ꯑꯚꯤꯚꯥꯕꯛ ꯄꯨꯝꯅꯃꯛ, ꯀꯂꯥ ꯁꯪꯁꯀ꯭ꯔꯤꯇꯤꯒꯤ ꯂꯝꯗ ꯂꯩꯕꯤꯔꯤꯕ ꯀꯂꯥꯀꯥꯔ ꯑꯃꯁꯨꯡ ꯑꯥꯔꯇꯤꯁ ꯄꯨꯝꯅꯃꯛ, ꯄꯨꯝꯅꯃꯛꯄꯨ ꯑꯩꯅ ꯀꯣꯛꯅꯧꯅ ꯍꯔꯥꯎ ꯇꯌꯥꯝꯅ ꯑꯣꯛꯆꯔꯤ꯫ ꯑꯁꯤꯒꯨꯝꯕ ꯂꯥꯏꯔꯤꯛ ꯑꯁꯤꯒꯤ ꯃꯇꯥꯡꯗ ꯒꯨꯔꯨ ꯏꯕꯣꯇꯣꯟꯅ ꯉꯁꯤꯕꯨ ꯑꯌꯨꯛꯀꯤ ꯑꯩꯈꯣꯏꯒꯤ ꯍꯪꯉꯣꯏꯒꯤ ꯂꯥꯏꯌꯦꯡ ꯐꯪꯗ꯭ꯔꯤꯕ, ꯇꯨꯃꯤꯠꯀꯤ ꯄꯥꯡꯒꯜ ꯐꯪꯗ꯭ꯔꯤꯕ ꯒꯨꯔꯨ ꯑꯃꯅꯤ, ꯑꯉꯥꯡ ꯑꯃꯅꯤ ꯈꯟꯕꯤꯔꯦ ꯍꯥꯏꯔꯒ, ꯑꯗꯨꯒꯨꯝꯕ ꯂꯥꯏꯑꯣꯏꯈ꯭ꯔꯕ ꯒꯨꯔꯨꯁꯤꯡ ꯑꯗꯨꯅ ꯊꯝꯃꯝꯃꯕ ꯃꯃꯜ ꯌꯥꯝꯂꯕ ꯀꯂꯥ ꯁꯪꯁꯀ꯭ꯔꯤꯇꯤꯒꯤ ꯄꯨꯀꯩ ꯑꯣꯏꯔꯕ ꯔꯥꯁ ꯂꯤꯂꯥ, ꯕꯁꯟꯇ ꯔꯥꯁ ꯑꯃꯁꯨꯡ ꯅꯤꯇ꯭ꯌ ꯔꯥꯁ ꯀꯂꯥ ꯁꯪꯁꯀ꯭ꯔꯤꯇꯤ ꯍꯥꯏꯅ ꯃꯤꯡꯊꯣꯟꯖꯕ ꯂꯥꯏꯔꯤꯛ ꯑꯁꯤꯗ ꯄ꯭ꯔꯤꯟꯠ ꯏꯂꯦꯛꯇ꯭ꯔꯣꯅꯤꯛ ꯃꯦꯗꯤꯌꯥꯒꯤ ꯏꯆꯤꯟ ꯏꯅꯥꯎ ꯑꯃꯁꯨꯡ ꯄ꯭ꯔꯦꯁꯀꯤ ꯏꯆꯤꯟ ꯏꯅꯥꯎ ꯄꯨꯝꯅꯃꯛꯄꯨꯁꯨ ꯁꯤꯟꯖ ꯂꯥꯡꯖꯔꯤꯕ ꯑꯩꯒꯤ ꯃꯥꯏꯀꯩꯗꯒꯤ ꯑꯃꯁꯨꯡ ꯂꯥꯏꯔꯤꯛꯄꯨ ꯈꯣꯝꯖꯤꯟꯖꯔꯤꯕ ꯒꯨꯔꯨꯒꯤ ꯃꯥꯏꯀꯩꯗꯒꯤ ꯇꯔꯥꯝꯅ ꯑꯣꯛꯆꯔꯤ꯫ ꯂꯣꯏꯅ ꯂꯣꯏꯅꯅ ꯉꯁꯤꯒꯤ ꯂꯥꯏꯔꯤꯛ ꯑꯁꯦ ꯇꯨꯡꯒꯤ ꯃꯤꯔꯣꯟꯒꯤꯗꯃꯛꯇ ꯌꯥꯝꯅ ꯀꯥꯟꯅꯕ ꯑꯣꯏꯕ ꯑꯣꯏꯔꯁꯅꯨ ꯍꯥꯏꯅ ꯃꯌꯥꯝ ꯄꯨꯝꯅꯃꯛꯅ ꯑꯥꯁꯤꯔꯕꯥꯗ ꯄꯤꯅꯕꯤꯌꯨ ꯑꯃꯁꯨꯡ ꯂꯣꯏꯅꯅ ꯋꯥꯠꯂꯝꯕ ꯂꯩꯔꯕꯒꯁꯨ ꯒꯨꯔꯨꯒꯤ ꯃꯐꯝꯗ ꯑꯋꯥꯠꯄꯗꯨ ꯃꯦꯟꯈꯠꯅꯕ ꯍꯥꯞꯀꯠꯄꯤꯌꯨ, ꯃꯦꯟꯁꯤꯟꯕꯤꯌꯨ ꯍꯥꯏꯅ ꯇꯔꯥꯝꯅ ꯐꯤꯒꯥꯎ ꯁꯥꯅ ꯌꯥꯖꯕꯒ ꯂꯣꯏꯅꯅ ꯄꯨꯝꯅꯃꯛꯄꯨ ꯑꯃꯨꯛꯀ ꯍꯟꯅ ꯑꯩꯅ ꯀꯣꯛꯅꯧꯅ ꯈꯨꯔꯨꯝꯖꯔꯤ꯫ ꯑꯣꯖꯥ ꯒꯨꯔꯨ ꯃꯩꯍꯧꯕꯝ ꯁꯇ꯭ꯌꯕꯥꯟ ꯁꯤꯡ, ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗꯤꯕꯨ ꯇꯔꯥꯝꯅ ꯑꯣꯛꯄꯒꯤ ꯋꯥꯔꯣꯜ ꯊꯝꯕꯤꯔꯝꯕꯒꯤꯗꯃꯛꯇ ꯊꯥꯒꯠꯄ ꯐꯣꯡꯗꯣꯛꯆꯔꯤ꯫ ꯊꯧꯔꯝ ꯑꯁꯤ ꯃꯈꯥ ꯆꯠꯊꯖꯔꯛꯄ ꯑꯣꯏꯅ ꯑꯏꯕꯒꯤ ꯋꯥꯔꯣꯜ ꯑꯗꯨ, ꯉꯁꯤꯒꯤ ꯑꯏꯕꯒꯤ ꯋꯥꯔꯣꯜꯒꯤ ꯇꯥꯟꯖꯥ ꯑꯗꯨ ꯂꯧꯖꯒꯦ꯫ ꯑꯏꯕꯒꯤ ꯋꯥꯔꯣꯜ ꯊꯝꯕꯤꯅꯕꯒꯤꯗꯃꯛꯇ ꯉꯁꯤꯒꯤ ꯂꯥꯏꯔꯤꯛ ꯑꯁꯤꯕꯨ ꯏꯕꯤꯔꯤꯕ ꯑꯣꯖꯥ ꯃꯤꯡ ꯑꯣꯏꯅ ꯄꯟꯖꯔꯕꯗ ꯐꯟꯖꯧꯕꯝ ꯏꯕꯣꯇꯣꯟ ꯁꯤꯡ, ꯁꯪꯒꯤꯠ ꯅꯥꯇꯛ ꯑꯦꯀꯥꯗꯃꯤ ꯑꯦꯋꯥꯔꯗꯤꯕꯨ ꯀꯧꯁꯤꯟꯖꯔꯤ꯫ ꯑꯣꯖꯥꯕꯨ ꯅꯣꯜꯂꯨꯛꯆꯔꯤ꯫ ꯍꯔꯦ ꯀ꯭ꯔꯤꯁꯅ꯫ ꯂꯝꯁꯤ ꯀꯣꯟꯕꯤꯔꯤꯕ ꯏꯕꯦꯟꯊꯧ ꯏꯄꯨꯊꯧꯕꯨ ꯈꯨꯔꯨꯝꯖꯔꯒ, ꯃꯥꯡꯗ ꯂꯦꯡꯁꯤꯟꯕꯤꯔꯤꯕ ꯑꯣꯖꯥ ꯒꯨꯔꯨ, ꯃꯔꯨꯞ ꯃꯄꯥꯡ, ꯁꯥꯇ꯭ꯔ ꯁꯥꯇ꯭ꯔꯤ, ꯃꯤꯗꯤꯌꯥꯒꯤ ꯏꯆꯤꯟ ꯏꯅꯥꯎꯁꯤꯡ, ꯏꯂꯦꯛꯇ꯭ꯔꯣꯅꯤꯛꯁꯀꯤ ꯏꯆꯤꯟ ꯏꯅꯥꯎꯁꯤꯡ ꯄꯨꯝꯅꯃꯛꯄꯨ ꯑꯩꯍꯥꯛꯅ ꯑꯍꯥꯟꯕꯃꯛꯇꯗ ꯚꯛꯇꯤ ꯀꯠꯆꯔꯤ꯫ ꯂꯣꯏꯅ ꯂꯣꯏꯅꯅ ꯉꯁꯤ ꯄꯥꯡꯖꯗ꯭ꯔꯕ ꯅꯅꯥꯏ ꯑꯩꯍꯥꯛꯅ ꯃꯅꯤꯄꯨꯔꯤ ꯁꯪꯁꯀ꯭ꯔꯤꯇꯤ ꯈꯣꯝꯖꯟꯕ ꯋꯥꯔꯦꯡ ꯍꯥꯏꯕ ꯂꯥꯏꯔꯤꯛ ꯃꯆꯥꯁꯤꯡꯒ, ꯕꯁꯟꯇ ꯔꯥꯁ ꯑꯃꯁꯨꯡ ꯀꯨꯟꯖꯔꯥꯁ ꯍꯥꯏꯕ ꯂꯥꯏꯔꯤꯛ ꯃꯆꯥꯁꯤꯡꯒ ꯐꯣꯡꯖꯕꯒꯤ ꯑꯩꯅ ꯅꯨꯃꯤꯠꯁꯤꯗ ꯉꯁꯤꯒꯤ ꯏꯀꯥꯏ ꯈꯨꯝꯅꯖꯔꯤꯕ ꯗꯥꯏꯁꯇ ꯂꯦꯡꯁꯤꯟꯕꯤꯔꯤꯕ ꯑꯩꯒꯤ, ꯑꯩꯅ ꯂꯩꯀꯥꯏꯗ ꯇꯥꯃꯣ, ꯇꯥꯃꯣ ꯍꯥꯏꯕꯅꯤ, ꯉꯁꯤꯗꯤ ꯃꯤꯡꯁꯤ ꯄꯜꯂꯦ, ꯉꯁꯤ ꯑꯄꯔꯥꯙ ꯉꯥꯛꯄꯤꯌꯨ꯫ ꯑꯩꯈꯣꯏꯒꯤ ꯂꯣꯡꯖꯝ ꯖꯣꯏꯆꯟꯗ꯭ꯔ, Chief Guest, Vice Chairman, J. Manipur Dance Academyꯕꯨ ꯑꯩꯅ ꯏꯀꯣꯛ ꯅꯣꯟꯅ ꯚꯛꯇꯤ ꯀꯠꯆꯔꯤ꯫ ꯑꯗꯒꯤꯗꯤ ꯑꯍꯥꯟꯕꯗ, ꯑꯅꯤꯁꯨꯕꯗ ꯏꯆꯦꯃ, ꯑꯩꯒ ꯍꯧꯖꯤꯛ ꯍꯧꯖꯤꯛ PGꯗ ꯀ꯭ꯂꯥꯁ ꯂꯧꯃꯤꯟꯅꯔꯤꯕꯅꯤ꯫ ꯏꯆꯦꯃꯒꯤ ꯂꯝꯖꯤꯡ ꯃꯈꯥꯗꯅꯤ ꯑꯩꯅ ꯄꯥꯡꯊꯣꯛꯆꯔꯤꯕ ꯃꯌꯥꯝ ꯑꯁꯦ꯫ ꯑꯗꯨꯅ ꯒꯨꯔꯨ ꯂꯥꯏꯄꯨꯕꯝ ꯕꯤꯅꯣꯗ ꯗꯦꯕꯤ, ꯁꯪꯒꯤꯠ ꯅꯥꯇꯛ ꯑꯦꯀꯥꯗꯃꯤ ꯑꯦꯋꯥꯔꯗꯤꯕꯨ ꯑꯩꯍꯥꯛꯅ ꯏꯀꯣꯛ ꯅꯣꯟꯅ ꯚꯛꯇꯤ ꯀꯠꯆꯔꯤ꯫ ꯑꯗꯨꯒ ꯑꯩꯒꯤ ꯏꯅꯥꯎ ꯕꯤꯂꯥꯁ, ꯃꯇꯝ ꯄꯨꯝꯅꯃꯛꯇꯁꯨ ꯄꯥꯡ ꯂꯥꯛꯄ, ꯉꯁꯤꯁꯨ ꯆꯥꯎꯈ꯭ꯔꯕ ꯗꯥꯏꯇ꯭ꯋ ꯑꯃꯁꯨ ꯇꯧꯕꯤ꯫ ꯑꯗꯨꯅ ꯁꯤꯒꯤ ꯂꯥꯏꯔꯤꯛꯁꯤꯒꯤ ꯄ꯭ꯔꯁꯤꯗꯦꯟ ꯑꯣꯏꯅ ꯂꯦꯡꯁꯤꯟꯕꯤꯕꯒꯤꯗꯃꯛꯇ ꯑꯩꯅ J. Manipur dance academy ꯗꯥꯏꯔꯦꯛꯇꯔꯕꯨ ꯏꯀꯣꯛ ꯅꯣꯟꯅ ꯚꯛꯇꯤ ꯀꯠꯆꯔꯤ꯫ ꯂꯣꯏꯅ ꯂꯣꯏꯅꯅ ꯃꯥꯡꯗ ꯂꯦꯡꯁꯤꯟꯕꯤꯔꯤꯕ ꯑꯣꯖꯥ ꯒꯨꯔꯨ, ꯃꯔꯨꯞ ꯃꯄꯥꯡ, ꯁꯥꯇ꯭ꯔ ꯁꯥꯇ꯭ꯔꯤ, ꯃꯤꯗꯤꯌꯥꯒꯤ ꯏꯆꯤꯟ ꯏꯅꯥꯎ, ꯏꯂꯦꯛꯇ꯭ꯔꯣꯅꯤꯛꯁꯀꯤ ꯏꯆꯤꯟ ꯏꯅꯥꯎ ꯃꯌꯥꯝ ꯄꯨꯝꯅꯃꯛꯄꯨꯁꯨ ꯑꯩꯍꯥꯛꯅ ꯚꯛꯇꯤ ꯀꯠꯆꯔꯤ꯫ ꯑꯗꯨꯅ ꯑꯩ ꯂꯥꯏꯔꯤꯛꯁꯤꯒꯤ ꯃꯁꯛ ꯇꯥꯛꯇ꯭ꯔꯤꯉꯩꯗ ꯑꯩ ꯋꯥꯍꯩ ꯑꯅꯤꯈꯛꯇꯪ ꯑꯩ ꯃꯌꯥꯝꯗ ꯍꯧꯒꯠꯆꯒꯦ꯫ ꯑꯩꯗꯤ ꯀꯩꯁꯨ ꯈꯪꯖꯕ ꯅꯠꯇꯦ꯫ ꯑꯩꯅ ꯁꯨꯝ ꯑꯣꯖꯥ ꯒꯨꯔꯨ ꯈꯔ ꯇꯤꯟꯅꯖꯔꯨꯕꯗ ꯑꯩ ꯑꯍꯥꯟꯕ ꯃꯩꯇꯩ ꯄꯨꯡꯗ ꯍꯧꯖꯕꯅꯤ, ꯅꯣꯔ ꯁꯪꯀꯤꯔꯇꯣꯟꯗ꯫ ꯑꯗ ꯀꯥꯏꯅꯊꯪꯗ ꯍꯥꯟꯅ ꯖꯒꯣꯏ ꯇꯧꯖꯔꯒꯁꯨ ꯃꯩꯇꯩ ꯄꯨꯡꯗ ꯑꯩꯅ ꯑꯣꯟꯊꯔꯝꯕꯗꯒꯤ ꯃꯇꯨꯡꯗꯒꯤꯗꯤ 1971ꯗ ꯑꯩ JN Manipur dance ꯑꯦꯀꯥꯗꯃꯤꯗ FK ꯕꯤꯅꯣꯗꯤꯅꯤꯅ secretary ꯑꯣꯏ ꯃꯇꯝ, ꯄꯥꯎ ꯄ꯭ꯔꯤꯌꯣꯕꯁꯅꯥꯅ ꯄ꯭ꯔꯤꯟꯁꯤꯄꯥꯜ ꯑꯣꯏ ꯃꯇꯝꯗ ꯑꯩ ꯁꯥꯇ꯭ꯔ ꯑꯃ ꯑꯣꯏꯅ ꯆꯪꯖꯔꯛꯄꯅꯤ꯫ ꯑꯗꯨꯗꯒꯤ ꯁꯨꯝ ꯃꯊꯪ ꯃꯊꯪ ꯉꯁꯤꯐꯥꯎꯗ ꯂꯦꯞꯇꯅ ꯗꯥꯟꯁ ꯑꯦꯀꯥꯗꯃꯤꯗ 1971ꯗꯒꯤꯅ ꯉꯁꯤꯐꯥꯎꯁꯦ ꯑꯩ ꯂꯩꯖꯔꯤ꯫ ꯃꯊꯪ ꯃꯊꯪ ꯑꯩ ꯁꯥꯇ꯭ꯔꯒꯤ ꯄꯨꯟꯁꯤ ꯀꯌꯥ ꯊꯦꯡꯅꯔꯦ꯫ ꯑꯥꯔꯇꯤꯁꯇ ꯆꯍꯤ 11ꯃꯨꯛ ꯂꯩꯔꯝꯃꯦ, ꯇꯤꯆꯤꯡꯗ ꯂꯩꯔꯒ꯫ ꯑꯗ 2011ꯗ ꯑꯩ ꯄ꯭ꯔꯙꯥꯟ ꯒꯨꯔꯨꯗꯒꯤ ꯔꯤꯇꯥꯌꯔ ꯇꯧꯔꯒ ꯍꯧꯖꯤꯛ ꯑꯃꯨꯛ ꯆꯥꯟꯕꯤꯕ, ꯅꯨꯡꯁꯤꯕꯤꯕ, ꯑꯩꯅ ꯄꯥꯝꯖꯕ ꯀꯂꯥ ꯑꯁꯤꯗ ꯕꯤꯁꯗꯤꯡꯗ ꯄꯥꯔꯠ ꯇꯥꯏꯝ ꯑꯣꯏꯅ ꯍꯧꯖꯤꯛꯐꯥꯎ ꯂꯩꯖꯔꯤ꯫ ꯃꯁꯤꯗ ꯑꯩꯅ ꯊꯦꯡꯅꯖꯔꯤꯁꯤꯅ ꯀꯔꯤꯒꯤꯅꯣ ꯍꯥꯏꯕꯗ, ꯑꯩꯈꯣꯏꯅ ꯈꯔꯇꯪ ꯈꯪꯖꯍꯧꯕ, ꯇꯝꯖꯍꯧꯕ ꯈꯔꯗꯨ ꯕꯦꯡꯒꯣꯂꯤ ꯃꯌꯦꯛꯇ ꯂꯣꯏꯅ, ꯂꯥꯏꯔꯤꯛꯁꯨ ꯈꯔ, ꯑꯩ ꯂꯥꯏꯔꯤꯛ ꯃꯉꯥ ꯑꯃꯁꯨ ꯐꯣꯡꯖꯈ꯭ꯔꯦ꯫ ꯑꯗꯣ ꯍꯧꯖꯤꯛꯀꯤ ꯑꯉꯥꯡꯁꯤꯡꯁꯤꯅ ꯕꯦꯡꯒꯣꯂꯤ ꯃꯌꯦꯛꯁꯦ ꯈꯪꯉꯛꯇꯕ꯫ ꯍꯧꯖꯤꯛ ꯑꯩꯒꯤ PGꯗ ꯑꯩ ꯀ꯭ꯂꯥꯁ ꯂꯧꯖꯔꯤꯕ ꯏꯁꯩꯒꯤ ꯊꯤꯑꯣꯔꯤꯒꯤ, ꯃꯁꯤꯗꯤ ꯑꯩꯅ ꯀ꯭ꯂꯥꯁꯁꯤ ꯍꯧꯗ꯭ꯔꯤꯉꯩꯁꯤꯗ ꯁꯤꯝꯇꯪꯗꯤ ꯃꯩꯇꯩ ꯃꯌꯦꯛ, ꯕꯦꯡꯒꯣꯂꯤ ꯃꯌꯦꯛ, ꯔꯣꯃꯥꯟꯁ ꯃꯌꯦꯛ, ꯃꯁꯤꯗ ꯑꯩ ꯏꯊꯣꯛꯆꯕꯅꯤ, ꯍꯥꯟꯅ ꯁꯤꯖꯤꯟꯅꯕ ꯄꯣꯠꯅꯤ꯫ ꯑꯣꯖꯥ ꯒꯨꯔꯨꯁꯤꯡꯅ ꯊꯝꯕꯤꯔꯝꯕ ꯂꯥꯏꯔꯤꯛꯇꯤ ꯆꯤꯡꯈꯠꯆꯔꯒ, ꯂꯥꯏ ꯒꯨꯔꯨ ꯑꯣꯖꯥꯁꯤꯡꯒ ꯇꯥꯟꯅꯖꯔꯒ ꯑꯩ ꯂꯥꯏꯔꯤꯛ ꯃꯃꯤꯡ ꯂꯣꯏ ꯍꯥꯞꯆꯩ꯫ ꯑꯗꯨꯒ ꯑꯩꯉꯣꯟꯗ ꯃꯇꯦꯡ ꯇꯦꯡꯕꯥꯡꯕꯤꯕ ꯂꯣꯏꯅꯃꯛ ꯇꯧꯖꯩ꯫ ꯑꯗꯨꯒ ꯔꯥꯁ, ꯕꯁꯟꯇ ꯔꯥꯁ ꯑꯃꯁꯨꯡ ꯅ꯭ꯔꯤꯇ꯭ꯌ ꯔꯥꯁ ꯍꯥꯏꯕꯁꯤ ꯍꯧꯖꯤꯛ ꯄꯣꯁ ꯒ꯭ꯔꯦꯖꯨꯋꯦꯠꯇ ꯍꯧꯖꯤꯛ ꯍꯧꯖꯤꯛ ꯁꯦꯀꯦꯟ ꯏꯌꯥꯔꯗ ꯁꯤꯖꯤꯟꯅꯩ꯫ ꯃꯁꯤ ꯏꯆꯦꯝꯃꯒ ꯇꯥꯟꯅꯖꯔꯒ ꯃꯥꯒꯤ ꯄꯔꯤꯡ ꯑꯃ ꯈꯨꯜꯂꯛꯇ ꯔꯥꯁꯙꯥꯔꯤ ꯑꯃꯁꯨꯡ ꯁꯨꯇ꯭ꯔꯙꯥꯔꯤ ꯍꯥꯏꯁꯦ ꯃꯃꯤ ꯁꯥꯃꯛꯄ ꯊꯤꯕꯗ ꯋꯥꯔꯕ ꯃꯤꯁꯤ ꯏꯔꯩ ꯂꯩꯔꯛꯇ꯭ꯔꯕ꯫ ꯃꯁꯤꯗꯤ ꯑꯩꯅ ꯄꯥꯝꯖꯔꯨꯕ ꯆꯪꯖꯔꯨꯕꯅꯤꯅ ꯈꯤꯇꯪ ꯇꯨꯡꯗ ꯍꯧꯔꯛꯏꯕ ꯄꯣꯁ ꯒ꯭ꯔꯦꯖꯨꯋꯦꯠꯀ ꯄꯥꯁ ꯇꯧꯔꯕ, PhDꯒ ꯐꯪꯕ, ꯊꯋꯥꯏ ꯌꯥꯎꯕ ꯏꯕꯨꯡꯉꯣ ꯏꯕꯦꯝꯃꯁꯤꯡꯅ ꯈꯤꯇꯪ ꯇꯧꯕꯗ ꯔꯥꯁ ꯑꯃ ꯇꯝꯕꯗ ꯀꯔꯤ ꯀꯔꯤ ꯆꯪꯕꯒꯦ ꯑꯃꯁꯨꯡ ꯔꯥꯁꯙꯥꯔꯤꯒꯤ ꯊꯧꯗꯥꯡꯁꯤ ꯀꯔꯤꯅꯣ ꯍꯥꯏꯕꯁꯤ ꯑꯩꯅ ꯈꯤꯇꯪ ꯈꯪꯍꯧꯅꯕ ꯍꯥꯏꯅ ꯍꯩꯇ ꯍꯩꯇꯅ ꯃꯩꯇꯩ ꯃꯌꯦꯛꯀ ꯔꯣꯃꯥꯟꯁ ꯃꯌꯦꯛꯀꯗ ꯑꯩꯅ ꯏꯊꯣꯛꯆꯕꯅꯤ꯫ ꯑꯗꯨꯒ ꯑꯩꯈꯣꯏꯒꯤ ꯔꯥꯁ ꯃꯟꯗꯣꯜ ꯑꯁꯤꯗ ꯂꯩꯔꯤꯁꯤ ꯀꯔꯤꯅꯣ, ꯅꯣꯔ ꯁꯪꯀꯤꯔꯇꯣꯟꯗ ꯂꯩꯔꯤꯁꯤ ꯀꯔꯤꯅꯣ ꯍꯥꯏꯕꯒꯤ ꯋꯥꯔꯣꯜ ꯈꯖꯤꯛ ꯈꯖꯤꯛꯇꯪ ꯈꯨꯗꯝ ꯄꯤꯖꯕꯅꯤ꯫ ꯑꯗꯨꯅ ꯀꯔꯤꯒꯤꯅꯣ ꯍꯥꯏ, ꯊꯥꯏꯅ ꯑꯍꯟꯁꯤꯡꯒꯤ ꯇꯨꯡ ꯏꯟꯖꯕꯗ ꯍꯥꯏ, "ꯍꯦ, ꯍꯦ, ꯄꯣꯠꯂꯣꯏ ꯁꯦꯠꯄ ꯂꯣꯏꯔꯕ꯭ꯔꯥ? ꯃꯦꯟ ꯁꯥꯈ꯭ꯔꯦ, ꯌꯦꯡꯉꯨꯆꯣ, ꯌꯦꯡꯉꯨꯆꯣ"꯫ ꯁꯤꯒꯤ ꯑꯔꯊꯁꯤ ꯌꯥꯝ ꯃꯅꯨꯡꯗ ꯂꯩꯔꯝꯕ ꯑꯗꯨꯒꯨꯝꯕꯒꯤꯗ ꯈꯤꯇꯪ ꯑꯉꯥꯡꯁꯤꯡꯗ ꯃꯃꯤꯡ ꯃꯈꯣꯡ ꯎꯍꯧꯅꯕ ꯍꯥꯏꯅ ꯇꯧꯖꯕꯅꯤ꯫ ꯑꯩ ꯂꯥꯏꯔꯤꯛ ꯂꯥꯏꯁꯨꯁꯨ ꯍꯩꯖꯕ ꯅꯠꯇꯦ꯫ ꯑꯩ ꯐꯤꯜꯗ ꯌꯥꯝꯅ ꯑꯣꯖꯥꯁꯤꯡꯒꯤ ꯁꯦꯕꯥ ꯐꯪꯉꯛꯄ, ꯑꯗꯨꯅ ꯃꯤꯠꯇ ꯎꯍꯧꯕ, ꯅꯥꯗ ꯇꯥꯍꯧꯕ ꯄꯣꯠꯁꯛꯇꯨꯒꯤ ꯄꯥꯟꯗꯝꯅꯦ ꯑꯩꯅ ꯊꯝꯖꯔꯤꯕꯁꯦ꯫ ꯃꯁꯤꯗ ꯀꯔꯤꯒꯨꯝꯕ ꯑꯁꯣꯏ ꯑꯉꯥꯝ ꯌꯥꯎꯔꯕꯁꯨ ꯂꯥꯏ ꯒꯨꯔꯨꯁꯤꯡꯅ ꯇꯥꯛꯄꯤꯔꯛꯄꯗ ꯑꯩ ꯇꯔꯥꯝꯅ ꯑꯣꯛꯆꯒꯅꯤ꯫ ꯃꯊꯪꯒꯤ ꯐꯤꯂꯝꯗ ꯑꯩ ꯑꯃꯨꯛ ꯍꯦꯟꯅ ꯃꯌꯥꯝꯒꯤ ꯁꯦꯕꯥ ꯇꯧꯕ ꯉꯝꯖꯒꯦ ꯍꯥꯏꯕꯁꯤ ꯊꯝꯕꯒ ꯂꯣꯏꯅꯅ ꯂꯦꯡꯁꯤꯟꯕꯤꯕ ꯈ꯭ꯋꯥꯏ ꯄꯨꯝꯅꯃꯛꯄꯨ ꯑꯩꯅ ꯑꯃꯨꯛꯀ ꯚꯛꯇꯤ ꯀꯠꯆꯔꯤ꯫ ꯍꯔꯦ ꯀ꯭ꯔꯤꯁꯅ꯫ ꯑꯣꯖꯥꯅ ꯊꯃꯣꯏꯒꯤ ꯑꯣꯏꯕ ꯌꯥꯝꯅ ꯁꯦꯡꯂꯕ ꯋꯥꯔꯣꯜ ꯀꯌꯥ ꯑꯃ ꯊꯝꯕꯤꯔꯝꯕꯒꯤꯗꯃꯛꯇ ꯊꯥꯒꯠꯄ ꯐꯣꯡꯗꯣꯛꯆꯔꯤ꯫ ꯃꯊꯪ ꯑꯁꯤꯗꯤ ꯊꯧꯔꯝ ꯑꯁꯤꯒꯤ ꯈ꯭ꯋꯥꯏꯗꯒꯤ ꯃꯔꯨꯑꯣꯏꯕ ꯇꯥꯟꯖꯥ ꯑꯗꯨ ꯂꯧꯖꯒꯦ꯫ ꯄ꯭ꯔꯦꯁꯤꯗꯦꯟꯠꯀꯤ ꯑꯌꯥꯕ ꯂꯧꯖꯔꯒ ꯂꯥꯏꯔꯤꯛ ꯑꯁꯤ ꯐꯣꯡꯕꯒꯤ ꯇꯥꯟꯖꯥ ꯑꯗꯨ ꯂꯧꯖꯒꯦ꯫ ꯉꯁꯤꯒꯤ ꯏꯀꯥꯏ ꯈꯨꯝꯅꯖꯔꯤꯕ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯄꯟꯖꯔꯕꯗ, ꯊꯣꯏꯗꯣꯛ ꯍꯦꯟꯗꯣꯛꯅ ꯏꯀꯥꯏ ꯈꯨꯝꯅꯖꯔꯤꯕ ꯑꯣꯖꯥ ꯁ꯭ꯔꯤ ꯂꯣꯡꯖꯝ ꯖꯣꯏꯆꯟꯗ꯭ꯔ ꯁꯤꯡ, ꯚꯥꯏꯁ ꯆꯦꯌꯔꯃꯦꯟ, ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤꯅ ꯂꯨꯆꯤꯡꯕꯤꯗꯨꯅ ꯉꯁꯤꯒꯤ ꯂꯥꯏꯔꯤꯛ ꯑꯅꯤ ꯑꯁꯤ ꯐꯣꯡꯗꯣꯛꯄꯤꯅꯕ ꯅꯤꯡꯁꯤꯡꯖꯔꯤ꯫ ꯂꯣꯏꯅ ꯂꯣꯏꯅꯅ ꯉꯁꯤꯒꯤ ꯂꯥꯏꯔꯤꯛ ꯃꯁꯛ ꯇꯥꯛꯄꯤꯒꯗꯕ ꯑꯣꯖꯥ ꯑꯅꯤꯁꯨ ꯂꯦꯡꯊꯣꯛꯄꯤꯔꯛꯅꯕ ꯅꯣꯂꯨꯛꯅ ꯍꯪꯒꯠꯆꯔꯤ꯫ ꯑꯣꯖꯥ ꯁ꯭ꯔꯤ ꯂꯣꯏꯇꯣꯡꯕꯝ ꯕ꯭ꯔꯖꯃꯣꯍꯟ, MSKA ꯑꯦꯋꯥꯔꯗꯤ, ꯑꯃꯗꯤ ꯗꯥꯛꯇꯔ ꯄꯨꯈ꯭ꯔꯝꯕꯝ ꯇꯦꯖꯄꯇꯤ ꯗꯦꯕꯤ ꯑꯅꯤꯁꯨ ꯂꯥꯏꯔꯤꯛ ꯐꯣꯡꯕꯗ ꯌꯥꯎꯕꯤꯅꯕ ꯅꯣꯂꯨꯛꯅ ꯍꯪꯒꯠꯆꯔꯤ꯫ ꯂꯣꯏꯅꯅ ꯉꯁꯤꯒꯤ ꯂꯥꯏꯔꯤꯛ ꯑꯁꯤ ꯑꯊꯣꯏꯕ ꯂꯦꯡꯁꯤꯟꯕꯤꯕꯅ ꯉꯁꯤꯒꯤ ꯂꯥꯏꯔꯤꯛ ꯑꯅꯤ ꯑꯁꯤꯕꯨ ꯃꯤꯌꯥꯝꯗ ꯐꯣꯡꯗꯣꯛꯂꯦ ꯍꯥꯏꯅ ꯂꯥꯎꯊꯣꯛꯄꯤꯅꯕ ꯅꯣꯜꯂꯨꯛꯆꯔꯤ ꯑꯣꯖꯥꯕꯨ꯫ ꯉꯁꯤ ꯑꯩꯈꯣꯏꯒꯤ ꯌꯥꯝꯅ ꯌꯥꯏꯐꯔꯕ ꯄꯨꯔꯅꯤꯃꯥꯒꯤ ꯅꯨꯃꯤꯠ ꯑꯁꯤꯗ ꯃꯅꯤꯄꯨꯔꯤ ꯖꯒꯣꯏꯒ ꯃꯔꯤ ꯂꯩꯅꯕ, ꯖꯒꯣꯏ ꯏꯁꯩꯒ ꯃꯔꯤ ꯂꯩꯅꯕ ꯂꯥꯏꯔꯤꯛ ꯑꯅꯤ, ꯒꯨꯔꯨ ꯐꯥꯟꯖꯧꯕꯝ ꯏꯕꯣꯇꯣꯟꯅ ꯏꯕꯤꯕ ꯃꯅꯤꯄꯨꯔꯤ ꯁꯪꯁꯀ꯭ꯔꯤꯇꯤꯒꯤ ꯈꯣꯝꯖꯤꯟꯕ ꯋꯥꯔꯦꯡ ꯍꯥꯏꯕ ꯂꯥꯏꯔꯤꯛ ꯑꯃꯒ, ꯕꯁꯟꯇ ꯔꯥꯁ ꯑꯃꯁꯨꯡ ꯅꯤꯇ꯭ꯌ ꯔꯥꯁ ꯍꯥꯏꯕ ꯂꯥꯏꯔꯤꯛ ꯑꯃꯒ, ꯂꯥꯏꯔꯤꯛ ꯑꯅꯤꯁꯦ ꯑꯩ ꯃꯌꯥꯝꯒꯤ ꯃꯃꯥꯡꯗ ꯍꯔꯥꯎ ꯇꯌꯥꯝꯅ ꯑꯩ ꯐꯣꯡꯗꯣꯛꯑꯦ ꯍꯥꯏꯗꯅ ꯑꯩ ꯂꯥꯎꯊꯣꯛꯆꯔꯤ꯫ ꯄꯨꯝꯅꯃꯛꯄꯨ ꯈꯨꯔꯨꯝꯖꯔꯤ꯫ ꯊꯥꯒꯠꯆꯔꯤ꯫ ꯊꯧꯔꯝ ꯑꯁꯤꯒꯤ ꯃꯔꯛ ꯊꯠꯅ ꯀꯔꯤꯒꯨꯝꯕ ꯑꯝꯇ ꯅꯤꯡꯁꯤꯡꯖꯔꯝꯒꯦ꯫ ꯉꯁꯤꯒꯤ ꯄ꯭ꯔꯣꯒ꯭ꯔꯥꯝ ꯑꯁꯤ ISTV music ꯑꯃꯗꯤ ISTV YouTube ꯆꯦꯅꯦꯜꯗ ꯍꯧꯖꯤꯛ ꯍꯧꯖꯤꯛꯃꯛ ꯊꯥꯗꯣꯛꯆꯔꯤ꯫ ꯊꯧꯔꯝ ꯑꯁꯤ ꯃꯈꯥ ꯆꯠꯊꯖꯔꯛꯄ ꯑꯣꯏꯅ ꯉꯁꯤꯒꯤ ꯂꯥꯏꯔꯤꯛ ꯃꯁꯛ ꯇꯥꯛꯄꯤꯅꯕꯒꯤꯗꯃꯛꯇ ꯑꯍꯥꯟꯕꯃꯛꯇꯗ ꯀꯧꯁꯤꯟꯖꯔꯤ ꯏꯀꯥꯏ ꯈꯨꯝꯅꯖꯔꯤꯕ ꯑꯣꯖꯥ, ꯃꯤꯡ ꯑꯣꯏꯅ ꯄꯟꯖꯔꯕꯗ ꯂꯣꯏꯇꯣꯡꯕꯝ ꯕ꯭ꯔꯖꯃꯣꯍꯟ, ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗꯤꯕꯨ ꯑꯍꯥꯟꯕ ꯂꯥꯏꯔꯤꯛ ꯃꯁꯛ ꯇꯥꯛꯄꯤꯅꯕ ꯅꯣꯜꯂꯨꯛꯅ ꯍꯪꯒꯠꯆꯔꯤ꯫ ꯄꯨꯝꯅꯃꯛꯄꯨ ꯑꯍꯥꯟꯕꯗ ꯈꯨꯔꯨꯝꯖꯔꯤ꯫ ꯉꯁꯤꯒꯤ ꯂꯥꯏꯔꯤꯛ ꯐꯣꯡꯕ ꯑꯣꯖꯥ ꯏꯕꯣꯇꯣꯟꯅ ꯏꯕꯤꯕ ꯑꯁꯤꯒꯤ ꯃꯌꯥꯏ ꯇꯥꯡꯕꯟꯗ ꯂꯦꯡꯁꯤꯟꯕꯤꯔꯤꯕ ꯆꯤꯐ ꯒꯦꯁꯀꯤ ꯑꯣꯏꯅ ꯂꯦꯡꯁꯤꯟꯕꯤꯔꯤꯕ ꯑꯣꯖꯥ ꯂꯣꯡꯖꯝ ꯖꯣꯏꯆꯟꯗ꯭ꯔ, ꯚꯥꯏꯁ ꯆꯤꯌꯥꯔꯃꯦꯟ, ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤ, ꯑꯗꯨꯒ ꯄ꯭ꯔꯁꯤꯗꯦꯟꯒꯤ ꯐꯝꯂꯥꯡꯗ ꯂꯦꯡꯁꯤꯟꯕꯤꯔꯤꯕ ꯄꯨꯈ꯭ꯔꯝꯕꯝ ꯕꯤꯂꯥꯁ, ꯗꯥꯏꯔꯦꯛꯇꯔ, ꯖꯋꯥꯍꯔꯂꯥꯜ ꯅꯦꯍꯔꯨ ꯗꯥꯟꯁ ꯑꯦꯀꯥꯗꯃꯤ, ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕꯤ ꯒꯨꯔꯨ ꯂꯥꯏꯄꯨꯕꯝ, ꯑꯩ ꯃꯤꯡ ꯄꯟꯖꯔꯦ, ꯕꯤꯅꯣꯗ ꯗꯦꯕꯤ, ꯁꯪꯒꯤꯠ ꯅꯥꯇꯛ ꯑꯦꯀꯥꯗꯃꯤ ꯑꯦꯋꯥꯔꯗꯤ, ꯑꯍꯨꯝꯕꯨꯁꯨ ꯏꯀꯣꯛ ꯅꯣꯟꯅ ꯈꯨꯔꯨꯝꯖꯔꯤ꯫ ꯕꯥꯔꯇꯣꯟꯗꯗꯤ ꯑꯩꯈꯣꯏ ꯑꯣꯖꯥꯅ ꯂꯥꯏꯔꯤꯛ ꯃꯁꯛ ꯇꯥꯛꯄ ꯍꯥꯏꯅ ꯇꯧꯕꯤ, ꯑꯗꯨꯕꯨ ꯂꯥꯏꯔꯤꯛ ꯃꯁꯛ ꯇꯥꯛꯄ ꯍꯥꯏꯕ ꯑꯆꯧꯕ ꯊꯕꯛ ꯑꯗꯨ ꯅꯅꯥꯏ ꯑꯩꯈꯣꯏꯒꯤ ꯏꯇꯤꯛ ꯅꯠꯆꯗꯦ꯫ ꯅꯇꯤꯛ ꯅꯠꯇꯅ ꯀꯩꯒꯤ ꯌꯥꯔꯨꯔꯤꯅꯣ ꯍꯥꯏꯕ ꯀꯣꯏꯁꯟ ꯊꯣꯛꯂꯛꯏ꯫ ꯃꯁꯤꯗꯤ ꯑꯩꯈꯣꯏꯒꯤ ꯑꯣꯖꯥ ꯏꯕꯣꯇꯣꯟꯁꯦ ꯑꯩꯈꯣꯏꯅ ꯌꯥꯝ ꯀꯤꯖꯕ, ꯕꯦꯕꯥꯔ ꯇꯧꯖꯕ ꯑꯣꯖꯥ ꯑꯃꯅꯤ꯫ ꯃꯥꯒꯤ ꯍꯨꯀꯨꯝꯁꯦ ꯌꯥꯝ ꯀꯟꯕ ꯍꯥꯏꯖꯕ ꯇꯥꯔꯦ꯫ ꯂꯥꯏꯔꯤꯛꯁꯤ ꯄꯥꯔꯒ ꯄꯨꯛꯅꯤꯡꯗ ꯐꯥꯎꯕ ꯈꯔ ꯍꯥꯏꯒꯗꯕꯅꯤ ꯍꯥꯏꯕꯁꯤ ꯍꯦꯛꯇꯣꯛꯄ ꯉꯝꯖꯗꯗꯅ, what I feel is that, ꯑꯗꯨ ꯈꯛꯀꯤ ꯁꯔꯨꯛꯇꯨꯗꯅꯤ ꯑꯗꯨꯗ ꯑꯃꯨꯛꯁꯨ ꯍꯦꯟꯅ ꯉꯛꯏꯕ ꯑꯃꯅ, ꯉꯁꯤ ꯐꯣꯡꯖꯔꯤꯕ ꯂꯥꯏꯔꯤꯛ ꯑꯅꯤꯁꯤ, ꯕꯁꯟꯇ ꯔꯥꯁ ꯑꯃꯁꯨꯡ ꯅꯤꯇ꯭ꯌ ꯔꯥꯁ, ꯃꯁꯤꯒ ꯃꯅꯤꯄꯨꯔꯤ ꯁꯪꯁꯀ꯭ꯔꯤꯇꯤꯒꯤ ꯈꯣꯝꯖꯤꯟꯕ ꯋꯥꯔꯦꯡ ꯍꯥꯏꯕꯁꯤꯗ ꯕꯤꯁꯣꯏ ꯃꯔꯨ ꯑꯣꯏꯈ꯭ꯔꯕ ꯍꯤꯔꯝ 56ꯅꯤ꯫ 56ꯁꯤꯒꯤ ꯃꯅꯨꯡꯗ 36 ꯑꯃꯗꯤ ꯑꯩꯈꯣꯏꯒꯤ ꯏꯕꯦꯝꯃ ꯗꯥꯛꯇꯔ ꯄꯨꯈ꯭ꯔꯝꯕꯝ ꯇꯦꯖꯄꯇꯤ ꯗꯦꯕꯤ, ꯐꯥꯎꯟꯗꯔ ꯒꯨꯔꯨ, ꯀꯣꯁꯃꯣꯄꯣꯂꯤꯇꯤꯌꯥꯟ ꯀꯜꯆꯔꯦꯜ ꯏꯟꯁꯇꯤꯇ꯭ꯌꯨꯠ ꯍꯥꯏꯔꯤꯕ ꯑꯣꯖꯥ ꯏꯕꯦꯝꯃ ꯑꯁꯤꯅ ꯉꯥꯡꯕꯤꯔꯒꯅꯤ꯫ ꯑꯗꯨꯒ ꯂꯦꯝꯍꯧꯔꯤꯕ ꯈꯔ ꯈꯛꯇꯣ, 26 ꯑꯁꯤꯅ ꯀꯅꯥ ꯃꯌꯥꯝꯗ ꯍꯪꯒꯠꯆꯒꯗꯧꯕꯅꯤ, ꯄꯨꯛꯅꯤꯡꯗ ꯐꯥꯎꯖꯔꯤꯕ ꯈꯔꯗꯪꯗꯣ꯫ ꯑꯗꯨꯅ ꯃꯅꯤꯄꯨꯔꯤ ꯁꯪꯁꯀ꯭ꯔꯤꯇꯤꯒꯤ ꯈꯣꯝꯖꯤꯟꯕ ꯋꯥꯔꯦꯡ ꯍꯥꯏꯅ ꯀꯧꯕ ꯂꯥꯏꯔꯤꯛ ꯑꯁꯤ ꯑꯣꯖꯥ ꯐꯥꯟꯖꯧꯕꯝ ꯏꯕꯣꯇꯣꯟꯅ ꯏꯕꯤꯗꯨꯅ ꯄꯨꯊꯣꯛꯄꯤꯔꯛꯄꯁꯦ ꯊꯣꯏꯗꯣꯛꯅ ꯑꯉꯛꯄ ꯑꯃ ꯅꯠꯇꯦꯅ ꯑꯩ ꯑꯍꯥꯟꯕꯗ ꯍꯪꯒꯠꯆꯒꯦ꯫ ꯃꯔꯝꯗꯤ ꯑꯣꯖꯥꯁꯤ ꯀꯅꯥꯅꯣ, ꯀꯔꯤ ꯇꯧꯔꯛꯏ, ꯍꯧꯖꯤꯛ ꯀꯔꯤ ꯇꯧꯔꯤ ꯍꯥꯏꯕꯁꯦ ꯀꯅꯥꯅ ꯑꯃꯨꯛ ꯍꯪꯒꯠꯆꯗ꯭ꯔꯁꯨ, ꯉꯁꯤ ꯇꯤꯟꯕꯤꯔꯤꯕ ꯑꯣꯖꯥ ꯒꯨꯔꯨ ꯃꯔꯨꯞ ꯃꯄꯥꯡ ꯈꯨꯗꯤꯡꯃꯛꯅ ꯃꯌꯦꯛ ꯁꯦꯡꯅ ꯈꯪꯕꯤꯔꯕꯅꯤ꯫ ꯂꯥꯏꯔꯤꯛ ꯑꯁꯤ ꯌꯥꯝ ꯀꯥꯟꯅꯕ ꯍꯤꯔꯝ ꯕꯤꯁꯣꯏꯁꯤ 56ꯅꯤ꯫ ꯑꯁꯤꯗ ꯑꯩ ꯉꯁꯥꯏ ꯍꯪꯒꯠꯆꯈꯤꯗꯨꯅꯤ, ꯁꯔꯨꯛ ꯈꯔ ꯑꯃꯅ ꯍꯧꯖꯤꯛꯀꯤ ꯑꯣꯖꯥ ꯏꯕꯦꯝꯃ, ꯑꯣꯖꯥ ꯇꯦꯖꯄꯇꯤꯅ ꯁꯣꯏꯗꯅ ꯍꯣꯔꯦꯟ ꯁꯨꯒꯥꯏꯅ ꯇꯥꯛꯄꯤꯔꯛꯑꯅꯤ꯫ ꯂꯦꯝꯍꯧꯔꯤꯕ 26 ꯑꯁꯤꯅ ꯑꯩꯅ ꯉꯁꯥꯏ ꯍꯪꯒꯠꯆꯒꯦꯅ ꯍꯪꯒꯠꯆꯈꯤꯕꯗꯣ꯫ ꯂꯥꯏꯔꯤꯛ ꯑꯁꯤ ꯕꯦꯡꯒꯣꯂꯤ ꯃꯌꯦꯛ, ꯃꯩꯇꯩ ꯃꯌꯦꯛ ꯑꯃꯗꯤ ꯔꯣꯃꯥꯟ ꯃꯌꯦꯛ ꯑꯍꯨꯝ ꯊꯣꯛꯅ ꯄꯨꯊꯣꯛꯄ ꯉꯝꯕꯁꯦ, ꯃꯁꯤꯁꯨ ꯌꯥꯝ ꯑꯐꯕ ꯈꯣꯡꯊꯥꯡ ꯑꯃꯅꯦꯅ ꯍꯪꯒꯠꯆꯅꯤꯡꯉꯤ꯫ ꯅꯥꯏꯅ ꯄꯥꯏꯈꯠꯆꯒꯗꯧꯔꯤꯕ ꯔꯁ ꯍꯥꯏꯕꯁꯤꯗꯒꯤ ꯍꯧꯖꯒꯗꯧꯕꯅꯤ꯫ ꯃꯇꯥꯡꯁꯤ ꯑꯆꯧꯕ ꯇꯥꯡꯀꯛ ꯑꯃꯅꯤ ꯔꯁꯁꯦ꯫ ꯑꯣꯖꯥꯅ ꯌꯥꯝ ꯇꯦꯜꯂꯞꯅ ꯊꯝꯕꯤ꯫ ꯃꯁꯤꯗꯤ ꯀꯂꯥ ꯈꯨꯗꯤꯡꯃꯛꯇ ꯆꯪꯕ, ꯄꯨꯡ ꯏꯁꯩ ꯖꯒꯣꯏ ꯈꯛꯇꯒꯤ ꯅꯠꯇꯕ ꯃꯇꯥꯡ ꯑꯃꯅꯤ꯫ ꯀꯂꯥ ꯃꯈꯜ ꯈꯨꯗꯤꯡꯃꯛꯇ ꯆꯪꯗꯕ ꯌꯥꯗ꯭ꯔꯕꯅꯤ꯫ ꯔꯁ ꯈꯪꯗ꯭ꯔꯕ ꯀꯂꯥꯀꯥꯔ ꯑꯗꯨꯗꯤ ꯑꯔꯦꯝꯕꯅꯦꯅ ꯑꯩ ꯍꯪꯒꯠꯆꯅꯤꯡꯉꯤ꯫ ꯍꯧꯖꯤꯛꯀꯤ ꯃꯇꯝꯗ ꯑꯥꯔꯇꯤꯁ ꯈꯨꯗꯤꯡꯃꯛꯅ ꯍꯜꯂꯣ꯫ ꯍꯧꯖꯤꯛꯀꯤ ꯃꯇꯝꯗ ꯑꯥꯔꯇꯤꯁ ꯈꯨꯗꯤꯡꯃꯛꯅ ꯃꯃꯨꯠ ꯇꯥꯅ ꯇꯝꯕ ꯈꯪꯕꯁꯤ ꯇꯉꯥꯏ ꯐꯗꯕꯅꯤ꯫ ꯔꯁꯁꯤ ꯈꯪꯅꯕ ꯍꯣꯠꯅꯕꯗ ꯇꯉꯥꯏ ꯐꯗꯅ ꯉꯁꯤꯒꯤ ꯑꯣꯖꯥꯒꯤ ꯂꯥꯏꯔꯤꯛꯁꯦ ꯌꯥꯝ ꯃꯔꯨ ꯑꯣꯏꯕ ꯇꯥꯡꯀꯛ ꯑꯣꯏꯔꯛꯏ꯫ ꯃꯔꯨꯑꯣꯏꯅ ꯊꯤꯌꯦꯇꯔ ꯇꯧꯔꯤꯕ ꯑꯗꯨꯒ ꯊꯤꯌꯦꯇꯔ ꯄꯥꯝꯕꯤꯔꯤꯕ ꯄꯨꯝꯅꯃꯛꯅꯁꯨ ꯄꯟꯗꯨꯞ ꯑꯁꯤ ꯌꯥꯝ ꯀꯨꯞꯅ ꯅꯩꯅꯕ ꯃꯊꯧ ꯇꯥꯏꯌꯦꯅ ꯑꯗꯨꯃꯥꯏꯅ ꯍꯪꯒꯠꯆꯒꯦ꯫ ꯑꯗꯨ ꯔꯁꯁꯤ ꯇꯦꯟꯇꯛꯅ ꯒꯨꯔꯨ ꯃꯌꯥꯝꯅ ꯉꯁꯤꯐꯥꯎ ꯌꯥꯅꯗꯅ ꯔꯁꯀꯤ ꯑꯔꯊꯁꯤ ꯃꯍꯥꯎ ꯑꯣꯏꯅ ꯑꯗꯨꯝ ꯑꯩꯈꯣꯏꯁꯨ ꯌꯥꯗꯅ ꯂꯥꯛꯆꯔꯤꯕꯅꯤ꯫ ꯑꯗꯨꯒ ꯊꯃꯣꯏꯗꯗꯤ ꯏꯄꯦꯟ ꯄꯦꯟ ꯐꯥꯠꯇꯕ ꯍꯥꯏꯇꯥꯔꯦ, ꯔꯁ ꯍꯥꯏꯅ ꯂꯩꯔꯒ ꯃꯁꯤꯒꯤ ꯃꯍꯥꯎ ꯍꯥꯏꯅ ꯍꯟꯕꯁꯤ ꯑꯃ ꯄꯨꯊꯣꯛꯄꯁꯨ ꯉꯝꯖꯗꯕ, ꯑꯗꯨꯒ ꯊꯃꯣꯏꯗꯗꯤ ꯀꯗꯥꯏꯗꯅꯣ ꯑꯃ ꯏꯋꯥꯠ ꯋꯥꯠꯄꯗꯧꯅ ꯐꯥꯎꯖꯕ꯫ ꯑꯗꯨ ꯀꯅꯥꯒꯨꯝꯕ ꯁ꯭ꯀꯣꯂꯥꯔꯁꯤꯡ, ꯒꯨꯔꯨꯁꯤꯡꯅ ꯈꯟꯅꯔꯒ ꯑꯍꯦꯟꯕ ꯆꯥꯅꯕ ꯑꯔꯊ ꯑꯃ ꯁꯣꯏꯗꯅ ꯄꯨꯊꯣꯔꯛꯈꯤꯒꯅꯤ ꯍꯥꯏꯕꯒꯤ ꯈꯧꯔꯥꯡꯖꯕꯗꯨꯅꯤ꯫ ꯃꯁꯤꯒꯤ ꯃꯍꯥꯎ ꯑꯣꯏꯅ ꯂꯩꯔꯤꯁꯤ ꯄꯨꯛꯅꯤꯡꯕꯨ ꯈꯝ ꯊꯦꯡꯅ ꯄꯦꯜꯍꯟꯕ ꯃꯇꯥꯡ ꯑꯗꯨꯕꯨꯅꯦꯕ ꯔꯁ ꯍꯥꯏꯗꯅ ꯑꯩꯈꯣꯏꯅ ꯁꯨꯝ ꯆꯥꯎꯔꯥꯛꯄ ꯑꯃ ꯐꯥꯎꯖꯔꯤꯁꯦ꯫ ꯑꯗꯨꯅ ꯀꯔꯤꯒꯨꯝꯕ ꯄ꯭ꯔꯗꯛꯁꯟ ꯑꯃ, ꯃꯈꯜ ꯑꯃꯒꯤ ꯄ꯭ꯔꯗꯛꯁꯟ ꯑꯃ, ꯃꯈꯜ ꯑꯃꯒꯤ ꯀꯂꯥꯀꯥꯔ ꯑꯃꯅ ꯎꯠꯄ ꯃꯇꯝꯗ, ꯑꯁꯤꯒꯨꯝꯕ ꯇꯥꯡꯀꯛꯁꯤꯅ ꯃꯄꯨꯡ ꯑꯣꯏꯅ ꯆꯠꯍꯟꯕ ꯉꯝꯃꯒꯗꯤ ꯃꯥꯒꯤ ꯄꯔꯐꯣꯔꯃꯦꯟꯁ ꯑꯗꯨ ꯁꯤꯕ ꯍꯥꯏꯕ ꯂꯩꯇ꯭ꯔꯕ ꯍꯥꯏꯕꯗꯤ ꯃꯌꯥꯝꯅ ꯁꯤꯡꯊꯥꯕꯗꯨ ꯑꯗꯨꯝ ꯑꯣꯏꯍꯧꯔꯗꯧꯅꯤ꯫ ꯑꯗꯨ ꯔꯁꯀꯤ ꯆꯥꯎꯔꯥꯛꯄ ꯃꯁꯤ ꯑꯣꯖꯥꯅ ꯈꯔ ꯇꯦꯜꯂꯞ ꯑꯣꯏꯔꯁꯨ ꯃꯌꯦꯛ ꯁꯦꯡꯅ ꯄꯤꯕꯤ, ꯌꯥꯝ ꯐꯖꯕ ꯃꯑꯣꯡꯗ꯫ ꯑꯗꯨ ꯔꯁꯀꯤ ꯃꯈꯜꯁꯦ ꯑꯣꯖꯥꯅ ꯄ꯭ꯔꯃꯥꯟ ꯄꯤꯗꯅ, ꯈꯨꯗꯝ ꯄꯤꯗꯅ ꯃꯁꯤ ꯐꯖꯅ ꯆꯠꯊꯕꯤꯔꯛꯏꯅꯤ ꯑꯣꯖꯥꯒꯤꯁꯦ꯫ ꯔꯁꯀꯤ ꯃꯈꯜ ꯀꯌꯥ ꯁꯨꯏ, ꯀꯩꯗꯧꯏ ꯍꯥꯏꯅ ꯇꯧꯔꯤꯕ ꯔꯁꯀꯤ ꯃꯃꯤꯡ ꯃꯊꯥꯗ ꯅꯠꯇꯅ ꯃꯥꯒꯤ ꯗꯤꯐꯤꯅꯤꯁꯟ ꯌꯥꯎꯅ ꯄꯤꯕꯤꯔꯤꯕꯅꯤ, ꯌꯥꯝ ꯆꯪꯈꯣꯟꯅ ꯊꯝꯕꯤꯔꯤꯕꯅꯤ꯫ ꯔꯁꯀꯤ ꯃꯅꯨꯡꯗ ꯁꯤ ꯄꯥꯖꯔꯛꯄ ꯃꯇꯝꯗ ꯂꯥꯏꯒꯨꯔꯨꯅ ꯇꯥꯛꯄꯤꯔꯛꯄ ꯈꯔꯁꯨ ꯅꯤꯡꯁꯤꯡꯖꯔꯛꯏ꯫ ꯔꯁ ꯃꯌꯥꯝꯁꯤ ꯃꯅꯨꯡꯗ ꯍꯥꯁ꯭ꯌ ꯔꯁ ꯍꯥꯏꯅ ꯅꯣꯛꯅꯤꯡꯕ ꯃꯇꯥꯡꯒꯤ ꯀꯩꯅꯣꯁꯤ ꯑꯣꯖꯥ ꯒꯨꯔꯨꯁꯤꯡꯅ ꯇꯥꯛꯄꯤꯔꯝꯕꯗ, ꯖꯤꯕ ꯈꯨꯗꯤꯡꯃꯛꯇ ꯔꯁ ꯈꯨꯗꯤꯡꯃꯛ ꯄꯤꯕꯤꯔꯝꯃꯦ ꯍꯥꯏꯕ꯫ ꯃꯊ꯭ꯋꯥꯏ ꯄꯥꯟꯕ ꯄꯥꯟꯗꯕ, ꯎ ꯋꯥ ꯂꯩꯔꯤꯕ, ꯑꯗꯒꯤ ꯑꯇꯩ ꯁꯥ ꯁꯟ ꯃꯌꯥꯝ ꯑꯃ ꯂꯩꯔꯤꯁꯤꯗ ꯏꯁꯣꯔꯅ ꯔꯁꯁꯤ ꯂꯣꯏ ꯄꯤꯕꯤꯔꯝꯃꯤ, ꯇꯥꯏꯕꯪ ꯃꯤ ꯈꯛꯇ ꯅꯠꯇꯅ꯫ ꯑꯗꯨꯕꯨ ꯅꯣꯛꯅꯤꯡꯕ ꯔꯁ ꯍꯪꯒꯠꯆꯔꯤꯕ ꯍꯁ꯭ꯌ ꯔꯁꯁꯦ, ꯃꯁꯤꯗꯤ ꯃꯤꯑꯣꯏꯕꯗꯇ ꯄꯤꯕꯤꯔꯝꯕꯅꯦꯕ, ꯑꯇꯩ ꯖꯤꯕꯁꯤꯡꯗ ꯄꯤꯕꯤꯔꯝꯗꯦ ꯍꯥꯏꯅ ꯑꯗꯨꯃꯥꯏꯅ ꯇꯧꯅ ꯂꯥꯏꯒꯨꯔꯨꯁꯤꯡꯅ ꯇꯥꯛꯄꯤ꯫ ꯃꯔꯝ ꯑꯗꯨꯅꯅꯤ ꯑꯇꯩ ꯖꯤꯕꯁꯤꯡꯅ ꯅꯣꯛꯄ ꯉꯝꯗ꯭ꯔꯤꯕ, ꯅꯣꯛꯄ ꯍꯩꯇ꯭ꯔꯤꯕ꯫ ꯑꯗꯨꯅ ꯔꯁ ꯈꯨꯗꯤꯡꯃꯛꯇꯒꯤ ꯃꯁꯤꯒꯤ ꯔꯁꯁꯤꯅ ꯈ꯭ꯋꯥꯏꯗꯒꯤ ꯍꯦꯟꯅ ꯂꯨꯏ ꯍꯥꯏꯅ ꯑꯣꯖꯥ ꯈꯔꯅ, ꯑꯣꯖꯥ ꯒꯨꯔꯨ ꯈꯔꯅ ꯁꯤꯒꯤ ꯃꯣꯠ ꯄꯤꯕꯤ꯫ ꯑꯗꯨ ꯃꯁꯤ ꯑꯣꯖꯥꯅ ꯃꯥꯒꯤ ꯂꯥꯏꯔꯤꯛꯁꯤꯗ ꯌꯥꯝ ꯀꯨꯞꯅ ꯅꯩꯅꯅ, ꯈꯨꯗꯝ ꯄꯤꯗꯅ ꯀꯩꯗꯧꯗꯅ ꯏꯕꯤꯔꯤ꯫ ꯃꯁꯤ ꯌꯥꯝ ꯃꯔꯨ ꯑꯣꯏꯕꯅꯤ꯫ ꯑꯗꯨ ꯁꯤꯅ ꯇꯣꯛꯄ ꯅꯠꯇ꯭ꯔꯤ꯫ ꯅꯥꯌꯛ ꯚꯦꯗ, ꯅꯥꯌꯤꯀꯥ ꯚꯦꯗ, ꯅꯥꯌꯛ ꯃꯈꯜ ꯀꯌꯥ ꯁꯨꯏ꯫ ꯃꯣꯏꯒꯤ ꯁꯥꯖꯠ ꯂꯤꯆꯠꯅ ꯀꯔꯝꯍꯥꯏꯅ ꯇꯧꯏ, ꯃꯤꯠꯌꯦꯡ ꯅꯥꯌꯦꯡꯅ ꯀꯔꯝꯍꯥꯏꯅ ꯇꯧꯒꯅꯤ, ꯃꯣꯏꯒꯤ ꯃꯔꯝ ꯆꯠꯅ ꯀꯔꯝꯍꯥꯏꯅ ꯇꯧꯕꯅꯣ, ꯂꯣꯏꯅꯅ ꯅꯥꯌꯤꯀꯥ, ꯅꯨꯄꯤꯒꯤꯁꯨ ꯃꯈꯜ ꯀꯌꯥ ꯁꯨꯏ꯫ ꯍꯥꯏꯕ ꯁꯨꯒꯥꯏꯅ ꯏꯔꯤꯕ ꯃꯁꯤ ꯃꯥꯒꯤ ꯃꯥꯒꯤ ꯃꯈꯜ ꯃꯌꯥꯝꯁꯤ ꯈꯪꯅꯕ ꯍꯣꯠꯅꯕ, ꯂꯣꯏꯅꯃꯛ ꯈꯪꯕ ꯉꯝꯗ꯭ꯔꯒꯁꯨ ꯄꯨꯛꯅꯤꯡꯗ ꯑꯁꯤꯒꯨꯝꯕ ꯃꯈꯜꯒꯤ ꯔꯁ ꯑꯗꯨꯅꯤ, ꯑꯁꯤꯒꯨꯝꯕ ꯃꯈꯜꯒꯤ ꯅꯥꯌꯛ ꯑꯗꯨꯅꯤ, ꯑꯁꯤꯒꯨꯝꯕ ꯃꯈꯜꯒꯤ ꯅꯥꯌꯤꯀꯥ ꯑꯗꯨꯅꯦꯅ ꯈꯖꯤꯛꯇꯪ 100ꯒꯤ ꯃꯅꯨꯡꯗ 10, 20, 30ꯗ ꯑꯣꯏꯔꯁꯨ ꯑꯥꯔꯇꯤꯁꯇꯨꯅ, ꯑꯦꯛꯇꯔꯗꯨꯅ, ꯗꯥꯟꯁꯔꯗꯨꯅ ꯃꯥꯒꯤ ꯄꯨꯛꯅꯤꯡꯗ ꯊꯝꯕ ꯉꯝꯈ꯭ꯔꯒꯗꯤ ꯃꯗꯨ ꯑꯐꯕ ꯃꯥꯒꯤ ꯄꯔꯐꯣꯔꯃꯦꯟꯁꯇꯨ ꯁꯤꯡꯊꯥꯅꯤꯡꯉꯥꯏ ꯑꯣꯏꯕ ꯄꯔꯐꯣꯔꯃꯦꯟꯁ ꯑꯃ ꯑꯣꯏꯔꯤꯕꯅꯦꯕ꯫ ꯑꯗꯒꯤ ꯑꯃꯨꯛ ꯃꯤꯑꯣꯏꯕꯒꯤ ꯆꯥꯡꯁꯦ, ꯃꯥꯒꯤ ꯍꯔꯥꯎꯕ, ꯅꯨꯡꯉꯥꯏꯕ, ꯅꯨꯡꯁꯤꯕ, ꯀꯌꯥꯝ ꯅꯨꯡꯁꯤꯕꯅꯣ, ꯀꯥꯏꯅꯕ, ꯀꯔꯝꯕ ꯃꯈꯜꯒꯤ ꯀꯥꯏꯅꯕꯅꯣ ꯍꯥꯏꯕꯒꯤ ꯈꯥꯏꯗꯣꯔꯛꯏꯕ ꯃꯌꯥꯝꯗꯨꯁꯨ ꯑꯣꯖꯥꯒꯤ ꯂꯥꯏꯔꯤꯛꯁꯤ ꯀꯨꯞꯅ ꯄꯥꯕꯤꯔꯒ ꯁꯣꯏꯗꯅ ꯈꯪꯉꯅꯤ꯫ ꯑꯗꯨ ꯃꯗꯨꯕꯨ ꯈꯪꯉꯒꯗꯤ ꯐꯝꯕꯥꯛꯇ ꯚꯥꯕꯣꯛꯀꯤ ꯃꯃꯥꯡꯗ ꯀꯔꯤꯒꯨꯝꯕ ꯃꯈꯜꯒꯤ ꯄꯔꯐꯣꯔꯃꯦꯟꯁ ꯑꯃ ꯄꯤꯕꯗ ꯀꯩꯗꯧꯉꯩꯗꯁꯨ ꯑꯗꯨꯒꯨꯝꯕ ꯑꯥꯔꯇꯤꯁꯇꯨ ꯍꯟꯊꯗꯅ ꯀꯩꯗꯧꯗꯅ ꯃꯥꯡꯕꯒꯤ ꯄꯣꯠ ꯂꯩꯔꯔꯣꯏꯕ꯫ ꯃꯁꯤꯒꯤꯗꯃꯛꯇ ꯃꯔꯨ ꯑꯣꯏꯅ ꯑꯣꯖꯥ ꯒꯨꯔꯨ ꯃꯥꯒꯤ ꯍꯧꯈ꯭ꯔꯕ ꯃꯌꯥꯝꯗꯨꯗꯤ ꯑꯃ ꯑꯣꯏꯈ꯭ꯔꯦ, ꯇꯝꯈꯠꯂꯛꯏꯕ ꯁꯥꯇ꯭ꯔꯁꯤꯡꯒꯤꯗꯃꯛꯇꯗꯤ ꯖꯒꯣꯏꯒꯤꯕꯨ ꯑꯣꯏꯔꯁꯨ, ꯋꯥꯔꯤꯒꯤꯕꯨ ꯑꯣꯏꯔꯁꯨ, ꯑꯦꯅꯤ ꯑꯥꯔꯠ ꯐꯣꯝ ꯈꯨꯗꯤꯡꯃꯛꯀꯤ ꯁꯥꯇ꯭ꯔꯁꯤꯡꯅ ꯑꯣꯖꯥꯒꯤ ꯂꯥꯏꯔꯤꯛꯁꯤ ꯀꯨꯞꯅ ꯅꯩꯅꯔꯒꯗꯤ ꯌꯥꯝꯅ ꯑꯐꯕ ꯃꯁꯥꯒꯤ ꯂꯧꯁꯤꯡ ꯇꯥꯟꯈꯠꯄꯗ ꯑꯆꯧꯕ ꯃꯆꯥꯛ ꯑꯃ ꯑꯣꯏꯒꯅꯤ ꯍꯥꯏꯁꯦ ꯑꯩ ꯍꯪꯒꯠꯆꯅꯤꯡꯉꯤ꯫ ꯑꯗ ꯑꯁꯇ ꯁꯈꯤ, ꯁꯈꯤ ꯅꯤꯄꯥꯟ ꯍꯥꯏꯅ ꯇꯧꯕ ꯁ꯭ꯋꯥꯏꯁꯦ ꯑꯣꯖꯥꯅ ꯌꯥꯝ ꯀꯨꯞꯅ ꯃꯃꯤꯡ ꯃꯊꯥ, ꯃꯥ ꯀꯅꯥ ꯀꯅꯥꯅꯣ, ꯁꯈꯤꯁꯤꯡꯁꯤ ꯀꯅꯥ ꯀꯅꯥꯅꯣ ꯍꯥꯏꯕꯒꯤ ꯃꯔꯝ ꯐꯖꯅ ꯄꯤ ꯑꯣꯖꯥꯅ꯫ ꯁ꯭ꯋꯥꯏꯁꯤ ꯍꯧꯖꯤꯛꯇꯤ ꯌꯥꯝ ꯂꯨꯕ ꯇꯥꯟꯖꯥ ꯑꯃꯅꯤ꯫ ꯀꯔꯤꯒꯨꯝꯕꯗ ꯑꯩꯈꯣꯏꯒꯤ ꯑꯁꯇ ꯁꯈꯤ, ꯁꯈꯤꯁꯤꯡꯒꯤ ꯃꯍꯨꯠꯁꯦ ꯑꯇꯣꯞꯄꯅ ꯁꯤꯟꯕ ꯌꯥꯕ꯭ꯔꯥ ꯍꯥꯏꯕꯒꯤ ꯀꯣꯏꯁꯟ ꯍꯪꯅꯤꯡꯉꯥꯏ ꯑꯣꯏꯔꯛꯏ꯫ ꯈꯨꯗꯝ ꯑꯣꯏꯅ ꯑꯩꯈꯣꯏꯅ ꯄꯂꯥ ꯁꯈꯤ ꯅꯤꯄꯥꯟꯒꯤ ꯃꯍꯨꯠ ꯁꯤꯜꯂꯤꯕꯅꯤ ꯍꯥꯏꯔꯦ, ꯑꯗꯨꯒ ꯄꯨꯡ ꯌꯩꯕ ꯑꯃꯒ ꯏꯁꯩ ꯁꯛꯄ ꯑꯅꯤꯒ, ꯅꯠꯇ꯭ꯔꯒ ꯏꯁꯩ ꯁꯛꯄ ꯃꯔꯤꯒ ꯄꯨꯡ ꯑꯅꯤꯒꯅ ꯍꯦꯛꯇ ꯌꯥꯔꯦꯅ ꯍꯥꯏꯔꯤꯁꯤ꯫ ꯀꯗꯥꯏꯋꯥꯏ ꯇꯥꯟꯖꯥꯗ ꯀꯔꯝ ꯍꯥꯏꯅ ꯌꯥꯕꯅꯣ? ꯁꯈꯤꯒꯤ ꯃꯍꯨꯠꯇꯨ ꯄꯨꯡ ꯌꯩꯕꯅ ꯁꯤꯟꯕ ꯌꯥꯕ꯭ꯔꯥ ꯍꯥꯏꯕꯁꯤ ꯑꯩꯈꯣꯏꯅ ꯃꯁꯤ ꯖꯋꯥꯍꯔꯂꯥꯜ ꯅꯦꯍꯔꯨ ꯗꯥꯟꯁ ꯑꯦꯀꯥꯗꯃꯤꯕꯨ ꯑꯣꯏꯔꯣ, ꯀꯣꯅꯨꯡ ꯒꯣꯕꯤꯟꯗꯖꯤꯅꯕꯨ ꯑꯣꯏꯔꯣ, ꯀꯔꯤꯒꯨꯝꯕ ꯃꯈꯜꯒꯤ ꯃꯅꯤꯄꯨꯔꯒꯤ ꯃꯁꯤꯒꯤ ꯑꯆꯧꯕ ꯁꯚꯥ ꯑꯃꯅ ꯁ꯭ꯋꯥꯏꯒꯤ ꯃꯇꯥꯡꯁꯤ ꯌꯥꯝ ꯀꯟꯅ ꯐꯖꯅ ꯈꯟꯅꯕꯤꯔꯒ ꯑꯆꯧꯕ ꯋꯥꯔꯦꯞ ꯑꯃ ꯂꯧꯕ ꯗꯔꯀꯥꯔ ꯂꯩꯌꯦꯅ ꯈꯜꯂꯤ꯫ ꯃꯔꯝꯗꯤ ꯂꯥꯏꯔꯤꯛꯁꯤ ꯄꯥꯔꯨꯔꯒ ꯁꯈꯤꯁꯤꯡꯗꯤ ꯀꯅꯥꯅꯣ, ꯃꯣꯏꯒꯤ ꯃꯊꯧ ꯀꯔꯤꯅꯣ, ꯃꯣꯏꯕꯨ ꯀꯔꯤꯒꯨꯝꯕꯗ ꯊꯥꯡꯇꯣꯛꯄ ꯇꯥꯔꯕꯗꯤ ꯏꯁꯩꯗꯕꯨ ꯑꯣꯏꯔꯁꯨ, ꯖꯒꯣꯏꯗꯕꯨ ꯑꯣꯏꯔꯁꯨ, ꯑꯗꯨꯒ ꯅꯥꯝ ꯁꯪꯀꯤꯔꯇꯣꯟꯗꯕꯨ ꯑꯣꯏꯔꯁꯨ ꯊꯥꯡꯇꯣꯛꯄ ꯇꯥꯔꯗꯤ ꯃꯣꯏꯒꯤ ꯃꯍꯨꯠꯁꯤ ꯀꯗꯥꯏ ꯐꯥꯎꯅ ꯀꯔꯤꯅ ꯁꯤꯟꯕ ꯌꯥꯏ, ꯁꯤꯟꯕ ꯌꯥꯗ꯭ꯔꯒꯗꯤ ꯋꯥꯠꯂꯤꯕꯗꯨ ꯀꯔꯤꯒꯤꯅꯣ ꯍꯥꯏꯕꯁꯦ ꯍꯧꯖꯤꯛ ꯌꯥꯝ ꯀꯨꯞꯅ ꯅꯩꯅꯍꯧꯗ꯭ꯔꯒꯗꯤ ꯑꯩꯈꯣꯏꯅ ꯆꯠꯅꯕꯤ ꯑꯣꯏꯅ ꯂꯥꯛꯏꯕ ꯄꯣꯠꯁꯤ ꯃꯆꯦꯠ ꯃꯆꯦꯠ ꯈꯔ ꯈꯔ ꯀꯥꯏꯈꯤꯗꯅ, ꯃꯃꯩꯗꯗꯤ ꯑꯩꯈꯣꯏꯅ ꯌꯣꯛꯈꯠꯆꯔꯤꯕ ꯄꯣꯠꯁꯦ, ꯑꯩꯈꯣꯏꯅ ꯌꯣꯛꯈꯠꯂꯤꯁꯤ ꯑꯩꯈꯣꯏ ꯀꯂꯥꯀꯥꯔꯈꯩꯒ, ꯑꯗꯨꯒ ꯀꯂꯥꯀꯥꯔꯁꯤꯡꯗ ꯃꯇꯦꯡ ꯄꯥꯡꯕꯤꯔꯤꯕ ꯁꯝꯕꯥꯁꯥ ꯑꯔꯥꯡꯕꯝꯁꯤꯡ, ꯑꯗꯨꯒ ꯖꯒꯥ ꯑꯗꯨꯕꯨ ꯄꯨꯕꯤꯔꯤꯕ ꯑꯒ꯭ꯌꯥꯁꯤꯡ, ꯑꯗꯨꯒ ꯀꯅꯥꯒꯨꯝꯕꯗꯤ ꯃꯥꯝꯇꯣꯞ ꯃꯄꯨꯒꯥꯁꯤ ꯌꯥꯎꯗ꯭ꯔꯁꯨ ꯌꯥꯏꯗ ꯀꯥꯏꯅ ꯇꯧꯕ ꯀꯥꯡꯕꯨ ꯑꯃꯁꯨ ꯂꯩꯔꯤꯑꯕ꯫ ꯃꯁꯤꯅ ꯀꯔꯣꯝꯗꯒꯤꯅꯣ? ꯁꯤꯒꯨꯝꯕ ꯒꯥꯛꯁꯤ ꯑꯣꯖꯥꯒꯤ ꯂꯥꯏꯔꯤꯛꯁꯤ ꯄꯥꯔꯨꯔꯒ ꯄꯨꯛꯅꯤꯡꯗ ꯋꯥꯍꯪ ꯃꯌꯥꯝ ꯑꯃ ꯊꯣꯛꯂꯛꯏ꯫ ꯑꯩꯈꯣꯏ ꯄꯥꯎꯈꯨꯝꯗꯤ ꯐꯪꯖꯗꯕ, ꯑꯗꯨꯒ ꯑꯩꯈꯣꯏꯅ ꯃꯗꯨꯃꯛꯇ ꯆꯪꯁꯤꯟꯗꯅ ꯇꯧꯔꯨꯕꯁꯨ ꯉꯝꯐꯥꯠꯇꯕ, ꯉꯝꯖꯗꯕ꯫ ꯑꯗꯨꯒ ꯁꯤꯒꯨꯝꯕ ꯇꯥꯟꯖꯥꯁꯤꯗꯗꯤ ꯄꯟꯖꯅꯤꯡꯉꯤ, ꯃꯁꯤ ꯀꯨꯞꯅ, ꯌꯥꯝ ꯀꯨꯞꯅ ꯑꯩꯈꯣꯏꯒꯤ ꯈꯔ ꯂꯩꯕꯤꯔꯤꯕ ꯍꯧꯖꯤꯛ ꯑꯍꯜ ꯂꯃꯟ ꯃꯌꯥꯝꯁꯤꯅ ꯌꯥꯝꯅ ꯀꯨꯞꯅ ꯈꯟꯅꯕꯤꯔꯒ ꯔꯤꯖꯣꯂꯨꯁꯟ ꯑꯃ ꯄꯥꯁ ꯇꯧꯗꯨꯅ ꯇꯧꯍꯧꯗ꯭ꯔꯒꯗꯤ ꯈꯔ ꯂꯩꯔꯒꯗꯤ ꯄꯨꯡꯆꯥꯏ ꯆꯥꯏꯕꯒꯤ ꯚꯥꯕ ꯑꯃ ꯂꯩꯔꯛꯀꯗ꯭ꯔꯥ ꯍꯥꯏꯅ ꯍꯧꯖꯤꯛ ꯑꯩꯈꯣꯏꯅ ꯑꯩꯈꯣꯏꯒꯤ ꯑꯦꯖꯅ ꯁꯨꯝ ꯎꯖꯕꯗ ꯁꯨꯝ ꯄꯨꯡꯆꯥꯏ ꯆꯥꯏꯔꯛꯄꯒꯤ ꯚꯥꯕ ꯑꯃ ꯂꯩꯌꯦ꯫ ꯆꯦꯛꯁꯤꯜꯍꯧꯗ꯭ꯔꯕꯗꯤ ꯃꯥꯡꯕ ꯌꯥꯕꯒꯤ꯫ ꯑꯩꯈꯣꯏꯅ ꯇꯧꯒꯗꯕꯅ ꯀꯗꯥꯏꯅꯣ, ꯇꯧꯔꯣꯏꯗꯕꯅ ꯀꯗꯥꯏꯅꯣ? ꯁꯤꯗ ꯑꯣꯖꯥꯒꯤꯁꯤꯗ ꯈꯨꯔꯨꯝꯕꯒꯤ ꯃꯈꯜ ꯌꯥꯎꯔꯤ, ꯑꯗꯩ ꯑꯣꯖꯥ ꯒꯨꯔꯨꯒ ꯂꯩꯅꯕ ꯃꯔꯤ ꯌꯥꯎꯔꯤ꯫ ꯁꯤ ꯒꯧꯔꯥꯡꯒ ꯃꯍꯥꯄ꯭ꯔꯚꯨ ꯂꯥꯛꯑꯦ, ꯑꯗꯒꯤ ꯒꯧꯔ ꯂꯤꯂꯥ ꯂꯥꯛꯑꯦ꯫ ꯒꯧꯔ ꯂꯤꯂꯥꯁꯤ ꯑꯣꯖꯥꯅ ꯌꯥꯝ ꯃꯔꯤꯛ ꯆꯨꯝꯅ ꯏꯕꯤꯈ꯭ꯔꯦ꯫ ꯑꯩꯈꯣꯏꯅ ꯍꯟꯗꯛꯁꯤ ꯁꯨꯝ ꯑꯩꯈꯣꯏꯒꯤ ꯃꯇꯝꯗꯒꯤ ꯎꯖꯔꯛꯄ, ꯍꯧꯖꯤꯛꯐꯥꯎ ꯎꯖꯔꯛꯄ, ꯁꯨꯝ ꯑꯌꯦꯡꯕ ꯑꯣꯏꯅ ꯎꯖꯔꯛꯄꯗ ꯀꯔꯤ ꯃꯔꯝꯒꯤ ꯒꯧꯔ ꯂꯤꯂꯥꯁꯤ ꯍꯟꯊꯔꯛꯏꯅꯣ ꯀꯥꯏꯅ ꯑꯣꯖꯥꯅꯁꯨ ꯍꯟꯊꯔꯛꯄꯒꯤ ꯃꯔꯝꯗꯨꯕꯨꯗꯤ ꯄꯟꯕꯤꯗ꯭ꯔꯦ꯫ ꯑꯣꯖꯥꯒꯤꯗꯤ ꯒꯧꯔꯥꯡ ꯃꯍꯥꯄ꯭ꯔꯚꯨꯁꯤ ꯀꯅꯥꯅꯣ, ꯑꯗꯨꯒ ꯒꯧꯔ ꯂꯤꯂꯥꯁꯤ ꯀꯔꯤꯅꯣ ꯍꯥꯏꯅ ꯄꯣꯠꯁꯛꯇꯨ ꯃꯌꯦꯛ ꯁꯦꯡꯅ ꯇꯥꯛꯄꯤꯕꯗꯅꯤ ꯑꯩꯈꯣꯏꯗ꯫ ꯒꯧꯔ ꯂꯤꯂꯥꯒꯁꯤ ꯑꯩꯈꯣꯏꯅ ꯁꯨꯝ ꯎꯖꯕꯗ ꯃꯇꯝ ꯑꯃꯗꯗꯤ ꯁ꯭ꯔꯤ ꯀ꯭ꯔꯤꯁꯅ ꯒꯥꯏꯅ ꯁꯣꯟꯕ ꯃꯇꯝꯗ ꯃꯄꯤ ꯇꯥꯔꯤꯉꯩ, ꯄꯤ ꯇꯥꯔꯛꯏꯉꯩ, ꯃꯉꯣꯟꯗ ꯊꯥꯖꯕ ꯊꯝꯃꯤꯉꯩ, ꯍꯧꯖꯤꯛꯁꯨ ꯕꯩꯁꯅꯣꯞꯁꯤꯡꯗꯤ ꯃꯥꯒꯤ ꯅꯥꯝ ꯁꯣꯜꯂꯤꯕꯅꯤ, ꯃꯤꯠꯇꯩ ꯄꯤ ꯇꯥꯔꯤꯕꯅꯤ꯫ ꯑꯗꯨ ꯀꯥꯡꯕꯨ ꯈꯔꯅ ꯑꯌꯥꯝꯕꯅ ꯀ꯭ꯔꯤꯁꯅ ꯍꯥꯏꯗꯤ ꯃꯄꯥꯟꯒꯤ ꯂꯥꯏꯗꯨꯔꯥ ꯒꯥꯏꯅ ꯇꯧꯅ ꯈꯟꯅꯔꯛꯄ ꯃꯇꯝ ꯁ꯭ꯋꯥꯏꯗ ꯐꯤꯖꯦꯠꯇꯒꯤ, ꯆꯥꯛꯆꯥꯗꯒꯤ, ꯑꯗꯒꯤ ꯉꯥꯡꯕ ꯁꯛꯄꯗꯒꯤ ꯗꯥꯏꯂꯣꯛ ꯃꯆꯦꯠ ꯃꯆꯦꯠ ꯌꯥꯎꯔꯤꯕ, ꯄꯨꯖꯥ ꯇꯧꯔꯝꯗꯥꯏꯒꯤ ꯀꯔꯤꯒꯤ ꯃꯥꯒꯤ, ꯁꯆꯤꯅ ꯁꯨꯔꯖ ꯄꯨꯖꯥ ꯀꯠꯄꯒꯤ, ꯑꯗꯒꯤ ꯁꯨꯔꯖ ꯄꯨꯖꯥꯒꯤ ꯃꯇꯥꯡꯒ ꯌꯧꯔꯛꯄ ꯁ꯭ꯋꯥꯏꯗ ꯉꯥꯡꯅꯔꯤꯕꯁꯤ ꯕꯦꯡꯒꯣꯂꯤꯒꯤ ꯑꯁꯣꯝꯒꯤ ꯁꯨꯔꯗꯧꯅ ꯑꯩꯈꯣꯏ ꯁ꯭ꯋꯥꯏꯗ ꯗꯦ ꯇꯨ ꯗꯦ ꯉꯥꯡꯅꯕ ꯔꯤꯌꯦꯂꯤꯇꯤ ꯅꯠꯇꯕ, ꯔꯤꯌꯦꯂꯤꯇꯤꯗꯨ ꯑꯣꯏꯔꯗꯤ ꯈꯔꯁꯨ ꯅꯨꯡꯉꯥꯏꯒꯗꯕꯁꯤꯗ ꯔꯤꯌꯦꯂꯤꯇꯤꯗꯨ ꯅꯠꯇꯕ ꯑꯟꯅꯦꯆꯔꯦꯜ ꯑꯣꯏꯕ ꯋꯥ ꯃꯌꯥꯝ ꯑꯃ ꯉꯥꯡꯉꯤꯕꯁꯤ ꯉꯁꯥꯏꯒꯤ ꯇꯝꯕꯤꯔꯤꯕ ꯑꯣꯖꯥ ꯒꯨꯔꯨꯁꯤꯡꯅ ꯃꯇꯝꯁꯤꯒꯤ ꯆꯥꯟꯅꯕ ꯃꯥꯒꯤ ꯄꯔꯤꯡꯗꯨ ꯊꯨꯒꯥꯏꯕꯗꯤ ꯅꯠꯇꯕ, ꯐꯤꯖꯦꯠ ꯆꯥꯛꯆꯥꯗꯒꯤ ꯋꯥꯉꯥꯡ ꯁꯉꯥꯡꯗꯒꯤ ꯈꯖꯤꯛ ꯈꯖꯤꯛ ꯈꯔ ꯃꯇꯝꯁꯤꯒ ꯑꯦꯗꯖꯁ ꯇꯧꯗꯨꯅ ꯇꯧꯔꯒꯗꯤ ꯍꯧꯖꯤꯛ ꯈꯔ ꯌꯦꯡꯕꯗ ꯍꯟꯊꯔꯤꯁꯦ ꯃꯁꯤꯁꯨ ꯌꯦꯡꯅꯤꯡꯒꯅꯤ ꯍꯥꯏꯕꯒꯤ ꯊꯥꯖꯕꯗꯨꯅꯤ ꯑꯩꯅ ꯍꯪꯒꯠꯆꯔꯤꯕꯁꯤ꯫ ꯁꯨꯃꯥꯏꯅ ꯒꯧꯔ ꯂꯤꯂꯥꯒꯤ ꯍꯧꯔꯛꯐꯝ ꯑꯁꯤ ꯑꯣꯖꯥꯅ ꯇꯦꯟꯇꯛ ꯊꯝꯃꯤ꯫ ꯃꯃꯥꯡꯉꯩꯒꯤ ꯑꯩꯈꯣꯏ ꯁꯦꯃꯤꯅꯥꯔ ꯑꯃ ꯇꯧꯈꯤꯕ ꯁ꯭ꯇꯦꯠ ꯀꯂꯥ ꯑꯦꯀꯥꯗꯃꯤꯅ ꯁꯤꯜꯂꯒ ꯑꯗꯣꯝꯗ ꯏꯟꯁꯤꯟꯕꯤꯔꯒ ꯊꯝꯕꯤꯔꯝꯃꯤ꯫ ꯑꯣꯖꯥ ꯅꯤꯂꯀꯥꯟꯇ, ꯑꯣꯖꯥ ꯑꯩꯒ ꯁꯨꯔꯆꯥꯟ ꯁꯔꯃꯅ ꯁꯨꯃꯥꯏꯅ ꯃꯄꯨꯡ ꯐꯥꯅ ꯐꯣꯡꯗꯣꯛꯄꯤꯈ꯭ꯔꯦ ꯍꯥꯏꯗꯅ ꯑꯗꯨꯃꯥꯏꯅ ꯊꯝꯃꯝꯃꯤ꯫ ꯈꯔꯒ ꯁꯥꯡꯅ ꯊꯝꯍꯟꯖꯅꯤꯡꯉꯤ, ꯃꯔꯝꯗꯤ ꯂꯥꯏꯔꯤꯛ ꯍꯧꯖꯤꯛꯀꯤ ꯍꯥꯏꯗꯨꯃꯨꯛ ꯔꯤꯐꯔ ꯇꯧꯗ꯭ꯔꯁꯨ ꯁꯤ ꯄꯥꯕ ꯃꯇꯝꯗ ꯍꯦꯛꯇ ꯈꯨꯗꯛꯇ ꯈꯪꯅꯤꯡꯉꯤꯕ ꯃꯤꯗꯨꯅ ꯈꯪꯕ ꯌꯥꯕꯒꯤ ꯃꯑꯣꯡꯗ ꯊꯝꯕꯤꯔꯒꯗꯤ ꯍꯦꯟꯅ ꯐꯒꯅꯤ ꯍꯥꯏꯅ ꯑꯗꯨꯃꯥꯏꯅ ꯇꯧꯅ ꯑꯩꯍꯥꯛ ꯈꯟꯖꯩ꯫ ꯑꯗꯒꯤ ꯁ꯭ꯔꯤ ꯀ꯭ꯔꯤꯁꯅꯒꯤ ꯂꯤꯂꯥ ꯃꯌꯥꯝ ꯑꯃ ꯃꯔꯤ ꯃꯔꯤ, ꯎꯗꯨꯈꯣꯜ, ꯒꯣꯁꯇ ꯂꯤꯂꯥ, ꯑꯗꯩ ꯒꯣꯁꯇ ꯂꯤꯂꯥ ꯍꯧꯗꯣꯛꯄ, ꯃꯔꯤ ꯃꯔꯤ ꯂꯥꯛꯈ꯭ꯔꯦ꯫ ꯑꯗꯒꯤ ꯃꯔꯛ ꯑꯁꯤꯗ ꯑꯣꯖꯥꯅ ꯒꯨꯔꯨ ꯁꯤꯁ꯭ꯌ ꯄꯔꯝꯄꯔꯥ, ꯑꯣꯖꯥꯒ ꯁꯥꯇ꯭ꯔꯒ ꯑꯅꯤꯒꯤ ꯃꯔꯛꯀꯤ ꯃꯔꯤꯁꯤ ꯌꯥꯝ ꯇꯦꯜꯂꯞ ꯇꯦꯜꯂꯞ ꯃꯆꯦꯠ ꯑꯅꯤꯈꯛ ꯊꯝꯃꯝꯃꯤ꯫ ꯃꯁꯤ ꯌꯥꯝ ꯄꯨꯛꯅꯤꯡ ꯅꯨꯡꯁꯤꯅꯤꯡꯉꯥꯏ ꯑꯣꯏꯕ꯫ ꯉꯁꯤꯗꯤ ꯑꯣꯖꯥꯒ ꯁꯥꯇ꯭ꯔꯒ ꯃꯈꯨꯠ ꯁꯝꯅꯔꯒ ꯆꯠꯂꯦ꯫ ꯑꯣꯖꯥꯒ ꯁꯥꯇ꯭ꯔꯒ ꯆꯥꯗ ꯅꯠꯇꯅ ꯀ꯭ꯋꯥ ꯆꯥꯃꯤꯟꯅꯔꯦ, ꯍꯥꯏꯕꯗꯤ ꯁꯃꯥꯖꯅ ꯔꯤꯖꯦꯛ ꯇꯧꯕ ꯄꯣꯠ ꯈꯔ ꯐꯥꯎꯕ ꯐꯝꯃꯤꯟꯅꯗꯅ ꯇꯧꯔꯦ꯫ ꯃꯁꯤ ꯀꯅꯥꯒꯤ ꯃꯔꯥꯜ ꯑꯣꯏꯒꯗꯕꯅꯣ ꯍꯥꯏꯁꯤ ꯃꯇꯝꯗ ꯇꯥꯏꯅꯕ ꯇꯥꯏ꯫ ꯑꯣꯖꯥꯒꯤ ꯃꯔꯥꯜꯁꯨ ꯅꯠꯇꯕ, ꯁꯥꯇ꯭ꯔꯒꯤ ꯃꯔꯥꯜꯁꯨ ꯅꯠꯇꯕ, ꯃꯇꯝꯅ ꯄꯨꯔꯛꯄ ꯈꯨꯗꯣꯜꯅꯤꯅ ꯍꯥꯏꯗꯣꯔꯤꯕ꯭ꯔꯥ? ꯑꯗꯨ ꯁꯤꯗ ꯏꯕꯤꯔꯤꯁꯤꯗꯤ ꯒꯨꯔꯨꯁꯤ ꯏꯄꯥꯅꯤ ꯏꯃꯥꯅꯤ ꯀ꯭ꯔꯤꯁꯅꯅꯤ ꯑꯗꯨꯅꯤꯅ ꯑꯣꯖꯥꯅꯗꯤ ꯒꯨꯔꯨꯔꯦ ꯕ꯭ꯔꯍ꯭ꯃꯥ, ꯒꯨꯔꯨꯔꯦ ꯕꯤꯁꯅꯨ, ꯒꯨꯔꯨꯔꯦ ꯗꯦꯕ ꯃꯍꯦꯁ꯭ꯋꯔ, ꯒꯨꯔꯨꯔꯦ ꯁꯥꯛꯁꯥꯠ ꯄꯔꯃ ꯕ꯭ꯔꯍ꯭ꯃ ꯇꯁꯃꯩ ꯁ꯭ꯔꯤ ꯒꯨꯔꯨꯕꯦ ꯅꯃꯍ꯫ ꯀꯌꯥ ꯂꯨꯅ ꯊꯝꯕꯤꯔꯤꯕꯅꯣ? ꯑꯗꯨ ꯃꯁꯤꯃꯛ ꯂꯣꯏ ꯃꯥꯡꯉꯕ꯭ꯔꯥ ꯍꯥꯏꯔꯒꯗꯤ ꯃꯔꯨꯑꯣꯏꯅ ꯅꯣꯠ ꯁꯪꯀ꯭ꯔꯤꯇꯣꯟꯒꯤ, ꯑꯗꯒꯤ ꯈꯔ ꯑꯣꯖꯥ ꯂꯩꯕꯤꯔꯤꯕ ꯒꯨꯔꯨ ꯈꯔ, ꯁꯥꯇ꯭ꯔ ꯈꯔꯗꯤ ꯃꯁꯤ ꯉꯁꯤ ꯐꯥꯎꯕ ꯉꯥꯛꯇꯨꯅ ꯆꯠꯂꯤ꯫ ꯃꯁꯤ ꯉꯥꯛꯍꯟꯕꯒꯤ ꯑꯆꯧꯕ ꯏꯟꯁꯇꯤꯇ꯭ꯌꯨꯁꯟꯗꯤ ꯃꯅꯤꯄꯨꯔ ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤꯁꯤꯅꯤ ꯍꯥꯏꯗꯅ ꯑꯩꯍꯥꯛ ꯑꯗꯣꯝꯗ ꯑꯩꯍꯥꯛ ꯍꯪꯒꯠꯆꯅꯤꯡꯉꯤ꯫ ꯃꯁꯤꯒꯤ ꯃꯄꯥꯟꯅꯅꯤ ꯉꯁꯤ ꯒꯨꯔꯨ ꯁꯤꯁ꯭ꯌ ꯄꯔꯝꯄꯔꯥ ꯃꯥꯡꯗꯅ ꯉꯥꯛꯇꯅ ꯂꯥꯛꯄ ꯉꯝꯃꯤꯕꯁꯤ ꯃꯁꯤꯅꯦꯅ ꯑꯩ ꯍꯪꯒꯠꯆꯅꯤꯡꯉꯤ꯫ ꯁꯨꯃꯥꯏꯅ ꯀꯥꯎꯊꯣꯛꯎꯔꯕ, ꯅꯤꯡꯁꯤꯡꯅꯗ꯭ꯔꯕ, ꯑꯗꯨꯝ ꯊꯃꯣꯏꯗꯗꯤ ꯂꯩꯔꯒ ꯄꯥꯔꯇꯤꯀꯨꯂꯔ ꯑꯗꯨꯅꯤ ꯑꯗꯥꯅꯤꯅ ꯈꯤꯇꯪ ꯃꯃꯤ ꯁꯥꯝꯃꯨꯔꯁꯨ ꯑꯣꯖꯥꯅ ꯑꯣꯖꯥꯒꯤ ꯂꯥꯏꯔꯤꯛꯁꯤꯗ ꯒꯨꯔꯨꯒ ꯁꯥꯇ꯭ꯔꯒ ꯂꯩꯅꯕ ꯃꯔꯤꯒꯁꯤ ꯐꯖꯅ ꯆꯪꯈꯣꯟꯅ ꯇꯦꯟꯇꯛꯅ ꯏꯕꯤ ꯑꯣꯖꯥꯅ꯫ ꯑꯗꯨꯒ ꯑꯃꯨꯛ ꯃꯤ ꯈꯨꯗꯤꯡꯃꯛ ꯀꯂꯥꯀꯥꯔ ꯑꯣꯏꯕ ꯌꯥꯕ꯭ꯔꯥ? ꯑꯩ ꯄꯥꯝꯖꯩ ꯍꯥꯏꯅ ꯍꯦꯛꯇ ꯆꯪꯕ ꯌꯥꯕ꯭ꯔꯥ? ꯑꯥꯔꯇꯤꯁ ꯍꯥꯏꯁꯤꯗꯤ ꯊꯥꯔꯠ ꯀ꯭ꯂꯥꯁꯅ ꯑꯣꯏꯕꯗꯤ, ꯅꯅꯥꯏ ꯑꯩꯒꯤ ꯃꯣꯠꯇꯗꯤ ꯊꯥꯔꯠ ꯀ꯭ꯂꯥꯁꯅ ꯑꯥꯔꯇꯤꯁ ꯑꯣꯏꯕ ꯌꯥꯔꯣꯏꯕ꯫ ꯃꯥ ꯂꯥꯏꯔꯤꯛ ꯍꯩꯇꯕ ꯌꯥꯏ, ꯑꯗꯨꯒ ꯃꯥꯒꯤ ꯃꯊꯃꯣꯏꯗꯨꯗꯤ ꯀ꯭ꯂꯥꯁ 1 ꯑꯣꯏꯒꯗꯧꯅꯦꯕ, ꯐꯥꯔꯁ ꯀ꯭ꯂꯥꯁ ꯑꯣꯏꯒꯗꯕꯅꯦꯕ, ꯃꯥ ꯂꯥꯏꯔꯤꯛ ꯍꯩꯇ꯭ꯔꯁꯨ꯫ ꯁꯤꯗ ꯑꯗꯨꯒꯤ ꯑꯣꯖꯥꯅꯒ ꯄꯤꯕꯤꯔꯤꯕ ꯃꯈꯜ ꯇꯔꯦꯠꯁꯤ, ꯃꯥ ꯑꯆꯨꯝꯕ ꯆꯠꯀꯗꯕꯅꯤ, ꯄꯨꯛꯆꯦꯜ ꯁꯦꯡꯒꯗꯕꯅꯤ, ꯁꯨꯃꯥꯏꯅ ꯃꯥꯅ ꯑꯣꯖꯥꯅ ꯄꯤꯕꯤꯔꯤꯕꯁꯤ ꯌꯥꯝ ꯆꯨꯝꯃꯦꯅ ꯈꯜꯂꯦꯕ꯫ ꯑꯗꯨꯅ ꯑꯩꯈꯣꯏꯅ ꯍꯦꯛꯇ ꯄꯥꯝꯖꯩꯌꯦꯅ, ꯑꯩꯗꯤ ꯑꯗꯨ ꯄꯥꯝꯃꯤ ꯀꯥꯏꯅ ꯊꯣꯛ ꯂꯥꯎ ꯆꯪꯈꯤꯕꯁꯦ ꯃꯍꯩ ꯆꯥꯔꯣꯏꯗꯧꯔꯤꯕꯅꯤꯅꯦ꯫ ꯍꯥꯟꯅ ꯆꯪꯗ꯭ꯔꯤꯉꯩꯗ ꯑꯩꯅ ꯖꯒꯣꯏꯕꯨ ꯁꯥꯗꯧ ꯑꯣꯏꯔꯁꯨ, ꯊꯤꯌꯦꯇꯔꯕꯨ ꯇꯧꯗꯧ ꯑꯣꯏꯔꯁꯨ, ꯊꯥꯡ ꯇꯥꯕꯨ ꯇꯧꯔꯁꯨ, ꯑꯦꯅꯤ ꯑꯥꯔꯠ ꯐꯣꯝ ꯂꯩꯔꯤꯁꯤꯗ ꯑꯃ ꯄꯥꯝꯗꯅ ꯆꯪꯉꯒꯗꯤ, ꯆꯪꯗ꯭ꯔꯤꯉꯩꯗ ꯍꯥꯟꯅ ꯗꯦꯗꯤꯀꯦꯁꯟ ꯑꯃ ꯗꯔꯀꯥꯔ ꯂꯩ꯫ ꯍꯧꯖꯤꯛ ꯇꯥꯛꯄꯤꯔꯤꯕ ꯑꯣꯖꯥꯅ ꯃꯈꯜ ꯇꯔꯦꯠꯀꯥꯁꯤ ꯄꯨꯛꯅꯤꯡ ꯍꯛꯆꯥꯡꯗ ꯐꯖꯅ ꯍꯥꯟꯖꯜꯂꯒ, ꯃꯗꯨꯗ ꯃꯄꯨꯡ ꯐꯥꯕ ꯑꯣꯖꯥ ꯑꯃꯗ ꯕꯣꯔꯤ ꯖꯗꯅ ꯆꯪꯉꯕ ꯁꯥꯇ꯭ꯔꯗꯨꯅ ꯀꯗꯥꯏꯗ ꯃꯥꯡꯒꯗꯒꯦ ꯍꯥꯏꯕ ꯋꯥꯍꯪꯁꯤꯅꯤ꯫ ꯁꯨꯃꯥꯏꯅ ꯇꯧꯗꯅ, ꯑꯗꯒꯤ ꯌꯥꯝ ꯃꯔꯨ ꯑꯣꯏꯕ ꯑꯩꯈꯣꯏꯅ ꯄꯪꯊꯤꯟꯗ ꯊꯤꯟꯖꯤꯜꯂꯤ ꯆꯟꯗꯣꯟꯒꯥꯁꯦ, ꯑꯣꯖꯥ ꯒꯨꯔꯨ ꯈꯔꯗꯅꯤ ꯈꯪꯕꯤꯔꯤꯕ, ꯑꯇꯩꯗꯤ ꯀꯗꯥꯏꯗ ꯀꯔꯝꯍꯥꯏꯅ ꯀꯔꯝꯕ ꯊꯧꯗꯣꯛ ꯆꯠꯄꯗ ꯀꯔꯤ ꯆꯟꯗꯣꯟ ꯊꯤꯟꯒꯗꯒꯦ ꯒꯥꯏꯁꯦ ꯑꯩꯈꯣꯏ ꯈꯪꯖꯗꯕꯅꯤ꯫ ꯑꯗꯨ ꯑꯣꯖꯥꯒꯤ ꯂꯥꯏꯔꯤꯛꯁꯤ ꯄꯥꯕꯗ ꯆꯟꯗꯣꯟ ꯀꯔꯝꯍꯥꯏꯅ ꯊꯤꯟꯅꯤ, ꯀꯔꯝ ꯀꯔꯝꯕ ꯃꯐꯝꯗ ꯆꯟꯗꯣꯟ ꯊꯤꯟꯒꯗꯒꯦ ꯍꯥꯏꯕꯁꯤ ꯃꯌꯦꯛ ꯁꯦꯡꯅ, ꯑꯗꯨꯒ ꯂꯣꯏꯅꯅ ꯊꯤꯟꯕ ꯃꯇꯝꯗ ꯀꯔꯝꯕ ꯃꯟꯇ꯭ꯔ ꯑꯃ, ꯀꯔꯝꯕ ꯗꯦꯕꯥ ꯗꯦꯕꯤ ꯑꯃꯒꯤ ꯀꯩꯅꯣꯗꯨ ꯄꯜꯂꯒ ꯅꯤꯡꯁꯤꯡꯉꯒ ꯑꯩꯈꯣꯏ ꯆꯟꯗꯣꯟꯗꯨ ꯊꯤꯟꯒꯗꯒꯦ ꯍꯥꯏꯕ ꯐꯥꯎ ꯌꯥꯎꯅ ꯑꯣꯖꯥꯅ ꯁꯟꯗꯣꯛꯅ ꯁꯤ ꯏꯕꯤꯔꯤ꯫ ꯃꯁꯤ ꯑꯁꯨꯛꯀꯤ ꯃꯇꯤꯛ ꯃꯔꯨ ꯑꯣꯏꯕꯅꯤ ꯍꯥꯏꯅ ꯑꯩ ꯁꯨꯃꯥꯏꯅ ꯇꯧꯗꯅ ꯍꯪꯒꯠꯆꯒꯦ꯫ ꯑꯗꯒꯤ ꯍꯧꯖꯤꯛꯁꯤ ꯐꯅ ꯌꯥꯝꯅ ꯃꯌꯥꯝꯅ ꯕꯦꯕꯥꯔ ꯇꯧꯔꯕ ꯃꯤ ꯑꯣꯏꯔꯁꯨ ꯃꯥꯝꯇꯣꯞ ꯃꯌꯥꯏꯗ ꯅꯥꯃꯩ ꯇꯥꯕ ꯀꯥꯡꯕꯨ ꯑꯃꯁꯨ ꯌꯥꯎꯔꯤꯑꯕ꯫ ꯆꯦꯟꯁꯤꯜꯂꯨꯔꯒ ꯅꯥꯃꯩ ꯇꯥꯈꯤꯕꯗꯒꯤ ꯉꯥꯎꯈꯤꯗꯅ ꯏꯁꯩ ꯁꯛꯄ ꯃꯔꯛꯇ ꯐꯥꯎꯔꯒ ꯆꯦꯟꯒꯦꯒ ꯇꯧꯕ ꯃꯌꯥꯝ ꯑꯃ ꯊꯦꯡꯅꯩꯌꯦꯕ꯫ ꯃꯁꯤ ꯈꯨꯔꯨꯝꯕ ꯃꯈꯜ ꯑꯃꯁꯨꯡ ꯁꯤꯖꯤꯟꯅꯐꯝ ꯑꯣꯏꯅ ꯑꯣꯖꯥꯅ ꯃꯥꯒꯤ ꯆꯥꯎꯔꯕ ꯄꯟꯗꯨꯞ ꯑꯃ ꯏꯕꯤ꯫ ꯃꯁꯤ ꯐꯖꯅ ꯄꯥꯔꯒꯗꯤ ꯏꯁꯣꯔꯗꯅ ꯀꯔꯝꯍꯥꯏꯅ ꯈꯨꯔꯨꯝꯅꯤ, ꯁꯚꯥꯗꯅ ꯀꯔꯝꯍꯥꯏꯅ ꯈꯨꯔꯨꯝꯅꯤ, ꯄꯥꯔꯇꯤꯀꯨꯂꯔ ꯗꯦꯕꯥ ꯗꯦꯕꯤ ꯑꯃꯗ ꯀꯔꯝꯍꯥꯏꯅ ꯈꯨꯔꯨꯝꯅꯤ, ꯄꯨꯂꯞꯅ ꯍꯥꯏꯕꯅꯆꯤꯡꯕ ꯃꯥꯒꯤ ꯃꯈꯜ ꯃꯉꯥꯒ ꯄꯤꯕꯤꯗꯅ ꯑꯣꯖꯥꯅ ꯌꯥꯝ ꯐꯖꯅ ꯃꯔꯤꯛ ꯆꯨꯝꯅ ꯑꯗꯨꯃꯥꯏꯅ ꯇꯧꯅ ꯊꯝꯕꯤ꯫ ꯁ꯭ꯔꯤꯖꯨꯠ ꯚꯩꯒ꯭ꯌꯆꯟꯗ꯭ꯔ ꯃꯍꯥꯔꯥꯖꯒꯤ ꯃꯤꯡꯊꯣꯜ ꯂꯩꯗꯅ, ꯁꯤꯁꯨ ꯑꯣꯖꯥꯅ ꯚꯩꯒ꯭ꯌꯆꯟꯗ꯭ꯔ ꯍꯥꯏꯁꯤ ꯃꯍꯥꯔꯥꯖ ꯇꯠꯅ ꯊꯥꯅꯕ ꯌꯥꯗ꯭ꯔꯕ ꯉꯁꯤ ꯃꯥꯒꯤ ꯃꯄꯥꯟꯗꯒꯤ ꯉꯁꯤ ꯐꯥꯎꯕ ꯑꯩꯈꯣꯏ ꯃꯅꯤꯄꯨꯔꯤ, ꯑꯩꯈꯣꯏ ꯃꯩꯇꯩꯒꯤꯗꯤ ꯑꯣꯟꯊꯣꯛꯄ ꯊꯥꯛ ꯑꯃꯗ ꯄ꯭ꯔꯤꯊꯤꯕꯤꯒꯤ ꯃꯐꯝꯗ ꯊꯥꯡꯒꯠꯄꯤꯔꯝꯕ, ꯃꯗꯨꯒꯤ ꯃꯆꯥꯛ ꯃꯊꯨꯝ ꯂꯥꯡꯁꯤꯟꯕꯤꯔꯝꯕ, ꯁꯦꯝꯒꯠꯄꯤꯔꯝꯕ ꯑꯗꯨꯒꯨꯝꯕ ꯏꯅꯤꯡꯊꯧꯁꯤꯒꯤ ꯇꯦꯜꯂꯞꯅ ꯑꯣꯖꯥꯅ ꯊꯥꯗꯣꯛꯄ ꯌꯥꯗꯕꯅꯤꯅ ꯃꯥꯒꯤ ꯃꯔꯝ ꯊꯝꯕꯤ, ꯃꯥꯒꯤ ꯃꯃꯤꯡꯅꯆꯤꯡꯕ ꯀꯩꯗꯧꯕ ꯃꯌꯥꯝ ꯑꯃ, ꯃꯃꯤꯡ ꯑꯍꯨꯝ, ꯃꯃꯤꯡ ꯇꯔꯨꯛ ꯇꯣꯉꯥꯟ ꯇꯣꯉꯥꯟꯅ ꯐꯪꯈꯤꯕꯒꯁꯤ ꯑꯣꯖꯥꯅ ꯏꯕꯤꯗꯅ ꯃꯁꯤꯃ ꯄꯨꯊꯣꯛꯄꯤꯔꯤ꯫ ꯑꯗꯨꯒ ꯁ꯭ꯔꯤ ꯁ꯭ꯔꯤ ꯒꯣꯕꯤꯟꯗꯖꯤꯒꯤ ꯔꯥꯁꯇ ꯑꯔꯥꯡꯐꯝꯒꯤ ꯊꯧꯗꯥꯡ ꯍꯥꯏꯕꯁꯤ ꯌꯥꯝ ꯃꯌꯦꯛ ꯁꯦꯡꯅ ꯇꯧꯔꯤ꯫ ꯑꯗꯨ ꯀꯣꯅꯨꯡꯗꯅ ꯀꯔꯝꯍꯥꯏꯅ ꯇꯧꯕ, ꯑꯗꯨꯒ ꯂꯩꯀꯥꯏ ꯑꯃꯗꯅ ꯀꯔꯝꯍꯥꯏꯅ ꯇꯧꯕ, ꯑꯗꯨꯒ ꯃꯔꯛꯀꯤ ꯃꯇꯝꯗꯨꯗ ꯏꯅꯤꯡꯊꯧ, ꯃꯟꯇ꯭ꯔꯤ ꯃꯌꯥꯝ ꯑꯃ, ꯁꯦꯅꯥꯄꯇꯤꯅꯆꯤꯡꯕ, ꯐꯝꯅꯥꯏꯕ ꯃꯌꯥꯒꯤ ꯑꯉꯣꯝ ꯅꯤꯡꯊꯧꯅꯆꯤꯡꯕ ꯐꯝꯐꯝ꯫ ꯑꯗꯨ ꯉꯁꯤꯗꯤ ꯈꯔꯁꯨ ꯇꯥꯡꯁꯤꯜꯂꯛꯑꯦ, ꯑꯗꯨꯒ ꯇꯥꯡꯅ ꯀꯠꯄ ꯂꯩꯀꯥꯏꯒꯤ ꯖꯒꯥ ꯑꯃꯗ ꯇꯧꯔꯒꯗꯤ ꯃꯥꯒꯤ ꯈꯨꯕꯝꯗꯨ ꯀꯔꯝꯍꯥꯏꯅ ꯌꯥꯒꯗꯒꯦ, ꯀꯩꯗꯧꯒꯗꯒꯦ ꯍꯥꯏꯕꯅꯆꯤꯡꯕ ꯆꯠꯅꯕꯤꯗ ꯁꯤ ꯂꯩꯔꯁꯨ ꯀꯔꯝꯍꯥꯏꯅ ꯁꯨꯞꯆꯤꯟꯒꯗꯒꯦ ꯒꯥꯏꯅ ꯇꯧꯕ ꯑꯣꯖꯥꯒꯤ ꯇꯦꯟꯇꯛꯄ ꯀꯩꯅꯣꯁꯤꯗ ꯌꯥꯝꯅ ꯃꯔꯤꯛ ꯆꯨꯝꯅ ꯁꯨꯃꯥꯏꯅ ꯇꯧꯗꯅ ꯊꯝꯕꯤ꯫ ꯃꯗꯨꯗ ꯑꯔꯥꯡꯐꯝꯅ ꯁꯝꯕꯥꯁꯥ, ꯑꯔꯥꯡꯐꯝꯅ ꯂꯧꯒꯗꯕ ꯊꯧꯗꯥꯡꯁꯤꯡꯁꯦ, ꯑꯔꯥꯡꯐꯝꯁꯤ ꯍꯧꯖꯤꯛꯁꯤ ꯃꯁꯤꯡ ꯌꯥꯝ ꯌꯥꯝꯃꯦ꯫ ꯑꯌꯥꯝꯕ ꯂꯩꯀꯥꯏ ꯈꯨꯗꯤꯡꯒꯤ ꯑꯃꯠꯇ ꯅꯠꯇꯅ ꯑꯍꯨꯝ ꯑꯍꯨꯝ ꯃꯔꯤ ꯃꯔꯤ ꯂꯩꯔꯦ꯫ ꯑꯗꯨ ꯂꯩꯔꯤꯕ ꯑꯔꯥꯡꯐꯝꯁꯤꯡꯁꯤ ꯂꯥ ꯌꯥꯠꯂꯒꯗ, ꯂꯥ ꯌꯥꯠꯄ ꯍꯩꯔꯒꯗ ꯑꯔꯥꯡꯐꯝ ꯑꯣꯏꯕ ꯌꯥꯕ꯭ꯔꯥ? ꯃꯥꯏ ꯀꯣꯏꯁꯟꯁꯤ ꯃꯌꯥꯝ ꯑꯃ ꯊꯣꯛꯂꯛꯏ꯫ ꯑꯗꯒꯤ ꯃꯥꯒꯤ ꯐꯤꯖꯦꯠ ꯆꯥꯛꯆꯥꯗꯒꯤ, ꯑꯗꯒꯤ ꯑꯅꯧꯕ ꯂꯥꯛꯄ ꯃꯤꯗ ꯀꯔꯝ ꯍꯥꯏꯅ ꯂꯩ ꯆꯟꯗꯣꯟꯗꯨ ꯀꯠꯀꯗꯒꯦ, ꯀꯩꯗꯧꯒꯗꯒꯦ, ꯀꯥꯎꯁꯟꯅꯕ ꯌꯥꯕ ꯄꯣꯠꯂ ꯄꯣꯠ ꯅꯠꯇꯕꯔꯥ ꯍꯥꯏꯕ ꯌꯦꯡꯉꯕꯅꯤꯅ ꯁꯨꯝ ꯊꯣꯛꯂꯛꯑꯦꯕ꯫ ꯃꯁꯤꯁꯨ, ꯃꯁꯤꯒꯤ ꯑꯣꯊꯣꯔꯤꯇꯤ ꯑꯃ, ꯑꯣꯜ ꯃꯅꯤꯄꯨꯔ ꯑꯔꯥꯡꯕꯝ ꯑꯦꯁꯣꯁꯤꯌꯦꯁꯟꯅꯆꯤꯡꯕ ꯂꯩꯌꯦꯅ ꯇꯥꯖꯩ꯫ ꯑꯗꯨ ꯃꯁꯤꯅ ꯑꯃꯨꯛꯇꯪ ꯆꯍꯤꯒꯤ ꯑꯣꯏꯔꯁꯨ, ꯊꯥ 6ꯀꯤ ꯑꯣꯏꯔꯁꯨ, ꯂꯩꯀꯥꯏ ꯂꯩꯀꯥꯏꯗ ꯂꯩꯔꯤꯕ ꯑꯔꯥꯡꯐꯝꯁꯤꯡꯁꯤ ꯂꯣꯏꯅ ꯀꯧꯈꯠꯂꯒ ꯇꯉꯥꯏ ꯐꯗꯅ ꯇꯧꯗꯕ ꯌꯥꯗꯕ ꯈꯔꯗꯨꯗꯤ ꯃꯁꯤ ꯇꯧꯐꯝ ꯊꯣꯛꯏ ꯍꯥꯏꯗꯅ ꯑꯩ ꯑꯗꯨꯃꯥꯏꯅ ꯇꯧꯗꯅ ꯍꯪꯒꯠꯆꯅꯤꯡꯉꯤ꯫ ꯃꯁꯤꯁꯨ ꯑꯩꯒꯤ ꯊꯃꯣꯏꯗ ꯍꯥꯟꯅ ꯂꯩꯖꯔꯝꯕ ꯅꯠꯇꯦ, ꯑꯣꯖꯥꯒꯤ ꯂꯥꯏꯔꯤꯛꯁꯤ ꯄꯥꯖꯔꯨꯕꯗꯒꯤ ꯄꯨꯛꯅꯤꯡꯗ ꯐꯥꯎꯔꯛꯄꯅꯤ꯫ ꯑꯗꯨ ꯀꯔꯤ ꯀꯔꯤꯒꯨꯝꯕ ꯖꯒꯥꯗꯗꯤ ꯀꯂꯥꯀꯥꯔꯁꯤꯡ, ꯑꯔꯥꯡꯐꯝꯁꯤꯡ ꯂꯩꯔꯤꯕ ꯃꯌꯥꯝꯁꯤꯗ ꯁꯃꯥꯖꯅ ꯔꯤꯖꯦꯛ ꯇꯧꯕ ꯃꯅꯝ ꯃꯍꯥ ꯅꯝꯕꯁꯨ ꯌꯥꯎꯋꯦ꯫ ꯑꯗꯨ it ꯏꯁ ꯑꯋꯥꯔ ꯌꯥꯝ ꯂꯥꯏꯕꯛ ꯊꯤꯕꯅꯦꯅ ꯑꯩꯗꯤ ꯍꯪꯒꯠꯆꯒꯦ꯫ ꯁꯪꯀ꯭ꯔꯤꯇꯣꯟ ꯑꯃ ꯅꯠꯇ꯭ꯔꯒ ꯀꯔꯤꯒꯨꯝꯕ ꯄꯨꯖꯥ ꯑꯃ ꯀꯜꯂꯤꯕ ꯏꯃꯨꯡꯗꯨꯗꯤ ꯑꯌꯨꯛꯇꯒꯤ ꯕꯔꯇ ꯇꯧꯖꯔꯤꯕꯅꯦꯕ, ꯃꯥꯒꯤ ꯄꯥꯟꯗꯝꯗꯨ ꯐꯪꯅꯕ ꯗꯦꯕꯥ ꯗꯦꯕꯤꯗꯨ ꯈꯨꯔꯨꯝꯖꯗꯅ꯫ ꯕꯠ ꯄꯨꯖꯥ ꯇꯧꯕ ꯆꯠꯂꯤꯕ, ꯅꯥꯝ ꯁꯣꯟꯕ ꯆꯠꯂꯤꯕ ꯃꯌꯥꯝꯗꯨ, ꯄꯥꯇ꯭ꯔ ꯃꯟꯇ꯭ꯔꯤ ꯆꯠꯂꯤꯕ ꯃꯌꯥꯝꯗꯣ, ꯃꯗꯨꯅ ꯀꯅꯥꯒꯨꯝꯕ ꯑꯣꯖꯥ ꯈꯔꯗꯤ ꯑꯩꯈꯣꯏ ꯂꯩꯕꯣꯛꯐꯝ ꯑꯣꯖꯥ ꯃꯔꯛ ꯃꯔꯛꯇ ꯑꯩꯈꯣꯏ ꯑꯣꯖꯥꯒꯤ ꯁꯪꯒꯥꯏꯗ ꯆꯠꯆꯗꯅ ꯎꯖꯩ꯫ ꯆꯔꯥ ꯍꯦꯟꯗꯅ ꯀꯩꯗꯧꯗꯅ ꯑꯁꯦꯡ ꯑꯃꯥꯡ ꯀꯌꯥꯝ ꯉꯥꯛꯅ ꯆꯠꯄꯤꯔꯤꯕ, ꯁꯨꯃꯥꯏꯅ ꯆꯠꯄꯤꯔꯒꯗꯤ ꯑꯩꯈꯣꯏꯅ ꯂꯥꯏ ꯏꯁꯣꯔꯃꯛꯇꯨ ꯐꯪꯒꯗꯕ ꯃꯥꯜꯂꯦ꯫ ꯑꯗ ꯉꯔꯥꯡ ꯅꯨꯡꯗꯥꯡꯗꯒꯤ ꯑꯩ ꯆꯥꯒꯗꯕ, ꯊꯛꯀꯗꯕ, ꯁꯦꯠꯀꯗꯕ ꯄꯨꯝꯅꯃꯛꯇꯨ ꯖꯣꯇꯣꯟ ꯇꯧꯅ ꯈꯔ, ꯃꯁꯤꯗ ꯍꯦꯛ ꯂꯥꯏꯊꯣꯔꯛꯑꯗꯤ ꯑꯩꯅ ꯇꯧꯔꯤꯕ ꯁꯤꯟꯐꯝꯗꯨꯅ ꯑꯩꯕꯨ ꯑꯗꯨꯝ ꯍꯥꯠꯆꯔꯛꯄꯒꯤ, ꯑꯗꯨ ꯁꯤꯟꯐꯝꯗꯨ ꯌꯥꯎꯗ꯭ꯔꯗꯤ ꯆꯍꯤ ꯈꯔꯒꯤ ꯃꯇꯨꯡꯗꯗꯤ ꯑꯩ ꯐꯅ ꯐꯔꯁꯨ ꯀꯔꯤ ꯇꯧꯒꯅꯤ ꯒꯥꯏꯁꯤ ꯑꯌꯥꯝꯕ ꯁꯃꯥꯖꯅ, ꯁꯣꯁꯥꯏꯇꯤꯅ ꯔꯤꯖꯦꯛ ꯇꯧꯔꯕ ꯄꯣꯠꯀ ꯁꯝꯅꯕꯤꯔꯤꯕ ꯀꯂꯥꯀꯥꯔ ꯀꯅꯥꯒꯨꯝꯕꯅ ꯃꯁꯤ ꯌꯥꯝ ꯀꯨꯞꯅ ꯈꯟꯊꯕꯒꯤ ꯃꯇꯝ ꯑꯣꯏꯔꯦ ꯍꯥꯏꯕ ꯋꯥꯐꯝꯁꯤꯃꯁꯨ ꯑꯩ ꯍꯪꯒꯠꯆꯅꯤꯡꯉꯤ꯫ ꯑꯗꯣ ꯑꯩꯈꯣꯏꯅ ꯖꯒꯣꯏꯁꯦ ꯍꯦꯛꯇ ꯇꯝꯅꯤꯡꯉꯛꯄ ꯃꯇꯝ ꯑꯣꯖꯥ ꯑꯃ ꯀꯧꯔꯒ ꯍꯦꯛꯇ ꯇꯧꯕ ꯌꯥꯕ꯭ꯔꯥ ꯀꯥꯏꯅ ꯍꯥꯟꯅ ꯈꯟꯖꯔꯝꯃꯤ ꯈꯪꯗ꯭ꯔꯤꯉꯩꯗ꯫ ꯌꯥꯝ ꯑꯉꯥꯡ ꯑꯣꯏꯅ ꯖꯒꯣꯏ ꯌꯥꯎꯖꯈꯤ, ꯀ꯭ꯔꯤꯁꯅ ꯁꯥꯖꯈꯤ꯫ ꯃꯇꯝꯗꯨꯗꯗꯤ ꯈꯔ ꯎꯈꯤꯕꯗꯨ ꯑꯣꯖꯥꯒꯤ ꯂꯥꯏꯔꯤꯛꯁꯤ ꯄꯥꯔꯨꯔꯒꯗꯤ ꯃꯔꯤ ꯃꯔꯤ ꯆꯣꯡꯊꯣꯔꯛꯏ꯫ ꯖꯒꯣꯏ ꯇꯝꯕꯤꯕ ꯍꯧꯕ ꯀꯥꯏꯁꯤꯗ ꯃꯇꯝꯗꯨꯗ ꯇꯧꯈꯤꯕ ꯖꯟꯖ ꯁꯨꯃꯥꯡ ꯄꯥꯛꯈ꯭ꯔꯕꯗꯨꯗ ꯋꯥꯏ ꯁꯤꯠ ꯅꯥꯟ ꯇꯧꯊꯣꯛꯑꯒ ꯃꯌꯥꯝꯗꯨ ꯐꯤꯁꯦꯡ ꯁꯦꯠꯍꯟꯗꯅ ꯅꯨꯃꯤꯠꯇꯨꯗꯒꯤꯗꯤ ꯑꯗꯨ ꯆꯥꯕ ꯌꯥꯗ꯭ꯔꯦ, ꯑꯗꯨ ꯇꯧꯕ ꯌꯥꯗ꯭ꯔꯦ ꯀꯥꯏꯅ ꯀꯨꯟꯖꯔꯥꯖ ꯍꯥꯏ ꯃꯥꯅꯦ ꯑꯩꯈꯣꯏꯕꯨ ꯇꯝꯕꯤꯈꯤꯕ ꯑꯣꯖꯥꯗꯣ, ꯂꯤꯂꯣꯡ ꯆꯥꯖꯤꯡꯗꯒꯤ ꯑꯣꯖꯥ ꯀꯨꯟꯖꯔꯥꯖ, ꯉꯁꯤꯐꯥꯎ ꯀꯥꯎꯗ꯭ꯔꯤ꯫ ꯃꯗꯨꯅꯒ ꯇꯧꯕꯤꯈꯤꯕꯗꯨ ꯑꯣꯖꯥꯒꯤ ꯂꯥꯏꯔꯤꯛꯁꯤ ꯄꯥꯔꯨꯔꯒ ꯃꯔꯤ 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 ꯆꯣꯡꯊꯣꯔꯛꯏ, ꯄꯨꯛꯅꯤꯡ ꯌꯥꯝ ꯅꯨꯡꯁꯤꯔꯛꯏ꯫ ꯁꯨꯃꯥꯏꯅ ꯕꯥꯔꯇꯣꯟ ꯍꯧꯕ, ꯃꯅꯤꯄꯨꯔꯤ ꯔꯥꯁꯇ ꯑꯔꯥꯡꯕꯝꯒꯤ ꯁꯝꯕꯥꯁꯥꯒꯤ ꯃꯊꯧ ꯌꯥꯝ ꯀꯨꯞꯅ ꯅꯩꯅꯕꯤꯈ꯭ꯔꯦ ꯑꯣꯖꯥꯅ꯫ ꯔꯥꯁꯇ ꯆꯪꯒꯗꯕ ꯄꯣꯠꯂꯝꯁꯤꯡ, ꯔꯥꯁꯀꯤ ꯑꯃꯗꯤ ꯅꯤꯄꯥ ꯄꯂꯥꯒꯤ ꯄꯣꯠꯆꯪ, ꯁꯨꯃꯥꯏꯅ ꯔꯥꯁꯀꯤ ꯃꯔꯝ ꯃꯌꯥꯝ ꯑꯃ ꯏꯕꯗ ꯇꯨꯜꯁꯤ ꯗꯔꯀꯥꯔ ꯂꯩꯔꯛꯏ꯫ ꯑꯗꯨꯅ ꯇꯨꯜꯁꯤ ꯍꯦꯛꯄ ꯍꯥꯏꯁꯤ ꯍꯦꯛꯇ ꯌꯥꯕ꯭ꯔꯥ ꯌꯥꯗꯕ꯭ꯔꯥ? ꯑꯗꯩ ꯇꯨꯜꯁꯤ ꯍꯦꯛꯄ ꯃꯇꯝꯗ ꯀꯔꯝꯕ ꯃꯟꯇ꯭ꯔ ꯊꯤꯒꯗꯒꯦ ꯀꯥꯏꯅ ꯃꯟꯇ꯭ꯔꯒ ꯀꯣꯟꯅꯅ ꯑꯣꯖꯥꯅ ꯄꯨꯊꯣꯛꯄꯤꯔꯤꯕꯁꯦ, ꯑꯗꯒꯤ ꯃꯟꯖꯨꯔꯤ ꯍꯦꯛꯄꯒꯤ ꯇꯨꯜꯁꯤ ꯈꯨꯔꯨꯝꯅꯕ ꯃꯟꯇ꯭ꯔ ꯀꯥꯏꯕ ꯇꯣꯉꯥꯟ ꯇꯣꯉꯥꯟꯕ ꯃꯌꯥꯝ ꯑꯃ ꯁꯨꯃꯥꯏꯅ ꯇꯧꯗꯅ ꯏꯕꯤꯕꯁꯤ ꯃꯔꯨ ꯑꯣꯏꯅ ꯍꯤꯔꯝ ꯑꯁꯤꯗ ꯈꯪꯖ ꯐꯥꯠꯇ꯭ꯔꯤꯕ, ꯈꯪꯖꯗ꯭ꯔꯤꯕ ꯑꯅꯧꯕ ꯖꯦꯅꯦꯔꯦꯁꯟꯒꯤꯗꯃꯛꯇꯗꯤ ꯌꯥꯝꯅ ꯃꯔꯨ ꯑꯣꯏꯕ ꯂꯥꯏꯔꯤꯛ ꯑꯃ ꯁꯣꯏꯗꯅ ꯑꯣꯏꯔꯅꯤ ꯍꯥꯏꯕ ꯋꯥꯐꯝ ꯇꯧꯏ꯫ ꯑꯗꯨꯒ ꯃꯤꯑꯣꯏꯕ ꯍꯥꯏꯁꯤꯗꯤ ꯅꯤꯡꯊꯧꯗꯁꯨ ꯃꯩꯇꯥꯟ ꯋꯥꯠꯂꯦꯅ ꯑꯣꯖꯥꯒꯤ ꯒꯨꯔꯨ ꯑꯍꯨꯝ ꯁꯤꯗꯩꯗ ꯊꯝꯕꯤꯔꯤꯕꯁꯤꯗ ꯒꯨꯔꯨ ꯑꯃꯒꯤ ꯃꯇꯥꯡꯗꯗꯤ ꯌꯥꯝ ꯀꯨꯞꯅ ꯏꯕꯤꯔꯦ ꯑꯣꯖꯥꯅ꯫ ꯒꯨꯔꯨ ꯑꯅꯤ ꯆꯤꯊꯕꯁꯦ, ꯒꯨꯔꯨ ꯑꯇꯣꯝꯕ, ꯑꯣꯖꯥ ꯒꯨꯔꯨ ꯑꯃꯨꯗꯣꯟꯒꯤꯗꯤ ꯌꯥꯝ ꯐꯖꯅ ꯏꯕꯤꯔꯦ ꯑꯣꯖꯥꯅ, ꯁꯨꯒꯥꯏꯅ ꯑꯇꯣꯞꯄ ꯂꯥꯏꯔꯤꯛ ꯑꯃ ꯔꯤꯐꯔ ꯇꯧꯗ꯭ꯔꯒꯁꯨ꯫ ꯑꯗꯨꯒ ꯒꯨꯔꯨ ꯃꯩꯁꯅꯥꯝ ꯑꯃꯨꯕꯤ, ꯑꯗꯨ ꯒꯨꯔꯨ ꯍꯥꯎꯕꯝ ꯑꯇꯣꯝꯕ, ꯑꯅꯤꯁꯤꯝꯇꯪꯒ ꯍꯥꯞꯆꯤꯜꯂꯒꯗꯤ, ꯑꯅꯤꯁꯤ ꯏꯕ ꯑꯇꯣꯞꯄ ꯂꯥꯏꯔꯤꯛꯁꯨ ꯂꯩꯗꯤ ꯂꯩꯔꯝꯒꯅꯤ, ꯂꯩꯁꯨ ꯂꯩꯌꯦꯅ ꯇꯥꯖꯩ꯫ ꯕꯠ ꯂꯥꯏꯔꯤꯛꯁꯤ ꯄꯥꯝ ꯄꯥꯅ ꯑꯩꯈꯣꯏꯅ ꯑꯇꯣꯞꯄ ꯂꯥꯏꯔꯤꯛ ꯑꯃ ꯗꯔꯀꯥꯔ ꯂꯩꯍꯟꯗꯕ ꯍꯥꯏꯗꯣ ꯃꯗꯨꯃ ꯑꯣꯏꯒꯅꯤ ꯍꯥꯏꯕꯁꯤꯃ ꯊꯝꯖꯔꯒ, ꯁꯤꯒꯨꯝꯕ ꯂꯥꯏꯔꯤꯛ ꯑꯃ ꯄꯨꯊꯣꯛꯄꯤꯔꯛꯇꯅ ꯑꯩꯅ ꯂꯥꯏꯔꯤꯛꯁꯤ ꯃꯇꯤꯛ ꯌꯥꯝ ꯆꯥꯗꯅ ꯂꯥꯏꯔꯤꯛꯁꯤꯒꯤ ꯄꯤꯁ ꯈꯔ, ꯁꯔꯨꯛ ꯈꯔ ꯑꯩꯅ ꯁꯚꯥꯗ ꯄꯥꯎꯗꯝꯖꯕ ꯐꯪꯖꯕ ꯑꯁꯤꯒꯤꯗꯃꯛꯇ ꯊꯃꯣꯏꯗ ꯅꯨꯡꯉꯥꯏꯕ ꯐꯥꯎꯖꯩ꯫ ꯑꯗꯨꯒ ꯑꯣꯖꯥ ꯏꯕꯣꯇꯣꯟꯕꯨ ꯍꯟꯅ ꯍꯟꯅ ꯊꯥꯒꯠꯆꯔꯤ꯫ ꯑꯗꯨ ꯅꯅꯥꯏ ꯑꯩꯅ ꯍꯪꯒꯠꯆꯕꯁꯤꯗ ꯀꯔꯤꯒꯨꯝꯕ ꯑꯁꯣꯏ ꯑꯔꯥꯟ, ꯑꯔꯥꯟ ꯑꯍꯣꯏ ꯌꯥꯔꯕꯁꯨ ꯇꯤꯟꯕꯤꯔꯤꯕ ꯄꯨꯝꯅꯃꯛꯅ ꯉꯥꯛꯄꯤꯒꯅꯤ ꯍꯥꯏꯕ ꯋꯥꯐꯝꯁꯤ ꯍꯪꯒꯠꯆꯔꯒ ꯄꯨꯝꯅꯃꯛꯄꯨ ꯑꯃꯨꯛ ꯍꯟꯅ ꯈꯨꯔꯨꯝꯖꯔꯤ꯫ ꯂꯥꯏꯔꯤꯛ ꯑꯁꯤꯒꯤ ꯃꯔꯤꯛ ꯆꯨꯝꯕ ꯃꯁꯛ ꯃꯤꯌꯥꯝꯗ ꯇꯥꯛꯄꯤꯔꯝꯕꯒꯤꯗꯃꯛꯇ ꯑꯣꯖꯥꯕꯨ ꯉꯝꯈꯩ ꯂꯩꯇꯅ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯃꯊꯪꯒꯤ ꯂꯥꯏꯔꯤꯛ ꯃꯁꯛ ꯇꯥꯛꯄꯤꯅꯕꯒꯤꯗꯃꯛꯇ ꯏꯀꯥꯏ ꯈꯨꯝꯅꯖꯔꯤꯕꯤ ꯗꯥꯛꯇꯔ ꯄꯨꯈ꯭ꯔꯝꯕꯝ ꯇꯦꯖꯄꯇꯤ ꯗꯦꯕꯤ, ꯐꯥꯎꯟꯗꯔ, ꯒꯨꯔꯨ ꯀꯣꯁꯃꯣꯄꯣꯂꯤꯇꯟ ꯀꯜꯆꯔꯦꯜ ꯏꯟꯁꯇꯤꯇ꯭ꯌꯨꯠ ꯑꯃꯗꯤ ꯑꯦꯅꯥꯎꯟꯁꯔ, ꯑꯣꯜ ꯏꯟꯗꯤꯌꯥ ꯔꯦꯗꯤꯑꯣ ꯏꯝꯐꯥꯜꯕꯨ ꯅꯣꯂꯨꯛꯅ ꯀꯧꯁꯤꯟꯖꯔꯤ꯫ ꯉꯁꯤꯒꯤ ꯂꯥꯏꯔꯤꯛ ꯑꯁꯤꯕꯨ ꯏꯕꯤꯔꯤꯕ ꯑꯣꯖꯥꯅ ꯂꯦꯛꯌꯥꯟ ꯈꯨꯗꯣꯜ ꯑꯃꯇꯪ ꯇꯝꯕꯤꯅꯕ ꯅꯤꯡꯁꯤꯡꯖꯔꯤ꯫ ꯑꯍꯥꯟꯕꯃꯛꯇꯗ ꯖꯒꯥ ꯑꯁꯤꯕꯨ ꯀꯣꯟꯕꯤꯔꯤꯕ ꯏꯕꯨꯙꯧ ꯏꯕꯦꯟꯗꯧꯕꯨ ꯑꯩꯍꯥꯛꯅ ꯈꯨꯔꯨꯝꯖꯔꯤ꯫ ꯂꯣꯏꯅ ꯂꯣꯏꯅꯅ ꯉꯁꯤꯒꯤ ꯊꯧꯔꯝ ꯑꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯑꯣꯖꯥ ꯃꯤꯡ ꯑꯣꯏꯅ ꯄꯟꯖꯔꯕꯗ ꯏꯀꯥꯏ ꯈꯨꯝꯅꯕꯗ ꯃꯇꯤꯛ ꯆꯥꯔꯕ ꯂꯣꯡꯖꯝ ꯖꯣꯏꯆꯟꯗ꯭ꯔ ꯁꯤꯡ, ꯚꯥꯏꯁ ꯆꯤꯌꯔꯃꯦꯟ, ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤꯕꯨ ꯑꯍꯥꯟꯕꯗ ꯑꯩꯅ ꯈꯨꯔꯨꯝꯖꯔꯤ꯫ ꯉꯁꯤꯒꯤ ꯊꯧꯔꯝ ꯑꯁꯤꯒꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕꯤ ꯏꯃꯥ ꯏꯕꯦꯝꯃ ꯃꯤꯡ ꯑꯣꯏꯅ ꯄꯟꯖꯔꯕꯗ ꯏꯀꯥꯏ ꯈꯨꯝꯅꯕꯗ ꯃꯇꯤꯛ ꯆꯥꯔꯕꯤ ꯒꯨꯔꯨ ꯂꯥꯏꯄꯨꯕꯝ ꯕꯤꯅꯣꯗ ꯗꯦꯕꯤ, ꯁꯪꯒꯤꯠ ꯅꯥꯇꯛ ꯑꯦꯀꯥꯗꯃꯤ ꯑꯦꯋꯥꯔꯗꯤꯕꯨꯁꯨ ꯑꯩꯍꯥꯛꯅ ꯈꯨꯔꯨꯝꯖꯔꯤ꯫ ꯂꯣꯏꯅ ꯂꯣꯏꯅꯅ ꯉꯁꯤꯒꯤ ꯊꯧꯔꯝ ꯑꯁꯤꯒꯤ ꯄ꯭ꯔꯁꯤꯗꯦꯟꯒꯤ ꯐꯝꯐꯝ ꯂꯥꯡꯗ ꯂꯦꯡꯁꯤꯟꯕꯤꯔꯤꯕ ꯑꯩꯒꯤꯗꯤ ꯍꯦꯛ ꯄꯣꯛꯃꯤꯟꯅꯖꯕ ꯇꯥꯃꯣꯅꯤ, ꯏꯀꯥꯏ ꯈꯨꯝꯅꯕꯗ ꯃꯇꯤꯛ ꯆꯥꯔꯕ ꯄꯨꯈ꯭ꯔꯝꯕꯝ ꯕꯤꯂꯥꯁ ꯁꯤꯡ, ꯗꯤꯔꯦꯛꯇꯔ, ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤꯕꯨꯁꯨ ꯑꯩꯍꯥꯛꯅ ꯈꯨꯔꯨꯝꯖꯔꯤ꯫ ꯂꯣꯏꯅ ꯂꯣꯏꯅꯅ ꯉꯁꯤꯒꯤ ꯂꯦꯡꯕꯤꯔꯛꯂꯤꯕ ꯈ꯭ꯋꯥꯏ ꯄꯨꯝꯅꯃꯛꯄꯨ ꯑꯍꯥꯟꯕꯃꯛꯇꯗ ꯑꯩꯍꯥꯛꯅ ꯈꯨꯔꯨꯝꯖꯔꯤ꯫ ꯉꯁꯤꯒꯤ ꯌꯥꯝꯅ ꯅꯨꯡꯉꯥꯏꯕ ꯅꯨꯃꯤꯠ ꯍꯥꯏꯖꯕ ꯇꯥꯔꯦ꯫ ꯑꯣꯖꯥꯅ ꯃꯃꯥꯡꯗ ꯐꯣꯡꯈꯤꯕ ꯂꯥꯏꯔꯤꯛ ꯃꯌꯥꯝꯗꯒꯤ ꯊꯣꯏꯗꯣꯛ ꯍꯦꯟꯗꯣꯛꯅ ꯑꯗꯨꯛꯀꯤ ꯃꯇꯤꯛ ꯃꯒꯨꯟ ꯍꯥꯞꯄꯤꯔꯕ ꯂꯥꯏꯔꯤꯛ ꯑꯃ ꯉꯁꯤ ꯃꯅꯤꯄꯨꯔꯤ ꯁꯪꯁꯀ꯭ꯔꯤꯇꯤꯒꯤ ꯈꯣꯝꯖꯤꯟꯕ ꯋꯥꯔꯦꯡ ꯍꯥꯏꯕ ꯂꯥꯏꯔꯤꯛ ꯑꯁꯤꯃꯒ ꯕꯁꯟꯇ ꯔꯥꯁ ꯑꯃꯁꯨꯡ ꯅꯤꯇ꯭ꯌ ꯔꯥꯁ ꯍꯥꯏꯔꯤꯕ ꯂꯥꯏꯔꯤꯛ ꯑꯅꯤꯁꯤ ꯐꯣꯡꯕ ꯅꯨꯃꯤꯠꯀꯤ ꯊꯧꯔꯝ ꯑꯁꯤꯗ ꯂꯥꯏꯔꯤꯛ ꯃꯁꯛ ꯇꯥꯛꯄꯤꯅꯕ ꯑꯣꯖꯥꯅ ꯍꯥꯏꯕꯤꯕꯅꯤ꯫ ꯑꯗꯨꯕꯨ ꯑꯩꯍꯥꯛꯇꯤ ꯌꯥꯝ ꯀꯥ ꯍꯦꯟꯅ, ꯑꯣꯖꯥ, ꯑꯩꯗꯤ ꯍꯩꯕꯁꯨ ꯅꯠꯆꯗꯦ, ꯁꯨꯝ ꯇꯝꯖꯔꯛꯄꯗꯅꯦꯅ ꯍꯥꯏꯕꯗ ꯑꯣꯖꯥꯅ ꯏꯃꯥꯏ ꯃꯃꯤꯠꯇ ꯑꯩꯁꯦ ꯑꯗꯨꯝ ꯎꯔ ꯂꯩꯔꯦ ꯔꯥꯁꯀꯤ ꯃꯇꯥꯡꯁꯦ ꯍꯥꯏꯗꯅ ꯇꯧꯕꯗꯒꯤ ꯑꯣꯖꯥꯒꯤ ꯌꯥꯊꯪ ꯏꯟꯖꯕ ꯍꯥꯏꯖꯕ ꯇꯥꯔꯦ꯫ ꯁꯣꯏꯈꯤꯕ ꯂꯥꯟꯈꯤꯕ ꯌꯥꯎꯔꯕꯁꯨ ꯂꯦꯡꯕꯤꯔꯛꯂꯤꯕ ꯈ꯭ꯋꯥꯏ ꯄꯨꯝꯅꯃꯛꯅ ꯉꯥꯛꯄꯤꯅꯕꯁꯨ ꯑꯩꯅ ꯑꯍꯥꯟꯕꯗ ꯍꯥꯏꯖꯔꯤ꯫ ꯉꯁꯤꯒꯤ ꯑꯣꯖꯥꯒꯤ ꯂꯥꯏꯔꯤꯛꯁꯤ ꯍꯦꯛ ꯃꯅꯤꯄꯨꯔꯤ ꯁꯪꯁꯀ꯭ꯔꯤꯇꯤꯒꯤ ꯈꯣꯝꯖꯤꯟꯕ ꯋꯥꯍꯩ ꯑꯁꯤ ꯇꯥꯕꯗ ꯑꯩꯉꯣꯟꯗ ꯑꯗꯨꯝ ꯍꯦꯛ ꯄꯥꯅꯤꯡꯕ, ꯈꯪꯅꯤꯡꯕ ꯑꯃꯗꯤ ꯄꯣꯛꯑꯦ ꯑꯍꯥꯟꯕꯗ꯫ ꯑꯗꯨꯒ ꯑꯣꯖꯥꯒꯤ ꯂꯥꯏꯔꯤꯛꯁꯤ ꯑꯍꯥꯟꯕꯗ ꯑꯩꯅ ꯍꯥꯏꯖꯅꯤꯡꯕꯁꯦ, ꯁꯪꯁꯀ꯭ꯔꯤꯇꯤꯒꯤ ꯈꯣꯝꯖꯤꯟꯕ ꯍꯥꯏꯕꯁꯤꯗꯩꯁꯤꯗ ꯑꯩꯈꯣꯏꯒꯤ ꯁꯃꯥꯖꯇ ꯂꯩꯔꯤꯕ ꯃꯤꯑꯣꯏꯁꯤꯡ, ꯍꯧꯒꯠꯂꯛꯂꯤꯕ ꯅꯍꯥꯁꯤꯡ, ꯑꯗꯨꯒ ꯁꯥꯇ꯭ꯔ ꯁꯥꯇ꯭ꯔꯤꯁꯤꯡ, ꯗꯥꯟꯁ ꯑꯦꯀꯥꯗꯃꯤꯗ ꯇꯝꯃꯤꯕ ꯑꯉꯥꯡꯁꯤꯡꯁꯤꯗꯤ ꯑꯃꯔꯣꯝꯗ ꯂꯥꯏꯕꯛꯄꯨ ꯌꯥꯝꯅ ꯐꯔꯕꯅꯤ꯫ ꯃꯌꯦꯛ ꯁꯦꯡꯅ ꯁꯤꯒꯤ ꯐꯣꯝꯁꯦ ꯆꯨꯝꯅ ꯑꯗꯨꯝ ꯆꯠꯈ꯭ꯔꯗꯕꯅꯤ꯫ ꯑꯗꯨꯒ ꯑꯣꯖꯥꯁꯤꯡꯅ ꯍꯥꯏꯕꯤꯔꯝꯕ ꯑꯃꯈꯛ ꯂꯩꯖꯩ, ꯍꯥꯏꯗꯤ ꯑꯩꯈꯣꯏꯅ ꯇꯥꯖꯍꯧꯕꯗ, ꯂꯩ ꯍꯦꯛꯄꯗꯤ ꯌꯥꯝ ꯂꯥꯏ, ꯂꯩ ꯈꯨꯟꯕꯗꯤ ꯂꯨꯏ ꯍꯥꯏ꯫ ꯂꯩ ꯍꯦꯛꯄ ꯂꯥꯏꯕꯗꯤ ꯀꯩꯒꯤꯅꯣ ꯍꯥꯏꯔꯀꯥꯟꯗ, ꯑꯩꯒꯤ ꯋꯥꯈꯜꯂꯣꯟꯗ ꯂꯩꯗꯨꯗꯤ ꯐꯖ ꯐꯖꯕꯗꯣ ꯈꯜꯂꯒ, ꯈꯔ ꯈꯨꯏꯊꯕꯗꯣ ꯑꯗꯨꯝ ꯊꯅꯝꯃꯒ, ꯂꯩꯗꯣ ꯐꯖꯕꯗꯣ ꯍꯦꯛꯑꯒ ꯑꯩꯅ ꯑꯗꯨꯝ ꯄꯣꯔꯛꯑꯒ ꯍꯣꯔꯦꯟ ꯂꯩ ꯄꯔꯦꯡ ꯂꯦꯡꯕ ꯌꯥꯏꯑꯕ꯫ ꯂꯩꯗꯣ ꯈꯨꯜꯂꯒ ꯍꯦꯛꯀꯗꯧꯕ ꯒꯣꯀꯨꯜꯒꯨꯝꯕ, ꯁꯤꯡꯍꯥꯔꯩꯒꯨꯝꯕ ꯂꯩꯁꯤꯗꯤ ꯈꯨꯜꯂꯒ ꯑꯩꯈꯣꯏꯅ ꯍꯣꯔꯦꯟ ꯈꯨꯟꯒꯠꯂꯒ ꯐꯖꯕ ꯂꯩ ꯄꯔꯦꯡ ꯑꯃ ꯁꯦꯝꯗꯣꯏꯅꯦꯕ꯫ ꯑꯗꯨ ꯄꯨꯔꯛꯏꯕ ꯂꯩꯁꯤꯡꯗꯨ ꯐꯖꯕ ꯑꯃ ꯁꯦꯝꯕ ꯍꯥꯏꯕꯁꯤꯁꯨ ꯑꯥꯔꯠ ꯑꯃꯅꯦꯕ, ꯁꯤꯁꯨ ꯀꯂꯥ ꯃꯈꯜ ꯑꯃꯅꯦꯕ꯫ ꯑꯗꯣ ꯑꯣꯖꯥꯒꯤꯁꯤꯗꯤ ꯂꯩ ꯃꯌꯥꯝꯗꯨꯁꯨ ꯁꯦꯝꯖꯤꯟꯕꯤꯔꯕ, ꯂꯩꯗꯨꯁꯨ ꯐꯖ ꯐꯖꯕꯁꯨ ꯈꯟꯒꯠꯄꯤꯔꯕ, ꯑꯗꯨꯒ ꯂꯩ ꯄꯔꯦꯡꯗꯨꯗꯒꯤ ꯐꯖꯕ ꯂꯩ ꯄꯔꯦꯡ ꯑꯃ ꯁꯦꯝꯕꯤꯔꯒ ꯃꯨꯛꯇꯥ ꯄꯔꯦꯡ ꯍꯥꯏꯇꯥꯔꯦꯀꯣ, ꯃꯨꯛꯇꯥ ꯄꯔꯦꯡꯒꯨꯝꯕ ꯂꯩ ꯐꯖꯔꯕ ꯑꯣꯖꯥꯅ ꯃꯆꯪ ꯑꯣꯏꯅ ꯈꯟꯒꯠꯂꯒ ꯃꯨꯛꯇꯥ ꯄꯔꯦꯡ ꯑꯃ ꯁꯦꯝꯃꯒ ꯊꯝꯕꯤꯔꯝꯃꯕꯅꯤ ꯍꯥꯏꯕ ꯋꯥꯐꯝꯁꯦ ꯑꯍꯥꯟꯕꯗ ꯍꯥꯏꯖꯅꯤꯡꯉꯤ꯫ ꯃꯔꯝꯗꯤ ꯑꯣꯖꯥꯒꯤ ꯂꯥꯏꯔꯤꯛꯁꯤꯗ ꯌꯥꯎꯔꯤꯕ ꯃꯥꯒꯤ ꯃꯆꯜꯁꯤꯡꯁꯦ ꯑꯗꯨꯛꯀꯤ ꯃꯇꯤꯛ ꯑꯩꯈꯣꯏꯅ ꯊꯦꯡꯅꯖꯔꯛꯄꯗ ꯍꯥꯏꯖꯕ ꯇꯥꯔꯦ, ꯑꯗꯨꯛꯀꯤ ꯃꯇꯤꯛ ꯐꯖꯕ ꯃꯌꯥꯝ ꯌꯥꯎꯏ꯫ ꯊꯥꯏꯅ ꯑꯣꯖꯥ ꯒꯨꯂꯥꯄꯤꯒꯤ ꯏꯁꯩ ꯑꯣꯏꯔꯝꯒꯅꯤꯗꯤ ꯈꯟꯖꯩ, "ꯎꯔꯣꯛ ꯄꯔꯦꯡ ꯄꯥꯏꯕ ꯅꯠꯇꯦ, ꯃꯨꯛꯇꯥ ꯄꯔꯦꯡ ꯄꯥꯏꯕꯅꯦꯅ" ꯌꯥꯝ ꯇꯣꯏꯅ ꯑꯩꯈꯣꯏꯅ ꯑꯉꯥꯡ ꯑꯣꯏꯔꯤꯉꯩꯗ ꯑꯩꯈꯣꯏ ꯇꯥꯃꯣ ꯍꯣꯏꯅ ꯑꯣꯖꯥ ꯂꯥꯛꯄꯇꯤꯗ ꯏꯁꯩ ꯁꯛꯎꯔꯒ ꯍꯜꯂꯛꯄꯗ ꯁꯨꯝ ꯉꯪꯕꯁꯦ ꯇꯥꯏ꯫ ꯃꯇꯝꯗꯨꯗꯗꯤ ꯋꯥꯈꯜꯁꯦ ꯈꯜꯂꯨꯗꯦ, ꯀꯃꯥꯏꯅ ꯎꯔꯣꯛꯁꯦ ꯄꯥꯏꯔꯒ ꯃꯨꯛꯇꯥ ꯄꯔꯦꯡ ꯑꯣꯏꯔꯤꯖꯥꯠꯅꯣ ꯈꯜꯂꯝꯃꯤ꯫ ꯑꯗꯣ ꯑꯣꯖꯥꯒꯤ ꯂꯥꯏꯔꯤꯛꯁꯦ ꯄꯥꯔꯨꯔꯀꯥꯟꯗ ꯊꯃꯣꯏꯗ ꯑꯃ ꯐꯥꯎꯋꯦꯕꯀꯣ, ꯑꯣ, ꯑꯣꯖꯥꯅ ꯂꯧꯈꯠꯄꯤꯔꯤꯕ ꯃꯆꯪꯁꯤꯡꯁꯦ ꯑꯗꯨꯛꯀꯤ ꯃꯇꯤꯛ ꯐꯖꯕ ꯃꯆꯪꯁꯤꯡꯅꯤ ꯍꯥꯏꯅ ꯑꯩ ꯂꯧꯖꯒꯦ꯫ ꯑꯗꯨꯒ ꯍꯤꯔꯝꯁꯤ ꯑꯣꯖꯥ, ꯏꯀꯥꯏ ꯈꯨꯝꯅꯖꯔꯕ ꯑꯣꯖꯥ, ꯑꯩꯈꯣꯏꯒꯤ ꯃꯤꯡ ꯑꯣꯏꯅ ꯄꯟꯖꯔꯕꯗ ꯑꯣꯖꯥ ꯂꯣꯏꯇꯣꯡꯕꯝ ꯕ꯭ꯔꯖꯃꯣꯍꯟ, ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗꯤꯅ ꯃꯔꯤꯛ ꯆꯨꯝꯅ ꯇꯝꯕꯤꯈ꯭ꯔꯦ꯫ ꯁꯤꯒꯤ ꯂꯦꯝꯍꯧꯔꯤꯕ ꯃꯃꯥꯡꯒꯤ ꯁꯔꯨꯛꯁꯤꯡꯁꯤ ꯑꯩꯍꯥꯛ ꯇꯦꯟꯇꯛ ꯇꯦꯟꯇꯛꯅ ꯂꯧꯈꯠꯆꯔꯛꯀꯦ꯫ ꯑꯍꯥꯟꯕꯗ ꯁ꯭ꯔꯤ ꯒꯣꯕꯤꯟꯗ ꯔꯥꯁ ꯑꯃꯁꯨꯡ ꯑꯇꯩ ꯃꯨꯔꯇꯤꯁꯤꯡ ꯍꯥꯏꯕ, ꯁ꯭ꯔꯤ ꯒꯣꯕꯤꯟꯗ ꯔꯥꯁ ꯑꯃꯁꯨꯡ ꯑꯇꯩ ꯃꯨꯔꯇꯤꯁꯤꯡꯁꯤꯒꯤ ꯇꯦꯟꯇꯛꯄ, ꯃꯅꯤꯄꯨꯔꯤꯒꯤ ꯀꯥꯏꯅ ꯆꯤꯡꯗꯒꯤ ꯄꯨꯔꯛꯄ ꯊꯩꯕꯣꯡ ꯃꯎꯅ ꯁ꯭ꯔꯤ ꯒꯣꯕꯤꯟꯗꯒꯤ ꯃꯨꯔꯇꯤ ꯂꯤꯡꯈꯠꯄꯒ ꯂꯣꯏꯅꯅ ꯑꯈꯟꯅꯅ ꯃꯨꯔꯇꯤ ꯇꯔꯨꯛ ꯑꯃꯒ ꯂꯤꯡꯈꯠꯇꯨꯅ ꯄꯨꯟꯅ ꯃꯨꯔꯇꯤ ꯇꯔꯦꯠ ꯅꯤꯄꯣꯟ ꯇꯧꯕꯤꯈꯤꯕꯒꯤ ꯋꯥꯔꯤꯁꯤ ꯃꯤꯄꯨꯝ ꯈꯨꯗꯤꯡꯃꯛꯅ ꯑꯗꯨꯃꯛ ꯈꯪꯅꯔꯕ ꯋꯥꯐꯝꯅꯤ꯫ ꯃꯗꯨꯗꯤ ꯀꯥꯏꯅ ꯆꯤꯡꯗꯒꯤ ꯊꯩꯕꯣꯡ ꯑꯗꯨ ꯐꯨꯛꯇꯨꯅ ꯄꯨꯔꯛꯂꯒ ꯂꯪꯊꯕꯥꯜ ꯀꯣꯅꯨꯡꯗ ꯁ꯭ꯔꯤ ꯒꯣꯕꯤꯟꯗꯒꯤ ꯃꯨꯔꯇꯤ ꯑꯣꯏꯅ ꯂꯤꯡꯈꯠꯄꯤꯈꯤꯕꯅꯤ꯫ ꯃꯨꯔꯇꯤꯁꯤ ꯑꯍꯥꯟꯕ ꯄꯥꯟꯗꯝ ꯂꯧꯗꯨꯅ ꯅꯤꯔꯄꯣꯟ ꯇꯧꯕꯕꯨ ꯅꯤꯡꯊꯦꯝ ꯖꯣꯏ ꯁꯤꯡꯍꯅ ꯇꯦꯈꯥꯎꯗ ꯎꯖꯈꯤꯕ ꯏꯕꯨꯡꯉꯣꯒꯤ ꯃꯨꯔꯇꯤꯗꯨꯒ ꯈꯦꯠꯅꯔꯦ ꯍꯥꯏꯗꯨꯅ ꯑꯅꯤꯁꯨꯕ ꯊꯩꯕꯣꯡꯒꯤ ꯁꯔꯨꯛꯇꯨ ꯑꯃꯨꯛ ꯍꯟꯅ ꯁ꯭ꯔꯤ ꯁ꯭ꯔꯤ ꯒꯣꯕꯤꯟꯗꯒꯤ ꯅꯤꯔꯄꯣꯟ ꯇꯧꯈꯤ ꯍꯥꯏꯗꯨꯅ ꯏꯕꯤ ꯑꯣꯖꯥꯅ꯫ ꯊꯩꯕꯣꯡꯗꯨꯒꯤ ꯑꯍꯨꯝꯁꯨꯕ ꯁꯔꯨꯛꯇꯒꯤ ꯁ꯭ꯔꯤ ꯅꯤꯇꯥꯏꯅꯟꯗ, ꯃꯔꯤꯁꯨꯕ ꯁꯔꯨꯛꯇꯒꯤꯅ ꯁ꯭ꯔꯤ ꯒꯣꯄꯤꯅꯥꯊ, ꯃꯉꯥꯁꯨꯕ ꯁꯔꯨꯛꯇꯒꯤꯅ ꯁ꯭ꯔꯤ ꯑꯕꯗꯩꯇ ꯄ꯭ꯔꯚꯨ, ꯇꯔꯨꯛꯁꯨꯕ ꯁꯔꯨꯛꯇꯒꯤꯅ ꯁ꯭ꯔꯤ ꯁ꯭ꯔꯤ ꯕꯪꯁꯤꯕꯗꯅ ꯂꯥꯕꯅ꯭ꯌ ꯆꯟꯗ꯭ꯔ ꯎꯔꯤꯄꯣꯛꯇ ꯍꯧꯖꯤꯛ ꯍꯧꯖꯤꯛ ꯂꯩꯔꯤꯕꯁꯤꯅꯤ꯫ ꯑꯗꯨꯒ ꯑꯩꯈꯣꯏꯒꯤ ꯁ꯭ꯔꯤ ꯁ꯭ꯔꯤ ꯒꯣꯕꯤꯟꯗꯅ ꯇꯥꯛꯄꯤꯗꯨꯅ ꯊꯩꯕꯣꯡ ꯑꯁꯤ ꯃꯥꯒꯤ ꯍꯥꯏꯔꯤꯕ ꯖꯒꯥꯁꯤꯡ ꯑꯁꯤꯗꯒꯤ ꯁꯤꯖ ꯂꯥꯏꯑꯣꯏꯕꯤ ꯚꯤꯃꯥꯕꯇꯤꯅ ꯇꯥꯛꯄꯤꯕꯗꯒꯤ ꯑꯃꯨꯛ ꯂꯨꯝꯐꯨ ꯍꯥꯏꯇꯥꯔꯦꯀꯣ, ꯂꯨꯝꯐꯨ ꯃꯔꯨꯁꯤꯅ ꯁ꯭ꯔꯤ ꯁ꯭ꯔꯤ ꯑꯅꯨꯄ꯭ꯔꯚꯨꯒꯤ ꯃꯨꯔꯇꯤ ꯑꯣꯏꯅ ꯂꯤꯡꯈꯠꯄꯤ ꯍꯥꯏꯗꯨꯅ ꯑꯣꯖꯥꯁꯤꯅ ꯃꯌꯦꯛ ꯁꯦꯡꯅ ꯄꯜꯂꯤ꯫ ꯃꯔꯝꯗꯤ ꯁꯤꯗꯩꯁꯤꯗ ꯑꯩꯈꯣꯏꯒꯤ ꯖꯒꯥ ꯂꯩꯔꯤꯕꯁꯤꯡꯁꯦ ꯀꯔꯝꯕ ꯃꯇꯝꯗ ꯀꯃꯥꯏꯅ ꯀꯗꯥꯏꯗꯒꯤ ꯂꯧꯔꯒ ꯂꯥꯏꯁꯤꯡꯁꯦ ꯁꯥꯕꯤꯈꯤꯕꯅꯣ ꯍꯥꯏꯕ ꯈꯪꯗꯕ ꯑꯁꯨꯝ ꯃꯤꯑꯣꯏ ꯈꯔꯁꯨ ꯑꯗꯨꯃꯛ ꯊꯦꯡꯅꯩ ꯍꯥꯏꯖꯕ ꯇꯥꯔꯦ꯫ ꯀꯔꯤꯒꯨꯝꯕ ꯀꯥꯟꯗ ꯔꯥꯁꯀꯤ ꯑꯩꯈꯣꯏꯒꯤ ꯁ꯭ꯔꯤ ꯁ꯭ꯔꯤ ꯒꯣꯕꯤꯟꯗꯒꯤ ꯂꯦꯡꯁꯜꯂꯤꯕ ꯂꯥꯏꯁꯤꯡꯁꯦ ꯀꯃꯥꯏꯅ ꯍꯧꯔꯛꯈꯤꯕꯅꯣ, ꯀꯔꯝꯕ ꯅꯤꯡꯊꯧꯗꯒꯤ ꯑꯣꯏꯅ ꯂꯦꯡꯁꯤꯟꯕꯤꯈꯤꯕꯅꯣ ꯍꯥꯏꯕꯅꯆꯤꯡꯕꯁꯤ ꯈꯪꯗꯕ ꯃꯤꯑꯣꯏ ꯈꯔ, ꯍꯥꯏꯕꯗꯤ ꯖꯒꯣꯏ ꯑꯥꯔꯠꯀꯤ ꯃꯔꯛꯇ ꯆꯪꯉꯨꯗꯕ ꯃꯤꯑꯣꯏꯁꯤꯡꯗꯤ ꯑꯗꯨꯝ ꯗꯥꯎꯠ ꯂꯩꯔꯝꯒꯅꯤ ꯍꯥꯏꯅ ꯈꯟꯖꯩ꯫ ꯑꯩꯈꯣꯏꯅ ꯌꯥꯝꯅ ꯀꯥ ꯍꯦꯟꯅ ꯈꯪꯉꯨꯕꯒꯤ ꯋꯥꯐꯝꯗꯤ ꯅꯠꯆꯗꯦ, ꯑꯗꯨꯕꯨ ꯑꯣꯖꯥꯒꯤ ꯂꯥꯏꯔꯤꯛꯁꯤꯡꯁꯤꯗꯁꯨ ꯍꯥꯏꯗꯤ ꯑꯗꯨꯛꯀꯤ ꯃꯇꯤꯛ ꯃꯌꯦꯛ ꯁꯦꯡꯅ ꯏꯕꯤꯔꯕꯅꯤꯅ, ꯃꯌꯦꯛ ꯁꯦꯡꯅ ꯏꯕꯤꯔꯕꯅꯤꯅ ꯁꯣꯏꯗꯅꯃꯛꯀꯤ ꯑꯩ ꯈꯪꯒꯅꯤꯅ ꯈꯟꯖꯩ꯫ ꯑꯗꯨꯒ ꯃꯨꯔꯇꯤꯁꯤꯡꯁꯦ ꯁꯥꯈꯤꯕ ꯈꯨꯠꯍꯩꯕꯁꯤꯡ ꯈꯔꯗꯪ ꯄꯟꯖꯔꯕꯗ, ꯁ꯭ꯔꯤ ꯁꯥꯄꯝ ꯂꯣꯈꯣꯟ ꯁꯤꯡ, ꯑꯉꯣꯝ ꯒꯣꯄꯤꯔꯥꯝ, ꯄꯥꯠꯆꯍꯟꯕ ꯑꯃꯁꯨꯡ ꯑꯇꯩ ꯀꯌꯥꯁꯨ ꯊꯧꯒꯜ ꯌꯥꯎꯈꯤ ꯍꯥꯏ꯫ ꯃꯗꯨꯒ ꯃꯅꯤꯄꯨꯔꯗ ꯕꯩꯁꯅꯣꯞ ꯙꯔꯃ ꯍꯧꯔꯛꯈꯤꯕꯁꯤ, ꯁꯤꯒꯤ ꯃꯇꯥꯡꯗꯁꯨ ꯑꯣꯖꯥꯅ ꯁꯝꯂꯞꯅ ꯇꯦꯟꯇꯛꯅꯗꯤ ꯑꯣꯏꯔꯒꯁꯨ ꯃꯌꯦꯛ ꯁꯦꯡꯅ ꯑꯗꯨꯃꯛ ꯏꯕꯤ꯫ ꯃꯩꯗꯤꯡꯉꯨ ꯈꯨꯟꯖꯥꯎꯕꯒꯤ ꯃꯇꯝ ꯏꯪ 1661ꯗꯒꯤꯅꯤ꯫ ꯁ꯭ꯔꯤ ꯒꯣꯕꯤꯟꯗꯒ ꯂꯣꯏꯅꯅ ꯁꯦꯕꯥ ꯆꯠꯈꯤꯕ ꯁ꯭ꯔꯤ ꯔꯥꯝꯀ꯭ꯔꯤꯁꯅ ꯑꯃꯁꯨꯡ ꯁ꯭ꯔꯤ ꯖꯒꯅꯥꯊ, ꯕꯂꯚꯗ꯭ꯔ ꯑꯃꯗꯤ ꯃꯆꯟ ꯏꯕꯦꯝꯃ ꯁꯨꯚꯗ꯭ꯔꯥꯒꯤ ꯃꯨꯔꯇꯤ ꯑꯁꯤ ꯅꯤꯔꯄꯣꯟ ꯇꯧꯕꯤꯔꯝꯕꯁꯨ ꯃꯩꯗꯤꯡꯉꯨ ꯒꯝꯚꯤꯔ ꯁꯤꯡꯍꯒꯤ ꯃꯇꯝꯗꯅꯤ ꯍꯥꯏꯕꯁꯦ꯫ ꯒꯝꯚꯤꯔ ꯁꯤꯡꯍ ꯃꯇꯝꯗ ꯑꯩꯈꯣꯏꯁꯦ ꯖꯒꯣꯏ ꯏꯁꯩꯒꯤꯗꯤ ꯑꯌꯥꯝꯕ ꯚꯩꯒ꯭ꯔꯆꯟꯗ꯭ꯔ ꯃꯍꯥꯔꯥꯖꯀꯤꯁꯦ ꯂꯥꯏꯔꯤꯛ ꯑꯌꯥꯝꯕꯗ ꯌꯥꯎꯋꯦ꯫ ꯑꯗꯨꯒ ꯉꯁꯥꯏꯒꯤ ꯑꯩꯈꯣꯏ ꯁ꯭ꯔꯤ ꯖꯒꯅꯥꯊ, ꯕꯂꯚꯗ꯭ꯔ, ꯃꯆꯤꯟ ꯃꯅꯥꯎ ꯁꯨꯚꯗ꯭ꯔꯥꯒꯤ ꯂꯥꯏꯔꯤꯛ, ꯍꯥꯏꯗꯤ ꯀꯔꯝꯕ ꯅꯤꯡꯊꯧꯒꯤ ꯍꯥꯛꯇꯛꯇꯅꯣ ꯍꯥꯏꯕꯁꯤ ꯀꯔꯤꯒꯨꯝꯕ ꯀꯥꯟꯗ ꯑꯩꯈꯣꯏꯁꯨ ꯑꯗꯨꯝ ꯗꯥꯎꯠ ꯂꯥꯛꯑꯦ꯫ ꯑꯗꯣ ꯑꯣꯖꯥꯒꯤ ꯂꯥꯏꯔꯤꯛꯁꯤꯗ ꯌꯥꯎꯔꯕꯅꯤꯅ ꯀꯥꯡꯒꯤ ꯃꯇꯝꯗ ꯀꯩꯒꯨꯝꯕ ꯑꯩꯈꯣꯏꯅ ꯁꯤꯅꯣꯞꯁꯤꯁ ꯑꯃ ꯏꯅꯤꯡꯕ ꯃꯇꯝꯗ ꯀꯥꯡꯁꯦ ꯀꯔꯤꯒꯤ ꯄꯥꯡꯊꯣꯛꯏꯅꯣ, ꯀꯔꯝꯕ ꯅꯤꯡꯊꯧꯒꯤ ꯍꯥꯛꯇꯛꯇꯒꯤ ꯄꯥꯡꯊꯣꯛꯏ ꯍꯥꯏꯅ ꯍꯧꯖꯤꯛꯇꯤ ꯆꯥꯎꯈꯠꯂꯕꯅꯤꯅ ꯍꯪꯅꯔꯛꯄꯁꯨ ꯑꯗꯨꯃꯛ ꯌꯥꯎꯋꯦꯕꯀꯣ꯫ ꯀꯥꯡꯁꯦ ꯇꯧꯏ, ꯀꯃꯥꯏꯅ ꯇꯧꯔꯤꯖꯥꯠꯅꯣ ꯀꯥꯏꯅ ꯑꯩꯈꯣꯏꯁꯨ ꯌꯥꯝꯅ ꯈꯪꯅꯤꯡꯉꯛꯄ ꯃꯇꯥꯡꯁꯨ ꯌꯥꯎꯋꯦ꯫ ꯑꯗꯣ ꯑꯣꯖꯥꯅ ꯇꯦꯟꯇꯛ ꯇꯦꯟꯇꯛꯅ ꯍꯥꯞꯄꯤꯔꯝꯕꯁꯦ ꯌꯥꯝ ꯅꯨꯡꯉꯥꯏꯖꯩꯅ ꯈꯜꯂꯤ, ꯃꯔꯝꯗꯤ ꯑꯩꯈꯣꯏꯅ ꯍꯤꯁꯇ꯭ꯔꯤ ꯊꯤꯔꯛꯄ ꯀꯥꯟꯗꯗꯤ ꯀꯔꯝꯕ ꯅꯤꯡꯊꯧꯒꯤ ꯍꯥꯛꯇꯛꯇ ꯏꯪ ꯁꯣꯛ ꯀꯌꯥꯗ ꯍꯥꯏꯕꯅꯆꯤꯡꯕꯁꯤꯡꯁꯦ ꯑꯗꯨꯝ ꯇꯥꯛꯄꯤ꯫ ꯑꯗꯨꯒ ꯁꯪꯀ꯭ꯔꯤꯇꯣꯟꯒꯤ ꯃꯇꯥꯡꯁꯦ ꯃꯇꯦꯛ ꯑꯃꯇꯪꯒꯁꯨ ꯑꯩ ꯄꯟꯖꯔꯝꯒꯦ꯫ ꯁꯪꯀ꯭ꯔꯤꯇꯣꯟꯒꯤ ꯃꯁꯛ ꯑꯁꯤ ꯅꯤꯡꯊꯧꯔꯣꯟꯁꯤꯡ ꯃꯊꯪ ꯃꯊꯪ ꯆꯥꯎꯈꯠꯂꯛꯄꯗꯒꯤ ꯚꯩꯒ꯭ꯔꯆꯟꯗ꯭ꯔ ꯃꯍꯥꯔꯥꯖꯀꯤ ꯃꯇꯝꯗꯗꯤ ꯃꯑꯣꯡ ꯃꯁꯛꯁꯦ ꯅꯤꯡꯊꯤꯅ ꯂꯦꯞꯆꯔꯕ ꯑꯃꯁꯨꯡ ꯅꯤꯡꯊꯤꯅ ꯆꯥꯎꯈꯠꯂꯕ ꯃꯇꯝ ꯑꯃꯁꯨ ꯑꯣꯏꯈꯤ꯫ ꯃꯩꯗꯤꯡꯉꯨ ꯚꯥꯔꯠ ꯁꯥꯏꯅ ꯄꯥꯟꯕ ꯃꯇꯝꯗ ꯃꯤ ꯁꯤꯔꯒ ꯁ꯭ꯔꯙꯥ ꯀꯔꯃꯅꯆꯤꯡꯕ ꯇꯧꯕꯁꯦ ꯁꯪꯀ꯭ꯔꯤꯇꯣꯟ ꯇꯧꯕ ꯍꯧꯔꯛꯂꯦ ꯍꯥꯏꯗꯨꯅ ꯇꯥꯛꯄꯤꯀꯣ꯫ ꯍꯥꯏꯗꯤ ꯃꯤ ꯂꯩꯈꯤꯗ꯭ꯔꯕ ꯃꯇꯨꯡꯗ ꯁꯪꯀ꯭ꯔꯤꯇꯣꯟ ꯌꯥꯎꯔꯛꯏꯁꯦ ꯀꯔꯤ ꯃꯔꯝꯒꯤꯅꯣ ꯍꯥꯏꯕꯅꯆꯤꯡꯕꯁꯦ ꯑꯣꯖꯥꯁꯦ ꯃꯈꯥꯗꯁꯨ ꯑꯗꯨꯝ ꯄꯟꯖꯔꯛꯀꯦ꯫ ꯆꯤꯡꯊꯥꯡꯈꯣꯡꯕ ꯃꯍꯥꯔꯥꯖꯅ ꯁ꯭ꯔꯤ ꯒꯣꯕꯤꯟꯗꯖꯤꯗ ꯖꯒꯣꯏ ꯀꯠꯅꯅꯕꯒꯤ ꯊꯧꯔꯥꯡ ꯑꯁꯤ ꯒꯨꯔꯨ ꯄꯔꯃꯥꯅꯟꯗ ꯊꯥꯀꯨꯔꯅ ꯃꯍꯥꯔꯥꯖꯇ ꯍꯥꯏꯖꯈꯤꯕꯅꯤ꯫ ꯃꯍꯥꯔꯥꯖꯇꯤ ꯒꯧꯔ ꯕꯩꯁꯅꯕ ꯑꯃ ꯑꯣꯏꯔꯦ, ꯑꯗꯨꯒꯤꯁꯨ ꯃꯊꯛꯇ ꯍꯧꯖꯤꯛ ꯀꯂꯤ ꯖꯨꯒꯅꯤꯅ ꯀꯂꯤ ꯖꯨꯒꯇꯗꯤ ꯅꯥꯝ ꯁꯪꯀ꯭ꯔꯤꯇꯟ ꯑꯊꯣꯏꯕ ꯌꯩꯒꯅꯤ ꯍꯥꯏꯕꯁꯦ ꯁꯥꯁꯇ꯭ꯔꯅ ꯍꯥꯏꯅꯔꯦ꯫ ꯁꯤꯗꯤ ꯃꯌꯥꯝꯅ ꯈꯪꯅꯔꯕ ꯑꯗꯨꯃꯛ ꯋꯥꯐꯝꯅꯤ꯫ ꯀꯂꯤ ꯖꯨꯒꯇ ꯁ꯭ꯔꯤ ꯁ꯭ꯔꯤ ꯒꯧꯔꯥꯡꯒ ꯏꯕꯨꯡꯉꯣ ꯏꯕꯦꯝꯃ ꯑꯅꯤꯒꯤ ꯄ꯭ꯔꯦꯝ ꯔꯁꯄꯨ ꯃꯄꯨꯡ ꯐꯥꯅ ꯐꯣꯡꯗꯣꯛꯇꯨꯅ ꯃꯅꯥꯏꯁꯤꯡꯅ ꯀꯂꯤꯒꯤ ꯄꯥꯞꯇꯒꯤ ꯂꯥꯟꯕꯤꯒꯦ ꯍꯥꯏꯅ ꯑꯕꯇꯥꯔ ꯇꯧꯔꯤꯕꯅꯤ ꯍꯥꯏꯕꯁꯨ ꯑꯣꯖꯥꯅ ꯏꯕꯤꯔꯦ꯫ ꯃꯔꯝ ꯑꯁꯤꯅ ꯒꯧꯔꯥꯡꯒꯅ ꯄꯦꯟꯕꯤꯅꯅꯕ ꯑꯃꯁꯨꯡ ꯀꯂꯤꯒꯤ ꯃꯍꯥꯖꯩꯒ ꯑꯣꯏꯔꯤꯕ ꯁꯪꯀ꯭ꯔꯤꯇꯣꯟꯁꯦ ꯍꯥꯟꯅ ꯀꯠꯂꯕ ꯃꯇꯨꯡꯗ ꯔꯥꯁ ꯀꯠꯄꯗꯤ ꯒꯧꯔ ꯕꯩꯁꯅꯕ ꯑꯩꯈꯣꯏꯒꯤ ꯑꯆꯨꯝꯕ ꯚꯛꯇ ꯂꯝꯕꯤ ꯑꯣꯏꯒꯅꯤ ꯍꯥꯏꯗꯅ ꯑꯣꯖꯥꯅ ꯏꯕꯤꯔꯤꯁꯤꯅ ꯑꯩꯈꯣꯏꯗ ꯌꯥꯝꯅ ꯂꯧꯁꯤꯡ ꯍꯥꯏꯖ ꯇꯥꯔꯦ꯫ ꯑꯩꯈꯣꯏꯅ ꯁꯪꯀ꯭ꯔꯤꯇꯣꯟ ꯇꯧꯕꯁꯦ ꯑꯗꯨꯛꯀꯤ ꯃꯇꯤꯛ ꯐꯩ꯫ ꯀꯔꯤꯒꯤ ꯁꯪꯀ꯭ꯔꯤꯇꯣꯟ ꯇꯧꯔꯤꯅꯣ? ꯌꯨꯅꯦꯁꯀꯣꯅ ꯁꯪꯀ꯭ꯔꯤꯇꯣꯟ ꯌꯥꯔꯤꯁꯦ ꯀꯔꯤꯒꯤꯅꯣꯅ ꯍꯥꯏꯔꯒ ꯑꯗꯨꯝ ꯃꯌꯥꯝꯁꯦ ꯌꯥꯅꯕꯗꯣ ꯀꯩ ꯃꯔꯝꯒꯤꯅꯣ ꯍꯥꯏꯕꯗꯤ ꯈꯟꯖꯜꯂꯨꯗꯕ ꯍꯥꯏꯇꯥꯔꯦ꯫ ꯁꯦ ꯁꯪꯀ꯭ꯔꯤꯇꯣꯟꯁꯦ ꯁꯝꯅ ꯍꯥꯏꯔꯕꯗ ꯍꯧꯖꯤꯛꯇꯤ ꯆꯥꯎꯈꯠꯂꯛꯄꯒꯤ ꯃꯇꯨꯡ ꯏꯟꯅ, ꯃꯐꯝ ꯂꯩꯇꯕꯒꯤ, ꯖꯒꯥ ꯂꯩꯇꯕꯒꯤ ꯃꯇꯨꯡ ꯏꯟꯅ, ꯃꯌꯥꯝꯁꯦ ꯆꯤꯟꯅꯕꯒꯤ ꯃꯇꯨꯡ ꯏꯟꯅ ꯂꯨꯍꯣꯡꯕꯗ ꯁꯪꯀ꯭ꯔꯤꯇꯣꯟꯁꯦ ꯈꯔ ꯃꯈꯩꯗꯤ ꯑꯗꯨꯃꯛ ꯁꯝꯃꯦ꯫ ꯏꯆꯥꯒꯤ ꯖꯩꯒ ꯇꯧꯕꯗ, ꯏꯆꯥꯒꯤ ꯂꯨꯍꯣꯡꯕꯗ ꯅꯥꯝ ꯁꯣꯟꯕꯁꯦ ꯌꯥꯝꯅ ꯁꯝꯖꯟꯅ ꯇꯧꯔꯤꯁꯤꯡꯁꯦ, ꯁꯤꯒꯤ ꯁꯪꯀ꯭ꯔꯤꯇꯣꯟ ꯑꯣꯏꯅ ꯇꯧꯔꯒꯗꯤ ꯁ꯭ꯔꯙꯥ ꯇꯧꯕ ꯃꯇꯝꯗꯁꯨ ꯏꯃꯨꯡꯗꯨꯕꯨ ꯑꯐꯕ ꯑꯋꯥ ꯑꯅꯥ ꯍꯟꯖꯟꯅ ꯇꯥꯗꯕ, ꯁꯪꯀ꯭ꯔꯤꯇꯣꯟꯁꯤ ꯌꯥꯎꯔꯤꯕ ꯃꯤꯑꯣꯏꯗꯨ ꯈꯛꯇ ꯅꯠꯇꯕ, ꯇꯥꯔꯤꯕ ꯃꯤꯑꯣꯏꯁꯤꯡꯁꯤꯁꯨ ꯑꯗꯨꯛꯀꯤ ꯃꯇꯤꯛ ꯅꯥꯝ ꯀꯤꯔꯇꯟꯁꯦ ꯇꯥꯕꯗ ꯑꯐꯕ ꯑꯣꯏ ꯍꯥꯏꯕꯅꯆꯤꯡꯕꯁꯦ ꯑꯣꯖꯥꯅ ꯃꯌꯦꯛ ꯁꯦꯡꯅ ꯇꯥꯛꯄꯤꯕꯁꯦ ꯑꯗꯨꯛꯀꯤ ꯃꯇꯤꯛ ꯐꯕꯅꯦꯅ ꯈꯟꯖꯩ꯫ ꯑꯗꯨꯒ ꯁ꯭ꯔꯤ ꯁ꯭ꯔꯤ ꯒꯣꯕꯤꯟꯗꯒꯤ ꯂꯥꯠꯈꯤꯕ ꯃꯐꯝꯁꯤꯡꯁꯦ, ꯁꯦꯕꯥꯁꯦ ꯃꯇꯝ ꯑꯃꯗꯗꯤ ꯅꯤꯡꯊꯧ ꯄꯥꯜꯂꯤꯉꯩ ꯃꯇꯝꯗꯗꯤ ꯂꯩꯕꯥꯛꯁꯦ ꯌꯥꯝꯅ ꯋꯥꯅꯕ, ꯏꯔꯥꯡ ꯂꯥꯟ ꯌꯥꯝ ꯇꯣꯏꯅ ꯊꯣꯛꯄꯅ ꯃꯔꯝ ꯑꯣꯏꯔꯒ ꯂꯥꯏꯁꯦ, ꯒꯣꯕꯤꯟꯗꯁꯦ ꯃꯐꯝ ꯑꯃꯃꯝꯗꯒꯤ ꯃꯐꯝ ꯑꯃꯗ ꯍꯣꯡ ꯍꯣꯡꯗꯨꯅ ꯄꯨꯕꯒꯤ ꯆꯠꯅꯕꯤꯁꯦ, ꯁꯦ ꯑꯣꯖꯥꯅ ꯉꯁꯥꯏꯒꯤ ꯑꯍꯥꯟꯕꯗ ꯑꯩꯈꯣꯏ ꯕꯤꯁꯅꯨꯄꯨꯔꯗ ꯂꯩ ꯍꯥꯏꯅ ꯇꯥꯛꯄꯤꯌꯦ, ꯅꯤꯔꯄꯣꯟ ꯇꯧꯕꯁꯦ ꯈ꯭ꯔꯤꯁꯇ 1776ꯇꯒꯤꯅ ꯑꯃꯨꯛꯁꯨ ꯈ꯭ꯔꯤꯁꯇ 1779 ꯐꯥꯎꯁꯦ ꯔꯥꯖꯥ ꯁ꯭ꯔꯤ ꯚꯩꯒ꯭ꯌꯆꯟꯗ꯭ꯔ ꯄꯥꯟꯕ ꯃꯇꯝꯅꯤ ꯍꯥꯏꯅ ꯇꯥꯏ꯫ ꯀꯥꯟꯆꯤꯄꯨꯔꯗꯅ ꯖꯤꯕꯟꯌꯥꯁ ꯑꯃꯁꯨꯡ ꯑꯚꯤꯁꯦꯛ ꯇꯧꯈꯤꯕꯁꯤꯅ ꯈ꯭ꯔꯤꯁꯇ 1779 ꯍꯤꯌꯥꯡꯒꯩꯒꯤ 11ꯅꯤ ꯄꯥꯟꯕ ꯍꯥꯏꯗꯅ ꯑꯣꯖꯥꯅ ꯃꯊꯪ ꯃꯊꯪ ꯇꯥꯛꯄꯤꯔꯛꯄꯁꯤꯅ 17ꯁꯨꯕ ꯐꯥꯎꯕꯗ ꯋꯥꯡꯈꯩ ꯄꯟꯗꯣꯟ ꯀꯣꯅꯨꯡ ꯂꯥꯠꯄ, ꯍꯧꯖꯤꯛ ꯍꯧꯖꯤꯛ ꯂꯩꯔꯤꯕ ꯂꯥꯠꯄ, ꯑꯥꯒꯁꯀꯤ ꯇꯥꯡ 6, ꯈ꯭ꯔꯤꯁꯇ 1942ꯗꯒꯤꯅ 1972 ꯐꯥꯎꯕꯁꯦ ꯕꯨꯙꯆꯟꯗ꯭ꯔ ꯑꯃꯗꯤ ꯑꯣꯀꯦꯟꯗ꯭ꯔꯖꯤꯠꯅ ꯈ꯭ꯔꯤꯁꯇ 1972ꯗꯒꯤꯅ ꯍꯧꯖꯤꯛ ꯐꯥꯎꯕ ꯁ꯭ꯔꯤ ꯁ꯭ꯔꯤ ꯒꯣꯕꯤꯟꯗꯒꯤ ꯇꯦꯝꯄꯜ ꯕꯣꯔꯗ ꯑꯅ ꯁꯦꯕꯥ ꯆꯠꯂꯤꯕ ꯃꯐꯝꯁꯦ, ꯁꯤꯗꯒꯤꯗꯤ ꯉꯁꯤ ꯐꯥꯎꯕꯗꯤ ꯑꯗꯨꯃꯛ ꯍꯣꯡꯗꯅ ꯂꯩꯔꯦ꯫ ꯑꯗꯨꯒ ꯔꯥꯁ ꯂꯤꯂꯥꯁꯤꯒꯤ ꯆꯥꯎꯔꯥꯛꯄ ꯃꯁꯛ ꯑꯃꯇꯪ ꯇꯦꯟꯇꯛ ꯇꯦꯟꯇꯛꯅ ꯈꯤꯇꯪ ꯄꯥꯊꯣꯛꯆꯔꯝꯒꯦ꯫ ꯑꯍꯥꯟꯕꯗ, ꯃꯅꯤꯄꯨꯔ ꯕꯩꯁꯅꯕ ꯁꯝꯄ꯭ꯔꯗꯥꯏꯗ ꯆꯠꯅꯔꯤꯕ ꯔꯥꯁ ꯂꯤꯂꯥ ꯃꯈꯜꯁꯤ ꯃꯉꯥꯅꯤ꯫ ꯃꯈꯣꯏ ꯑꯗꯨꯗꯤ ꯃꯍꯥꯔꯥꯁ, ꯕꯁꯟꯇ ꯔꯥꯁ, ꯀꯨꯟꯖ ꯔꯥꯁ, ꯅꯤꯇ꯭ꯌ ꯔꯥꯁ ꯑꯃꯁꯨꯡ ꯗꯤꯕ꯭ꯌ ꯔꯥꯁ꯫ ꯃꯍꯥꯔꯥꯁ ꯁ꯭ꯔꯤ ꯁ꯭ꯔꯤꯖꯨꯠ ꯚꯩꯒ꯭ꯌꯆꯟꯗ꯭ꯔ ꯃꯍꯥꯔꯥꯁꯅ ꯂꯤꯡꯈꯠꯄꯤꯔꯝꯕ ꯔꯥꯁ ꯂꯤꯂꯥꯁꯤꯡꯒꯤ ꯃꯅꯨꯡꯗ ꯈ꯭ꯋꯥꯏꯗꯒꯤ ꯃꯔꯨꯑꯣꯏꯕ ꯄꯨꯝꯍꯦꯟ ꯍꯦꯟꯕ ꯔꯥꯁ ꯑꯃꯅꯤ꯫ ꯕꯦꯗꯕ꯭ꯌꯥꯁ ꯃꯨꯅꯤꯅ ꯂꯦꯡꯂꯝꯕ ꯁ꯭ꯀꯟꯙ 12 ꯃꯄꯨꯡ ꯑꯣꯏꯅ ꯁ꯭ꯔꯤꯃꯗ ꯚꯒꯕꯠ ꯃꯍꯥꯄꯨꯔꯥꯟꯒꯤ ꯗꯁꯃ ꯁ꯭ꯀꯟꯙꯒꯤ ꯑꯙ꯭ꯌꯥꯏ 29, 30, 31, 32 ꯑꯃꯁꯨꯡ 33ꯗ ꯄꯨꯟꯅ ꯑꯙ꯭ꯌꯥꯏ ꯃꯉꯥ ꯑꯁꯤꯕꯨ ꯔꯥꯁ ꯄꯟꯆꯥꯙ꯭ꯌꯥꯏ ꯍꯥꯏꯗꯨꯅ ꯈꯪꯅꯩ꯫ ꯃꯁꯤ ꯁ꯭ꯔꯤ ꯀ꯭ꯔꯤꯁꯅꯒꯤ ꯃꯊ꯭ꯋꯥꯏ ꯃꯉꯥꯃꯛꯅꯤ ꯍꯥꯏꯗꯨꯅ ꯕꯩꯁꯅꯣꯞꯁꯤꯡꯅ ꯂꯧꯅꯔꯤꯕꯅꯤ꯫ ꯁꯔꯠ ꯄꯨꯔꯅꯤꯃꯥ ꯊꯥꯖꯒꯤ ꯐꯖꯕ ꯎꯔꯨꯕꯗ ꯚꯒꯕꯥꯟꯅ ꯔꯥꯁ ꯁꯥꯟꯅꯕꯒꯤꯗꯃꯛ ꯕꯥꯁꯤ ꯈꯣꯡꯗꯨꯅ ꯒꯣꯄꯤꯁꯤꯡꯕꯨ ꯕꯣꯟꯗ ꯀꯧꯔꯕ ꯃꯇꯨꯡꯗ ꯔꯥꯁ ꯁꯥꯟꯅꯕ ꯍꯧꯔꯛꯂꯒ ꯒꯣꯄꯤꯁꯤꯡꯒꯤ ꯊꯃꯣꯏꯗ ꯅꯥꯄꯜ ꯌꯥꯎꯔꯛꯄ, ꯑꯗꯨꯒ ꯁ꯭ꯔꯤ ꯀ꯭ꯔꯤꯁꯅꯅ ꯒꯣꯄꯤꯁꯤꯡꯒ ꯑꯃꯨꯛ ꯑꯟꯇꯔꯙ꯭ꯌꯥꯟ ꯇꯧꯔꯕ ꯃꯇꯨꯡꯗ ꯁ꯭ꯔꯤ ꯀ꯭ꯔꯤꯁꯅꯒ ꯔꯥꯙꯥꯒ ꯑꯃꯨꯛ ꯑꯟꯇꯔꯙ꯭ꯌꯥꯟ ꯇꯧꯈꯤꯕ꯫ ꯁꯤꯒꯤ ꯃꯇꯥꯡꯗ ꯃꯍꯥꯔꯥꯁꯁꯤꯗ ꯅꯨꯡꯒꯤ ꯑꯣꯏꯕ ꯋꯥꯐꯝꯁꯦ ꯑꯩꯅ ꯐꯣꯡꯗꯣꯛꯆꯅꯤꯡꯕꯗ, ꯑꯩꯈꯣꯏꯒꯤ ꯃꯍꯥꯔꯥꯁꯁꯤ ꯔꯥꯁꯁꯤꯡꯗꯒꯤ ꯈ꯭ꯋꯥꯏꯗꯒꯤ ꯊꯣꯏꯗꯣꯛ ꯍꯦꯟꯗꯣꯛꯄ ꯐꯖꯕ ꯔꯥꯁ ꯃꯈꯜ ꯑꯃꯅꯤ꯫ ꯃꯁꯤꯗ ꯃꯔꯨꯑꯣꯏꯅ ꯅꯥꯄꯜꯁꯦ, ꯑꯩꯈꯣꯏꯒꯤ ꯔꯥꯁꯁꯤꯕꯨ ꯑꯃꯨꯛꯇꯪ ꯌꯥꯎꯖꯔꯒꯗꯤ ꯍꯥꯏꯗꯅ ꯃꯨꯅꯤ ꯔꯤꯁꯤꯁꯤꯡꯁꯤꯅ ꯃꯇꯝ ꯁꯥꯡꯅ ꯙ꯭ꯌꯥꯟ ꯇꯧꯔꯒ ꯔꯥꯁ ꯂꯤꯂꯥꯁꯦ ꯒꯣꯄꯤ ꯑꯣꯏꯅ ꯔꯥꯁ ꯂꯤꯂꯥ ꯌꯥꯎꯕ ꯐꯪꯖꯔꯦ꯫ ꯒꯣꯄꯤꯁꯤꯡꯁꯤꯅ ꯉꯁꯥꯏꯒꯤ ꯋꯥꯈꯜꯁꯤꯗ ꯃꯤꯑꯣꯏꯕꯁꯤ ꯀꯔꯤꯒꯨꯝꯕ ꯄꯣꯠꯁꯛ ꯑꯃ ꯐꯪꯒꯦ ꯍꯥꯏꯔꯒꯗꯤ ꯀꯟꯅ ꯍꯣꯠꯅꯔꯀꯥꯟꯗ ꯐꯪꯉꯀꯥꯟꯗ ꯌꯥꯝ ꯅꯨꯡꯉꯥꯏꯕ, ꯆꯥꯎꯊꯣꯛꯆꯕꯁꯦ ꯑꯗꯨꯝ ꯃꯤꯑꯣꯏꯕꯒꯤ ꯍꯧꯅꯁꯥꯅꯤ꯫ ꯑꯗꯨꯅ ꯁꯤꯗꯩꯁꯤꯗ ꯅꯥꯄꯜ ꯍꯥꯏꯕ ꯋꯥꯐꯝꯁꯤ ꯂꯧꯊꯣꯛꯅꯕꯒꯤꯗꯃꯛꯇ ꯃꯍꯥꯔꯥꯁꯁꯤꯗ ꯎꯠꯄꯤꯔꯝꯃꯤꯁꯦ꯫ ꯑꯩꯈꯣꯏꯅ ꯁꯨꯝ ꯈꯟꯖꯕꯗ ꯃꯤꯑꯣꯏꯕꯅꯤꯅ ꯑꯩꯈꯣꯏꯁꯨ ꯀꯔꯤꯒꯨꯝꯕ ꯀꯥꯟꯗ "ꯑꯁ, ꯑꯩꯗꯤ ꯃꯁꯤ ꯅꯨꯡꯉꯥꯏꯔꯦ, ꯌꯥꯝ ꯄꯦꯟꯖꯔꯦ, ꯑꯁ, ꯑꯩ ꯁꯤ ꯑꯗꯨꯝ ꯌꯥꯔꯦ" ꯀꯥꯏꯅ ꯈꯜꯂꯒ ꯏꯁꯥꯗ ꯄꯦꯟꯊꯣꯛꯄꯁꯦ ꯍꯦꯜꯂꯛꯇꯅ ꯅꯥꯄꯜ ꯑꯃ ꯌꯥꯎꯈꯠꯂꯛꯄꯗꯣ, "ꯑꯩꯅ ꯃꯍꯦꯜꯂꯦ" ꯀꯥꯏꯕ ꯋꯥꯍꯩꯁꯦ, "ꯑꯩ ꯏꯁꯥꯅ ꯑꯃ ꯐꯔꯦ, ꯑꯩ ꯃꯍꯦꯜꯂꯦ, ꯑꯩ ꯁꯤ ꯁꯦꯠꯂꯗꯤ ꯌꯥꯔꯦ" ꯀꯥꯏꯅ ꯈꯜꯂꯛꯄ ꯅꯥꯄꯜꯁꯦ ꯃꯍꯥꯔꯥꯁꯁꯤ ꯌꯥꯎꯔꯨꯔꯀꯥꯟ, ꯊꯦꯡꯅꯔꯨꯔꯀꯥꯟꯗꯗꯤ ꯑꯩꯈꯣꯏꯗꯁꯨ "ꯑꯩꯁ, ꯃꯁꯤ ꯇꯧꯍꯩꯗꯦꯅ" ꯍꯥꯏꯕꯒꯤ ꯑꯣꯖꯥ ꯒꯨꯔꯨꯁꯤꯅ ꯇꯥꯛꯄꯤꯔꯝꯕꯁꯤꯡꯗꯣ ꯑꯣꯖꯥ ꯅꯧꯍꯧꯅꯅ ꯁꯤꯗ ꯑꯃꯨꯛ ꯍꯥꯞꯆꯤꯟꯕꯤꯔꯛꯄꯁꯦ ꯌꯥꯝ ꯅꯨꯡꯉꯥꯏꯖꯩ꯫ ꯃꯔꯝꯗꯤ ꯉꯁꯥꯏ ꯒꯣꯄꯤꯁꯤꯡꯁꯤꯅ ꯁ꯭ꯔꯤ ꯀ꯭ꯔꯤꯁꯅꯁꯦ ꯐꯪꯉꯕꯅꯤ ꯍꯥꯏꯗꯅ ꯑꯗꯨꯛꯀꯤ ꯃꯇꯤꯛ ꯅꯨꯡꯉꯥꯏꯕꯒꯤ ꯅꯥꯄꯜꯁꯦ ꯐꯥꯎꯔꯀꯥꯟꯗ ꯀ꯭ꯔꯤꯁꯅꯅ, "ꯑꯩ ꯃꯣꯏꯁꯦ ꯅꯥꯄꯜ ꯌꯥꯝ ꯀꯥꯔꯦ", ꯑꯗꯨꯗꯤ ꯁ꯭ꯔꯤꯃꯇꯤ ꯔꯥꯙꯤꯀꯥꯁꯦ ꯑꯃꯨꯛ ꯃꯐꯝ ꯑꯃꯗ ꯄꯨꯔ ꯆꯠꯂꯦ꯫ ꯄꯨꯔ ꯆꯠꯂꯀꯥꯟꯗ ꯁ꯭ꯔꯤꯃꯇꯤ ꯔꯥꯙꯤꯀꯥꯅ ꯑꯃꯨꯛ ꯈꯜꯂꯦꯕ, "ꯑꯦ, ꯑꯁ, ꯑꯩꯁꯦ ꯁ꯭ꯔꯤ ꯀ꯭ꯔꯤꯁꯅꯅ ꯈ꯭ꯋꯥꯏꯗꯒꯤ ꯆꯥꯟꯕ ꯁ꯭ꯔꯤꯃꯇꯤ ꯔꯥꯙꯤꯀꯥ ꯅꯨꯄꯤꯅꯦꯅ" ꯈꯜꯂꯛꯄꯗꯒꯤ ꯑꯃꯨꯛ ꯃꯥꯒꯤ ꯅꯥꯄꯜꯁꯦ ꯁ꯭ꯔꯤ ꯀ꯭ꯔꯤꯁꯅꯅ ꯑꯃꯨꯛ ꯔꯥꯙꯥꯁꯦ ꯊꯥꯗꯣꯛꯑ ꯆꯠꯈꯤꯕꯒꯤ ꯀꯣꯟꯅꯊꯪꯗꯗꯤ ꯍꯥꯏꯖꯔꯦ, ꯅꯣꯟꯖꯔꯀꯥꯟꯗꯗꯤ ꯑꯩꯁꯦ ꯑꯩꯈꯣꯏꯅ ꯇꯧꯔꯤꯕ ꯊꯕꯛꯁꯦ, ꯑꯩꯗꯤ ꯀ꯭ꯔꯤꯁꯅ ꯁꯤꯕꯨ ꯅꯤꯡꯉꯤꯕꯁꯦ ꯔꯥꯁ ꯌꯥꯎꯔꯤꯕ ꯑꯩꯈꯣꯏꯗꯪ ꯅꯠꯇꯦꯕ, ꯌꯦꯡꯂꯤꯕ ꯃꯤꯑꯣꯏꯁꯤꯡꯁꯨ, ꯉꯁꯤ ꯂꯦꯡꯕꯤꯔꯛꯂꯤꯕ ꯄꯨꯝꯅꯃꯛꯁꯤꯡ, ISTVꯒꯤ ꯀꯩꯅꯣꯗ ꯂꯥꯏꯚ ꯇꯦꯂꯤꯀꯥꯁꯇ ꯌꯦꯡꯕꯤꯔꯤꯕ ꯃꯤꯑꯣꯏꯁꯤꯡꯁꯤꯁꯨ ꯏꯁꯣꯔꯅ ꯆꯥꯜꯂꯕ, ꯁ꯭ꯔꯤ ꯀ꯭ꯔꯤꯁꯅꯅ ꯒꯣꯕꯤꯟꯗꯅ ꯆꯥꯟꯕꯤꯔꯕ ꯉꯥꯛꯇꯅꯦꯕ꯫ ꯍꯥꯏꯗꯤ ꯏꯟꯚꯣꯜꯚ ꯇꯧꯔꯤꯕ ꯑꯩꯈꯣꯏꯁꯤ ꯅꯠꯇꯕ, ꯑꯩꯈꯣꯏꯅ ꯁꯟꯗꯣꯛꯄꯤꯔꯤꯕ, ꯇꯥꯔꯤꯕ, ꯎꯔꯤꯕ ꯃꯣꯏꯁꯤꯡꯁꯤꯁꯨ ꯏꯁꯣꯔꯅ ꯆꯥꯜꯂꯕ ꯉꯥꯛꯇꯅꯤ ꯍꯥꯏꯕ ꯋꯥꯐꯝꯗꯨꯅꯦ꯫ ꯅꯥꯄꯜ ꯌꯥꯎꯗꯕ ꯍꯥꯏꯕ ꯉꯁꯥꯏꯒꯤ ꯃꯍꯥꯔꯥꯖꯀꯤ ꯁꯤꯗ ꯑꯩꯈꯣꯏꯗ ꯆꯦꯞꯇꯔ ꯑꯃ ꯑꯗꯨꯃꯛ ꯂꯧꯁꯤꯟꯖꯔꯒ ꯎꯕ ꯐꯪꯖꯩ꯫ ꯑꯗꯨꯒ ꯀꯨꯟꯖꯔꯥꯖꯀꯤ ꯃꯇꯥꯡꯗ ꯇꯦꯟꯇꯛꯅ ꯑꯃꯨꯛꯇꯪꯒ ꯄꯥꯊꯣꯛꯆꯔꯛꯀꯦ꯫ ꯀꯨꯟꯖꯔꯥꯖ ꯍꯥꯏꯕꯁꯤ ꯃꯅꯤꯄꯨꯔꯗ ꯍꯧꯔꯛꯄ ꯃꯅꯤꯄꯨꯔꯒꯤ ꯍꯤꯟꯗꯨ ꯕꯩꯁꯅꯕ ꯁꯃꯥꯖꯀꯤ ꯑꯃꯁꯨꯡ ꯙꯔꯃꯒꯤ ꯄ꯭ꯔꯦꯝ ꯚꯛꯇꯤ ꯃꯥꯔꯒꯒꯤ ꯃꯍꯥꯔꯥꯖꯀꯤ ꯃꯊꯪꯗ ꯍꯧꯗꯣꯛꯈꯤꯕ ꯑꯅꯤꯁꯨꯕ ꯔꯥꯁ ꯃꯊꯦꯜ ꯑꯃꯅꯤ꯫ ꯔꯥꯁ ꯃꯊꯦꯜ ꯑꯁꯤ ꯁ꯭ꯔꯤ ꯒꯣꯕꯤꯟꯗ ꯂꯤꯂꯥꯃ꯭ꯔꯤꯇ ꯑꯃꯁꯨꯡ ꯁꯔꯥꯔꯊ ꯁꯔꯗꯁꯤꯅꯤ ꯍꯥꯏꯅ ꯙꯔꯃꯒꯤ ꯂꯥꯏꯔꯤꯛꯄꯨ ꯕꯤꯁ꯭ꯋꯅꯥꯊ ꯆꯀ꯭ꯔꯄꯇꯤꯅ ꯑꯔꯥꯏꯕ ꯂꯣꯟꯗ ꯍꯟꯗꯣꯛꯂꯒ ꯂꯥꯏꯔꯤꯛ ꯑꯅꯤꯁꯤꯒꯤ ꯄꯔꯤꯡꯗ ꯌꯨꯝꯐꯝ ꯑꯣꯏꯔꯒ ꯁꯥꯒꯠꯇꯨꯅ ꯁꯦꯝꯕ ꯔꯥꯁꯀꯤ ꯁꯛꯇꯝꯗ ꯁꯥꯟꯅꯕ ꯔꯥꯁ ꯂꯤꯂꯥ ꯑꯃꯅꯤ꯫ ꯃꯍꯥꯔꯥꯖ ꯍꯥꯏꯔꯤꯕ ꯃꯅꯤꯄꯨꯔꯤ ꯔꯥꯁ ꯂꯤꯂꯥ ꯑꯁꯤꯗꯤ ꯁ꯭ꯔꯤꯃꯗ ꯚꯒꯕꯠ ꯄꯨꯔꯥꯟꯒꯤ ꯗꯁꯃ ꯁ꯭ꯀꯟꯙꯒꯤ ꯔꯥꯁ ꯄꯟꯆꯗꯥꯒꯤ ꯋꯥꯌꯦꯟ ꯀꯥꯏꯗꯅ ꯁꯥꯟꯅꯕ ꯔꯥꯁ ꯂꯤꯂꯥꯁꯤꯡꯁꯤꯒꯤ ꯃꯊꯦꯜꯅꯤ꯫ ꯀꯨꯟꯖꯔꯥꯖ ꯑꯁꯤꯅ ꯃꯅꯤꯄꯨꯔꯗ ꯁ꯭ꯔꯤꯃꯇꯤ ꯔꯥꯁꯦꯁ꯭ꯋꯔꯤꯒꯤ ꯃꯨꯔꯇꯤꯁꯤ ꯅꯤꯔꯄꯣꯟ ꯇꯧꯔꯕ ꯃꯇꯨꯡ ꯈ꯭ꯔꯤꯁꯇ 1994ꯒꯤ ꯃꯦꯔꯥꯒꯤ ꯄꯨꯔꯅꯤꯃꯥ ꯅꯨꯃꯤꯠꯇ ꯁꯥꯟꯅꯈꯤ ꯍꯥꯏꯗꯅ ꯑꯣꯖꯥꯅ ꯇꯥꯛꯄꯤꯔꯦ꯫ ꯑꯗꯨꯒ ꯕꯁꯟꯇ ꯔꯥꯁꯁꯤꯅ, ꯕꯁꯟꯇ ꯔꯥꯁꯁꯤ ꯃꯅꯤꯄꯨꯔꯒꯤ ꯑꯣꯏꯅꯗꯤ ꯃꯟꯗꯜ ꯔꯥꯁꯀꯤ ꯑꯍꯨꯝꯁꯨꯕ ꯃꯊꯦꯜꯅꯤ꯫ ꯃꯈꯣꯏꯁꯤꯡ ꯑꯗꯨ, ꯍꯥꯏꯗꯤ ꯃꯟꯗꯜ ꯔꯥꯁ ꯍꯥꯏꯕꯗꯤ ꯑꯩꯈꯣꯏꯒꯤ ꯔꯥꯁꯁꯤ ꯑꯩ ꯇꯦꯟꯇꯛꯅ ꯑꯗꯨꯝ ꯍꯥꯏꯖꯔꯒꯦ꯫ ꯃꯍꯥꯔꯥꯁ, ꯀꯨꯟꯖꯔꯥꯁ ꯑꯃꯗꯤ ꯕꯁꯟꯇ ꯔꯥꯁ ꯍꯥꯏꯔꯤꯕ ꯔꯥꯁꯁꯤꯅ ꯑꯩꯈꯣꯏꯅ ꯁ꯭ꯔꯤ ꯁ꯭ꯔꯤ ꯒꯣꯕꯤꯟꯗꯖꯤꯗ ꯑꯗꯨꯃꯛ ꯍꯧꯖꯤꯛꯁꯨ ꯃꯇꯝꯒꯤ ꯃꯇꯨꯡ ꯏꯟꯅ ꯍꯥꯏꯔꯤꯕ ꯅꯨꯃꯤꯠꯁꯤꯡꯁꯤꯗ ꯑꯗꯨꯃꯛ ꯀꯥꯏꯗꯅ ꯆꯠꯊꯔꯤ꯫ ꯑꯗꯨꯒ ꯑꯇꯣꯞꯄ ꯂꯦꯝꯍꯧꯔꯤꯕ ꯅꯤꯇ꯭ꯌ ꯔꯥꯁ ꯑꯃꯗꯤ ꯗꯤꯕ꯭ꯌ ꯔꯥꯁꯁꯤꯁꯨ ꯈꯨꯜꯂꯛꯇ ꯀꯠꯈꯤꯕꯒꯤ ꯃꯔꯝꯁꯨ ꯑꯣꯖꯥꯅ ꯑꯗꯨꯃꯛ ꯄꯟꯕꯤꯔꯤ꯫ ꯑꯗꯨꯒ ꯁꯤꯗ ꯕꯁꯟꯇ ꯔꯥꯁꯀꯤ ꯃꯇꯥꯡꯗ ꯇꯦꯟꯇꯛꯅ ꯍꯥꯏꯖꯔꯛꯀꯦ꯫ ꯕꯁꯟꯇ ꯔꯥꯁꯁꯤ ꯃꯅꯤꯄꯨꯔꯒꯤ ꯔꯥꯁ ꯃꯟꯗꯜꯒꯤ ꯑꯍꯨꯝꯁꯨꯕ ꯃꯊꯦꯜꯅꯤ꯫ ꯃꯁꯤ ꯃꯃꯤꯡ ꯑꯁꯤꯒ ꯏꯔꯣꯏꯅꯅ ꯃꯥꯂꯦꯝꯗ ꯅꯧꯅ ꯃꯥꯜꯍꯧꯔꯛꯄ ꯅꯥꯆꯣꯡ ꯄꯟꯊꯥꯒꯤ ꯍꯔꯥꯎ ꯅꯨꯡꯉꯥꯏꯕꯒꯤ ꯏꯊꯛ ꯏꯔꯥꯡꯒꯤ ꯁꯛꯇꯝ ꯄꯨꯕ ꯀꯨꯝꯍꯩ ꯂꯤꯂꯥ ꯑꯃꯅꯤ꯫ ꯕꯁꯟꯇ ꯔꯥꯁ ꯂꯤꯂꯥ ꯑꯁꯤ ꯔꯥꯖꯁ꯭ꯔꯤ ꯚꯩꯒ꯭ꯌꯆꯟꯗ꯭ꯔ ꯈ꯭ꯔꯤꯁꯇ 1796ꯇ ꯍꯧꯗꯣꯛꯇꯨꯅ ꯀꯠꯂꯤ꯫ ꯍꯥꯏꯔꯤꯕ ꯔꯥꯁ ꯂꯤꯂꯥ ꯑꯁꯤ ꯕ꯭ꯔꯍ꯭ꯃꯕꯩꯕꯔꯇꯟ ꯄꯨꯔꯥꯟꯗ ꯌꯨꯝꯐꯝ ꯑꯣꯏꯔꯒ ꯃꯍꯥꯀꯕꯤ ꯖꯌꯗꯦꯕꯒꯤ ꯒꯤꯠ ꯒꯣꯕꯤꯟꯗꯒꯤ ꯁꯔꯨꯛ ꯈꯔ ꯂꯧꯈꯠꯂꯒ ꯁꯦꯝ ꯁꯥꯕ ꯑꯃꯁꯨꯡ ꯄꯗꯃꯀꯜꯄꯇꯔꯨꯒ ꯁꯪꯒꯤꯠ ꯃꯥꯙꯕ, ꯔꯥꯁ ꯎꯜꯂꯥꯁ ꯇꯟꯇ꯭ꯔ ꯑꯁꯤꯅꯆꯤꯡꯕ ꯂꯥꯏꯔꯤꯛꯁꯤꯡꯁꯤꯗꯒꯤ ꯋꯥꯈꯜꯂꯣꯟꯁꯤꯡ ꯑꯁꯤ ꯀꯥꯏꯍꯟꯗꯅ ꯁꯦꯝ ꯁꯥꯔꯒ ꯁꯥꯟꯅꯔꯕ ꯔꯥꯁ ꯂꯤꯂꯥꯅꯤ ꯍꯥꯏꯗꯅ ꯇꯥꯛꯄꯤ ꯑꯣꯖꯥꯅ꯫ ꯅꯤꯇ꯭ꯌ ꯔꯥꯁ ꯂꯤꯂꯥꯒꯤ ꯃꯇꯥꯡꯗ ꯑꯃꯨꯛ ꯇꯦꯟꯇꯛꯅ ꯄꯟꯖꯔꯝꯒꯦ꯫ ꯃꯅꯤꯄꯨꯔꯗ ꯆꯠꯅꯔꯤꯕ ꯔꯥꯁ ꯑꯌꯥꯝꯕ ꯃꯍꯥꯔꯥꯁ, ꯕꯁꯟꯇ ꯔꯥꯁ, ꯀꯨꯟꯖ ꯔꯥꯁ ꯍꯥꯏꯔꯤꯕꯁꯤꯡ ꯑꯁꯤ ꯔꯤꯇꯨꯒꯤ ꯃꯇꯨꯡ ꯏꯟꯅ ꯁꯥꯟꯅꯒꯗꯕ ꯔꯥꯁ ꯉꯥꯛ, ꯀꯠꯀꯗꯕ ꯉꯥꯛꯇꯅꯤ ꯔꯥꯁ ꯂꯤꯂꯥ꯫ ꯑꯗꯨꯕꯨ ꯅꯨꯃꯤꯠ ꯈꯨꯗꯤꯡꯒꯤ ꯚꯛꯇ ꯕꯩꯁꯅꯣꯞꯁꯤꯡ ꯑꯣꯏꯕꯁꯤꯡꯁꯤꯅ ꯁꯔꯅꯤꯙꯤꯗ ꯂꯥꯠꯆꯅꯕ ꯈꯨꯔꯨꯝꯖꯕ ꯌꯥꯅꯕꯒꯤꯗꯃꯛꯇ ꯁ꯭ꯔꯤꯖꯨꯠ ꯆꯟꯗ꯭ꯔꯀꯤꯔꯇꯤꯅ ꯋꯥꯈꯟꯗ ꯈꯜꯂꯝꯃꯤ꯫ ꯍꯥꯏꯗꯤ ꯅꯨꯡꯇꯤꯒꯤ ꯔꯥꯁꯁꯦ ꯁꯥꯟꯅꯔꯒꯗꯤ ꯃꯇꯝꯗꯨꯗ ꯃꯤꯑꯣꯏꯁꯤꯡꯁꯤꯅ ꯂꯥꯏ ꯅꯤꯡꯕꯒꯤ ꯍꯦꯟꯅ ꯋꯥꯈꯜꯂꯣꯟꯁꯦ ꯆꯪꯁꯤꯜꯂꯝꯒꯗ꯭ꯔꯥ ꯍꯥꯏꯅ ꯈꯟꯖꯩ꯫ ꯃꯔꯝꯗꯤ ꯆꯟꯗ꯭ꯔꯀꯤꯔꯇꯤ ꯃꯍꯥꯔꯥꯖꯅ ꯄꯥꯟꯕ ꯃꯇꯝꯗꯗꯤ ꯅꯨꯃꯤꯠ ꯈꯨꯗꯤꯡꯒꯤ ꯔꯥꯁ ꯂꯤꯂꯥꯁꯦ ꯁꯥꯟꯅꯕ ꯄꯥꯝꯃꯛꯑꯦ, ꯅꯨꯡꯇꯤꯒꯤ ꯏꯁꯣꯔꯒꯤ ꯃꯐꯝꯗ ꯆꯪꯖꯕ ꯅꯤꯖꯕꯁꯦ ꯄꯥꯝꯃꯛꯄꯗꯒꯤ ꯃꯍꯥꯔꯥꯖꯀꯤ ꯑꯄꯥꯝꯕꯒꯤ ꯃꯇꯨꯡ ꯏꯟꯅ ꯂꯩꯕꯥꯛꯀꯤ ꯑꯈꯪ ꯑꯍꯩ ꯀꯌꯥꯅ ꯇꯥꯟꯅꯗꯨꯅ ꯂꯤꯂꯥ ꯑꯁꯤꯗ ꯅꯤꯇ꯭ꯌ ꯂꯤꯂꯥꯗ ꯌꯨꯝꯐꯝ ꯑꯣꯏꯗꯨꯅ ꯔꯥꯁ ꯂꯤꯂꯥ ꯑꯁꯤ ꯁꯦꯝꯈꯤꯕꯅꯤ꯫ ꯑꯁꯨꯝꯅ ꯑꯀꯛꯅꯅ ꯔꯤꯇꯨꯒꯤ ꯃꯈꯥ ꯄꯣꯟꯗꯕ ꯅꯨꯃꯤꯠ ꯈꯨꯗꯤꯡꯒꯤ ꯚꯛꯇ ꯕꯩꯁꯅꯣꯞꯁꯤꯡꯒꯤ ꯊꯃꯣꯏꯗ ꯅꯤꯡꯗꯨꯅ ꯈꯨꯔꯨꯝꯖꯕ ꯌꯥꯕ ꯔꯥꯁ ꯂꯤꯂꯥ ꯑꯁꯤꯕꯨ ꯅꯤꯇ꯭ꯌ ꯔꯥꯁ ꯍꯥꯏꯅ ꯈꯪꯅꯩ ꯍꯥꯏꯗꯨꯅ ꯉꯁꯤ ꯐꯥꯎꯕ ꯑꯗꯨꯃꯛ ꯀꯥꯏꯗꯅ ꯆꯠꯊꯅꯔꯛꯂꯤ ꯍꯥꯏꯅ ꯑꯣꯖꯥꯅ ꯇꯥꯛꯄꯤ꯫ ꯑꯗꯨꯒ ꯗꯤꯕꯔꯥꯁꯀꯤ ꯃꯇꯥꯡꯁꯤꯗꯁꯨ ꯑꯩꯅ ꯌꯥꯝꯅ ꯅꯨꯡꯉꯥꯏꯖꯕ ꯍꯥꯏꯇꯥꯔꯦ, ꯉꯁꯥꯏꯒꯤ ꯔꯥꯁ ꯃꯈꯜꯁꯤꯡꯁꯤꯗꯒꯤ ꯊꯣꯏꯗꯣꯛ ꯍꯦꯟꯗꯣꯛꯄ ꯃꯥꯒꯤ ꯅꯨꯃꯤꯠ ꯈꯨꯗꯤꯡꯒꯤ ꯅꯨꯡꯗꯥꯡꯗ ꯁꯥꯟꯅꯔꯝꯕ ꯔꯥꯁꯁꯤꯅ ꯀꯔꯤ ꯃꯔꯝꯒꯤ ꯅꯨꯡꯊꯤꯜꯗ ꯔꯥꯁ ꯁꯥꯟꯅꯔꯛꯏꯅꯣ ꯍꯥꯏꯕꯒꯤ ꯃꯌꯥꯝꯗ ꯑꯉꯛꯄ ꯑꯃꯁꯨ ꯑꯗꯨꯃꯛꯇꯤ ꯑꯩꯅ ꯎꯕ ꯐꯪꯖꯩ꯫ ꯗꯤꯕꯔꯥꯁ ꯍꯥꯏꯔꯤꯕ ꯔꯥꯁ ꯑꯁꯤꯕꯨꯁꯨ ꯕꯁꯟꯇ ꯂꯤꯂꯥꯒꯤ ꯃꯅꯨꯡ ꯆꯜꯂꯤ꯫ ꯂꯥꯜꯁꯥ ꯁ꯭ꯂꯣꯀ ꯕꯂꯤꯗ ꯃꯁꯤ ꯕꯁꯟꯇꯗ ꯁꯥꯟꯅꯕ ꯂꯤꯂꯥ ꯑꯃꯅꯤ ꯍꯥꯏꯅꯁꯨ ꯌꯦꯛꯂꯤ꯫ ꯁ꯭ꯔꯤ ꯀ꯭ꯔꯤꯁꯅ ꯔꯥꯁ ꯁꯪꯒꯤꯠ ꯁꯪꯒ꯭ꯔꯍ ꯀꯧꯕ ꯂꯥꯏꯔꯤꯛꯇꯁꯨ ꯏꯔꯤ, ꯕꯁꯟꯇ ꯗꯤꯕꯔꯥꯁ ꯍꯥꯏꯅ ꯕꯁꯟꯇꯒꯤ ꯃꯇꯝ ꯂꯦꯞꯄꯗ ꯂꯥꯏꯔꯤꯛ ꯑꯁꯤꯃꯛꯅ ꯇꯥꯛꯂꯤ꯫ ꯄꯟꯆꯝꯅꯤꯒꯤꯗꯁꯨ ꯍꯔꯤ ꯁꯔꯟ ꯐꯥꯎꯕꯗ ꯕꯁꯟꯇꯒꯤ ꯃꯇꯝꯗꯁꯨ ꯍꯥꯏꯔꯤꯕ ꯕꯁꯟꯇꯒꯤ ꯃꯇꯝ ꯑꯁꯤꯁꯨ ꯂꯩ꯫ ꯑꯗꯨꯅ ꯃꯁꯤꯒꯤ ꯃꯅꯨꯡ ꯆꯟꯅ ꯗꯤꯕꯔꯥꯁꯇꯁꯨ ꯑꯗꯨꯃꯛ ꯁꯥꯟꯅꯐꯝ ꯊꯣꯛꯏ ꯍꯥꯏꯗꯅ ꯑꯣꯖꯥꯅꯁꯨ ꯇꯥꯛꯄꯤꯔꯦ꯫ ꯑꯗꯨꯒ ꯃꯔꯨꯑꯣꯏꯅ ꯁꯤꯗꯩꯁꯤꯗ ꯑꯩꯅ ꯉꯛꯆꯔꯤꯕꯁꯦ, ꯃꯇꯝ ꯑꯁꯤꯒꯤ ꯃꯅꯨꯡ ꯆꯟꯅ ꯗꯤꯕꯔꯥꯁ ꯁꯥꯟꯅꯐꯝ ꯊꯣꯛꯏ꯫ ꯅꯤꯡꯊꯝꯊꯥꯒꯤ ꯑꯁꯥꯡꯕ ꯑꯍꯤꯡ ꯌꯧꯔꯛꯄꯗꯗꯤ ꯃꯇꯝꯅ ꯍꯦꯟꯗꯣꯛꯄꯗꯒꯤ ꯃꯇꯧ ꯑꯃ, ꯍꯥꯏꯗꯤ ꯑꯃꯒ ꯑꯃ ꯃꯇꯝꯁꯦ ꯊꯦꯡꯅꯔꯛꯄꯗꯒꯤꯀꯣ, ꯕꯩꯁꯅꯣꯞ ꯁꯔꯅꯤꯗ ꯄꯨꯛꯅꯤꯡꯒꯤ ꯂꯥꯀꯛ ꯇꯧꯕ ꯃꯇꯧ ꯑꯃ ꯊꯦꯡꯅꯔꯛꯄꯗꯒꯤ ꯑꯁꯥꯡꯕ ꯑꯍꯤꯡꯗ ꯄ꯭ꯔꯍꯦꯂꯤꯀꯥ ꯔꯥꯁ ꯑꯗꯨꯒ ꯑꯁꯥꯡꯕ ꯀꯥꯂꯦꯟꯒꯤ ꯅꯨꯡꯊꯤꯜꯗꯅ ꯗꯤꯕꯔꯥꯁ ꯑꯁꯨꯝꯅ ꯃꯈꯜ ꯑꯅꯤ ꯑꯃꯨꯛ ꯍꯥꯞꯀꯠꯈꯤꯕꯒꯤ ꯃꯇꯧ ꯑꯁꯤ ꯂꯥꯏꯔꯤꯛꯁꯦ ꯑꯣꯖꯥ ꯏꯕꯤꯔꯤ꯫ ꯑꯗꯨꯒ ꯗꯤꯕꯔꯥꯁꯀꯤ ꯃꯥꯒꯤ ꯅꯨꯡꯒꯤ ꯑꯣꯏꯕ ꯐꯖꯕꯁꯦ ꯅꯨꯡꯊꯤꯜꯗ ꯁꯥꯟꯅꯕ ꯔꯥꯁ ꯑꯣꯏꯔꯒꯁꯨ ꯑꯩꯅ ꯂꯥꯏꯔꯤꯛ ꯑꯃꯈꯛ ꯑꯩꯈꯣꯏꯒꯤ ꯅꯤꯇ꯭ꯌ ꯂꯤꯂꯥ ꯗꯤꯕꯔꯥꯁ ꯍꯥꯏꯗꯅ ꯉꯥꯉꯣꯝ ꯑꯣꯖꯥ ꯚꯥꯅꯨꯃꯇꯤ, ꯂꯩꯈꯤꯗ꯭ꯔꯕ ꯑꯣꯖꯥ ꯚꯥꯅꯨꯃꯇꯤ ꯗꯦꯕꯤ, ꯅꯤꯇ꯭ꯌꯚꯨꯁꯟ ꯁꯪꯒꯤꯇꯥꯆꯥꯔꯌꯅ ꯁꯪꯒꯤꯠ ꯇꯥꯔꯅꯥꯚꯔꯟ ꯍꯥꯏ ꯑꯁꯤꯗ ꯑꯣꯖꯥꯅ ꯏꯕꯤꯈꯤꯕ ꯂꯥꯏꯔꯤꯛꯅꯤ꯫ ꯏꯪ ꯁꯣꯛ 1993ꯗ ꯐꯣꯡꯈꯤꯕ ꯂꯥꯏꯔꯤꯛꯁꯤꯗꯩꯁꯤꯗꯁꯨ ꯑꯣꯖꯥꯅ ꯏꯕꯤꯔꯝꯕ ꯂꯥꯏꯔꯤꯛꯁꯦ ꯁ꯭ꯔꯤꯃꯇꯤ ꯉꯥꯉꯣꯝ ꯚꯥꯅꯨꯃꯇꯤ ꯗꯦꯕꯤꯅ ꯏꯗꯨꯅ ꯐꯣꯡꯕꯤꯔꯝꯕ ꯅꯤꯇ꯭ꯌ ꯂꯤꯂꯥ ꯗꯦꯕꯔꯥꯖ ꯍꯥꯏꯕ ꯃꯇꯥꯡꯁꯦ ꯌꯥꯝ ꯐꯖꯕ ꯑꯃꯈꯛ ꯊꯦꯡꯅꯖꯩ꯫ ꯂꯥꯏꯔꯤꯛ ꯑꯁꯤ ꯑꯄꯨꯔꯕꯅꯤ, ꯃꯃꯥꯡꯉꯩꯗ ꯑꯁꯤꯒꯨꯝꯂꯕ ꯂꯥꯏꯔꯤꯛꯁꯦ ꯑꯃꯨꯛꯇꯁꯨ ꯏꯅꯈꯤꯗ꯭ꯔꯤ ꯍꯥꯏꯗꯨꯅ ꯉꯁꯥꯏꯒꯤ ꯂꯥꯏꯔꯤꯛꯁꯤꯒꯤ ꯔꯁ ꯑꯁꯤꯒꯤ ꯃꯄꯣꯏꯕꯨ ꯔꯥꯁ ꯍꯥꯏꯕꯇꯅꯤ ꯍꯥꯏꯗꯨꯅ ꯁ꯭ꯔꯤꯃꯗ ꯚꯒꯕꯠꯇ ꯔꯥꯁ ꯄꯟꯆꯥꯙ꯭ꯌꯥꯏ ꯍꯥꯏꯅ ꯈ꯭ꯋꯥꯏꯗꯒꯤ ꯑꯊꯣꯏꯕ ꯃꯌꯥꯝ ꯑꯃ ꯏꯔꯝꯕꯁꯤꯗꯒꯤ ꯁ꯭ꯔꯤ ꯀꯂꯥꯆꯥꯟ ꯁꯥꯁꯇ꯭ꯔꯤꯅ ꯗꯦꯕꯔꯥꯖꯀꯤ ꯃꯇꯥꯡꯗ ꯌꯥꯝꯅ ꯐꯖꯅ ꯊꯣꯏꯗꯣꯛ ꯍꯦꯟꯗꯣꯛꯅ ꯗꯦꯕꯔꯥꯖꯀꯤ ꯃꯇꯥꯡꯗꯁꯨ ꯏꯕꯤꯔꯝꯃꯤ꯫ ꯃꯁꯤꯁꯨ ꯑꯩꯅ ꯑꯗꯨꯛꯀꯤ ꯃꯇꯤꯛ ꯃꯇꯝꯗꯨꯗ ꯏꯈꯤꯕ ꯂꯥꯏꯔꯤꯛꯇꯨꯒ ꯑꯣꯖꯥꯅ ꯍꯧꯖꯤꯛ ꯏꯕꯤꯔꯛꯂꯤꯕꯁꯤꯒ ꯑꯗꯨꯃꯛ ꯊꯪꯊꯔꯒ ꯀꯥꯏꯗꯅ ꯐꯖꯕꯒꯤ ꯃꯥꯒꯤ ꯃꯆꯠꯁꯦ ꯑꯗꯨꯃꯛ ꯀꯥꯏꯗꯅ ꯑꯣꯖꯥꯅ ꯊꯝꯕꯤꯔꯝꯕꯁꯤꯅ ꯑꯩꯈꯣꯏꯅ ꯌꯥꯝ ꯅꯨꯡꯉꯥꯏꯖꯔꯤꯁꯦ꯫ ꯑꯗꯨꯅ ꯃꯅꯤꯄꯨꯔꯒꯤ ꯁꯪꯁꯀ꯭ꯔꯤꯇꯤꯗ ꯔꯥꯖꯁ꯭ꯔꯤ ꯚꯩꯒꯁꯪꯒꯤ ꯈꯨꯗꯣꯜ ꯍꯥꯏꯕꯅꯆꯤꯡꯕꯁꯤꯡ ꯑꯣꯖꯥꯅ ꯃꯁꯛ ꯇꯥꯛꯄꯤꯔꯤ꯫ ꯑꯗꯨꯒ ꯆꯦꯞꯇꯔ ꯀꯩꯅꯣꯒꯤ ꯃꯇꯥꯡꯁꯦ ꯈꯤꯇꯪꯒ ꯂꯧꯈꯠꯆꯔꯝꯒꯦ꯫ ꯚꯥꯔꯠꯀꯤ ꯀ꯭ꯂꯥꯁꯤꯀꯦꯜ ꯖꯒꯣꯏ ꯍꯥꯏꯗꯅ ꯄꯦꯖ ꯅꯝꯕꯔ 24ꯗ ꯑꯣꯖꯥꯅ ꯑꯌꯥꯝꯕ ꯏꯕ ꯂꯥꯏꯔꯤꯛꯁꯤꯡꯁꯤꯗꯩꯁꯤꯗ ꯀ꯭ꯂꯥꯁꯤꯀꯦꯜ ꯗꯥꯟꯁ ꯑꯣꯐ ꯏꯟꯗꯤꯌꯥꯁꯦ ꯑꯌꯥꯝꯕꯅ ꯃꯦꯟꯁꯟ ꯇꯧꯋꯤ꯫ ꯃꯔꯨꯑꯣꯏꯅ ꯍꯧꯖꯤꯛ ꯐꯥꯎꯕꯗ ꯑꯩꯈꯣꯏ ꯚꯥꯔꯠ ꯁꯔꯀꯥꯔꯅ ꯚꯥꯔꯠꯀꯤ ꯑꯣꯏꯅꯗꯤ ꯀ꯭ꯂꯥꯁꯤꯀꯦꯜ ꯖꯒꯣꯏ ꯃꯈꯜꯁꯦ ꯅꯤꯄꯥꯟ ꯁꯛꯈꯪꯕꯤꯔꯦ꯫ ꯃꯈꯣꯏꯁꯤꯡ ꯑꯗꯨꯗꯤ 1952ꯒꯤ ꯃꯃꯥꯡꯗ ꯁꯛꯈꯪꯈ꯭ꯔꯕ ꯀꯥꯡꯂꯨꯞꯁꯤꯡ ꯑꯗꯨꯅ ꯁꯀꯥꯞꯇ 1952ꯒꯤ ꯃꯇꯨꯡꯗ ꯁꯛꯈꯪꯂꯛꯄ ꯀꯥꯡꯕꯨ ꯃꯈꯜ ꯑꯃꯅꯤ ꯍꯥꯏꯗꯨꯅ ꯑꯣꯖꯥꯅꯁꯨ ꯃꯁꯛ ꯇꯥꯛꯄꯤ꯫ ꯑꯍꯥꯟꯕꯗ ꯂꯩꯔꯝꯃꯤꯕ 1952ꯒꯤ ꯃꯃꯥꯡꯗ ꯁꯛ ꯈꯪꯈ꯭ꯔꯕ ꯖꯒꯣꯏꯁꯤꯡꯗꯨꯗꯤ ꯃꯅꯤꯄꯨꯔꯤ ꯖꯒꯣꯏ, ꯀꯊꯛ, ꯚꯥꯔꯠꯅꯥꯇ꯭ꯌꯝ, ꯀꯊꯛꯀꯂꯤ ꯍꯥꯏꯔꯤꯕ ꯖꯒꯣꯏꯁꯤꯡ ꯑꯁꯤ ꯑꯣꯖꯥꯅ ꯍꯥꯟꯅ ꯃꯃꯥꯡꯗ ꯀ꯭ꯂꯥꯁꯤꯀꯦꯜ ꯑꯣꯏꯔꯒ ꯂꯩꯈ꯭ꯔꯕꯅꯤ ꯁꯤꯁꯦ ꯂꯥꯏꯔꯤꯛꯁꯤꯗ ꯌꯥꯎꯕꯤꯔꯦ꯫ 1952ꯒꯤ ꯃꯇꯨꯡꯗ ꯁꯛꯈꯪꯂꯛꯄ ꯖꯒꯣꯏꯁꯤꯡꯗꯨꯗꯤ ꯀꯨꯆꯨꯄꯨꯔꯤ, ꯑꯣꯔꯤꯁꯤ, ꯃꯣꯍꯤꯅꯤ ꯑꯗꯨꯒ ꯁꯦꯇ꯭ꯔꯤꯌꯥꯁꯤꯅꯤ꯫ ꯑꯗꯨꯒ ꯁꯦꯇ꯭ꯔꯤꯌꯥ ꯖꯒꯣꯏ ꯑꯁꯤ ꯏꯪ ꯁꯣꯛ 2000ꯒꯤ ꯅꯕꯦꯝꯕꯔꯒꯤ ꯇꯥꯡ 16ꯇꯒꯤꯅ ꯚꯥꯔꯠ ꯁꯔꯀꯥꯔꯅ ꯁꯛꯈꯪꯕꯤꯈꯤꯕꯅꯤ ꯍꯥꯏꯗꯅ꯫ ꯃꯔꯝꯗꯤ ꯁꯤꯗ ꯑꯩꯈꯣꯏꯒꯤ ꯖꯒꯣꯏꯁꯤ ꯍꯥꯟꯅꯗꯒꯤ ꯌꯦꯜꯍꯧꯉꯩꯗꯒꯤ ꯂꯩꯔꯛꯂꯕ ꯖꯒꯣꯏꯅꯤ ꯍꯥꯏꯕꯁꯤ ꯑꯣꯖꯥꯅ ꯇꯠꯇꯅ ꯂꯥꯏꯔꯤꯛ ꯑꯌꯥꯝꯕꯗꯁꯨ ꯑꯗꯨꯃꯛ ꯏꯕꯤꯌꯦ꯫ ꯃꯁꯤꯅ ꯑꯩꯈꯣꯏꯅ ꯅꯤꯡꯁꯤꯡꯕ ꯌꯥꯕꯗꯤ ꯀꯩꯒꯤꯅꯣ ꯍꯥꯏꯔꯒ, ꯑꯩꯈꯣꯏ ꯖꯒꯣꯏꯁꯤ ꯀꯔꯝꯕ ꯃꯇꯝꯗꯒꯤ ꯁꯥꯈꯤ, ꯃꯄꯥꯟꯗ ꯑꯩꯈꯣꯏꯅ ꯊꯣꯛꯂꯛꯄ ꯃꯇꯝꯗ ꯀꯃꯥꯏꯅ, ꯀꯔꯝꯕ ꯃꯇꯝꯗꯒꯤ ꯖꯒꯣꯏ ꯍꯧꯔꯛꯈꯤ, ꯖꯒꯣꯏꯁꯤ ꯀꯃꯥꯏꯅ ꯂꯥꯛꯏꯅꯣ ꯍꯥꯏꯕꯒꯤ ꯃꯄꯥꯟꯗ ꯑꯩꯈꯣꯏꯅ ꯆꯠꯄ ꯀꯥꯟꯗ ꯍꯦꯛ ꯊꯦꯡꯅꯔꯛꯄ ꯌꯥꯎꯋꯤ꯫ ꯁꯤ ꯑꯣꯖꯥꯒꯤ ꯂꯥꯏꯔꯤꯛꯁꯤ ꯎꯔꯒꯗꯤ ꯑꯩꯈꯣꯏꯅ ꯄꯥꯔꯒ ꯅꯣꯂꯦꯖ ꯂꯧꯕ ꯌꯥꯏ꯫ ꯍꯥꯏꯗꯤ ꯈꯨꯗꯛ ꯈꯨꯗꯛꯀꯤ ꯑꯣꯏꯅꯗꯤ ꯑꯩꯈꯣꯏꯅ ꯔꯤꯐꯔꯦꯟꯁ ꯂꯧꯕꯁꯤ ꯌꯥꯝꯅ ꯋꯥꯏ꯫ ꯑꯗꯨꯒ ꯂꯥꯏꯔꯤꯛꯁꯤꯡꯁꯤꯁꯨ ꯑꯌꯥꯝꯕꯅ ꯊꯤꯕ ꯃꯇꯝꯗ ꯑꯩꯈꯣꯏꯅ PhDꯒ ꯇꯧꯖꯔꯛꯄ ꯃꯇꯝꯗ ꯂꯥꯏꯔꯤꯛ ꯌꯥꯝ ꯐꯪꯗꯦ꯫ ꯑꯗꯣ ꯑꯣꯖꯥꯁꯦ ꯍꯥꯏꯗ꯭ꯔꯕꯥꯗꯇꯒꯤ ꯃꯅꯤꯄꯨꯔꯗ ꯂꯥꯛꯍꯜꯂꯒ ꯔꯥꯁ ꯂꯤꯂꯥꯁꯤ ꯑꯍꯤꯡ ꯆꯨꯞꯄ ꯌꯦꯡꯍꯜꯂꯦ꯫ ꯌꯦꯡꯍꯜꯂꯒ ꯑꯣꯖꯥꯅ, "ꯑꯁ, ꯀꯃꯥꯏꯅ ꯁꯤꯗꯕꯨ ꯂꯦꯛꯇꯣꯏꯅꯣ? ꯁꯤ ꯐꯝꯃꯒ ꯑꯩꯈꯣꯏ ꯖꯒꯣꯏ ꯀꯃꯥꯏꯅ ꯌꯦꯡꯗꯣꯏꯅꯣ?" ꯀꯥꯏ ꯑꯣꯖꯥꯁꯦ ꯑꯍꯥꯟꯕꯗ ꯌꯥꯝ ꯉꯛꯑꯝꯃꯦꯕ ꯑꯩꯈꯣꯏꯒꯤ ꯁ꯭ꯀꯣꯂꯔ ꯀꯩꯅꯣꯁꯦ꯫ ꯑꯗꯣ ꯃꯥꯅ ꯌꯥꯝ ꯁꯥꯎꯅꯤꯡꯁꯨ ꯁꯥꯎꯅꯤꯡꯉꯦ ꯑꯍꯥꯟꯕꯗꯗꯤ, ꯑꯗꯣ ꯀꯣꯟꯅꯊꯪꯗ ꯔꯥꯁ ꯂꯤꯂꯥꯒꯤ ꯃꯑꯣꯡꯁꯦ ꯁꯨꯝ ꯌꯦꯡꯉꯛꯄꯗꯒꯤ ꯃꯥꯁꯦ ꯍꯟꯁꯤ ꯌꯥꯔꯛꯇ꯭ꯔꯦꯕ꯫ ꯑꯩꯅ, "ꯑꯣꯖꯥ, ꯊꯦꯡꯖꯜꯂꯛꯑꯦ, ꯅꯣꯡꯁꯨ ꯌꯥꯝ ꯇꯥꯏꯌꯦ", ꯃꯇꯝꯗꯨꯗ ꯁ꯭ꯔꯤ ꯒꯣꯕꯤꯟꯗꯒꯤ ꯀꯩꯅꯣꯁꯦ ꯂꯣꯏ ꯁꯦꯝꯗꯅ ꯅꯣꯡꯁꯨ ꯌꯥꯝ ꯌꯨꯕ꯫ ꯑꯗꯣ ꯑꯣꯖꯥ ꯍꯜꯂꯁꯤ ꯍꯥꯏꯔꯀꯥꯟꯗꯗꯤ ꯑꯣꯖꯥ ꯌꯥꯔꯛꯇꯦ꯫ ꯃꯥꯅ ꯁꯥꯔꯅ, "ꯑꯦ, ꯅꯣꯏꯒꯤꯁꯤꯗꯤ ꯄꯨꯔꯥ ꯔꯤꯆꯨꯋꯦꯜꯒꯤ ꯑꯣꯏꯕ ꯃꯁꯛ ꯑꯃꯅꯦ, ꯑꯗꯨꯝ ꯂꯣꯏꯕꯧ ꯌꯦꯡꯉꯁꯦ"꯫ ꯑꯗꯨꯃꯥꯏꯅ ꯌꯦꯡꯕꯗꯒꯤ ꯔꯥꯁꯀꯤ ꯃꯁꯛꯁꯦ ꯃꯥꯅ, ꯑꯩꯈꯣꯏꯅ PhD ꯇꯧꯕ ꯃꯇꯝꯗꯨꯗ, "ꯑꯦ, ꯅꯪꯁꯦ ꯆꯨꯝꯅ ꯔꯥꯁ ꯑꯣꯏꯅ ꯃꯃꯤꯡ ꯊꯣꯜꯂꯒꯨꯝꯁꯤ, ꯁꯤꯀ꯭ꯔꯦꯠ ꯑꯦꯟ ꯁꯦꯀ꯭ꯌꯣꯔ ꯍꯥꯏꯅ ꯊꯣꯜꯂꯁꯦꯅ" ꯇꯧꯗꯅ ꯔꯥꯁ ꯂꯤꯂꯥ, ꯈꯨꯜꯂꯛꯇ ꯀꯠꯄ ꯔꯥꯁ ꯂꯤꯂꯥꯁꯤꯒ ꯂꯣꯀꯦꯜꯗ ꯀꯠꯄ ꯔꯥꯁ ꯂꯤꯂꯥ ꯑꯅꯤꯁꯤꯒꯤ ꯐꯖꯕꯁꯦ ꯑꯗꯨꯛꯀꯤ ꯃꯇꯤꯛ ꯈꯦꯠꯅꯩ꯫ ꯅꯣꯏ ꯁ꯭ꯔꯤ ꯀ꯭ꯔꯤꯁꯅꯒꯤꯁꯤꯗ ꯁꯥꯟꯅꯔꯤꯕ ꯔꯥꯁꯁꯤꯗꯤ ꯔꯥꯙꯥ ꯒꯣꯕꯤꯟꯗ ꯂꯦꯡꯊꯣꯛꯑꯒ ꯁꯥꯟꯅꯩ, ꯁ꯭ꯔꯤꯃꯇꯤ ꯔꯥꯙꯤꯀꯥꯅ ꯃꯃꯥꯡꯗ ꯂꯦꯡꯊꯣꯔꯛꯑꯦ, ꯑꯗꯨꯒ ꯃꯌꯥꯝꯁꯨ ꯑꯃꯨꯛ ꯁꯪꯀꯤꯔꯇꯣꯟ ꯃꯌꯥꯝꯁꯤꯁꯨ ꯏꯟꯅꯩ ꯍꯥꯏꯅ ꯃꯉꯣꯟꯗ ꯌꯥꯝꯅ ꯄꯦꯟꯕ ꯑꯃ ꯄꯣꯛꯈꯤꯕꯗꯒꯤ ꯑꯗꯨꯃꯥꯏꯅ ꯇꯧꯗꯅ ꯑꯩ PhDꯁꯦ ꯂꯣꯏꯁꯤꯟꯕ ꯉꯝꯖꯈꯤ ꯍꯥꯏꯖꯕ ꯇꯥꯔꯦꯀꯣ꯫ ꯑꯗꯨꯛꯀꯤ ꯃꯇꯤꯛ ꯃꯒꯨꯟ ꯂꯩꯕ ꯔꯥꯁꯅꯤ ꯍꯥꯏꯖꯒꯦ꯫ ꯑꯗꯨꯒ ꯖꯒꯣꯏꯒꯤ ꯍꯧꯔꯛꯐꯝꯁꯦ ꯄꯦꯖ ꯅꯝꯕꯔ ꯑꯩꯈꯣꯏꯒꯤ ꯑꯣꯖꯥꯒꯤ 82ꯗ ꯌꯥꯎꯕꯁꯤꯒꯤ ꯃꯇꯥꯡꯁꯤꯗ ꯇꯦꯟꯇꯛꯅ ꯑꯩ ꯑꯣꯖꯥꯒꯤꯁꯤꯗꯪ ꯄꯥꯊꯣꯛꯆꯔꯝꯒꯦ, ꯑꯗꯨꯒ ꯌꯥꯝ ꯁꯥꯡꯅ ꯃꯇꯝꯗꯤ ꯑꯩ ꯂꯧꯖꯔꯔꯣꯏ꯫ ꯖꯒꯣꯏꯒꯤ ꯍꯧꯔꯛꯐꯝ꯫ ꯁꯥꯁꯇ꯭ꯔ ꯄꯨꯝꯅꯃꯛꯅ ꯍꯥꯏꯔꯤ ꯃꯗꯨꯗꯤ ꯃꯔꯣꯜ ꯑꯍꯨꯝꯃꯛꯀꯤ ꯃꯇꯧ ꯄꯨꯝꯅꯃꯛꯄꯨ ꯖꯒꯣꯏꯗ ꯂꯩ꯫ ꯇꯥꯏꯕꯪ ꯃꯤꯑꯣꯏꯕ ꯑꯩꯈꯣꯏꯅ ꯄꯨꯝꯅꯃꯛꯀꯤ ꯂꯣꯟ ꯑꯁꯤ ꯂꯩꯇ꯭ꯔꯤꯉꯩꯗ ꯑꯃꯗꯤ ꯁꯦꯝꯗ꯭ꯔꯤꯉꯩꯗ ꯍꯛꯆꯥꯡꯒꯤ ꯇꯣꯉꯥꯟ ꯇꯣꯉꯥꯟꯕ ꯀꯌꯥꯠꯁꯤꯡ, ꯀꯣꯛ, ꯃꯥꯏ, ꯃꯤꯠ, ꯆꯤꯟꯕꯥꯟ, ꯈꯨꯠꯅꯆꯤꯡꯕ ꯁꯥꯊꯦꯛ ꯁꯑꯣꯡ ꯀꯌꯥ ꯂꯧꯗꯨꯅ ꯑꯁꯝꯕ ꯄꯥꯝꯕꯩꯅ ꯑꯄꯥꯝꯕ ꯃꯔꯣꯜꯕꯨ ꯐꯣꯡꯗꯣꯛꯂꯝꯃꯤ꯫ ꯁꯛꯆꯨ, ꯖꯥꯠ ꯕꯤꯖꯥꯠ, ꯆꯠꯅ ꯂꯣꯟꯆꯠ ꯈꯦꯠꯅꯕ ꯑꯃꯗꯤ ꯂꯣꯟ ꯈꯪꯗꯕꯁꯤꯡꯒꯤ ꯃꯔꯛꯇ ꯍꯧꯖꯤꯛꯁꯨ ꯍꯛꯆꯥꯡ ꯀꯌꯥꯠꯁꯤꯡꯅ ꯏꯪꯒꯤꯠ ꯇꯧꯗꯨꯅ ꯑꯌꯥꯝꯕ ꯄꯨꯛꯅꯤꯡꯒꯤ ꯋꯥꯈꯜꯕꯨ ꯐꯣꯡꯗꯣꯛꯂꯤ꯫ ꯑꯁꯤꯒꯨꯝꯕ ꯈꯨꯠꯀꯤ, ꯃꯥꯏꯒꯤ, ꯃꯤꯠꯀꯤ ꯑꯃꯗꯤ ꯍꯛꯆꯥꯡ ꯀꯌꯥꯠꯁꯤꯡꯁꯦ ꯃꯔꯣꯜ ꯊꯣꯛꯇꯅ ꯈꯣꯟꯖꯦꯜ ꯌꯥꯎꯗꯅ ꯋꯥꯍꯩ ꯑꯁꯤꯕꯨ ꯃꯨꯗ꯭ꯔ ꯅꯠꯇ꯭ꯔꯒꯅ ꯍꯁꯇ ꯍꯥꯏꯅ ꯀꯧꯗꯨꯅ ꯇꯣꯉꯥꯟ ꯇꯣꯉꯥꯟꯕ ꯃꯑꯣꯡꯗ ꯁꯤꯖꯤꯟꯅꯩ꯫ ꯁꯤꯒꯤ ꯃꯇꯥꯡꯁꯤꯗꯩꯁꯤꯗ ꯑꯩꯈꯣꯏꯅ ꯊꯦꯡꯅꯖꯔꯛꯄ ꯈꯛꯇꯪ ꯁꯤꯌꯥꯔ ꯇꯧꯖꯔꯝꯒꯦ꯫ ꯃꯔꯝꯗꯤ ꯑꯩꯈꯣꯏꯅ ꯖꯒꯣꯏꯁꯦ ꯁꯥꯔꯦ, ꯁꯣꯂꯣꯁꯦ ꯁꯥꯔꯦ, ꯃꯅꯤꯄꯨꯔꯤ ꯖꯒꯣꯏ ꯁꯥꯎ, ꯀ꯭ꯂꯥꯁꯤꯀꯦꯜ, ꯃꯤꯅꯤꯡꯗꯤ ꯑꯩꯈꯣꯏꯅ ꯍꯥꯏꯔꯦꯕ꯫ ꯑꯗꯨ ꯀꯔꯤꯒꯨꯝꯕ ꯀꯥꯟꯗ ꯀ꯭ꯔꯤꯁꯅ ꯁꯥꯕꯗꯤ ꯃꯣꯏ ꯀ꯭ꯔꯤꯁꯅꯁꯨ ꯑꯗꯨꯝ ꯈꯪꯉꯤ, ꯉꯥ ꯁꯥꯕꯗꯤ ꯃꯣꯏꯁꯨ ꯈꯪꯉꯤ ꯀꯃꯟ ꯑꯣꯏꯅ꯫ ꯑꯗꯨꯒ ꯃꯨꯗ꯭ꯔꯁꯤꯡꯁꯦ ꯑꯩꯈꯣꯏꯗ ꯀꯟꯐ꯭ꯌꯨꯁ ꯆꯠꯄ ꯑꯗꯨꯝ ꯌꯥꯎꯋꯦ꯫ ꯃꯄꯥꯟꯗ "ꯑꯦ, ꯅꯣꯏ ꯀꯩ ꯂꯥꯏꯔꯤꯛ ꯁꯤꯖꯤꯟꯅꯒꯦ?" ꯀ ꯍꯥꯏꯔꯛꯄꯁꯨ ꯌꯥꯎꯋꯦ꯫ ꯑꯩꯈꯣꯏ ꯑꯚꯤꯅꯌ ꯗꯔꯄꯟ ꯑꯗꯨꯝ ꯁꯤꯖꯤꯟꯅꯩ ꯍꯥꯏ꯫ ꯑꯩꯈꯣꯏꯅꯁꯨ ꯅꯥꯇ꯭ꯌ ꯁꯥꯁꯇ꯭ꯔꯗ ꯑꯁꯣꯝ ꯃꯣꯏꯅ ꯈꯤꯇꯪ ꯍꯥꯟꯅ ꯇꯝꯃꯛꯄꯒꯤ ꯅꯥꯇ꯭ꯌ ꯁꯥꯁꯇ꯭ꯔꯗ ꯂꯩꯔꯝꯕ ꯃꯨꯗ꯭ꯔꯁꯤꯡ, ꯁꯤꯡꯒꯜ ꯍꯦꯟ ꯖꯦꯁꯇꯔꯁꯤꯡ, ꯁꯪꯁꯀ꯭ꯔꯤꯠꯀꯤ ꯃꯔꯣꯜꯗ ꯌꯥꯎꯔꯛꯄ ꯄꯇꯥꯀ, ꯇ꯭ꯔꯤꯄꯇꯥꯀ, ꯑꯔꯙ ꯄꯇꯥꯀ, ꯀꯔꯇꯔꯤ ꯃꯨꯈ, ꯃꯌꯨꯔꯥ ꯀꯌꯥ ꯍꯥꯏꯁꯦ ꯃꯣꯏꯅ ꯇꯝꯃꯛꯄꯁꯤꯡꯁꯦ ꯑꯩꯈꯣꯏꯁꯨ ꯌꯥꯔꯤꯈꯩ ꯕꯥꯏ ꯍꯥꯔꯠ ꯇꯧꯅꯕ ꯍꯣꯠꯅꯩ꯫ ꯃꯔꯝ ꯃꯇꯝꯗꯨꯗ ꯀꯩꯒꯤꯅꯣꯗꯤ ꯑꯩꯈꯣꯏꯗꯤ ꯑꯩꯈꯣꯏꯒꯤ ꯃꯅꯤꯄꯨꯔꯒꯤ ꯑꯣꯏꯅ ꯔꯤꯄ꯭ꯔꯖꯦꯟ ꯇꯧꯔ ꯆꯠꯄꯅꯤꯅ ꯑꯩꯈꯣꯏ ꯂꯝꯁꯨ ꯆꯣꯞꯄ ꯌꯥꯗꯦ, ꯑꯩꯈꯣꯏꯁꯨ ꯄꯔꯥꯁꯦ ꯐꯥꯗꯕ ꯌꯥꯗꯦ, ꯑꯩꯈꯣꯏꯁꯨ ꯈꯪꯗꯕ ꯌꯥꯗꯦ, ꯑꯩꯈꯣꯏꯅꯁꯨ ꯂꯣꯏ ꯁꯤꯖꯤꯟꯅꯩ ꯁꯤꯁꯦꯅ ꯇꯧꯗꯅ ꯃꯣꯏꯒꯤ ꯃꯨꯗ꯭ꯔ, single hand gestures, double hand gestures ꯃꯌꯥꯝꯁꯦ ꯐꯖꯅ ꯑꯩꯈꯣꯏꯁꯨ ꯁꯪꯁꯀ꯭ꯔꯤꯠꯁꯦ ꯃꯣꯏꯅ ꯍꯥꯏꯕ ꯃꯔꯣꯟꯗꯣ ꯃꯥꯟꯅꯕ ꯍꯣꯠꯅꯕꯗ ꯑꯩꯈꯣꯏ ꯐꯅꯌꯥꯝ ꯇꯨꯝꯃꯛꯇꯦ, ꯐꯅꯌꯥꯝ ꯋꯥꯗꯤ ꯋꯥꯏ꯫ ꯋꯥꯔꯒꯁꯨ ꯍꯧꯖꯤꯛꯇ ꯑꯩꯈꯣꯏ ꯔꯤꯌꯦꯂꯥꯏꯁ ꯇꯧꯔꯛꯑꯦꯕ, ꯑꯦ, ꯃꯇꯝꯗꯨꯗ ꯁꯪꯁꯀ꯭ꯔꯤꯠꯀꯤ ꯋꯥꯔꯗꯁꯦ ꯑꯩꯈꯣꯏꯅ ꯐꯥꯕꯗꯗꯤ ꯌꯥꯝ ꯋꯥꯏ꯫ ꯃꯣꯏꯅꯗꯤ ꯍꯥꯏꯕ, "ꯑꯦ, ꯅꯣꯏꯅ ꯀꯩꯒꯤꯅꯣ ꯄꯔꯥꯁꯦ ꯍꯦꯛ ꯇꯥꯛꯄꯒ ꯅꯣꯡꯉꯥꯜꯂ ꯐꯥꯔ ꯂꯥꯛꯏꯁꯦ?" ꯍꯥꯏꯌꯦꯕ ꯃꯣꯏꯁꯦ꯫ ꯃꯣꯏ ꯍꯥꯟꯅ ꯂꯩꯔꯤꯕ ꯃꯤꯁꯤꯡꯁꯤꯅ ꯐꯥꯕꯗ ꯋꯥꯔꯒ ꯅꯣꯏ ꯀꯃꯥꯏꯅ ꯐꯥꯔꯤꯅꯣ ꯍꯥꯏ, ꯑꯩꯈꯣꯏꯅ ꯈꯪꯗ ꯁꯥ ꯑꯩꯈꯣꯏꯗꯤ ꯁꯨꯡꯇꯨꯝ ꯇꯨꯝꯗꯦ, ꯑꯗꯨꯝ ꯄꯥ ꯂꯩ ꯍꯥꯏꯕꯅꯦꯕ꯫ ꯀꯩꯒꯤꯅꯣꯗꯤ ꯉꯁꯥꯏꯒꯤ ꯃꯨꯗ꯭ꯔꯁꯦ ꯑꯗꯨꯛꯀꯤ ꯃꯇꯤꯛ ꯏꯝꯄꯣꯔꯇꯦꯟ ꯑꯣꯏꯔꯛꯄ꯫ ꯗꯕꯜ ꯍꯦꯟ ꯖꯦꯁꯇꯔꯁꯤꯅ ꯀꯩꯅꯣ, ꯁꯤꯡꯒꯜ ꯍꯦꯟ ꯖꯦꯁꯇꯔꯁꯤꯅ ꯀꯩꯅꯣ ꯍꯥꯏꯁꯦ ꯑꯩꯈꯣꯏꯅ ꯄꯤꯛꯂꯤꯉꯩꯗꯗꯤ ꯃꯨꯟ ꯈꯟꯖꯜꯂꯨꯗꯦ꯫ ꯑꯗꯨꯕꯨ ꯖꯒꯣꯏ ꯑꯃ ꯁꯥꯔꯛꯑꯒꯗꯤ, ꯍꯣꯔꯦꯟ ꯁꯤꯕ ꯁꯥꯔꯛꯑꯒꯗꯤ ꯀꯃꯥꯏꯅ ꯂꯦꯞꯇꯣꯏꯕ ꯑꯩꯁꯦ? ꯄꯥꯔꯕꯇꯤ ꯁꯥꯔꯒꯗꯤ ꯀꯃꯥꯏꯅ ꯂꯦꯞꯄ? ꯃꯥ ꯍꯣꯔꯦꯟ ꯕꯤꯅꯥ ꯈꯣꯡꯉꯒꯗꯤ ꯀꯃꯥꯏꯅ ꯈꯣꯡꯗꯣꯏꯅꯣ? ꯑꯩ ꯕꯤꯅꯥ ꯈꯣꯡꯉꯤꯅꯦ, ꯕꯤꯅꯥꯗꯣ ꯄꯥꯏ ꯀꯣꯏꯆꯦꯟ ꯆꯦꯟꯕꯗꯤ ꯌꯥꯗꯦ꯫ ꯕꯤꯅꯥꯁꯦ ꯀꯃꯥꯏꯅ ꯄꯥꯏꯗꯣꯏꯅꯣ? ꯍꯥꯏꯗꯤ ꯈꯨꯠꯁꯦ ꯁꯨꯃꯥꯏꯅ ꯊꯝꯃꯅꯤ, ꯃꯥꯏ ꯕꯤꯅꯥ ꯈꯣꯡꯕꯗ ꯀꯃꯥꯏꯅ ꯇꯧꯏ? ꯑꯗꯩ ꯀꯃꯥꯏꯅ ꯂꯦꯞꯀꯅꯤ? ꯑꯗꯩ ꯀ꯭ꯔꯤꯁꯅꯅ ꯁꯤ ꯂꯩ, ꯀ꯭ꯔꯤꯁꯅꯗꯨꯅ ꯀꯣꯏꯆꯦꯟ ꯆꯦꯜꯂꯦ ꯍꯥꯏ, ꯑꯗꯨꯗꯤ ꯋꯥꯍꯣꯡ ꯀꯃꯥꯏꯅ ꯊꯦꯠꯄ ꯍꯥꯏꯕꯅꯆꯤꯡꯕ ꯃꯥꯒꯤ ꯃꯨꯗ꯭ꯔꯁꯤꯒꯤ ꯇꯣꯈꯥꯏ ꯇꯣꯈꯥꯏꯕ, ꯕꯤꯁꯅꯨꯅ ꯀꯃꯥꯏꯅ ꯍꯤꯞꯄꯦꯅ ꯍꯤꯞꯄꯅꯤ, ꯃꯥ ꯀꯩ ꯄꯥꯏ ꯍꯥꯏꯕ ꯃꯨꯗ꯭ꯔꯁꯤꯡꯁꯤꯒꯤ ꯃꯇꯨꯡ ꯏꯟꯅ ꯑꯩꯈꯣꯏꯅ ꯁꯤ ꯈꯪꯐꯝ ꯊꯣꯛꯑꯦꯕ ꯑꯥꯔꯇꯤꯁꯁꯤꯡꯁꯤꯅ꯫ ꯑꯗꯨꯅ ꯑꯣꯖꯥꯒꯤ ꯂꯥꯏꯔꯤꯛꯁꯤꯗꯩꯁꯤꯗ ꯑꯩꯅ ꯍꯥꯏꯖꯅꯤꯡꯉꯤꯁꯤ, ꯉꯁꯥꯏ ꯑꯩꯈꯣꯏꯅ ꯊꯦꯡꯅꯖꯔꯤꯕ ꯁꯤꯗꯤ ꯈꯔ ꯈꯛꯇꯅꯦꯕ꯫ ꯑꯗꯣ ꯇꯨꯡꯗ ꯍꯧꯒꯠꯂꯛꯂꯤꯕ ꯑꯩꯈꯣꯏꯒꯤ ꯗꯥꯟꯁ ꯑꯦꯀꯥꯗꯃꯤꯗ ꯇꯝꯕꯤꯔꯤꯕ ꯑꯉꯥꯡꯁꯤꯡ, ꯑꯇꯣꯞꯄ ꯀꯣꯂꯦꯖꯇ ꯇꯝꯕꯤꯔꯤꯕ ꯑꯉꯥꯡꯁꯤꯡ, ꯌꯨꯅꯤꯚꯔꯁꯤꯇꯤ ꯂꯦꯚꯦꯜꯗ ꯂꯩꯕꯁꯤꯡ, ꯌꯨꯅꯤꯚꯔꯁꯤꯇꯤ ꯃꯦ ꯕꯤ ꯑꯇꯣꯞꯄ ꯌꯨꯅꯤꯚꯔꯁꯤꯇꯤ ꯑꯣꯏꯕ ꯌꯥꯏ, ꯑꯩꯈꯣꯏ ꯃꯅꯤꯄꯨꯔ ꯌꯨꯅꯤꯚꯔꯁꯤꯇꯤꯗ ꯑꯣꯏꯕ ꯌꯥꯏ, ꯑꯦꯅꯤ ꯃꯤ ꯈꯨꯗꯤꯡꯃꯛ ꯈꯪꯖꯤꯟꯕꯗ ꯌꯥꯕ ꯄꯣꯠꯁꯛ ꯉꯥꯛꯇꯅꯤ꯫ ꯁꯤ ꯈꯪꯗꯕ ꯌꯥꯗ꯭ꯔꯕꯅꯤ꯫ ꯑꯥꯔꯇꯤꯁ ꯑꯃ ꯑꯣꯏꯒꯦ ꯍꯥꯏꯔꯒꯗꯤ ꯃꯨꯗ꯭ꯔ ꯈꯪꯕ ꯇꯥꯏ꯫ ꯑꯩꯈꯣꯏ ꯑꯣꯖꯥꯅ ꯇꯥꯛꯂꯛꯏꯕ ꯈꯔꯁꯤꯗꯒꯤ ꯍꯦꯟꯗꯣꯛꯅ ꯑꯩꯁꯦ ꯍꯌꯦꯡ ꯀꯃꯥꯏꯅ ꯃꯤꯃꯥꯡꯗ ꯄꯨꯊꯣꯛꯀꯅꯤ, ꯑꯩꯅ ꯁꯥꯔꯤꯕ ꯖꯒꯣꯏꯁꯤꯒꯤ ꯑꯥꯔꯊꯅ ꯀꯔꯤꯅꯣ, ꯑꯩꯅ ꯐꯦꯁꯤꯌꯦꯜ ꯑꯦꯛꯁꯄ꯭ꯔꯦꯁꯟꯁꯤ ꯌꯥꯝꯅ ꯍꯦꯛꯇ ꯃꯉꯣꯟꯗ ꯑꯩꯅ ꯀ꯭ꯔꯤꯁꯅ ꯆꯦꯟꯈ꯭ꯔꯦꯅ ꯀꯣꯏꯆꯦꯟ ꯆꯦꯜꯂꯒ ꯊꯤꯗ꯭ꯔꯒꯁꯨ ꯑꯦꯛꯁꯄ꯭ꯔꯦꯁꯟꯗꯨꯒꯤ ꯃꯇꯨꯡ ꯏꯟꯅ, ꯃꯨꯗ꯭ꯔꯗꯨꯒꯤ ꯃꯇꯨꯡ ꯏꯟꯅ ꯑꯩꯈꯣꯏꯅ ꯑꯗꯨꯝ ꯐꯣꯡꯗꯣꯛꯄ ꯌꯥꯏꯑꯕ꯫ ꯑꯣꯖꯥꯁꯦ ꯇꯥꯛꯄꯤꯔꯤꯁꯦ꯫ ꯃꯇꯝ ꯑꯃꯗ ꯏꯪꯂꯤꯁꯀꯤ ꯇ꯭ꯔꯥꯟꯁꯂꯦꯁꯟ ꯀꯩꯁꯨ ꯌꯥꯝꯅ ꯂꯩꯔꯝꯃꯣꯏꯅ ꯈꯟꯖꯩ꯫ ꯑꯩꯈꯣꯏꯅ ꯔꯤꯁꯔꯆ ꯇꯧꯔꯛꯄ 2001-2ꯗ ꯑꯩꯈꯣꯏꯅ ꯃꯄꯥꯟꯗ ꯆꯠꯂꯦ꯫ ꯆꯠꯂꯕ ꯃꯇꯨꯡꯗꯒꯤꯗꯤ ꯂꯥꯏꯔꯤꯛꯁꯦ ꯌꯥꯝꯅ ꯑꯗꯨꯝ ꯋꯥꯏꯑꯅ ꯈꯟꯖꯩ꯫ ꯑꯗꯣ ꯍꯧꯖꯤꯛꯇꯤ ꯑꯣꯖꯥꯅ ꯏꯊꯣꯛꯄꯤꯔꯕꯅꯤ ꯂꯤꯇꯔꯦꯆꯔꯒꯤ ꯁꯤ ꯄꯣꯠꯁꯤꯡꯁꯦ ꯑꯌꯥꯝꯕ ꯖꯒꯣꯏꯒꯤ ꯐꯣꯝꯁꯤꯡꯁꯤ ꯂꯥꯏꯔꯤꯛꯇ ꯏꯊꯣꯛꯑꯕꯅꯤꯅ ꯑꯌꯥꯝꯕꯅ ꯊꯤꯕ ꯑꯗꯨꯃꯛ ꯐꯪꯒꯅꯤꯅ ꯈꯜꯂꯦ꯫ ꯑꯗꯨꯅ ꯌꯥꯔꯤꯕ ꯃꯈꯩꯗꯤ ꯑꯥꯔꯠ ꯇꯧꯕꯤꯔꯛꯂꯤꯕ, ꯀꯂꯥꯕꯨ ꯅꯨꯡꯁꯤꯕꯤꯔꯤꯕ ꯃꯤꯑꯣꯏꯁꯤꯡꯁꯤꯅ ꯖꯦꯁꯇꯔꯁꯦ ꯃꯨꯟꯅ ꯈꯪꯕꯤꯕ꯫ ꯚꯥꯔꯠꯅꯥꯇ꯭ꯌꯝꯒꯤ ꯖꯦꯁꯇꯔꯁꯀ ꯃꯅꯤꯄꯨꯔꯤꯒ ꯀꯊꯛꯀ ꯑꯗꯨꯒ ꯑꯣꯗꯤꯁꯤꯒ ꯃꯥꯟꯅꯗꯕꯗꯤ ꯌꯥꯏ, ꯇꯧꯕꯇꯕꯨ ꯃꯥꯒꯤ ꯁꯥꯁꯇ꯭ꯔꯗ ꯌꯥꯎꯔꯤꯕ ꯁ꯭ꯂꯣꯛ ꯑꯗꯨꯒꯤ ꯃꯃꯤꯡꯗꯤ ꯂꯣꯏ ꯃꯥꯟꯅꯅꯦꯕ꯫ ꯄꯇꯥꯀꯥ ꯍꯥꯏꯁꯤꯅ ꯐ꯭ꯂꯦꯒꯁꯦ ꯑꯩꯈꯣꯏꯅ ꯀꯃꯥꯏꯅ ꯐ꯭ꯂꯦꯒꯁꯦ ꯁꯤꯖꯤꯟꯅꯒꯅꯤ ꯍꯥꯏꯅ ꯐ꯭ꯂꯦꯒꯁꯦ ꯍꯣꯡꯕꯗ ꯁꯨꯃꯥꯏꯅ ꯍꯥꯏꯔꯅꯤ ꯀꯣ꯫ ꯑꯗꯨꯒ ꯍꯣꯔꯦꯟ ꯋꯥꯍꯣꯡꯅ ꯀꯃꯥꯏꯅ ꯇꯧꯒꯅꯤ, ꯁꯤ ꯋꯥꯍꯣꯡꯁꯤꯗꯤ ꯑꯩꯈꯣꯏ ꯃꯩꯇꯩꯗꯁꯨ ꯑꯗꯨꯝ ꯋꯥꯍꯣꯡ ꯁꯤꯖꯤꯟꯅꯕ ꯌꯥꯏ, ꯑꯩ ꯁꯤꯖꯤꯟꯅꯕꯒꯤ ꯃꯈꯥ ꯄꯣꯟꯅ ꯑꯗꯨꯝ ꯁꯤꯖꯤꯟꯅꯕ ꯌꯥꯏ꯫ ꯑꯗꯣ ꯍꯣꯔꯦꯟ ꯏꯂꯤꯐꯦꯟꯗ ꯆꯠꯂꯗꯤ ꯀꯃꯥꯏꯅ ꯇꯧꯕ? ꯑꯩꯈꯣꯏ ꯑꯣꯖꯥꯁꯤꯡꯁꯤꯅ ꯏꯂꯤꯐꯦꯟ ꯁꯥꯕꯁꯨ ꯌꯥꯝ ꯐꯖꯩ, ꯃꯄꯥꯟꯒꯤ ꯃꯤꯅ ꯏꯂꯤꯐꯦꯟ ꯁꯥꯕꯁꯨ ꯐꯖꯩ ꯀꯣ꯫ ꯑꯗꯨꯒ ꯁꯔꯁꯇꯤ ꯍꯣꯔꯦꯟ ꯑꯩꯈꯣꯏ ꯃꯩꯇꯩꯒꯤ ꯑꯣꯖꯥꯁꯤꯡꯁꯤꯅ ꯁꯥꯔꯛꯄꯁꯨ ꯐꯖꯩ, ꯑꯩꯈꯣꯏ ꯃꯩꯇꯩ ꯑꯣꯖꯥꯅ ꯗꯤꯌꯔ ꯁꯥꯔꯛꯄꯗꯨꯁꯨ, ꯁꯖꯤ ꯁꯥꯔꯛꯄꯗꯨꯁꯨ ꯐꯖꯩ꯫ ꯐꯖꯕꯗꯤ ꯑꯥꯔꯠꯇ ꯂꯣꯏ ꯐꯖꯕ ꯉꯥꯛꯇꯅꯦꯕ꯫ ꯑꯗꯨꯕꯨ ꯃꯨꯗ꯭ꯔꯗꯣ ꯈꯪꯉꯒꯗꯤ ꯑꯩꯒꯤ ꯑꯣꯖꯥꯅ ꯑꯁꯨꯃꯥꯏꯅ ꯆꯣꯡꯉꯒ ꯁꯥꯈꯤꯕꯗꯣ ꯌꯥꯝ ꯐꯖꯩꯅꯦ ꯍꯥꯏꯕ, ꯃꯥꯒꯤ ꯃꯨꯗ꯭ꯔꯒꯤ ꯑꯣꯏꯕ ꯇꯣꯈꯥꯏꯕ ꯐꯖꯕ ꯑꯃ ꯌꯥꯎꯔꯛꯄꯁꯤꯅ ꯑꯩꯒꯤ ꯂꯩꯔꯤꯕ ꯀꯂꯥ ꯁꯪꯁꯀ꯭ꯔꯤꯇꯤꯁꯦ ꯍꯦꯟꯅ ꯆꯥꯎꯈꯠꯍꯜꯂꯦ, ꯃꯒꯨꯟ ꯂꯩꯍꯜꯂꯦ꯫ ꯑꯗꯨꯅ ꯌꯥꯔꯤꯕ ꯃꯈꯩ ꯑꯣꯖꯥꯒꯤ ꯂꯥꯏꯔꯤꯛꯁꯤꯗꯩꯁꯤꯗ ꯃꯤꯄꯨꯝ ꯈꯨꯗꯤꯡꯃꯛꯅ ꯑꯩꯒꯤ ꯁꯪꯁꯀ꯭ꯔꯤꯇꯤ, ꯑꯩꯒꯤ ꯏꯃꯥ ꯂꯣꯟꯕꯨ ꯌꯣꯛꯈꯠꯄꯒꯤ, ꯀꯜꯆꯔꯕꯨ ꯌꯣꯛꯈꯠꯄꯒꯤ, ꯑꯥꯔꯠꯄꯨ ꯌꯣꯛꯈꯠꯄꯒꯤ ꯍꯥꯏꯕ ꯇꯨꯡꯗ ꯂꯥꯛꯀꯗꯧꯔꯤꯕ ꯑꯩꯈꯣꯏꯒꯤ ꯖꯦꯅꯦꯔꯦꯁꯟꯁꯤꯒꯤ ꯃꯤꯑꯣꯏ ꯈꯨꯗꯤꯡꯃꯛꯅ ꯂꯥꯏꯔꯤꯛꯁꯦ ꯂꯧꯕꯤꯔꯒ ꯑꯃꯨꯛꯇꯪꯗꯤ ꯃꯨꯟꯅ ꯄꯥꯕꯤꯔꯒꯀꯣ, ꯇꯨꯡꯗ ꯍꯧꯒꯠꯂꯛꯂꯤꯕ ꯑꯩꯈꯣꯏꯒꯤ ꯆꯥꯔꯣꯟ ꯁꯨꯔꯣꯟꯁꯤꯗꯩꯁꯤꯗ ꯀꯔꯤꯅꯣ ꯂꯥꯏ ꯍꯔꯥꯎꯕꯅ ꯀꯔꯤꯅꯣ, ꯃꯨꯗ꯭ꯔꯥ ꯍꯥꯏꯁꯤꯅ ꯀꯔꯤꯅꯣ, ꯔꯥꯁ ꯂꯤꯂꯥꯁꯦ ꯀꯩꯗꯒꯤ ꯂꯥꯛꯏ? ꯔꯥꯁ ꯂꯤꯂꯥꯁꯦ ꯂꯥꯏ ꯍꯔꯥꯎꯕꯗꯒꯤ ꯂꯥꯛꯏ꯫ ꯀꯃꯥꯏꯅ ꯂꯥꯛꯏꯅꯣ? ꯂꯥꯏ ꯍꯔꯥꯎꯕꯗꯒꯤ ꯍꯥꯏ꯫ ꯂꯥꯏ ꯍꯔꯥꯎꯕ ꯍꯥꯏꯁꯦ ꯑꯩꯒꯤ ꯍꯦꯛ ꯄꯣꯛꯄꯗꯒꯤꯅ ꯁꯤꯕ ꯐꯥꯎꯕꯒꯤ ꯆꯠꯅ ꯀꯥꯡꯂꯣꯟꯁꯦ ꯂꯣꯏ ꯌꯥꯎꯔꯕꯅꯦꯕ ꯁꯤꯁꯦ꯫ ꯑꯩꯒꯤ ꯍꯦꯛ ꯄꯣꯛꯄ ꯏꯆꯥ ꯐꯥꯎꯕ ꯂꯝ ꯍꯦꯜꯂꯛꯄ ꯌꯥꯏ꯫ ꯑꯩꯒꯤ ꯏꯆꯥꯗꯨꯅ ꯂꯝ ꯍꯦꯜꯂꯒꯁꯨ ꯃꯤꯒꯤ ꯃꯆꯥꯗꯣ ꯑꯩꯅ ꯁꯦꯝꯕ ꯀꯩꯁꯨ ꯀꯥꯏꯗꯦ꯫ ꯃꯔꯝꯗꯤ ꯑꯩ ꯏꯆꯥ ꯍꯥꯏꯕꯁꯦ ꯑꯩꯅ ꯄꯣꯛꯆꯕꯗꯨ ꯈꯛꯇ ꯅꯠꯇꯦꯕ꯫ ꯑꯩꯒꯤ ꯋꯥꯈꯜꯂꯣꯟꯗꯗꯤ ꯑꯗꯨꯃꯥꯏꯅ ꯈꯟꯖꯩ꯫ ꯁꯥꯇ꯭ꯔ ꯈꯨꯗꯤꯡꯃꯛ ꯑꯩꯒꯤ ꯏꯆꯥ ꯉꯥꯛꯇꯅꯤ꯫ ꯖꯒꯣꯏꯕꯨ ꯅꯠꯇ꯭ꯔꯒ ꯀꯂꯥꯕꯨ, ꯑꯥꯔꯠꯄꯨ ꯄꯥꯝꯗꯨꯅ ꯆꯪꯉꯛꯏꯕ ꯃꯤꯄꯨꯝ ꯈꯨꯗꯤꯡꯃꯛꯁꯦ ꯐꯖꯅ ꯅꯣꯂꯦꯖ ꯈꯔ ꯄꯤꯕꯤꯕ, ꯃꯥꯒꯤ ꯇ꯭ꯌꯨꯁꯟ ꯐꯤ ꯄꯤꯕ ꯄꯤꯗꯕ ꯑꯩ ꯀꯩꯁꯨ ꯊꯣꯏꯗꯣꯛꯇꯦ꯫ ꯆꯥꯡ ꯅꯥꯏꯅꯕꯨ ꯂꯥꯛꯑꯗꯤ ꯀꯔꯤꯒꯨꯝꯕ ꯈꯔꯗꯤ ꯑꯩ ꯑꯗꯨꯝ ꯇꯝꯕꯤꯔꯝꯒꯦ, ꯁꯤꯌꯔ ꯇꯧꯒꯦꯅ ꯈꯜꯂꯦꯕ꯫ ꯑꯗꯨꯅ ꯂꯥꯏ ꯍꯔꯥꯎꯕꯁꯦ ꯃꯃꯨꯠ ꯇꯥꯅ ꯈꯪꯂꯕ ꯃꯤꯑꯣꯏ ꯑꯃꯅ ꯗꯤꯁꯤꯄ꯭ꯂꯤꯟ ꯌꯥꯎꯒꯅꯤ, ꯊꯛꯁꯤ ꯕꯦꯕꯥꯔ ꯈꯪꯒꯅꯤ꯫ ꯑꯦꯅꯤ ꯀꯂꯥ ꯑꯃꯗ ꯅꯠꯇ꯭ꯔꯒ ꯁ꯭ꯄꯣꯔꯠꯁꯇ ꯑꯣꯏꯒꯦꯔꯥ, ꯑꯦꯅꯤ ꯐꯤꯜꯗ ꯆꯪꯕ ꯃꯇꯝꯗ ꯃꯤꯅ ꯔꯦꯁꯄꯦꯛ ꯇꯧꯔꯛꯀꯅꯦꯕ꯫ ꯃꯤ ꯌꯥꯝꯅ ꯁꯦꯟ ꯄꯥꯏꯔꯒ ꯑꯩꯅ ꯅꯨꯡꯉꯥꯏꯅ ꯂꯥꯛꯑꯒ ꯃꯤꯗꯨꯕꯨ ꯑꯩꯅ ꯔꯦꯁꯄꯦꯛ ꯇꯧꯗ꯭ꯔꯒꯗꯤ ꯑꯩꯁꯨ ꯀꯅꯥꯝꯇꯅ ꯔꯦꯁꯄꯦꯛ ꯇꯧꯔꯣꯏ꯫ ꯑꯗꯨꯅ ꯂꯥꯏ ꯍꯔꯥꯎꯕꯗ ꯌꯥꯎꯔꯤꯕ ꯑꯉꯥꯡꯁꯦ ꯄꯣꯛꯑꯒ ꯇꯤꯡ ꯇꯤꯡ ꯆꯥꯎꯔꯣ ꯍꯥꯏꯅ ꯊꯥꯏꯅ ꯑꯩꯈꯣꯏꯅ ꯏꯔꯨꯖꯕꯗ, ꯑꯉꯥꯡꯁꯤꯡ ꯏꯔꯨꯖꯕꯗ ꯌꯥꯎꯔꯛꯏꯁꯦ ꯂꯥꯏ ꯍꯔꯥꯎꯕꯗ ꯌꯥꯎꯏ꯫ ꯑꯉꯥꯡꯗꯣ ꯆꯥꯎꯅꯕ ꯌꯣꯛꯂꯛꯄꯗ ꯃꯃꯥꯗꯨꯅ ꯀꯃꯥꯏꯅ ꯀꯤꯌꯥꯔ ꯂꯧꯔꯝꯒꯅꯤ? ꯑꯩ ꯃꯤ ꯂꯩꯔꯒꯗꯤ ꯃꯤ ꯑꯃ ꯁꯥꯕ ꯃꯇꯝꯗ ꯀꯃꯥꯏꯅ ꯍꯛꯆꯥꯡ ꯁꯥꯕꯗ, ꯑꯗꯩ ꯈꯣꯏꯗꯧ ꯁꯥꯔꯣ, ꯃꯤꯠꯆꯤ ꯁꯥꯔꯁꯤ, ꯄꯤꯁꯨꯝ ꯁꯥꯔꯁꯤ, ꯅꯥꯇꯣꯟ ꯁꯥꯔꯁꯤ ꯍꯥꯏꯕꯅꯆꯤꯡꯕꯁꯤꯡꯁꯦ ꯃꯇꯝꯗꯨꯗꯗꯤ ꯑꯩꯈꯣꯏꯅ ꯒ꯭ꯌꯥꯟ ꯇꯥꯗ꯭ꯔꯤꯉꯩꯗꯤ ꯄꯨꯡꯁꯥ ꯁꯥꯏꯌꯦꯕ, ꯑꯣꯖꯥꯅ ꯍꯥꯏꯔꯒ ꯑꯗꯨꯝ ꯏꯟꯕ꯫ ꯑꯗꯣ ꯍꯧꯖꯤꯛꯇꯗꯤ ꯈꯪꯗꯕ ꯌꯥꯔꯛꯇꯕꯗꯣ, ꯁꯣꯁꯥꯏꯇꯤꯁꯤꯗ ꯀꯔꯤ ꯆꯦꯟꯖꯅꯣ ꯂꯥꯛꯇꯣꯏꯁꯦ? ꯑꯗ ꯑꯉꯥꯡꯁꯤꯃꯅ ꯀꯔꯤꯅꯣ? ꯑꯗꯩ ꯃꯥꯒꯤ ꯌꯣꯛꯄꯗ ꯑꯩꯈꯣꯏꯅ ꯁꯣꯏꯈ꯭ꯔꯒꯗꯤ ꯀꯃꯥꯏꯅ ꯇꯧꯕ? ꯑꯗꯒꯤ ꯃꯤ ꯂꯩꯔꯕꯅꯤꯅ ꯐꯤ ꯁꯦꯠꯄ ꯑꯃ ꯆꯪꯉꯤ꯫ ꯍꯣꯏ꯫ ꯐꯤꯁꯥꯔꯣꯟꯒꯤ ꯃꯇꯥꯡ ꯌꯥꯎꯏ, ꯌꯨꯝꯁꯥꯔꯣꯟꯒꯤ ꯃꯇꯥꯡ ꯌꯥꯎꯏ꯫ ꯍꯥꯏꯔꯤꯕꯁꯤꯡꯁꯦ ꯂꯥꯏ ꯍꯔꯥꯎꯕꯗ ꯂꯣꯏꯅ ꯌꯥꯎꯏ꯫ ꯑꯗꯨꯅ ꯑꯣꯖꯥꯒꯤ ꯂꯥꯏꯔꯤꯛꯁꯤꯗꯩꯁꯤꯗ ꯍꯥꯏꯔꯤꯕ ꯄꯨꯝꯅꯃꯛꯁꯦ ꯂꯣꯏꯅꯃꯛ ꯌꯥꯎꯔꯕꯅꯤꯅ ꯉꯁꯤ ꯂꯦꯡꯕꯤꯔꯛꯂꯤꯕ ꯑꯩꯈꯣꯏ ꯄꯨꯝꯅꯃꯛꯅ ꯑꯣꯖꯥꯒꯤ ꯂꯥꯏꯔꯤꯛꯁꯤ ꯐꯣꯡꯗꯣꯛꯄꯗ ꯑꯗꯨꯛꯀꯤ ꯃꯇꯤꯛ ꯅꯨꯡꯉꯥꯏꯕ ꯐꯣꯡꯗꯣꯛꯆꯕꯒ ꯂꯣꯏꯅꯅ ꯂꯦꯡꯕꯤꯔꯛꯂꯤꯕ ꯈꯨꯗꯤꯡꯃꯛꯅꯁꯨ ꯂꯥꯏꯔꯤꯛꯁꯦ ꯑꯃꯃꯝꯇꯪ ꯂꯧꯕꯤꯔꯒ ꯂꯥꯏꯔꯤꯛꯁꯦ ꯃꯃꯨꯠ ꯇꯥꯅ ꯈꯪꯕꯤꯅꯕꯁꯨ ꯅꯤꯡꯁꯤꯡꯖꯩ꯫ ꯑꯗꯨꯒ ꯕꯁꯟꯇ ꯔꯥꯁ ꯑꯃꯁꯨꯡ ꯅꯤꯇ꯭ꯌ ꯔꯥꯁ ꯍꯥꯏꯔꯤꯕ ꯔꯥꯁꯁꯤꯒꯤ ꯃꯇꯥꯡꯗꯁꯨ ꯑꯣꯖꯥꯅ ꯄꯨꯡꯂꯣꯟꯒꯤ ꯃꯇꯥꯡ, ꯔꯥꯒꯒꯤ ꯃꯇꯥꯡ ꯊꯣꯏꯗꯣꯛ ꯍꯦꯟꯗꯣꯛꯅ ꯑꯗꯨꯃꯛ ꯂꯣꯏꯅꯃꯛ ꯆꯣꯈꯥꯏꯅ ꯏꯗꯨꯅ ꯃꯥꯒꯤ ꯔꯥꯒ ꯍꯧꯔꯛꯄꯗꯒꯤ ꯇꯥꯅꯒꯤ, ꯀ꯭ꯔꯤꯁꯅꯒꯤ, ꯎꯇꯤꯒꯤ, ꯁꯈꯤꯒꯤꯅꯤ ꯍꯥꯏꯕꯅꯆꯤꯡꯕꯁꯤꯡꯁꯦ ꯂꯣꯏꯅꯃꯛ ꯃꯈꯥꯗ ꯏꯔꯒ ꯂꯩꯔꯕꯅꯤꯅ ꯂꯦꯡꯕꯤꯔꯛꯂꯤꯕ ꯄꯨꯝꯅꯃꯛꯅ ꯉꯁꯤ ꯑꯩꯍꯥꯛꯅ ꯈꯔꯗꯪ ꯐꯣꯡꯗꯣꯛꯆꯕꯁꯤꯗ ꯁꯣꯏꯈꯤꯕ, ꯂꯥꯟꯈꯤꯕ, ꯑꯍꯦꯟꯕ ꯌꯥꯎꯔꯒꯁꯨ ꯑꯩꯁꯨ ꯈꯪꯖꯗ꯭ꯔꯤꯕ ꯁꯥꯇ꯭ꯔꯤꯅꯤ, ꯈꯪꯕꯤꯔꯒ ꯉꯥꯛꯄꯤꯒꯅꯤ ꯍꯥꯏꯅ, ꯉꯥꯛꯄꯤꯌꯨ ꯍꯥꯏꯕ ꯋꯥꯐꯝꯁꯦ ꯊꯝꯖꯔꯒ ꯄꯨꯝꯅꯃꯛꯄꯨ ꯑꯃꯨꯛ ꯍꯟꯅ ꯈꯨꯔꯨꯝꯖꯔꯤ꯫ ꯊꯥꯒꯠꯆꯔꯤ꯫ ꯂꯥꯏꯔꯤꯛꯀꯤ ꯌꯥꯝꯅ ꯃꯔꯤꯛ ꯆꯨꯝꯂꯕ ꯂꯥꯏꯔꯤꯛꯀꯤ ꯄꯥꯎꯗꯝ ꯀꯌꯥ ꯑꯃ ꯊꯝꯕꯤꯔꯝꯕꯒꯤꯗꯃꯛꯇ ꯉꯝꯈꯩ ꯂꯩꯇꯅ ꯑꯣꯖꯥꯕꯨ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯉꯁꯤꯒꯤ ꯐꯣꯡꯖꯔꯤꯕ ꯂꯥꯏꯔꯤꯛ ꯑꯅꯤ ꯑꯁꯤ ꯃꯤꯌꯥꯝꯅ ꯁꯨꯡꯁꯣꯏ ꯁꯣꯏꯗꯅ ꯐꯪꯕꯤꯅꯕꯒꯤꯗꯃꯛꯇ ꯃꯄꯥꯟꯒꯤ ꯀꯥꯎꯟꯇꯔꯗ ꯊꯧꯔꯥꯡ ꯇꯧꯗꯨꯅ ꯊꯝꯖꯔꯦ꯫ ꯉꯁꯤꯒꯤ ꯑꯣꯏꯅ ꯂꯥꯏꯔꯤꯛ ꯑꯅꯤ ꯑꯁꯤ ꯂꯨꯄꯥ 650 ꯄꯤꯕꯗꯨꯅ ꯂꯨꯄꯥ 500ꯗ ꯐꯪꯕꯤꯒꯅꯤ, ꯑꯗꯨꯒ ꯂꯨꯄꯥ 300 ꯄꯤꯕ ꯂꯥꯏꯔꯤꯛ ꯃꯆꯥ ꯑꯁꯤꯅ ꯂꯨꯄꯥ 200ꯗ ꯐꯪꯕꯤꯒꯅꯤ꯫ ꯄꯥꯝꯕꯤꯕꯁꯤꯡꯅ ꯃꯄꯥꯟꯒꯤ ꯀꯥꯎꯟꯇꯔꯗꯒꯤ ꯂꯧꯕꯤꯕ ꯌꯥꯔꯒꯅꯤ꯫ ꯊꯧꯔꯝ ꯑꯁꯤ ꯃꯈꯥ ꯆꯠꯊꯖꯔꯛꯄ ꯑꯣꯏꯅ ꯑꯣꯖꯥꯁꯤꯡꯒꯤ ꯃꯔꯛꯇꯒꯤ ꯏꯁꯥꯒꯤ ꯑꯣꯏꯕ ꯋꯥꯔꯣꯜ ꯈꯔꯗꯪ ꯊꯝꯕꯤꯔꯝꯅꯕꯒꯤꯗꯃꯛꯇ ꯅꯣꯜꯂꯨꯛꯅ ꯀꯧꯁꯤꯟꯖꯔꯤ꯫ ꯑꯍꯥꯟꯕꯃꯛꯇꯗ ꯏꯀꯥꯏ ꯈꯨꯝꯅꯖꯔꯤꯕ ꯃꯤꯡ ꯑꯣꯏꯅ ꯄꯟꯖꯔꯕꯗ ꯑꯣꯖꯥ ꯕ꯭ꯔꯖꯕꯥꯁꯤꯃꯌꯨꯝ ꯒꯣꯄꯥꯜ ꯁꯔꯃ, ꯚꯤꯖꯤꯇꯤꯡ ꯒꯨꯔꯨ, ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤ꯫ ꯅꯣꯜꯂꯨꯛꯆꯩ꯫ ꯂꯦꯡꯈꯠꯄꯤꯔꯛꯏꯕ ꯑꯣꯖꯥꯕꯨ ꯉꯁꯤꯒꯤ ꯂꯥꯏꯔꯤꯛ ꯑꯁꯤꯕꯨ ꯏꯕꯤꯔꯤꯕ ꯑꯣꯖꯥꯅ ꯂꯦꯡꯌꯥꯟꯒꯤ ꯈꯨꯗꯣꯜ ꯃꯆꯥ ꯑꯃꯇꯪ ꯇꯝꯕꯤꯒꯅꯤ꯫ ꯑꯍꯥꯟꯕꯃꯛꯇꯗ ꯑꯩꯈꯣꯏꯒꯤ ꯀꯣꯂꯦꯖ ꯑꯁꯤꯕꯨ ꯀꯣꯟꯕꯤꯔꯤꯕ ꯏꯕꯨꯙꯧ ꯏꯕꯦꯟꯗꯕꯨ ꯅꯣꯜꯂꯨꯛꯅ ꯈꯨꯔꯨꯝꯖꯔꯤ꯫ ꯂꯣꯏꯅꯅ ꯁ꯭ꯔꯤ ꯒꯣꯕꯤꯟꯗꯕꯨꯁꯨ ꯑꯩꯅ ꯄꯨꯛꯅꯤꯡꯗ ꯊꯧꯒꯣꯟꯖꯗꯨꯅ ꯈꯨꯔꯨꯝꯖꯔꯤ꯫ ꯑꯗꯨꯒ ꯉꯁꯤꯒꯤ ꯃꯌꯥꯏ ꯇꯥꯡꯕꯝꯗ ꯂꯦꯡꯁꯤꯟꯕꯤꯔꯤꯕ ꯑꯩꯈꯣꯏꯒꯤ ꯃꯃꯜ ꯌꯥꯝꯃꯕ ꯑꯩꯒꯤ ꯏꯌꯥꯝꯕꯒꯨꯝꯕ ꯏꯄꯥ ꯁꯥꯕ ꯑꯣꯖꯥ ꯖꯣꯏꯆꯟꯗ꯭ꯔ ꯃꯤꯡ ꯑꯣꯏꯅ ꯄꯟꯖꯔꯕꯗ, ꯑꯩꯒꯤ ꯏꯅꯥꯎ ꯄ꯭ꯔꯁꯤꯗꯦꯟꯒꯤꯗ ꯕꯤꯂꯥꯁ, ꯑꯩꯒꯤ ꯏꯆꯦ ꯕꯦꯝꯃ, ꯑꯩꯒꯤ ꯃꯤꯡ ꯑꯣꯏꯅ ꯄꯟꯖꯔꯕꯗ ꯂꯥꯏꯄꯨꯕꯝ ꯕꯤꯅꯣꯕꯨꯁꯨ ꯍꯟꯅ ꯍꯟꯅ ꯑꯩꯅ ꯈꯨꯔꯨꯝꯖꯔꯤ꯫ ꯉꯁꯤ ꯑꯩꯈꯣꯏꯒꯤ ꯃꯔꯨꯞ ꯍꯥꯏꯇꯥꯔꯦ, ꯑꯣꯖꯥ ꯏꯕꯣꯇꯣꯟꯁꯤꯒ ꯑꯩꯒ ꯂꯣꯏꯅꯔꯛꯄꯁꯦ ꯑꯉꯛꯄꯅꯤ꯫ ꯃꯥ ꯑꯍꯥꯟꯕ ꯑꯩꯒ ꯍꯦꯛ ꯊꯦꯡꯅꯕꯗ ꯃꯥ ꯈꯨꯕꯥꯛ ꯏꯁꯩ ꯍꯥꯟꯅ ꯌꯩꯃꯤꯟꯅꯩꯌꯦꯕ ꯑꯩꯒ ꯃꯥꯒ꯫ ꯑꯗꯩꯗꯤ ꯖꯒꯣꯏꯁꯨ ꯑꯩꯒ ꯍꯥꯟꯅ ꯑꯗꯨꯝ, ꯉꯁꯤꯗꯤ ꯖꯒꯣꯏ ꯔꯥꯁ ꯌꯩꯔꯨꯁꯦꯅ ꯃꯥꯁꯦ ꯑꯩꯅ ꯄꯨꯔꯒ ꯌꯩꯃꯤꯟꯅꯩ꯫ ꯌꯥꯝ ꯅꯨꯡꯉꯥꯏꯕ꯫ ꯀꯨꯝꯕꯤꯗ ꯆꯠꯃꯤꯟꯅꯩ, ꯃꯣꯏꯔꯥꯡꯗ ꯆꯠꯃꯤꯟꯅꯩ, ꯃꯥꯒ ꯑꯩꯒ꯫ ꯑꯗꯨꯒ ꯉꯁꯤ ꯃꯥꯅ ꯐꯣꯡꯉꯛꯏꯕ ꯑꯍꯥꯟꯕ, ꯑꯩꯒꯤ ꯃꯔꯨꯞꯁꯤꯅ ꯐꯣꯡꯈꯤꯕ ꯑꯍꯥꯟꯕꯒꯤ ꯂꯥꯏꯔꯤꯛꯁꯤꯗꯁꯨ ꯑꯩꯅ ꯃꯗꯨ ꯊꯤꯑꯣꯔꯤꯗ ꯀꯌꯥ ꯁꯤꯖꯤꯟꯅꯕ ꯅꯨꯡꯉꯥꯏ꯫ ꯑꯗꯒꯤꯁꯨ ꯂꯧꯈꯠꯂꯒ ꯁꯥꯇ꯭ꯔꯁꯤꯡꯗ ꯍꯧꯖꯤꯛ ꯍꯧꯖꯤꯛꯃꯛ ꯊꯥꯔꯠ ꯏꯌꯥꯔ ꯑꯩꯅ ꯄꯥꯏꯖꯔꯤꯕꯁꯤꯗ ꯏꯕꯦꯝꯃ ꯇꯣꯝꯕꯤꯅꯧꯒ ꯆꯪꯕꯁꯤꯗꯁꯨ ꯃꯗꯨꯗꯒꯤ ꯑꯌꯥꯝꯕ ꯂꯧꯈꯠꯂꯒ ꯍꯪꯉꯤ꯫ ꯑꯗꯨꯒ ꯍꯟꯗꯛꯀꯤ ꯑꯩꯒꯤ ꯃꯔꯨꯞꯁꯤꯅ ꯐꯣꯡꯉꯛꯏꯕ ꯍꯧꯖꯤꯛꯃꯛ ꯃꯃꯜ ꯌꯥꯝꯃꯕ ꯃꯊꯛꯇ ꯑꯩ ꯏꯕꯦꯝꯃ, ꯑꯗꯩ ꯃꯤꯡ ꯄꯟꯖꯗ꯭ꯔꯕꯁꯨ ꯑꯩ ꯑꯣꯖꯥ ꯃꯊꯪ ꯃꯊꯪ ꯀꯌꯥ ꯐꯖꯕ ꯋꯥꯍꯩ ꯀꯌꯥ ꯊꯝꯕꯤꯈꯔꯦ꯫ ꯑꯩꯅ ꯃꯗꯨꯒꯤ ꯍꯥꯏꯔꯨꯕꯒꯤ ꯃꯇꯤꯛ ꯂꯩꯖꯗ꯭ꯔꯦ꯫ ꯑꯗꯨꯒ ꯑꯩꯈꯣꯏꯅ ꯅꯤꯇ꯭ꯌꯔꯥꯁ ꯑꯗꯨꯒ ꯕꯁꯟꯇ ꯔꯥꯁ ꯑꯁꯤ ꯀꯃꯥꯏ ꯇꯧꯔꯤꯒꯦ ꯍꯥꯏꯕꯗ, ꯍꯧꯖꯤꯛ ꯃꯅꯤꯄꯨꯔ ꯑꯁꯤꯗ ꯀꯃꯥꯏ ꯇꯧꯒꯦꯗ, ꯑꯩꯒꯤ ꯃꯔꯨꯞ ꯑꯁꯤꯅ ꯀꯣꯅꯨꯡ ꯑꯁꯤ ꯄꯨꯔꯤꯑꯕ ꯑꯩꯈꯣꯏ ꯍꯧꯖꯤꯛ ꯍꯧꯖꯤꯛꯇ꯫ ꯑꯗꯒꯤ ꯑꯩꯅ ꯄꯨꯖꯔꯤꯁꯤꯅ ꯕꯤꯖꯣꯏ ꯒꯣꯕꯤꯟꯗ, ꯁꯥꯄꯝ ꯂꯩꯔꯛ ꯒꯣꯄꯥꯜ ꯗꯦꯕ ꯍꯥꯏꯔꯤꯕ ꯃꯐꯝꯁꯤ ꯃꯌꯥꯝꯅꯁꯨ ꯈꯪꯉꯝꯗꯕ ꯌꯥꯏ꯫ ꯃꯁꯤꯗ ꯁꯥꯟꯅꯔꯛꯏꯕ ꯒꯣꯄꯥꯜ ꯅꯤꯇ꯭ꯌꯔꯥꯁ ꯑꯁꯤ ꯀꯨꯏꯔ ꯄꯣꯠꯅꯤ꯫ ꯃꯁꯤ ꯃꯐꯝ ꯄꯨꯖꯔꯤ꯫ ꯀꯔꯤꯒꯨꯝꯕ ꯂꯃꯥꯡꯗꯣꯡ ꯑꯞꯗꯦꯠꯇꯁꯨ ꯖꯒꯣꯏ ꯀꯠꯄ ꯇꯥꯔꯒꯗꯤ ꯑꯩꯅ ꯑꯗꯨꯝ ꯃꯐꯝꯗꯨ ꯆꯠꯂꯤ, ꯑꯗꯨꯝ ꯄꯨꯏ꯫ ꯃꯐꯝ ꯀꯌꯥꯁꯦ ꯑꯩꯅ ꯆꯠ ꯆꯠꯇꯅ ꯑꯩꯈꯣꯏꯒꯤ ꯅꯕꯗꯤꯞꯇꯁꯨ ꯑꯗꯨꯝ ꯆꯠꯂꯤ꯫ ꯑꯗꯒꯤ ꯑꯣꯖꯥꯅ ꯃꯐꯝ ꯀꯌꯥꯁꯤ ꯄꯨꯗꯅ ꯍꯧꯖꯤꯛ ꯑꯌꯥꯝꯕ ꯑꯩꯈꯣꯏꯅ ꯇꯝꯃꯤ꯫ ꯖꯒꯣꯏꯁꯤ ꯀꯔꯝꯍꯥꯏꯅ ꯇꯧꯒꯦ ꯍꯥꯏꯕꯗ, ꯉꯁꯥꯏ ꯑꯍꯥꯟꯕ ꯑꯔꯥꯡꯐꯝꯒꯤ ꯃꯇꯥꯡꯗ ꯑꯃ ꯍꯥꯏꯖꯈꯤꯕꯗꯣ, ꯃꯗꯨꯅꯤ꯫ ꯖꯒꯣꯏꯒꯤ ꯁꯨꯇ꯭ꯔꯅ ꯐꯪꯒꯗꯕ, ꯑꯗꯒꯤ ꯃꯣꯏꯕꯨꯡ ꯈꯣꯡꯕ, ꯑꯗꯒꯤ ꯑꯩꯈꯣꯏ ꯖꯒꯣꯏ ꯔꯥꯁꯅ ꯐꯪꯒꯗꯕꯁꯦ ꯊꯥꯏꯅꯗꯤ ꯐꯤ ꯑꯉꯧꯕꯒ ꯊꯥꯔꯒ ꯐꯝꯅꯔꯝꯃꯦꯕ꯫ ꯍꯧꯖꯤꯛꯇꯤ ꯑꯣꯖꯥ ꯑꯩꯅ ꯉꯟꯅ ꯆꯠꯇ꯭ꯔꯗꯤꯕ ꯐꯛꯀꯥꯗꯣ ꯑꯗꯨꯝ ꯂꯩꯔꯝꯗꯦ꯫ ꯃꯁꯤ ꯌꯥꯝꯅ ꯑꯩ ꯑꯣꯖꯥꯁꯤꯃꯛꯁꯨ ꯊꯦꯡꯅꯔꯤꯕꯅꯤ꯫ ꯃꯁꯤ ꯑꯩꯈꯣꯏꯅ ꯌꯥꯝꯅ ꯆꯦꯛꯁꯤꯟꯅ ꯊꯥꯏꯅ ꯁꯥꯟꯅꯔꯝꯃꯤꯕ ꯔꯥꯁꯁꯦ ꯁꯤꯅꯤ, ꯐꯤ ꯑꯉꯧꯕꯅ ꯊꯥꯕꯅ ꯁꯤꯅꯤ꯫ ꯑꯩꯅ ꯉꯁꯤ ꯐꯣꯡꯉꯤꯕ ꯂꯥꯏꯔꯤꯛꯁꯤꯒꯤꯗꯤ ꯀꯣꯟꯅ ꯑꯩ ꯅꯩꯅꯖꯔꯒꯦ ꯃꯁꯤꯒꯤꯗꯤ꯫ ꯑꯗꯨꯒ ꯑꯩꯈꯣꯏ ꯍꯧꯖꯤꯛꯀꯤ ꯔꯥꯁꯀꯤ ꯁꯥꯟꯅꯕꯗ ꯃꯐꯝ ꯃꯐꯝꯁꯤꯗ ꯁꯥꯟꯅꯒꯗꯧꯔꯤꯕ ꯃꯐꯝꯁꯤꯡꯁꯤꯗ ꯑꯩꯈꯣꯏꯅ ꯑꯔꯥꯡꯕꯝꯗ ꯍꯥꯏꯒꯗꯕ, ꯍꯧꯖꯤꯛ ꯃꯊꯛꯇ ꯑꯔꯥꯡꯕꯝ ꯌꯥꯝ ꯍꯥꯏꯕꯤꯈ꯭ꯔꯦ꯫ ꯑꯗꯨꯒ ꯑꯣꯖꯥꯁꯤꯡ, ꯃꯤꯁꯤꯡꯁꯤꯗ ꯍꯥꯏꯒꯗꯕ ꯁꯤ ꯑꯩꯈꯣꯏ ꯑꯣꯖꯥꯒꯤ ꯃꯊꯧ ꯌꯥꯝꯅ ꯂꯩꯌꯦꯕ꯫ ꯍꯧꯖꯤꯛ ꯍꯧꯖꯤꯛꯃꯛ ꯔꯥꯁ ꯑꯁꯤ ꯕꯤꯖꯣꯏ ꯒꯣꯕꯤꯟꯗ, ꯀꯣꯅꯨꯡ, ꯈꯨꯜꯂꯛꯇ ꯌꯥꯝ ꯁꯥꯟꯅꯔꯝꯃꯤ, ꯍꯧꯖꯤꯛ ꯑꯌꯥꯝꯕꯅ ꯇꯣꯛꯑꯦ꯫ ꯑꯗꯒꯤ ꯗꯤꯕꯥꯔꯥꯁ ꯁꯤ ꯌꯥꯝꯅ ꯃꯃꯨꯡ ꯃꯃꯨꯠ ꯇꯥꯅ ꯀꯃꯥꯏꯅ ꯇꯧꯔꯤꯒꯦ ꯍꯥꯏꯕꯗ, ꯀꯣꯔꯣꯅꯥ ꯂꯩꯈꯤꯕ, ꯂꯥꯟ ꯇꯧꯈꯤꯕ, ꯖꯒꯣꯏ ꯁꯥꯟꯅꯕ ꯌꯥꯗꯕ ꯃꯇꯝꯁꯤꯗ ꯑꯌꯥꯝꯕ ꯖꯒꯣꯏꯁꯦ ꯑꯣꯟꯊꯣꯛꯑꯒ ꯗꯤꯕꯔꯥꯁ ꯑꯁꯤꯗꯁꯨ ꯑꯅꯝꯕ ꯍꯧꯖꯤꯛꯁꯦ ꯑꯌꯥꯝꯕ ꯁꯥꯟꯅꯔꯦ꯫ ꯍꯧꯖꯤꯛ ꯃꯅꯤꯄꯨꯔꯁꯤꯗ ꯅꯨꯡꯗꯥꯡ ꯁꯥꯟꯅꯕꯁꯤ ꯌꯥꯗꯕꯅꯤꯅ ꯑꯌꯥꯝꯕ ꯑꯗꯨꯃꯥꯏꯅ ꯁꯥꯟꯅꯔꯦ꯫ ꯃꯁꯤꯗ ꯑꯩꯈꯣꯏꯅ ꯍꯧꯖꯤꯛ ꯑꯩꯒꯤ ꯃꯔꯨꯞꯅ ꯐꯣꯡꯉꯤꯕ ꯂꯥꯏꯔꯤꯛꯁꯤꯗ ꯌꯥꯎꯔꯤꯕ ꯃꯥꯒꯤ ꯆꯠꯅ ꯄꯊꯥꯞ, ꯍꯧꯖꯤꯛꯀꯤ ꯃꯁꯤꯗ ꯆꯠꯀꯗꯧꯔꯤꯕ ꯅꯤꯌꯣꯝ ꯄꯨꯝꯅꯃꯛꯁꯦ ꯑꯩꯈꯣꯏꯅ ꯀ꯭ꯂꯥꯁꯁꯤꯗ ꯅꯩꯅꯕ ꯌꯥꯔꯕ ꯀꯌꯥ ꯌꯥꯎꯔꯦ, ꯐꯪꯉꯦ꯫ ꯑꯩꯁꯨ ꯍꯥꯏꯐꯦꯠ ꯌꯦꯡꯖꯕꯗ꯫ ꯑꯗꯨꯒ ꯖꯒꯣꯏ ꯔꯥꯁ ꯃꯇꯧ ꯀꯔꯝꯅ ꯁꯤꯊꯔꯛꯏ ꯍꯥꯏꯕ ꯃꯣꯏ ꯅꯩꯅꯩ ꯌꯥꯝꯅ꯫ ꯁꯤꯊꯔꯛꯏꯁꯦ ꯀꯔꯤꯒꯤꯅꯣ ꯍꯥꯏꯕꯗꯅꯦ, ꯖꯒꯣꯏ ꯔꯥꯁ ꯑꯁꯤ ꯀꯃꯥꯏꯅ ꯇꯧꯒꯦꯗ, ꯍꯧꯖꯤꯛꯀꯤ ꯃꯇꯝꯁꯦ ꯑꯩꯈꯣꯏꯅ ꯖꯒꯣꯏ ꯇꯝ ꯆꯠꯄ ꯑꯉꯥꯡꯗꯣ ꯄ꯭ꯔꯥꯏꯚꯦꯠ ꯇꯝꯗꯣꯔꯤ, ꯑꯉꯥꯡꯗꯣ ꯂꯩꯇꯦ ꯑꯣꯖꯥ ꯉꯁꯤꯗꯤ ꯂꯦꯡꯉꯣ ꯍꯥꯏꯅ ꯖꯒꯣꯏꯗꯣ ꯇꯝ ꯆꯠꯄ ꯑꯉꯥꯡ ꯖꯒꯣꯏꯗꯣ ꯇꯝꯗ꯭ꯔꯦ, ꯑꯗꯨꯝ ꯇꯣꯛꯑꯦ꯫ ꯑꯗꯒꯤ ꯁꯨꯝꯕꯁꯤꯅ ꯃꯌꯥꯝꯁꯤꯅ ꯑꯩꯒꯤ ꯏꯆꯥꯅꯨꯄꯥ ꯑꯩꯅ ꯄꯣꯛꯏꯕ ꯃꯁꯤ ꯁꯤꯊꯔꯛꯏꯁꯤꯒꯤ ꯃꯔꯝꯁꯦ ꯑꯩ ꯍꯥꯏꯐꯦꯠ ꯄꯟꯖꯔꯝꯒꯦꯕ ꯉꯁꯤ꯫ ꯑꯩ ꯏꯆꯥꯅꯨꯄꯥ ꯄꯣꯛꯏꯗꯨꯅ ꯑꯩ ꯏꯁꯨꯗꯨ ꯀ꯭ꯔꯤꯁꯅ ꯉꯥꯏꯍꯥꯛ ꯁꯥꯍꯜꯂꯣꯏꯗ ꯀꯔꯤ ꯀꯥꯟꯅꯗꯣꯏꯅꯣ? ꯑꯩ ꯃꯁꯤꯁꯨ ꯑꯃꯨꯛ ꯂꯥꯛꯏꯕ ꯀꯣꯏꯁꯟ ꯌꯥꯝꯅ ꯍꯪꯕ ꯌꯥꯔꯕ ꯃꯇꯝ ꯑꯃ ꯑꯣꯏꯔꯛꯏꯕꯅꯤ꯫ ꯑꯗꯨꯅ ꯖꯒꯣꯏꯁꯦ ꯁꯤꯊꯗꯅꯕꯁꯤ ꯑꯣꯖꯥ ꯑꯩꯈꯣꯏꯅꯁꯨ ꯀꯟꯅ ꯍꯣꯠꯅꯕ, ꯑꯗꯒꯤ ꯑꯩꯈꯣꯏ ꯀꯣꯂꯦꯖꯁꯤꯗ ꯇꯝꯃꯤꯕ ꯍꯧꯖꯤꯛ ꯑꯩꯈꯣꯏꯒꯤ ꯍꯧꯖꯤꯛ ꯏꯕꯨꯡꯉꯣ ꯑꯩ ꯕꯤꯂꯥꯁꯤꯅ ꯍꯣꯠꯅꯗꯅ ꯑꯩꯈꯣꯏ ꯃꯌꯥꯝꯁꯤ ꯍꯣꯠꯅꯗꯅ ꯀꯟꯅ ꯇꯝꯃꯛꯏꯕ ꯑꯉꯥꯡꯁꯤꯡꯁꯤ ꯐꯔ ꯐꯔꯕ ꯑꯉꯥꯡ ꯌꯥꯝ ꯊꯣꯛꯇꯨꯅ ꯖꯒꯣꯏ ꯁꯥꯈ꯭ꯔꯦ꯫ ꯁꯥꯔꯤꯕ ꯖꯒꯣꯏꯁꯤꯒꯤ ꯃꯇꯨꯡ ꯏꯟꯅ ꯀꯃꯥꯏꯅ ꯇꯧꯒꯦ ꯍꯥꯏꯕꯗ, ꯖꯒꯣꯏ ꯇꯝꯕꯤꯒꯗꯕ ꯑꯣꯖꯥ, ꯖꯒꯣꯏ ꯔꯥꯁ ꯇꯝꯕꯤꯒꯗꯕ ꯑꯣꯖꯥꯁꯤ ꯇꯣꯉꯥꯟꯅ ꯄꯨꯡ ꯅꯨꯡ ꯀꯔꯤ ꯀꯔꯤ ꯇꯝꯕꯤꯗꯅ ꯑꯁꯤꯒꯨꯝꯕ ꯑꯣꯏꯒꯗꯕꯁꯤꯁꯨ ꯑꯩꯈꯣꯏ ꯍꯧꯖꯤꯛ ꯂꯩꯔꯤꯕꯁꯤꯅ ꯀꯟꯅ ꯍꯣꯠꯅꯕꯒꯤ ꯃꯇꯧ ꯑꯃ ꯆꯪꯒꯅꯤ꯫ ꯑꯗꯨꯅ ꯉꯁꯤ ꯑꯩꯒꯤ ꯏꯇꯥꯎꯅ ꯐꯣꯡꯉꯤꯕ ꯂꯥꯏꯔꯤꯛ ꯑꯁꯤ ꯀ꯭ꯂꯥꯁꯇ ꯍꯌꯦꯡꯗꯒꯤ ꯍꯧꯅ ꯑꯗꯨꯝ ꯅꯩꯅꯕ ꯌꯥꯔꯦ꯫ ꯀꯔꯤꯅ ꯊꯤꯑꯣꯔꯤꯗ ꯍꯪꯕ ꯌꯥꯔꯦ꯫ ꯌꯥꯝ ꯃꯃꯜ ꯌꯥꯝꯕ, ꯀꯔꯥꯏ ꯂꯣꯏꯅ ꯈꯣꯝꯒꯠꯂꯒ ꯃꯥꯅ ꯂꯣꯏꯅ ꯃꯐꯝ ꯑꯁꯤꯗ ꯏꯔꯛꯑꯦ꯫ ꯃꯍꯥꯔꯥꯁꯀꯤ, ꯅꯤꯇꯔꯥꯁꯀꯤ, ꯕꯁꯟꯇꯔꯥꯁꯀꯤ, ꯗꯤꯕꯔꯥꯁꯀꯤ ꯑꯁꯤꯒꯨꯝꯕ ꯅꯩꯅꯕ ꯌꯥꯕ ꯀꯌꯥꯁꯦ ꯃꯥꯅ ꯏꯔꯛꯑꯦ꯫ ꯑꯗꯨꯅ ꯑꯩꯈꯣꯏꯅ ꯃꯁꯤ ꯍꯧꯖꯤꯛ ꯍꯧꯖꯤꯛꯃꯛ ꯃꯁꯤ ꯑꯩꯈꯣꯏꯅ ꯆꯠꯅꯅꯕꯒꯤꯗꯃꯛꯇ ꯀ꯭ꯂꯥꯁꯇꯁꯨ ꯑꯩꯈꯣꯏꯅ ꯃꯁꯤꯒꯤ ꯑꯗꯨꯝ ꯇꯝꯕꯤꯔꯒꯅꯤ꯫ ꯊꯤꯑꯣꯔꯤ ꯑꯣꯏꯅꯁꯨ ꯍꯪꯕ ꯌꯥꯕ ꯀꯌꯥ ꯌꯥꯎꯔꯦ꯫ ꯍꯧꯖꯤꯛ ꯏꯕꯦꯝꯃꯅ ꯄꯥꯈꯤꯕꯗ ꯀꯌꯥ ꯌꯥꯎꯈ꯭ꯔꯦ, ꯃꯗꯨ ꯑꯩꯈꯣꯏ ꯍꯧꯖꯤꯛ ꯆꯠꯅꯔꯅꯤ꯫ ꯑꯗꯨꯒ ꯔꯥꯁ ꯑꯁꯤꯁꯨ ꯃꯐꯝ ꯃꯐꯝꯗ ꯁꯥꯟꯅꯕꯁꯦ ꯁꯤꯗꯅꯕꯁꯤ ꯍꯧꯖꯤꯛꯁꯦ ꯃꯨꯁꯜꯂꯛꯑꯦ, ꯃꯨꯁꯜꯂꯛꯑꯦ ꯄꯪꯍꯥꯏꯗ ꯍꯥꯏꯌꯦꯕ꯫ ꯃꯨꯁꯟꯗꯅꯕꯁꯦ ꯑꯩꯈꯣꯏ ꯂꯩꯔꯤꯕ, ꯑꯩꯈꯣꯏ ꯔꯥꯁꯄꯨ ꯄꯥꯝꯖꯕ, ꯔꯥꯁ ꯑꯁꯤꯕꯨ ꯁꯦꯝꯒꯠꯀꯗꯧꯕ ꯃꯤꯁꯤꯡꯁꯤꯅ ꯈꯨꯜꯂꯛ ꯈꯨꯜꯂꯛ ꯃꯥꯇꯣꯞ ꯃꯥꯇꯣꯞꯇ ꯂꯩꯔꯤꯕꯁꯤꯡꯁꯤꯅ ꯖꯒꯣꯏ ꯁꯥꯟꯅꯔꯒ ꯆꯥꯎꯔꯕ ꯀꯣꯂꯦꯖꯅꯆꯤꯡꯕ ꯄꯨꯝꯅꯃꯛꯁꯤ ꯂꯣꯏꯅ ꯑꯣꯏꯈꯤꯕꯅꯦꯕ꯫ ꯃꯁꯤꯗꯁꯨ ꯁꯤꯗꯗꯅꯕꯁꯦ ꯃꯌꯥꯝꯅ ꯄꯨꯛꯅꯤꯡꯗ ꯅꯤꯡꯁꯤꯡꯕꯤꯗꯨꯅ ꯍꯟꯅ ꯍꯟꯅ ꯀꯠꯄꯤꯅꯕ ꯍꯟꯅ ꯍꯟꯅ ꯑꯩꯅ ꯈꯨꯔꯨꯝꯖꯔꯤ꯫ ꯑꯁꯤ ꯍꯥꯏꯔꯒ ꯂꯣꯏꯖꯔꯒꯦ꯫ ꯊꯥꯒꯠꯆꯔꯤ꯫ ꯑꯣꯖꯥꯅ ꯊꯦꯡꯅꯕꯤꯔꯛꯄ ꯑꯃꯗꯤ ꯍꯧꯖꯤꯛꯀꯤ ꯅꯍꯥꯔꯣꯜꯅ ꯈꯪꯖꯤꯟꯕꯗ ꯀꯥꯟꯅꯒꯗꯕ ꯇꯦꯜꯂꯞꯄ ꯋꯥꯔꯣꯜ ꯈꯔꯗꯪ ꯊꯝꯕꯤꯔꯝꯕꯒꯤꯗꯃꯛꯇ ꯑꯣꯖꯥꯕꯨ ꯉꯝꯈꯩ ꯂꯩꯇꯅ ꯊꯥꯒꯠꯄ ꯐꯣꯡꯗꯣꯛꯆꯔꯤ꯫ ꯃꯊꯪ ꯑꯁꯤꯗꯤ ꯑꯣꯖꯥꯁꯤꯡ ꯃꯔꯛꯇꯒꯤ ꯑꯔꯣꯏꯕ ꯑꯣꯏꯅ ꯑꯃꯇꯪꯒ ꯀꯧꯈꯠꯆꯒꯦ꯫ ꯑꯩꯈꯣꯏꯒꯤ ꯏꯀꯥꯏ ꯈꯨꯝꯅꯖꯔꯤꯕꯤ ꯑꯣꯖꯥ ꯃꯤꯡ ꯑꯣꯏꯅ ꯄꯟꯖꯔꯕꯗ ꯈ꯭ꯋꯥꯏꯔꯥꯛꯄꯝ ꯌꯥꯏꯃꯕꯤ ꯗꯦꯕꯤ, ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗꯤ ꯑꯃꯗꯤ ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤꯒꯤ ꯚꯤꯖꯤꯇꯤꯡ ꯒꯨꯔꯨ ꯑꯣꯏꯅ ꯊꯧ ꯄꯨꯕꯤꯔꯤꯕꯤ ꯑꯣꯖꯥꯕꯨ ꯋꯥꯍꯩ 5-10ꯗꯪ ꯊꯝꯕꯤꯔꯝꯅꯕ ꯅꯣꯜꯂꯨꯛꯅ ꯍꯪꯒꯠꯆꯔꯤ꯫ ꯂꯣꯏꯅꯅ ꯑꯣꯖꯥ ꯑꯁꯤꯕꯨ ꯂꯦꯡꯌꯥꯟ ꯈꯨꯗꯣꯜ ꯃꯆꯥ ꯑꯃꯇꯪ ꯇꯝꯕꯤꯔꯝꯅꯕ ꯂꯥꯏꯔꯤꯛ ꯑꯁꯤꯕꯨ ꯏꯕꯤꯔꯤꯕ ꯑꯣꯖꯥꯅ ꯂꯦꯡꯌꯥꯟ ꯈꯨꯗꯣꯜ ꯃꯆꯥ ꯑꯃꯇꯪ ꯇꯝꯕꯤꯒꯅꯤ ꯍꯥꯏꯅ ꯍꯪꯒꯠꯅ ꯍꯥꯏꯖꯔꯤ꯫ ꯉꯁꯤ ꯊꯋꯥꯟꯒꯤ ꯌꯥꯏꯐꯔꯕ ꯁ꯭ꯔꯤ ꯔꯥꯙꯥ ꯒꯣꯕꯤꯟꯗꯒꯤ ꯖꯨꯂꯣꯟꯒꯤ ꯑꯔꯣꯏꯕ ꯅꯨꯃꯤꯠ, ꯄꯨꯔꯅꯤꯃꯥ ꯅꯨꯃꯤꯠ, ꯅꯨꯃꯤꯠ ꯑꯁꯤꯗ ꯐꯥꯟꯖꯧꯕꯝ ꯑꯣꯖꯥꯅ ꯂꯥꯏꯔꯤꯛ ꯑꯃꯈꯛ ꯑꯅꯤꯈꯛ ꯐꯣꯡꯕꯒꯤ ꯊꯧꯔꯝ ꯑꯁꯤꯗ ꯂꯦꯡꯁꯤꯟꯕꯤꯔꯤꯕ ꯀꯣꯂꯦꯖ ꯑꯁꯤꯒꯤ ꯗꯤꯔꯦꯛꯇꯔꯕꯨꯁꯨ ꯑꯩꯅ ꯈꯨꯔꯨꯝꯖꯔꯤ꯫ ꯑꯗꯨꯒ ꯑꯣꯖꯥ ꯂꯣꯡꯖꯝꯒꯤ ꯑꯣꯖꯥꯕꯨꯁꯨ ꯅꯅꯥꯏꯅ ꯅꯣꯂꯨꯛꯅ ꯍꯟꯅ ꯍꯟꯅ ꯈꯨꯔꯨꯝꯖꯔꯤ꯫ ꯏꯆꯦ ꯕꯦꯝꯃ ꯂꯥꯏꯄꯨꯕꯝꯒꯤ ꯃꯤꯡ ꯑꯣꯏꯅ ꯄꯟꯖꯔꯦ꯫ ꯕꯤꯅꯣ, ꯑꯩꯒꯤꯗꯤ ꯒꯨꯔꯨꯅꯤ꯫ ꯑꯩꯅ ꯏꯝꯐꯥꯜ ꯑꯁꯤꯗ ꯂꯥꯛꯆꯕꯗꯒꯤ ꯑꯍꯥꯟꯕ ꯂꯝꯖꯤꯡ ꯂꯝꯇꯥꯛꯄꯤꯕ ꯑꯁꯦ ꯑꯩꯒꯤ ꯏꯆꯦꯃꯅꯤ꯫ ꯑꯩꯅꯗꯤ ꯏꯆꯦꯃ ꯍꯥꯏꯅ ꯃꯤꯡ ꯀꯧꯖꯩ꯫ ꯈꯨꯔꯨꯝꯖꯔꯤ ꯃꯆꯥꯅ꯫ ꯂꯦꯡꯁꯤꯟꯕꯤꯔꯤꯕ ꯑꯣꯖꯥ ꯒꯨꯔꯨꯁꯤꯡ ꯄꯨꯝꯅꯃꯛ, ꯂꯥꯏ ꯒꯨꯔꯨꯁꯤꯡ ꯄꯨꯝꯅꯃꯛꯁꯨ ꯅꯅꯥꯏꯅ ꯚꯛꯇꯤ ꯀꯠꯂꯤ, ꯈꯨꯔꯨꯝꯖꯔꯤ꯫ ꯂꯝ ꯑꯁꯤꯕꯨ ꯀꯣꯟꯕꯤꯔꯤꯕ ꯏꯁꯣꯔꯕꯨꯁꯨ ꯈꯨꯔꯨꯝꯖꯔꯤ꯫ ꯁ꯭ꯔꯤ ꯔꯥꯙꯥ ꯒꯣꯕꯤꯟꯗꯒꯤ ꯆꯣꯔꯣꯟꯗ ꯉꯁꯤ ꯇꯣꯜꯂꯕꯤ ꯅꯅꯥꯏꯅ ꯆꯪꯖꯔꯤ꯫ ꯅꯅꯥꯏꯗꯤ ꯃꯨꯔꯈꯅꯤ, ꯀꯔꯤꯁꯨ ꯈꯪꯖꯕ ꯅꯠꯇꯦ꯫ ꯒꯨꯔꯨꯁꯤꯡꯒꯤ ꯇꯨꯡ ꯆꯨꯝꯅꯗ ꯏꯟꯖꯔꯛꯄ ꯑꯩ ꯏꯁꯥ ꯃꯣꯏꯔꯥꯡꯗꯒꯤꯅꯤ꯫ ꯃꯣꯏꯔꯥꯡꯗꯒꯤ ꯏꯝꯐꯥꯜꯗ ꯂꯥꯛꯑꯒ ꯂꯩꯔꯒ ꯀꯣꯂꯦꯖꯇ ꯇꯝꯈꯤꯕ 1977ꯗꯒꯤ ꯑꯩ ꯔꯥꯁꯒꯤ ꯃꯔꯝ ꯑꯗꯒꯤ ꯏꯁꯩ ꯇꯝꯖꯔꯛꯄꯗ ꯁ꯭ꯔꯤ ꯔꯥꯙꯥ ꯒꯣꯕꯤꯟꯗꯒꯤ ꯅꯥꯝ ꯒꯨꯟ ꯑꯁꯤ ꯄꯨꯛꯅꯤꯡ ꯂꯨꯞꯆꯗꯨꯅ ꯂꯥꯛꯆꯕꯅꯤ꯫ ꯑꯗꯨꯅ ꯅꯅꯥꯏꯅ ꯄꯥꯝꯖꯔꯛꯄ ꯈꯔꯗꯣ ꯈꯖꯤꯛꯇꯤ ꯔꯥꯙꯥ ꯒꯣꯕꯤꯟꯗꯅ ꯄꯤꯅꯕꯤꯗꯨꯅ ꯑꯩ ꯃꯌꯥꯝꯒꯤ ꯁꯦꯕꯥ ꯇꯧꯕ ꯐꯪꯖꯔꯦ꯫ ꯉꯁꯤ ꯑꯣꯖꯥ ꯑꯩꯒꯨꯝꯕꯅꯤ, ꯐꯥꯟꯖꯧꯕꯝ ꯑꯣꯖꯥꯁꯨ ꯂꯥꯏꯕꯛ ꯊꯤꯔꯛꯄ, ꯀꯁꯥꯔ ꯂꯩꯕꯥꯛꯇꯒꯤ ꯃꯅꯤꯄꯨꯔꯗ ꯂꯥꯛꯑꯒ ꯃꯍꯩ ꯇꯝꯕꯗ ꯋꯥꯖꯈꯤꯕ ꯃꯌꯥꯝ ꯑꯗꯣ ꯇꯝꯅꯔꯒ ꯏꯆꯤꯜ ꯏꯄ꯭ꯋꯥ ꯍꯥꯏꯇꯥꯔꯦ, ꯏꯃꯥꯟꯅꯕ ꯑꯣꯏꯅ ꯁꯨꯝ ꯇꯤꯟꯅꯖꯔꯛꯏ꯫ ꯑꯩꯅꯗꯤ ꯇꯥꯗ ꯍꯥꯏꯅ ꯃꯤꯡꯒꯧꯖꯔꯝꯕꯅꯤ꯫ ꯍꯧꯖꯤꯛꯇꯤ ꯐꯝꯅ ꯃꯇꯨꯡ ꯏꯜꯂꯒ ꯑꯣꯖꯥ ꯍꯥꯏꯅ ꯑꯩꯅ ꯈꯨꯔꯨꯝꯖꯔꯦ, ꯚꯛꯇꯤ ꯇꯧꯖꯔꯦ꯫ ꯑꯣꯖꯥ ꯌꯥꯝꯅ ꯍꯣꯠꯅꯕ ꯀꯟꯕ, ꯏꯀꯥꯏꯕ, ꯑꯗꯒꯤ ꯅꯨꯡꯉꯥꯏꯇꯕ, ꯃꯤꯅ ꯊꯤꯅ ꯍꯥꯏꯔꯁꯨ ꯋꯥꯔꯧꯗꯕ, ꯑꯩꯒꯤꯁꯦ ꯍꯩꯍꯧꯔꯒ ꯂꯣꯏꯔꯦꯅ ꯑꯣꯖꯥꯁꯤꯡ ꯄꯨꯝꯅꯃꯛꯀꯤ ꯊꯣꯡꯒꯥꯟꯗ ꯌꯨꯝꯗ ꯆꯠꯇꯨꯅ ꯌꯥꯝꯅ ꯋꯥꯅ ꯇꯝꯖꯔꯛꯄ ꯑꯣꯖꯥꯅꯤ꯫ ꯋꯥꯖꯔꯛꯄꯒꯤ ꯃꯍꯩꯅꯤ ꯉꯁꯤ ꯑꯣꯖꯥꯅ ꯃꯥꯏ ꯄꯥꯛꯅ ꯃꯐꯝ ꯑꯁꯤꯗ ꯂꯩꯔꯒ ꯃꯤꯌꯥꯝꯒꯤ ꯏꯀꯥꯏ ꯈꯨꯝꯅꯕ ꯑꯃ ꯑꯣꯏꯖꯔꯛꯏꯕ꯫ ꯃꯁꯤ ꯑꯩꯒꯤ ꯌꯥꯝꯅ ꯅꯨꯡꯉꯥꯏꯖꯕ ꯑꯃꯅꯤ꯫ ꯑꯣꯖꯥꯗꯤ ꯃꯤꯕꯨ ꯀꯔꯤ ꯍꯥꯏꯅꯤ, ꯇꯔꯥꯛ ꯇꯔꯥꯛꯅ ꯍꯥꯏꯗꯦ꯫ ꯐꯥꯒꯤꯅ ꯑꯑꯣꯏꯕ ꯑꯣꯟꯊꯣꯛꯄ, ꯑꯑꯣꯏꯕꯅ ꯐꯥꯒꯤ ꯇꯧꯕ, ꯃꯤꯕꯨ ꯌꯥꯝꯅ ꯄꯨꯛꯅꯤꯡ ꯅꯨꯡꯉꯥꯏꯍꯟꯗꯕ, ꯋꯥꯔꯧꯍꯟꯕ ꯄꯤꯗꯕ ꯑꯗꯨꯒꯨꯝꯕ ꯑꯣꯖꯥꯅꯤ꯫ ꯑꯣꯖꯥꯕꯨ ꯑꯣꯏꯅ ꯊꯥꯒꯠꯆꯩ꯫ ꯂꯥꯏꯔꯤꯛꯁꯤꯒꯤ ꯃꯔꯝꯗꯗꯤ ꯑꯩ ꯂꯥꯏꯔꯤꯛꯁꯤꯁꯨ ꯄꯥꯖꯗꯦ꯫ ꯑꯣꯖꯥꯅꯁꯨ ꯊꯣꯏꯗꯣꯛꯅ ꯀꯩꯅꯣ ꯇꯧꯕ ꯅꯠꯇꯕꯅꯤꯅ ꯑꯩꯗꯤ ꯆꯨꯝꯅꯗ ꯂꯥꯏꯔꯤꯛ ꯐꯣꯡꯕꯅꯦꯅ ꯂꯥꯛꯆꯕꯅꯤ, ꯑꯣꯖꯥꯒꯤꯅꯦꯅ꯫ ꯀꯩꯁꯨ ꯍꯥꯏꯖꯅꯤꯡꯉꯥꯏ ꯂꯩꯇꯦ꯫ ꯑꯣꯖꯥꯅ ꯇꯧꯕꯤꯔꯤꯕꯁꯦ, ꯑꯣꯖꯥꯗꯤ ꯌꯥꯝꯃꯦ꯫ ꯑꯣꯖꯥꯅ ꯐꯣꯡꯉꯤꯕꯁꯦ, ꯍꯟꯗꯛ ꯐꯣꯡꯉꯤꯁꯤꯒ ꯂꯥꯏꯔꯤꯛ ꯇꯔꯦꯠꯅꯤ꯫ ꯑꯩ ꯑꯗꯨꯝ ꯄꯥꯖꯩ꯫ ꯅꯨꯡꯉꯥꯏ꯫ ꯑꯣꯖꯥꯒꯤꯗꯤ ꯄꯨꯛꯅꯤꯡ ꯂꯧꯁꯤꯡ ꯌꯥꯝ ꯑꯣꯏ꯫ ꯑꯩꯅ ꯈꯜꯂꯤ, ꯄꯨꯛꯅꯤꯡꯗ ꯊꯤꯖꯤꯟ ꯍꯨꯝꯖꯤꯟꯕ ꯌꯥꯝꯅ ꯀꯟꯕ, ꯑꯣꯖꯥ ꯒꯨꯔꯨꯕꯨ ꯌꯥꯝ ꯊꯥꯖꯕ, ꯁ꯭ꯔꯤ ꯔꯥꯙꯥ ꯒꯣꯕꯤꯟꯗꯒꯤ ꯂꯤꯆꯤꯡꯗ ꯆꯤꯡꯁꯤꯟꯖꯕ ꯑꯗꯨꯒꯨꯝꯕ ꯑꯣꯖꯥ ꯑꯃꯅꯤ ꯍꯥꯏꯕꯁꯦ ꯑꯩ ꯉꯁꯤꯗꯤ ꯆꯞ ꯆꯥꯅ ꯈꯪꯖꯔꯦ꯫ ꯑꯣꯖꯥꯕꯨ ꯈꯨꯔꯨꯝꯖꯩ꯫ ꯑꯣꯖꯥꯒꯤ ꯍꯣꯠꯅꯖꯕꯅ ꯃꯔꯝ ꯑꯣꯏꯔꯒ ꯉꯁꯤ ꯐꯣꯡꯒꯗꯧꯔꯤꯕ ꯂꯥꯏꯔꯤꯛ ꯑꯁꯤꯒꯤ ꯃꯔꯝꯗꯗꯤ ꯃꯌꯥꯝ ꯄꯨꯝꯅꯃꯛꯅ ꯉꯥꯡꯕꯤꯈ꯭ꯔꯦ꯫ ꯂꯥꯏꯔꯤꯛ ꯑꯁꯤ ꯑꯩꯁꯤ ꯄꯥꯁꯨ ꯄꯥꯖꯕ ꯅꯠꯇꯦ꯫ ꯑꯩ ꯃꯔꯝꯁꯤꯗꯗꯤ ꯊꯣꯏꯗꯣꯛꯅ ꯆꯪꯁꯤꯟꯖꯔꯔꯣꯏ꯫ ꯉꯁꯥꯏ ꯑꯍꯧꯕꯗ ꯑꯣꯖꯥ ꯕ꯭ꯔꯖꯃꯣꯍꯟꯅ ꯇꯥꯛꯄꯤꯈꯤꯕ ꯑꯔꯥꯡꯐꯝ ꯅꯠꯇ꯭ꯔꯒ ꯁꯪꯀ꯭ꯔꯤꯇꯟꯗ ꯔꯁꯒꯤ ꯃꯍꯥꯎ ꯀꯔꯤꯅꯣ ꯍꯥꯏꯕꯗ, ꯃꯍꯥꯎ ꯍꯥꯏꯕꯁꯤꯅ ꯄꯦꯟꯗꯦ ꯍꯥꯏꯈꯤꯕꯁꯦ, ꯃꯁꯤꯃꯗꯤ ꯑꯩ ꯌꯥꯝꯅ ꯊꯥꯒꯠꯆꯩ ꯑꯣꯖꯥꯕꯨ꯫ ꯃꯍꯥꯎ ꯍꯥꯏꯕꯁꯤꯗ ꯑꯊꯨꯝꯕꯔꯥ, ꯑꯌꯥꯛꯄꯔꯥ, ꯑꯈꯥꯕꯔꯥ, ꯑꯁꯤꯟꯕꯔꯥ ꯍꯥꯏꯕꯅꯆꯤꯡꯕ ꯇꯥꯏꯕꯪ ꯃꯤ ꯑꯣꯏꯔꯤꯕ ꯑꯩꯈꯣꯏꯒꯤ ꯄꯨꯛꯅꯤꯡꯗ ꯆꯤꯡꯅꯖꯕ ꯑꯃ ꯑꯗꯨꯝ ꯂꯩꯐꯝ ꯊꯣꯛꯏ꯫ ꯃꯗꯨꯕꯨ ꯔꯁ ꯍꯥꯏꯕꯁꯤꯗꯤ ꯄꯨꯝꯅꯃꯛꯅ ꯇꯤꯟꯕ ꯍꯥꯏꯕꯅꯤ꯫ ꯀꯞꯄꯁꯨ, ꯅꯣꯛꯄꯁꯨ, ꯍꯔꯥꯎꯕꯁꯨ, ꯁꯥꯎꯕꯁꯨ, ꯄꯨꯝꯅꯃꯛ ꯑꯁꯦ ꯔꯁꯗ ꯂꯣꯏ ꯇꯤꯜꯂꯦ ꯍꯥꯏꯕ ꯌꯥꯏ꯫ ꯃꯗꯨꯗ ꯔꯁ ꯈꯥꯏꯗꯣꯔꯛꯄꯗꯗꯤ ꯀꯔꯝꯕ ꯔꯁꯅ ꯑꯄꯦꯟꯕꯅꯣ ꯍꯥꯏꯔꯒꯗꯤ ꯁꯤꯡꯒꯥꯔ ꯔꯁ ꯍꯥꯏꯕꯁꯤꯅ ꯑꯄꯦꯟꯕꯅꯤ ꯍꯥꯏꯕꯁꯤ ꯚꯛꯇ ꯋꯩꯁꯅꯕꯁꯤꯡꯒꯤ ꯑꯁ꯭ꯋꯥꯗꯣꯅꯤ꯫ ꯅꯅꯥꯏ ꯑꯩꯅ ꯁꯨꯝ ꯇꯥꯖꯕ ꯈꯪꯖꯕꯗ, ꯊꯣꯏꯗꯣꯛꯅ ꯈꯪꯖꯔꯨꯕꯗꯤ ꯅꯠꯇꯦ꯫ ꯃꯗꯨꯅ ꯖꯒꯣꯏ ꯑꯃ ꯁꯥꯕꯗ ꯅꯠꯇ꯭ꯔꯒ ꯏꯁꯩ ꯑꯃ ꯁꯛꯄꯗ ꯀꯔꯤ ꯀꯔꯤ ꯃꯍꯥꯎ ꯆꯪꯉꯤ ꯇꯥꯛꯄꯤꯈ꯭ꯔꯦ ꯑꯣꯖꯥꯁꯤꯡꯅ, ꯂꯥꯏꯔꯤꯛꯇꯁꯨ ꯂꯩꯈ꯭ꯔꯦ꯫ ꯑꯗꯨꯕꯨ ꯃꯁꯦ ꯖꯒꯣꯏ ꯁꯥꯕ ꯃꯇꯝ ꯅꯠꯇ꯭ꯔꯒ ꯏꯁꯩ ꯁꯛꯄ ꯃꯇꯝꯗ ꯔꯁ ꯑꯗꯨꯅ, ꯁꯛꯏꯕꯗꯨꯅ ꯄꯨꯛꯅꯤꯡꯁꯤꯗ ꯆꯪꯉꯒ ꯏꯕꯨꯡꯉꯣ ꯏꯕꯦꯝꯃꯒꯤ ꯆꯣꯔꯣꯟꯗ ꯆꯞ ꯆꯥꯅ ꯆꯪꯖꯗꯅ ꯃꯗꯨꯗ ꯄ꯭ꯔꯦꯝ ꯇꯧꯕ ꯉꯝꯃꯕ, ꯃꯗꯨꯗ ꯅꯣꯛꯄ ꯉꯝꯃꯕ, ꯃꯗꯨꯗ ꯍꯥꯏꯍꯠꯇꯅ ꯂꯥꯎꯗꯅ ꯁꯛꯄ ꯉꯝꯃꯕ, ꯉꯥꯏꯍꯥꯛꯇꯪ ꯄ꯭ꯔꯦꯝ ꯑꯃꯈꯛꯇꯗꯁꯨ ꯄꯗ ꯑꯃꯗ ꯍꯦꯛꯇ ꯀꯞꯄ ꯉꯝꯕ ꯑꯗꯨꯒꯨꯝꯕ ꯑꯣꯖꯥꯗꯨꯗꯤ ꯂꯥꯏꯅꯤ꯫ ꯏꯕꯨꯡꯉꯣ ꯏꯕꯦꯝꯃꯒꯤ ꯁ꯭ꯔꯤ ꯆꯣꯔꯣꯟꯗ ꯄꯨꯂꯞ ꯂꯨꯞꯁꯤꯟꯖꯈ꯭ꯔꯕ ꯑꯣꯖꯥꯅꯤ꯫ ꯃꯥꯡꯗ ꯂꯦꯡꯁꯤꯟꯕꯤꯔꯤꯕ ꯑꯣꯖꯥꯁꯤꯡ ꯄꯨꯝꯅꯃꯛꯇ ꯂꯩꯔꯕꯅꯤ ꯒꯨꯟꯅꯤ꯫ ꯅꯅꯥꯏꯅ ꯀꯩꯁꯨ ꯈꯪꯖꯕ ꯅꯠꯇꯦ꯫ ꯑꯁꯤꯃꯇꯪ ꯅꯅꯥꯏꯅ ꯍꯪꯒꯠꯆꯅꯤꯡꯉꯤ꯫ ꯑꯗꯨꯗꯒꯤ ꯑꯃꯨꯛ ꯉꯁꯥꯏꯒꯤ ꯑꯔꯥꯡꯐꯝꯒꯤ ꯍꯥꯏꯕ ꯃꯇꯝꯁꯤꯗ ꯑꯔꯥꯡꯐꯝ ꯌꯥꯝꯅ ꯂꯨꯏ ꯍꯥꯏꯕ ꯅꯅꯥꯏ ꯑꯩ ꯁꯨꯝ ꯇꯥꯖꯩ ꯒꯨꯔꯨꯁꯤꯡꯅ ꯉꯥꯡꯅꯕꯗ꯫ ꯑꯔꯥꯡꯐꯝ ꯍꯥꯏꯁꯤꯗ ꯆꯪꯉꯤꯕꯁꯦ ꯀꯔꯤꯅꯣ? ꯃꯁꯥꯁꯤ ꯁꯝꯕꯥꯁꯥꯁꯤꯗ ꯆꯞ ꯆꯥꯅ ꯏꯁꯣꯔꯒꯤ ꯁꯦꯕꯥꯗꯅꯤ ꯑꯩꯅ ꯆꯪꯒꯗꯧꯔꯤꯕꯁꯦ꯫ ꯑꯩꯅ ꯀꯔꯤ ꯇꯧꯐꯝ ꯊꯣꯛꯏ, ꯀꯔꯤ ꯇꯧꯐꯝ ꯊꯣꯛꯇꯦ ꯍꯥꯏꯕꯅꯆꯤꯡꯕꯁꯦ ꯆꯞ ꯆꯥꯕ ꯅꯤꯡꯁꯤꯡꯕꯤꯕ, ꯈꯪꯕꯤꯕ, ꯇꯝꯕꯤꯔꯒ ꯂꯥꯛꯄꯤꯕ ꯑꯃ ꯗꯔꯀꯥꯔ ꯑꯣꯏ꯫ ꯃꯁꯤ ꯍꯧꯖꯤꯛ ꯌꯥꯝ ꯋꯥꯠꯂꯦ꯫ ꯑꯔꯥꯡꯐꯝꯁꯨ ꯉꯁꯥꯏꯒꯤ ꯑꯣꯖꯥꯅ ꯇꯥꯛꯄꯤꯕ, ꯍꯦꯛ ꯃꯍꯤ ꯑꯃ ꯍꯦꯛ ꯊꯛꯆꯤꯜꯂꯒ ꯇꯧꯕ ꯂꯣꯏꯔꯕꯅꯤ ꯀꯥꯏꯅ, ꯑꯗꯨꯒꯨꯝꯕꯒꯤ, ꯃꯗꯨꯅ ꯃꯔꯝ ꯑꯣꯏꯔꯒ ꯀꯔꯤ ꯀꯥꯏꯔꯛꯑꯦ? ꯑꯩꯈꯣꯏꯒꯤ ꯅꯥꯝ ꯍꯥꯏꯕ ꯔꯥꯙꯥ ꯒꯣꯕꯤꯟꯗꯒꯤ ꯅꯥꯝꯁꯤꯗ ꯖꯒꯣꯏ, ꯔꯥꯁ, ꯏꯁꯩ, ꯗꯦꯕ ꯀꯔꯃꯗ ꯄꯨꯝꯅꯃꯛꯇ ꯀꯥꯏꯔꯛꯏꯁꯦ ꯀꯔꯤ ꯀꯥꯏꯔꯦ? ꯃꯣꯏꯅ ꯌꯥꯝꯅ ꯂꯥꯏꯅ ꯂꯧꯕꯗꯨꯅ ꯄ꯭ꯔꯖꯥꯅ ꯂꯥꯏꯊꯣꯛꯍꯜꯂꯦ ꯑꯃꯨꯛ꯫ ꯃꯣꯏꯅ ꯂꯨꯅ ꯈꯟꯕ ꯑꯣꯏꯔꯒꯗꯤ ꯄ꯭ꯔꯖꯥꯁꯨ ꯂꯨꯅꯤ꯫ ꯀꯔꯃꯗꯥꯇꯥꯗꯨꯅ ꯑꯗꯨ ꯇꯧꯁꯤ, ꯑꯗꯥ ꯇꯧꯁꯤꯅ ꯁꯝꯖꯤꯜꯂꯒꯅ ꯃꯣꯏꯅ ꯈꯪꯗꯗꯅ, ꯂꯥꯡꯖꯗꯅ ꯈꯣꯠꯆꯗꯅ ꯀꯔꯤꯒꯨꯝꯕ ꯋꯥꯍꯩ ꯋꯥꯇꯥ ꯁꯣꯏꯔꯛꯄꯁꯦ ꯑꯔꯥꯡꯐꯝꯅ ꯇꯥꯛꯄꯤꯒꯗꯕꯅꯤ꯫ ꯃꯔꯝꯗꯤ ꯑꯔꯥꯡꯐꯝꯁꯦ ꯁꯤꯕꯗꯒꯤ ꯌꯨꯝꯕꯨꯒ ꯂꯣꯏꯅꯩꯌꯦꯕ꯫ ꯃꯉꯣꯟꯗ ꯂꯣꯏꯅ ꯃꯁꯤ ꯇꯥꯛꯄꯤꯕꯒꯤ ꯃꯑꯣꯡꯁꯦ, ꯍꯥꯏꯔꯤꯕ ꯑꯔꯥꯡꯐꯝꯁꯤꯅ ꯃꯇꯤꯛ ꯆꯥꯕ ꯑꯔꯥꯡꯐꯝ ꯑꯃ ꯑꯣꯏꯒꯗꯕꯅꯤ ꯍꯥꯏꯕꯁꯦ ꯑꯩꯒꯤ ꯑꯁ꯭ꯋꯥꯗꯣꯟꯅꯤ꯫ ꯑꯁꯤꯗꯪ ꯑꯩꯅ ꯅꯤꯡꯖꯕꯅꯤ, ꯁꯤꯗꯪ ꯁꯦꯡꯗꯣꯛꯆꯅꯤꯡꯉꯤ꯫ ꯅꯅꯥꯏꯗꯤ ꯀꯩꯁꯨ ꯈꯪꯖꯕ ꯅꯠꯇꯦ꯫ ꯒꯨꯔꯨꯁꯤꯡꯒꯤ ꯃꯥꯡꯗ ꯑꯩꯅ ꯁꯨꯝꯕ ꯔꯁꯒꯤ ꯃꯔꯝꯗ ꯀꯔꯤ ꯋꯥ ꯍꯥꯏꯖꯔꯨꯗꯒꯦ? ꯅꯅꯥꯏꯗꯤ ꯑꯄꯔꯥꯙ ꯉꯥꯛꯄꯤꯌꯨ꯫ ꯋꯥꯍꯩ ꯈꯔꯁꯤꯗꯪ ꯍꯥꯏꯔꯒ ꯑꯩ ꯂꯣꯏꯁꯤꯟꯖꯒꯦ꯫ ꯍꯔꯦ ꯀ꯭ꯔꯤꯁꯅ꯫ ꯑꯣꯖꯥꯅ ꯊꯃꯣꯏꯒꯤ ꯑꯣꯏꯕ ꯋꯥꯔꯣꯜ ꯇꯦꯜꯂꯞꯅ ꯌꯥꯝꯅ ꯐꯖꯅ ꯊꯝꯕꯤꯔꯝꯕꯒꯤꯗꯃꯛꯇ ꯑꯣꯖꯥꯕꯨ ꯉꯝꯈꯩ ꯂꯩꯇꯅ ꯊꯥꯒꯠꯄ ꯐꯣꯡꯗꯣꯛꯆꯔꯤ꯫ ꯊꯧꯔꯝ ꯑꯁꯤ ꯃꯈꯥ ꯆꯠꯊꯖꯔꯛꯄ ꯑꯣꯏꯅ ꯉꯁꯤꯒꯤ ꯒꯦꯁ ꯑꯣꯐ ꯑꯣꯅꯔꯒꯤ ꯋꯥꯔꯣꯜ ꯊꯝꯕꯤꯅꯕꯒꯤꯗꯃꯛꯇ ꯅꯣꯜꯂꯨꯛꯅ ꯀꯧꯁꯤꯟꯖꯔꯤ ꯑꯩꯈꯣꯏꯅ ꯏꯀꯥꯏ ꯈꯨꯝꯅꯖꯔꯤꯕꯤ ꯑꯣꯖꯥ, ꯃꯤꯡ ꯑꯣꯏꯅ ꯄꯟꯖꯔꯕꯗ ꯒꯨꯔꯨ ꯂꯥꯏꯄꯨꯕꯝ ꯕꯤꯅꯨ ꯗꯦꯕꯤ, ꯁꯪꯒꯤꯠ ꯅꯥꯇꯛ ꯑꯦꯀꯥꯗꯃꯤ ꯑꯦꯋꯥꯔꯗꯤ꯫ ꯅꯣꯜꯂꯨꯛꯆꯔꯤ ꯑꯣꯖꯥꯕꯨ꯫ ꯍꯔꯦ ꯀ꯭ꯔꯤꯁꯅ꯫ ꯑꯍꯥꯟꯕꯃꯛꯇꯗ ꯂꯝꯗꯝ ꯑꯁꯤꯕꯨ ꯀꯣꯟꯕꯤꯔꯤꯕ ꯏꯕꯨꯙꯧ ꯏꯕꯦꯟꯗꯧ ꯑꯅꯤꯃꯛꯄꯨ ꯅꯅꯥꯏꯅ ꯚꯛꯇꯤ ꯀꯠꯆꯔꯤ꯫ ꯁ꯭ꯔꯤ ꯔꯥꯙꯥ ꯒꯣꯕꯤꯟꯗꯕꯨꯁꯨ ꯅꯅꯥꯏꯅ ꯚꯛꯇꯤ ꯀꯠꯆꯔꯤ꯫ ꯑꯗꯨꯒ ꯉꯁꯤ ꯗꯥꯏꯁꯇ ꯂꯦꯡꯁꯤꯟꯕꯤꯔꯤꯕ ꯑꯣꯖꯥ, ꯑꯩꯈꯣꯏꯒꯤ ꯚꯥꯏꯁ ꯆꯤꯌꯥꯔꯃꯦꯟ ꯑꯣꯏꯕꯤꯔꯤꯕ ꯑꯣꯖꯥꯕꯨꯁꯨ ꯑꯩꯅ ꯚꯛꯇꯤ ꯀꯠꯆꯔꯤ꯫ ꯀꯣꯂꯦꯖ ꯑꯁꯤꯒꯤ ꯗꯤꯔꯦꯛꯇꯔ ꯑꯣꯏꯕꯤꯔꯤꯕ ꯏꯕꯨꯡꯉꯣꯕꯨꯁꯨ ꯑꯩꯅ ꯚꯛꯇꯤ ꯀꯠꯆꯔꯤ꯫ ꯃꯥꯡꯗ ꯂꯦꯡꯁꯤꯟꯕꯤꯔꯤꯕ ꯂꯥꯏ ꯒꯨꯔꯨ ꯑꯣꯖꯥ ꯒꯨꯔꯨ ꯃꯌꯥꯝ ꯄꯨꯝꯅꯃꯛꯄꯨꯁꯨ ꯑꯃꯗꯤ ꯁꯥꯇ꯭ꯔ ꯁꯥꯇ꯭ꯔꯤ, ꯑꯣꯐꯤꯁ ꯁ꯭ꯇꯥꯐ ꯄꯨꯝꯅꯃꯛꯄꯨꯁꯨ ꯑꯩꯅ ꯏꯀꯥꯏ ꯈꯨꯝꯅꯕ ꯎꯠꯆꯔꯤ, ꯚꯛꯇꯤ ꯀꯠꯆꯔꯤ꯫ ꯉꯁꯤ ꯑꯁꯤ ꯑꯩꯈꯣꯏꯒꯤ ꯑꯣꯖꯥ, ꯑꯩꯒꯤꯗꯤ ꯏꯄꯥꯅꯤ, ꯏꯕꯨꯡꯉꯣꯁꯤꯅ ꯉꯁꯤ ꯐꯣꯡꯕꯤꯔꯤꯕ ꯂꯥꯏꯔꯤꯛ ꯑꯅꯤ ꯑꯁꯤ ꯈ꯭ꯋꯥꯏꯗꯒꯤ ꯃꯃꯜ ꯌꯥꯝꯂꯕ ꯍꯥꯏꯖꯕꯗꯤ, ꯂꯥꯏꯔꯤꯛ ꯑꯁꯤꯗ ꯃꯍꯥꯔꯥꯁ ꯑꯃꯗꯤ ꯕꯁꯟꯇ ꯔꯥꯁ, ꯀꯨꯟꯖ ꯔꯥꯁ, ꯔꯥꯁ ꯃꯈꯜ ꯃꯉꯥ ꯑꯁꯤꯒꯤ ꯈ꯭ꯋꯥꯏꯗꯒꯤ ꯃꯔꯨ ꯑꯣꯏꯕ ꯍꯥꯏꯖꯕꯗꯤ, ꯑꯩꯈꯣꯏꯒꯤ ꯀꯣꯂꯦꯖ ꯑꯁꯤꯗ ꯍꯧꯖꯤꯛ ꯍꯧꯖꯤꯛ ꯆꯠꯅꯔꯤꯕ ꯊꯤꯑꯣꯔꯤ ꯑꯃꯗꯤ ꯂꯥꯏꯔꯤꯛꯀꯤ ꯍꯧꯖꯤꯛ ꯍꯧꯖꯤꯛ ꯇꯝꯂꯤꯕ ꯈꯨꯗꯤꯡꯃꯛꯁꯦ ꯑꯣꯖꯥꯒꯤ ꯂꯥꯏꯔꯤꯛ ꯑꯁꯤꯗ ꯂꯣꯏꯅꯃꯛ ꯌꯥꯎꯔꯦ꯫ ꯊꯤꯑꯣꯔꯤ ꯑꯁꯤ ꯌꯥꯝꯅ ꯃꯄꯨꯡ ꯐꯥꯕ ꯑꯃꯗꯤ ꯔꯥꯁ ꯑꯃꯗ ꯊꯤꯑꯣꯔꯤ ꯑꯁꯤ ꯆꯪꯗꯕ ꯁꯨꯡꯌꯥ ꯌꯥꯗꯦ꯫ ꯑꯗꯨꯒ ꯃꯍꯥꯔꯥꯁ, ꯀꯨꯟꯖ ꯔꯥꯁ, ꯅꯤꯇ꯭ꯌ ꯔꯥꯁ, ꯕꯁꯟꯇ ꯔꯥꯁ, ꯗꯤꯕꯥ ꯔꯥꯁ ꯍꯥꯏꯔꯤꯕ ꯃꯈꯜ ꯃꯉꯥ ꯑꯁꯤꯗ ꯑꯣꯖꯥꯅ ꯍꯟꯗꯛ ꯐꯣꯡꯕꯤꯔꯤꯕꯁꯤ ꯈ꯭ꯋꯥꯏꯗꯒꯤ ꯃꯔꯨꯑꯣꯏꯕ, ꯌꯥꯝꯅ ꯐꯖꯈ꯭ꯔꯕ, ꯆꯠꯅꯗꯕ ꯌꯥꯗ꯭ꯔꯕ ꯑꯗꯨꯒꯨꯝꯕ ꯌꯥꯝꯅ ꯂꯨꯈ꯭ꯔꯕ ꯊꯤꯑꯣꯔꯤꯁꯤ ꯑꯣꯖꯥꯒꯤꯁꯤꯗ ꯌꯥꯎꯔꯤ꯫ ꯑꯗꯨꯒ ꯈꯔ ꯈꯦꯠꯅꯕ ꯑꯃꯅ, ꯑꯩꯈꯣꯏꯒꯤ ꯍꯥꯏꯗꯤ ꯂꯩꯀꯥꯏꯗ ꯀꯔꯤꯗ ꯁꯥꯟꯅꯔꯤꯕ ꯔꯥꯁ ꯑꯁꯤ ꯈꯔ ꯈꯖꯤꯛ ꯈꯦꯠꯅꯕ ꯑꯗꯨꯝ ꯌꯥꯎꯏ꯫ ꯃꯗꯨꯗꯤ ꯑꯣꯖꯥꯅ ꯑꯗꯨꯝ ꯇꯥꯛꯄꯤ ꯃꯁꯤ ꯂꯥꯏꯔꯤꯛ ꯑꯁꯤꯗ꯫ ꯍꯥꯏꯕꯗꯤ ꯉꯁꯥꯏꯒꯤ ꯑꯩꯈꯣꯏꯒꯤ ꯂꯩ ꯍꯦꯛꯄ ꯃꯇꯥꯡ, ꯑꯗꯨꯗꯒꯤ ꯃꯀꯣꯛ ꯆꯤꯡꯕꯤꯅ ꯃꯟꯗꯣꯂꯤ ꯁꯥꯖꯣꯟ ꯇꯧꯕ ꯑꯁꯤꯅꯆꯤꯡꯕ ꯈꯔꯁꯤ ꯑꯗꯨꯝ ꯈꯦꯠꯅꯅ ꯊꯝꯕꯤ꯫ ꯑꯗꯨꯁꯨ ꯑꯩꯈꯣꯏꯒꯤ ꯍꯥꯏꯗꯤ ꯃꯌꯥꯝ ꯂꯩꯀꯥꯏꯗ ꯆꯠꯅꯔꯤꯕ ꯔꯥꯁ ꯑꯁꯤꯗꯁꯨ ꯌꯥꯝꯅ ꯍꯦꯟꯅ ꯀꯥꯟꯅꯒꯗꯧꯕ ꯑꯗꯨꯒꯨꯝꯕ ꯔꯥꯁ ꯑꯃ ꯑꯣꯏ꯫ ꯑꯩꯅ ꯍꯥꯏꯖꯅꯤꯡꯉꯤ, ꯑꯣꯖꯥꯒꯤ ꯂꯥꯏꯔꯤꯛ ꯑꯁꯤ ꯌꯥꯝꯅ ꯃꯄꯨꯡ ꯐꯥꯕ, ꯈ꯭ꯋꯥꯏꯗꯒꯤ ꯌꯥꯝꯅ ꯍꯦꯟꯅ ꯐꯕ, ꯑꯗꯨꯒ ꯑꯣꯖꯥꯅ ꯐꯣꯡꯕꯤꯔꯤꯕ ꯂꯥꯏꯔꯤꯛ ꯑꯁꯤ ꯉꯁꯥꯏ ꯑꯩꯒꯤ ꯏꯅꯥꯎꯅꯁꯨ ꯍꯥꯏꯈ꯭ꯔꯦ, ꯂꯥꯏꯔꯤꯛ ꯇꯔꯦꯠ ꯁꯨꯔꯦ꯫ ꯃꯁꯤ ꯂꯥꯏꯔꯤꯛ ꯇꯔꯦꯠ ꯐꯣꯡꯂꯛꯄ ꯍꯥꯏꯕ, ꯐꯣꯡꯕ ꯍꯥꯏꯕꯁꯤ ꯌꯥꯝꯅ ꯇꯔꯥꯏꯕ ꯅꯠꯇꯦ꯫ ꯌꯥꯝꯅ ꯃꯇꯝ ꯆꯪꯕ, ꯌꯥꯝꯅ ꯍꯣꯠꯅꯕ ꯀꯟꯕ, ꯌꯥꯝꯅ ꯈꯥꯡꯕ ꯀꯟꯕ ꯑꯗꯨꯒꯨꯝꯕ ꯑꯣꯖꯥ ꯑꯃꯅꯤ ꯑꯩꯅ ꯍꯥꯏꯖꯅꯤꯡꯉꯤ꯫ ꯑꯣꯖꯥꯗꯤ ꯑꯗꯨꯒ ꯑꯣꯖꯥꯒꯤ ꯌꯥꯝꯅ ꯊꯧꯅꯥ ꯂꯩꯕ, ꯍꯥꯏꯕꯗꯤ ꯂꯥꯏꯔꯤꯛ ꯇꯔꯦꯠ ꯐꯣꯡꯉꯛꯄ ꯍꯥꯏꯕꯁꯤ ꯑꯔꯥꯏꯕꯗꯤ ꯅꯠꯇꯦ꯫ ꯂꯥꯏꯔꯤꯛ ꯑꯃ ꯐꯣꯡꯕꯗ ꯃꯇꯝ ꯀꯌꯥꯝ ꯆꯪꯕ, ꯀꯌꯥꯝꯅ ꯋꯥꯕ, ꯀꯌꯥꯝꯅ ꯍꯣꯠꯅꯕ ꯀꯟꯕ ꯍꯥꯏꯕꯁꯤ ꯑꯣꯖꯥꯒꯤꯗꯤ ꯐꯣꯡꯕ ꯂꯥꯏꯔꯤꯛ ꯑꯁꯤꯗ ꯀꯔꯤꯃꯠꯇ ꯑꯣꯖꯥꯗ ꯑꯋꯥꯕꯁꯨ ꯐꯥꯎꯗꯦ꯫ ꯋꯥꯗꯤ ꯋꯥꯔꯝꯒꯅꯤ, ꯑꯗꯨꯕꯨ ꯑꯋꯥꯕ ꯐꯥꯎꯗꯦ ꯑꯩꯅ ꯍꯥꯏꯖꯅꯤꯡꯉꯤ꯫ ꯑꯣꯖꯥꯒꯤ ꯉꯁꯥꯏ ꯃꯊꯛꯇ ꯂꯣꯏꯅꯃꯛ ꯍꯥꯏꯈ꯭ꯔꯦ, ꯍꯥꯏꯕꯗꯤ ꯂꯥꯏꯔꯤꯛꯀꯤ ꯃꯔꯝꯗ, ꯑꯗꯨꯒ ꯉꯁꯥꯏ ꯊꯤꯑꯣꯔꯤꯒꯤ ꯃꯔꯛꯇ ꯑꯩꯅ ꯈ꯭ꯋꯥꯏꯗꯒꯤ ꯑꯃ ꯑꯩꯅ ꯍꯥꯏꯖꯅꯤꯡꯕ ꯑꯃꯅ, ꯑꯩꯈꯣꯏꯒꯤ ꯍꯧꯖꯤꯛ ꯍꯧꯖꯤꯛ ꯑꯩꯈꯣꯏꯅ ꯄꯤꯖꯤꯗ ꯇꯝꯃꯤꯕ ꯂꯥꯏꯔꯤꯛ ꯑꯁꯤ ꯕꯪꯒꯥꯂꯤ ꯃꯌꯦꯛꯅꯤ꯫ ꯃꯁꯤꯗ ꯑꯉꯥꯡꯁꯤꯡꯁꯤꯗ ꯑꯣꯟꯊꯣꯛꯅ ꯋꯥꯔꯕ, ꯍꯥꯏꯕꯗꯤ ꯃꯁꯤꯒꯤ ꯂꯥꯏꯔꯤꯛ ꯑꯁꯤꯁꯨ ꯋꯥꯔꯒꯁꯨ ꯉꯁꯥꯏꯒꯤ ꯑꯩꯈꯣꯏꯒꯤ ꯁꯣꯔꯈꯥꯏꯕꯝꯒꯤ ꯑꯣꯖꯥ ꯒꯣꯄꯥꯜ, ꯑꯗꯨ ꯑꯣꯖꯥ ꯂꯩꯕꯥꯛꯂꯣꯞꯄꯤ, ꯑꯗꯩ ꯈꯣꯝꯖꯤꯟꯕꯁꯤꯅ ꯑꯩꯈꯣꯏ ꯑꯣꯖꯥ ꯀꯥꯃꯤꯅꯤꯅ ꯈꯣꯝꯖꯤꯜꯂꯒ ꯐꯣꯡꯕꯤꯔꯤꯕ ꯂꯥꯏꯔꯤꯛ ꯑꯁꯤꯅ ꯍꯧꯖꯤꯛ ꯍꯧꯖꯤꯛꯁꯦ ꯆꯠꯅꯔꯤꯕꯅꯤ꯫ ꯑꯗꯨꯕꯨ ꯑꯣꯖꯥꯒꯤ ꯂꯥꯏꯔꯤꯛꯁꯤꯗ ꯉꯁꯥꯏꯒꯤ ꯕꯪꯒꯥꯂꯤ ꯃꯌꯦꯛꯅꯤꯅ ꯑꯉꯥꯡꯁꯤꯡꯁꯤꯅ ꯄꯥꯕꯗ ꯑꯣꯟꯊꯣꯛꯅ ꯋꯥꯔꯦ꯫ ꯃꯈꯣꯏꯅ ꯕꯣꯏ ꯑꯃ ꯄꯣꯔꯛꯀꯅꯤ, ꯑꯗꯨꯒ ꯁꯤꯟꯗꯣꯛꯀꯅꯤ, ꯑꯩꯈꯣꯏꯅ ꯇꯝꯕꯤꯒꯅꯤ, ꯃꯈꯣꯏꯅ ꯏꯅꯤ꯫ ꯑꯁꯨꯃꯥꯏꯅ ꯇꯧꯔꯒ ꯇꯝꯕꯤꯕ ꯑꯁꯤ ꯉꯁꯤ ꯍꯌꯦꯡꯗꯒꯤꯗꯤ ꯑꯣꯖꯥꯒꯤ ꯂꯥꯏꯔꯤꯛ ꯑꯁꯤꯅ ꯃꯌꯥꯝ ꯑꯁꯤꯗ ꯃꯈꯣꯏꯗ ꯂꯣꯏꯅꯃꯛ ꯌꯥꯝꯅ ꯅꯨꯡꯉꯥꯏꯔꯒꯗꯕ ꯃꯩꯇꯩ ꯃꯌꯦꯛ ꯑꯃꯗꯤ ꯕꯪꯒꯥꯂꯤ ꯃꯌꯦꯛꯁꯨ ꯌꯥꯎꯔꯦ, ꯑꯗꯒꯤ ꯏꯪꯂꯤꯁꯀꯤ ꯃꯌꯦꯛꯁꯨ ꯌꯥꯎꯔꯦ꯫ ꯃꯁꯤꯅ ꯈ꯭ꯋꯥꯏꯗꯒꯤ ꯅꯨꯡꯉꯥꯏꯕ, ꯈ꯭ꯋꯥꯏꯗꯒꯤ ꯑꯐꯕ ꯑꯃ ꯑꯣꯏꯔꯒꯅꯤ ꯍꯥꯏꯕꯁꯤ ꯑꯩꯅ ꯃꯌꯥꯝꯒꯤ ꯃꯥꯡꯗ ꯑꯩꯅ ꯊꯝꯖꯔꯤ꯫ ꯋꯥꯍꯩ ꯑꯁꯤ ꯍꯥꯏꯖꯔꯒ ꯑꯩ ꯃꯌꯥꯝ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯑꯣꯖꯥꯕꯨ ꯂꯥꯏꯔꯤꯛ ꯑꯁꯤꯗ ꯌꯥꯎꯔꯤꯕ ꯔꯥꯁꯀꯤ ꯃꯔꯝꯗ ꯑꯃꯗꯤ ꯂꯥꯏꯔꯤꯛ ꯑꯁꯤꯒꯤ ꯃꯇꯥꯡꯗ ꯌꯥꯝꯅ ꯐꯖꯔꯕ ꯋꯥꯔꯣꯜ ꯃꯤꯌꯥꯝ ꯃꯥꯡꯗ ꯊꯝꯕꯤꯔꯝꯕꯒꯤꯗꯃꯛꯇ ꯑꯣꯖꯥꯕꯨ ꯍꯟꯅ ꯍꯟꯅ ꯊꯥꯒꯠꯄ ꯐꯣꯡꯗꯣꯛꯆꯔꯤ꯫ ꯂꯣꯏꯅꯅ ꯃꯊꯪꯗ ꯉꯁꯤꯒꯤ ꯆꯤꯐ ꯒꯦꯁꯀꯤ ꯋꯥꯔꯣꯜ ꯄꯤꯕꯤꯅꯕꯒꯤꯗꯃꯛꯇ ꯅꯣꯜꯂꯨꯛꯅ ꯀꯧꯁꯤꯟꯖꯔꯤ꯫ ꯏꯀꯥꯏ ꯈꯨꯝꯅꯖꯔꯤꯕ ꯑꯣꯖꯥ ꯃꯤꯡ ꯑꯣꯏꯅ ꯄꯟꯖꯔꯕꯗ ꯁ꯭ꯔꯤ ꯂꯣꯡꯖꯝ ꯖꯣꯏꯆꯟꯗ꯭ꯔ ꯁꯤꯡ, Vice Chairman, Jawaharlal Nehru Manipur Dance Academy꯫ ꯑꯣꯖꯥꯕꯨ ꯅꯣꯜꯂꯨꯛꯆꯔꯤ꯫ ꯉꯁꯤ ꯑꯩꯈꯣꯏꯒꯤ ꯒꯨꯔꯨ ꯐꯥꯟꯖꯧꯕꯝ ꯏꯕꯣꯇꯣꯟ ꯁꯤꯡꯍꯒꯤ ꯂꯥꯏꯔꯤꯛ ꯐꯣꯡꯕꯒꯤ ꯌꯥꯝꯅ ꯅꯨꯡꯉꯥꯏꯔꯕ ꯑꯗꯨꯒ ꯌꯥꯏꯐꯔꯕ ꯅꯨꯃꯤꯠ ꯑꯁꯤꯗ ꯃꯥꯡꯗ ꯂꯦꯡꯁꯤꯟꯕꯤꯔꯤꯕ ꯑꯣꯖꯥ ꯒꯨꯔꯨꯁꯤꯡ, ꯑꯗꯨꯒ ꯃꯅꯤꯄꯨꯔꯒꯤ ꯖꯒꯣꯏ ꯏꯁꯩꯗ ꯀꯟꯅ ꯊꯋꯥꯏ ꯌꯥꯎꯅ ꯆꯪꯁꯤꯟꯕꯤꯔꯤꯕ ꯑꯣꯖꯥꯁꯤꯡ, ꯑꯗꯨꯒ ꯑꯇꯩ ꯁꯥꯇ꯭ꯔ ꯁꯥꯇ꯭ꯔꯤ, ꯑꯗꯨꯒ ꯇꯣꯉꯥꯟ ꯇꯣꯉꯥꯟꯕ ꯀꯂꯥꯒꯤ ꯃꯥꯏꯀꯩꯗ ꯑꯆꯧꯕ ꯊꯧꯗꯥꯡ ꯂꯧꯕꯤꯔꯤꯕ ꯏꯕꯨꯡꯉꯣ ꯏꯕꯦꯝꯃꯁꯤꯡ ꯄꯨꯝꯅꯃꯛꯄꯨ ꯑꯩꯅ ꯁꯨꯞꯆꯤꯟꯖꯔꯒ, ꯅꯣꯜꯂꯨꯛꯆꯕꯒ ꯂꯣꯏꯅꯅ ꯑꯩ ꯀꯣꯛ ꯅꯣꯟꯅ ꯈꯨꯔꯨꯝꯖꯔꯤ꯫ ꯑꯩꯍꯥꯛ ꯂꯥꯏꯔꯤꯛ ꯑꯅꯤꯁꯤꯒꯤ ꯃꯔꯝꯗꯗꯤ ꯑꯩ ꯊꯣꯏꯅ ꯑꯩ ꯉꯥꯡꯅꯤꯡꯉꯥꯏ ꯂꯩꯖꯗ꯭ꯔꯦꯅ ꯑꯩ ꯂꯧꯖꯒꯦ꯫ ꯃꯔꯝꯗꯤ ꯃꯃꯥꯡꯗ ꯃꯇꯤꯛ ꯆꯥꯔꯕ ꯑꯣꯖꯥꯁꯤꯡꯅ ꯑꯗꯨꯒ ꯐꯖꯅ ꯂꯥꯏꯔꯤꯛꯁꯤꯒꯤ ꯃꯔꯝꯗ ꯇꯥꯛꯄꯤꯈ꯭ꯔꯦ꯫ ꯑꯗꯨꯒ ꯂꯥꯏꯔꯤꯛꯁꯤ ꯑꯩꯅ ꯍꯥꯏꯖꯕꯗꯒꯤꯗꯤ ꯑꯣꯖꯥ ꯒꯨꯔꯨꯁꯤꯡꯁꯤꯅ ꯍꯥꯏꯕꯤꯕꯗꯨꯅ ꯍꯦꯟꯅ ꯃꯃꯜ ꯌꯥꯝꯃꯦꯅ ꯂꯧꯖꯔꯒ ꯑꯩꯅ ꯒꯨꯔꯨ ꯏꯕꯣꯇꯣꯟꯕꯨ ꯁꯛꯈꯪꯖꯔꯛꯄ, ꯑꯗꯨꯒ ꯃꯍꯥꯛꯅ ꯍꯧꯔꯛꯄꯒꯤ ꯆꯥꯎꯔꯥꯛꯄ ꯃꯁꯛ ꯑꯃ ꯑꯩ ꯌꯥꯝ ꯇꯦꯟꯇꯛꯅ ꯑꯩ ꯁꯣꯚꯥꯒꯤ ꯊꯧꯒꯜ ꯇꯧꯖꯒꯦ꯫ ꯑꯩꯈꯣꯏ ꯒꯨꯔꯨ ꯐꯥꯟꯖꯧꯕꯝ ꯏꯕꯣꯇꯣꯟ ꯁꯤꯡꯍꯁꯦ ꯑꯩꯈꯣꯏꯒꯤ ꯍꯧꯖꯤꯛ ꯍꯧꯖꯤꯛꯇꯤ ꯑꯩꯈꯣꯏꯒꯤ ꯂꯩꯀꯥꯏꯒꯤꯗ ꯂꯩꯕ ꯑꯩꯈꯣꯏꯒꯤ ꯏꯅꯥꯎꯁꯤꯡꯅꯤ꯫ ꯃꯥꯒ ꯑꯩꯒ ꯍꯤꯡꯒꯣꯜ, ꯑꯩꯈꯣꯏꯒꯤ ꯁꯝꯕꯜ ꯑꯃꯇꯅ ꯈꯜꯂꯒ ꯃꯅꯤꯡ ꯃꯃꯥꯡ ꯂꯩꯕ ꯑꯗꯨꯒꯨꯝꯕ ꯌꯥꯝ ꯅꯛꯅꯅ ꯂꯩꯕ ꯏꯕꯨꯡꯉꯣꯅꯤ꯫ ꯑꯗꯣ ꯃꯍꯥꯛꯁꯤ ꯑꯩꯅ ꯁꯨꯝ ꯏꯆꯥ ꯏꯁꯨꯁꯤꯡꯗ ꯑꯗꯨꯒ ꯃꯔꯨꯞ ꯃꯄꯥꯡꯁꯤꯡꯗ ꯑꯩꯅ ꯄ꯭ꯔꯃꯥꯟ ꯇꯧꯕꯗ ꯍꯥꯏ, "ꯅꯪ ꯑꯣꯖꯥ ꯏꯕꯣꯇꯣꯟꯒꯤ ꯃꯇꯧ ꯇꯝꯃꯨ" ꯍꯥꯏꯗꯅ꯫ ꯃꯔꯝꯗꯤ ꯃꯥꯁꯤ ꯑꯩꯅ ꯍꯦꯛ ꯅꯍꯥ ꯑꯣꯏꯔꯤꯉꯩꯗꯒꯤ ꯎꯔꯛꯄꯗꯒꯤ ꯌꯥꯝꯅ ꯍꯣꯠꯅꯕ ꯀꯟꯕ, ꯌꯥꯝꯅ ꯅꯤꯡꯈꯤꯕꯗ ꯃꯥꯒꯤ ꯄꯥꯝꯃꯤꯕ ꯄꯥꯟꯗꯝ, ꯊꯨꯡꯅꯤꯡꯉꯤꯕ ꯄꯥꯟꯗꯝꯗꯨ ꯌꯧꯅꯅꯕ ꯍꯣꯠꯅꯕꯗ ꯆꯣꯛꯊꯕ ꯅꯥꯏꯗꯕ, ꯑꯗꯨꯒ ꯑꯐꯕ ꯂꯣꯟꯗ ꯍꯥꯏꯔꯒ ꯑꯩꯈꯣꯏꯒꯤ ꯃꯥꯅ ꯅꯤꯡꯈꯤꯕꯗ ꯍꯟꯕ ꯂꯩꯇꯕ ꯑꯗꯨꯒꯨꯝꯕ ꯊꯧꯅꯥ ꯂꯤꯡꯖꯦꯜ ꯑꯃ ꯃꯉꯣꯟꯗ ꯌꯥꯎꯏ꯫ ꯃꯗꯨꯃꯛꯀꯤꯅ ꯃꯉꯣꯟꯗ ꯑꯆꯧꯕ ꯄꯥꯡꯒꯜ ꯑꯣꯏꯔꯦ ꯍꯥꯏꯔꯒ ꯃꯍꯥꯛꯅ ꯁꯥꯡꯉꯕ ꯂꯝꯕꯤꯁꯤ, ꯖꯒꯣꯏ ꯏꯁꯩꯒꯤ ꯂꯝꯕꯤꯁꯤꯗ ꯂꯥꯛꯆꯗꯅ ꯃꯥꯒꯤ ꯄꯟꯊꯨꯡ ꯑꯃ, ꯄꯥꯟꯗꯝ ꯑꯃ ꯌꯧꯕ ꯉꯝꯖꯕꯅꯤ ꯍꯥꯏꯕꯁꯦ ꯑꯩꯅ ꯈꯟꯖꯩ꯫ ꯃꯁꯤ ꯏꯁꯣꯔꯅꯁꯨ ꯃꯉꯣꯟꯗ ꯄꯤꯕꯤꯕ ꯑꯗꯨꯒꯨꯝꯕ ꯈꯨꯗꯣꯜ ꯑꯃꯅꯦ ꯍꯥꯏꯅ ꯑꯩꯅ ꯁꯝꯅ ꯊꯝꯖꯒꯦ꯫ ꯃꯥꯁꯤ ꯃꯌꯥꯝꯅ ꯍꯧꯖꯤꯛ ꯍꯥꯏꯕꯤꯈ꯭ꯔꯤꯕꯗꯨꯅꯤ꯫ ꯑꯗꯣ ꯃꯅꯤꯄꯨꯔꯗꯒꯤꯁꯨ ꯅꯠꯇꯦ, ꯊꯥꯞꯂꯕ ꯑꯩꯈꯣꯏꯒꯤ ꯏꯆꯤꯜ ꯏꯅꯥꯎꯁꯤꯡꯅ ꯈꯨꯟꯗꯥꯔꯤꯕ, ꯃꯩꯇꯩꯒꯤ ꯏꯆꯤꯜ ꯏꯅꯥꯎꯁꯤꯡꯅ ꯈꯨꯟꯗꯥꯔꯤꯕ ꯀꯁꯥꯔꯒꯤ ꯂꯝꯗꯝꯗꯒꯤ ꯂꯥꯛꯑꯦ ꯍꯥꯏꯔꯒ ꯌꯥꯝꯅ ꯅꯧꯅ, ꯆꯍꯤ ꯅꯧꯅ ꯃꯅꯤꯄꯨꯔꯗ ꯂꯩꯔꯦ ꯍꯥꯏꯔꯒ ꯃꯍꯥꯛ ꯖꯒꯣꯏ ꯏꯁꯩꯁꯤꯗ ꯄꯥꯝꯖꯗꯅ ꯃꯁꯤꯗ ꯃꯄꯨꯟꯁꯤ ꯀꯠꯊꯣꯛꯑꯒꯦꯅ ꯈꯟꯕ ꯐꯤꯔꯦꯞ ꯑꯃꯒ ꯂꯣꯏꯅꯅ ꯃꯍꯥꯛ ꯆꯪꯁꯤꯟꯖꯔꯛꯄ ꯑꯗꯨꯒꯨꯝꯕ ꯃꯤꯁꯛꯅꯤ ꯃꯍꯥꯛꯁꯤ꯫ ꯑꯗꯣ ꯃꯍꯥꯛꯅ ꯑꯩꯈꯣꯏꯒꯤ ꯈ꯭ꯋꯥꯏꯗꯒꯤ ꯍꯦꯟꯅ ꯃꯉꯣꯟꯗ ꯈꯨꯗꯣꯡ ꯆꯥꯈꯤꯕꯁꯤ ꯑꯩꯅ ꯈꯟꯖꯕ ꯋꯥꯅꯤ꯫ ꯏꯁꯣꯔ ꯍꯥꯏꯕꯁꯤ ꯃꯥꯏ ꯃꯥꯒꯤ ꯑꯄꯥꯝꯕꯁꯤ ꯈꯔ ꯈꯔꯗꯤ ꯑꯗꯨꯝ ꯊꯨꯡꯍꯜꯂꯦꯅ ꯑꯩ ꯂꯧꯖꯩ꯫ ꯑꯩꯈꯣꯏꯅ ꯏꯁꯣꯔꯁꯤ ꯅꯤꯡꯕ ꯊꯨꯡꯉꯛꯇ꯭ꯔꯒ ꯋꯥꯔꯧꯏ, ꯆꯩ, ꯁꯥꯎꯏ꯫ ꯑꯗꯨꯕꯨ ꯏꯁꯣꯔꯗꯤ ꯇꯨꯃꯤꯟꯅ ꯀꯥꯆꯤꯟ ꯑꯃꯗ ꯂꯩꯔꯦ ꯍꯥꯏꯔꯒ ꯁꯛ ꯎꯗꯅ ꯑꯩꯈꯣꯏꯅ ꯇꯧꯔꯤꯕ ꯄꯨꯝꯅꯃꯛꯇꯨ, ꯃꯤꯑꯣꯏꯕꯅ ꯇꯧꯔꯤꯕꯁꯦ ꯑꯩ ꯃꯣꯃꯣꯟ ꯃꯣꯃꯣꯟ ꯅꯣꯛꯑꯒ ꯑꯩ ꯌꯦꯡꯉꯝꯒꯅꯤ ꯍꯥꯏꯅ ꯑꯩ ꯈꯜꯂꯤ꯫ ꯃꯔꯝꯗꯤ ꯏꯁꯣꯔꯒꯤ ꯃꯥꯒꯤ ꯈꯨꯠꯁꯦꯝ ꯑꯃ ꯂꯩꯔꯤ, ꯃꯥꯒꯤ ꯂꯝꯕꯤ ꯑꯃ ꯃꯤꯑꯣꯏꯕ ꯈꯨꯗꯤꯡꯃꯛꯀꯤꯗꯃꯛꯇ ꯁꯦꯝꯃꯤ ꯍꯥꯏꯅ ꯈꯜꯂꯤ꯫ ꯑꯗꯨꯅ ꯑꯣꯖꯥ ꯏꯕꯣꯇꯣꯟꯅ ꯀꯁꯥꯔꯗꯒꯤ ꯂꯥꯛꯑꯒ ꯌꯥꯝ ꯅꯍꯥ ꯑꯣꯏꯅ ꯀꯩꯁꯥꯝꯊꯣꯡꯗ ꯃꯥꯅ ꯂꯩꯔꯤꯕꯁꯦ ꯌꯥꯝꯅ ꯃꯐꯝ ꯆꯥꯅ ꯀꯂꯥ ꯁꯪꯁꯀ꯭ꯔꯤꯇꯤꯒꯤ ꯃꯐꯝ ꯑꯃꯗ ꯃꯥ ꯊꯨꯡꯉꯕꯅꯤ꯫ ꯃꯁꯤꯅ ꯏꯁꯣꯔꯅ ꯅꯪ ꯃꯐꯝ ꯑꯁꯤꯗꯒꯤ ꯅꯪꯒꯤ ꯌꯨꯝꯐꯝ ꯁꯦꯝꯃꯨ ꯍꯥꯏꯕꯒꯤ ꯑꯗꯨꯒꯨꯝꯕ ꯏꯪꯒꯤꯠ ꯑꯃ ꯐꯪꯕꯅꯦꯅ ꯑꯩ ꯑꯗꯨꯃꯥꯏꯅ ꯂꯧꯖꯩ꯫ ꯃꯔꯝꯗꯤ ꯌꯥꯝ ꯁꯝꯅ ꯀꯩꯁꯥꯝꯊꯣꯡ ꯂꯣꯡꯖꯝ ꯂꯩꯔꯛꯁꯤ ꯃꯇꯝ ꯑꯃꯗ ꯑꯩꯈꯣꯏꯒꯤ ꯀꯂꯥ ꯁꯪꯁꯀ꯭ꯔꯤꯇꯤꯗ ꯊꯋꯥꯏ ꯌꯥꯎꯕ ꯑꯣꯖꯥ ꯒꯨꯔꯨ ꯌꯥꯝꯅ ꯂꯩꯈ꯭ꯔꯦ꯫ ꯃꯥꯁꯤ ꯑꯩꯅ ꯏꯍꯥꯟ ꯍꯥꯟꯕ ꯎꯖꯕ ꯃꯇꯝꯗ ꯑꯩꯈꯣꯏꯒꯤ ꯀꯩꯁꯥꯝꯊꯣꯡ ꯂꯣꯡꯖꯝ ꯂꯩꯔꯛꯇ ꯑꯩꯈꯣꯏꯒꯤ ꯃꯃꯤꯡ ꯂꯩꯔꯕ ꯑꯩꯈꯣꯏꯒꯤ ꯀꯜꯆꯔꯗ, ꯀꯔꯤꯗ, ꯅꯥꯠꯇ ꯌꯥꯝ ꯊꯋꯥꯏ ꯌꯥꯎꯕ ꯑꯣꯖꯥ ꯒꯨꯔꯨꯁꯤꯡ ꯃꯌꯥꯝ ꯃꯃꯤꯡ ꯇꯥꯕꯤꯔꯝꯒꯅꯤ꯫ ꯑꯩꯈꯣꯏꯒꯤ ꯌꯦꯛꯄ ꯈꯣꯠꯄ, ꯂꯥꯏ ꯌꯦꯛꯄ ꯈꯣꯠꯄ ꯁꯥꯕꯗ ꯑꯩꯈꯣꯏ ꯑꯣꯖꯥ ꯌꯨꯝꯖꯥꯎ, ꯑꯥꯔ.ꯀꯦ. ꯌꯨꯝꯖꯥꯎꯁꯅꯥ, ꯑꯥꯔ.ꯀꯦ. ꯁꯦꯁ ꯍꯣꯏꯒꯤ ꯄꯥꯕꯨꯡ, ꯑꯗꯒꯤ ꯑꯥꯔ.ꯀꯦ. ꯁꯦꯁ ꯂꯩꯔꯦ, ꯑꯗꯒꯤ ꯖꯒꯣꯏꯗ ꯑꯥꯔ.ꯀꯦ. ꯁꯤꯡꯍꯖꯤꯠ ꯁꯅꯥ, ꯖꯒꯣꯏꯗ ꯑꯩꯈꯣꯏꯒꯤ ꯂꯣꯡꯖꯝ ꯂꯩꯔꯛ ꯄꯤꯛꯈ꯭ꯔꯕꯗꯨꯗꯒꯤ ꯀꯩꯅꯣꯅꯤ꯫ ꯑꯗꯨꯗꯩ ꯈꯔ ꯍꯥꯏꯊꯔꯒ ꯑꯣꯖꯥ ꯅꯤꯜꯀꯥꯟꯇ ꯂꯩꯔꯦ꯫ ꯑꯗꯨꯗꯒꯤ ꯃꯅꯤꯡꯗ ꯑꯣꯖꯥ ꯕꯨද්ධ, ꯑꯩꯅ ꯁꯨꯝ ꯈꯟꯖꯕꯗ ꯑꯣꯖꯥ ꯄꯨꯡꯒꯤ ꯑꯣꯖꯥ ꯕꯨද්ධ, ꯑꯗꯨꯒ ꯑꯣꯖꯥ ꯂꯣꯡꯖꯝ ꯒꯨꯂꯥꯞ, ꯃꯗꯩꯗ ꯃꯍꯥꯛꯁꯤ ꯆꯪꯖꯔꯦ ꯍꯥꯏꯔꯒ ꯃꯥꯅ ꯁꯝꯅꯗꯕ ꯂꯩꯇꯦ ꯑꯉꯥꯡ ꯑꯣꯏꯔꯤꯉꯩꯗ꯫ ꯑꯗꯨꯒꯤ ꯀꯩꯁꯥꯝꯊꯣꯡꯒꯤ ꯃꯥꯏꯀꯩꯗꯨꯗ ꯂꯩꯇꯕ ꯂꯩꯇ꯭ꯔꯦ꯫ ꯃꯥꯡꯗ ꯂꯦꯡꯁꯤꯟꯕꯤꯔꯤꯕ ꯑꯣꯖꯥ ꯂꯥꯛꯄꯇꯤ ꯂꯩꯕꯤꯔꯤ, ꯑꯗꯒꯤ ꯑꯣꯖꯥ ꯒꯨꯂꯥꯄꯤ ꯂꯩꯈꯤꯗ꯭ꯔꯕ, ꯂꯥꯏ ꯑꯣꯏꯈ꯭ꯔꯕ ꯑꯣꯖꯥ ꯒꯨꯂꯥꯄꯤ ꯂꯩꯈꯤꯗ꯭ꯔꯕ ꯑꯣꯖꯥ ꯂꯩꯕꯤꯔꯤ꯫ ꯑꯗꯨꯝ ꯍꯥꯏꯅ ꯀꯂꯥ ꯁꯪꯁꯀ꯭ꯔꯤꯇꯤꯒꯤ ꯃꯀꯣꯜ ꯑꯣꯏꯕ ꯑꯗꯨꯒꯨꯝꯕ ꯃꯐꯝ ꯑꯃꯗ ꯃꯥꯒꯤꯁꯨ ꯀꯥꯏꯗꯣꯡꯐꯝ ꯑꯣꯏꯔꯦ ꯍꯥꯏꯔꯒ ꯃꯥꯒꯤ ꯑꯄꯥꯝꯕꯗꯣ ꯊꯨꯡꯅꯅꯕ ꯅꯤꯡꯍꯟꯅꯕ ꯂꯩꯇꯅ, ꯆꯣꯛꯊꯕ ꯂꯩꯇꯅ ꯃꯗꯨ ꯍꯣꯠꯅꯖꯔꯛꯄ ꯑꯗꯨꯒꯨꯝꯕ ꯃꯤꯅꯤ꯫ ꯑꯩꯅ ꯃꯍꯥꯛꯀꯤ ꯀꯣꯟꯊꯪꯗ ꯃꯥꯅ ꯃꯤ ꯁꯨꯝ ꯑꯣꯏꯔꯛꯇꯅ, ꯗꯥꯟꯁ ꯑꯦꯀꯥꯗꯃꯤꯒꯤ ꯁꯥꯇ꯭ꯔ ꯑꯣꯏꯕꯗꯒꯤ ꯍꯦꯟꯗꯣꯔꯛꯇꯅ, ꯃꯥꯒꯤ ꯃꯌꯥꯝꯅ ꯃꯁꯛ ꯈꯔ ꯈꯔ ꯈꯪꯅꯔꯛꯄ ꯃꯇꯝꯁꯤꯗꯩꯁꯤꯗ, ꯑꯩꯅ ꯗꯥꯟꯁ ꯑꯦꯀꯥꯗꯃꯤꯗ ꯆꯪꯖꯕ ꯃꯇꯝꯁꯤꯗ ꯑꯩꯈꯣꯏꯁꯤ ꯆꯍꯤ ꯈꯦꯠꯅꯔꯁꯨ ꯑꯩꯈꯣꯏ ꯑꯗꯨꯝ ꯂꯣꯏꯅꯔꯛꯏ ꯍꯥꯏꯕ ꯇꯥꯏ꯫ ꯑꯗꯨꯒ ꯆꯍꯤ ꯈꯦꯠꯅꯔꯒꯁꯨ ꯑꯣꯖꯥ ꯁꯋꯥꯏꯖꯝꯒꯤ ꯑꯣꯖꯥ ꯊꯥꯅꯤꯜꯁꯤꯒ ꯌꯥꯝ ꯂꯣꯏꯅꯔꯛꯑꯦ ꯑꯩꯈꯣꯏꯁꯦ꯫ ꯑꯗꯣ ꯑꯣꯖꯥ ꯊꯥꯅꯤꯜꯅ ꯃꯉꯣꯟꯗ ꯑꯩꯈꯣꯏ ꯄꯨꯟꯕ ꯃꯇꯝꯗ ꯐꯥꯒꯤ ꯇꯧꯗꯅ ꯍꯥꯏ, "ꯏꯕꯨꯙꯧ, ꯅꯪꯕꯨ ꯀꯁꯥꯔꯗꯒꯤ ꯈꯨꯖꯥꯏ ꯑꯃ ꯇꯧꯔꯒ ꯂꯥꯛꯄꯅꯤ꯫ ꯅꯪꯅ ꯍꯧꯖꯤꯛ ꯄꯨꯔꯛꯄ ꯈꯨꯖꯥꯏꯗꯣ ꯍꯧꯖꯤꯛ ꯃꯅꯤꯃꯨꯛꯇꯥ ꯑꯣꯟꯈ꯭ꯔꯦ ꯌꯦꯡꯉꯣ꯫ ꯅꯪꯕꯨ ꯃꯁꯛ ꯈꯪꯗꯕ, ꯅꯪꯕꯨ ꯑꯩꯈꯣꯏꯒꯤ ꯕꯦꯕꯥꯔ ꯇꯧꯗꯕ ꯖꯒꯣꯏ ꯏꯁꯩꯒꯤ ꯃꯤ ꯀꯅꯥ ꯂꯩꯔꯤꯕꯒꯦꯅ" ꯑꯣꯖꯥ ꯊꯥꯅꯤꯜꯅ ꯐꯥꯒꯤ ꯑꯣꯏ ꯀꯔꯤ ꯑꯣꯏ ꯑꯗꯨꯃꯥꯏꯅ ꯂꯛꯅꯩ꯫ ꯃꯗꯨꯃꯛ ꯏꯕꯣꯇꯣꯟꯁꯤ ꯑꯣꯏ꯫ ꯑꯩꯅ ꯍꯧꯖꯤꯛ ꯎꯖꯔꯤꯕꯁꯤ ꯑꯩꯅ ꯑꯩꯈꯣꯏꯒꯤ ꯂꯩꯀꯥꯏꯒꯤ ꯏꯆꯤꯜ ꯏꯅꯥꯎꯁꯤꯡꯗ ꯑꯩꯅ ꯍꯥꯏꯔꯤꯕꯅꯤ, ꯃꯥꯁꯤ ꯀꯣꯂꯦꯖꯀꯤ ꯀꯔꯤꯒꯤ ꯊꯕꯛ, ꯑꯗꯨꯒ ꯃꯥꯒꯤ ꯂꯅꯥꯏꯒꯤ ꯖꯒꯣꯏ ꯏꯁꯩꯒꯤ ꯊꯕꯛꯁꯤ ꯇꯧꯗ꯭ꯔꯤꯉꯩꯒꯤ, ꯆꯠꯇ꯭ꯔꯤꯉꯩꯒꯤ ꯃꯥꯡꯑꯣꯏꯗ ꯃꯥ ꯌꯥꯝ ꯉꯟꯅ ꯍꯧꯒꯠꯂꯦ꯫ ꯃꯔꯝꯗꯤ ꯑꯩꯒ ꯍꯦꯛ ꯁꯝꯕꯟ ꯈꯥꯅꯅ ꯂꯩꯕꯅꯤꯅ ꯑꯩꯁꯨ ꯌꯥꯍꯧ ꯉꯟꯕ ꯃꯤ ꯑꯃ ꯑꯣꯏꯅ ꯇꯧꯖꯗꯅ, ꯑꯩ ꯁꯨꯝ ꯐꯝꯖꯕ ꯃꯇꯝꯗ ꯑꯩꯅ ꯎꯖꯕꯅꯦ, ꯑꯌꯨꯛꯇ ꯑꯩꯒꯤ ꯀꯩꯅꯣꯁꯩꯁꯤꯗ, ꯁꯨꯃꯥꯡꯁꯩꯁꯤꯗ ꯐꯝꯖꯕ ꯃꯇꯝꯗ, ꯃꯥꯁꯦ ꯑꯌꯨꯛ ꯉꯟꯇꯥꯁꯦ ꯃꯥꯅ ꯆꯠꯂꯝꯗꯥꯏꯁꯤꯗ ꯍꯤꯡꯒꯣꯜꯁꯤ ꯐꯖꯅ ꯃꯥ ꯁꯤꯠ ꯅꯥꯟꯅ ꯃꯥ ꯀꯣꯏꯒꯅꯤ, ꯍꯤꯡꯒꯣꯜ ꯂꯣꯏꯁꯤꯟꯒꯅꯤ, ꯌꯨꯝꯒꯤ ꯁꯝꯕꯜ ꯑꯇꯦꯛ ꯑꯀꯥꯏ ꯁꯦꯝꯖꯤꯟꯒꯅꯤ, ꯑꯗꯒꯤ ꯃꯥꯅ ꯊꯥꯅꯤꯡꯕ ꯄꯥꯝꯕꯤ, ꯂꯩ, ꯆꯥꯔ, ꯀꯔꯤ ꯀꯔꯤ ꯃꯌꯥꯝꯁꯤ ꯃꯥ ꯊꯥꯔꯦ ꯍꯥꯏꯔꯒ, ꯑꯗꯒꯤ ꯏꯔꯨꯖ ꯃꯥꯏꯊꯔꯦ ꯍꯥꯏꯔꯒ, ꯃꯥꯒꯤ ꯇꯧꯒꯗꯧꯕ, ꯈꯣꯏꯔꯝꯒꯗꯧꯕ ꯃꯌꯥꯝꯗꯨ ꯇꯧꯔꯦ ꯍꯥꯏꯔꯒ, ꯃꯥꯒꯤ ꯄꯥꯝꯖꯕ ꯖꯒꯣꯏ ꯏꯁꯩꯒꯤ ꯀꯩꯅꯣꯁꯦ ꯀꯣꯂꯦꯖꯇ ꯈꯪꯗꯦ, ꯑꯗꯨꯒ ꯃꯥꯒꯤ ꯄ꯭ꯔꯣꯒ꯭ꯔꯥꯝꯒꯤ ꯂꯩꯕꯅꯤ ꯈꯪꯗꯦ, ꯑꯗꯨꯃꯥꯏꯅ ꯇꯧꯖꯕ ꯃꯤꯅꯤ꯫ ꯌꯥꯝ ꯉꯟꯅ ꯍꯧꯒꯠꯂꯦ ꯍꯥꯏꯔꯒ ꯃꯥꯒꯤ ꯁ꯭ꯋꯚꯥꯕꯁꯦ ꯃꯥ ꯂꯩꯕꯅꯤ꯫ ꯑꯗꯨꯅ ꯂꯥꯏꯕꯛ ꯐꯗꯅ ꯑꯩꯈꯣꯏꯒꯤ ꯃꯐꯝ ꯑꯗꯨꯗ ꯂꯩꯔꯦ꯫ ꯑꯗꯨꯒ ꯂꯣꯡꯖꯝ ꯂꯩꯔꯛꯀꯤ ꯖꯒꯥ, ꯃꯥꯅ ꯍꯧꯖꯤꯛ ꯂꯩꯔꯤꯕꯁꯤꯒꯤ ꯍꯤꯡꯒꯣꯜ ꯑꯃꯗ ꯃꯥꯁꯤ ꯂꯩꯔꯦ ꯍꯥꯏꯔꯒ ꯃꯗꯩꯗ ꯃꯥ ꯈꯨꯟꯗꯥꯗꯅ ꯂꯩꯕꯅꯤ꯫ ꯑꯗ ꯃꯥꯒꯤ ꯏꯕꯦꯝꯃ ꯑꯣꯏꯔꯤꯕꯁꯤꯁꯨ ꯂꯩꯀꯥꯏꯒꯤ ꯏꯆꯜꯁꯤꯡꯅꯤ꯫ ꯑꯗꯨꯃꯥꯏꯅ ꯃꯍꯥꯛꯁꯤ ꯑꯅꯤꯡꯕ ꯑꯃꯒ ꯂꯣꯏꯅꯅ ꯌꯥꯝꯅ ꯑꯊꯥꯞꯄ ꯃꯅꯤꯄꯨꯔꯤ ꯏꯆꯤꯜ ꯏꯅꯥꯎꯁꯤꯡꯅ ꯈꯨꯟꯗꯥꯔꯤꯕ ꯃꯐꯝ ꯑꯃꯗꯒꯤ ꯂꯥꯛꯏ ꯍꯥꯏꯔꯒ ꯅꯤꯡꯍꯟꯅꯗꯕ ꯑꯃ ꯃꯉꯣꯟꯗ ꯌꯥꯎꯔꯤ꯫ ꯃꯁꯤꯃꯗꯤ ꯃꯥꯕꯨ ꯂꯣꯏꯅꯕ, ꯃꯥꯒ ꯇꯤꯟꯅꯕ ꯈꯨꯗꯤꯡꯃꯛꯅ ꯁꯣꯏꯗꯅ ꯑꯩ ꯈꯪꯉꯝꯒꯅꯤ ꯍꯥꯏꯅ ꯈꯜꯂꯤ꯫ ꯑꯗꯨꯒ ꯁꯣꯏꯗꯅ ꯃꯗꯨ ꯃꯥꯕꯨ ꯎꯔꯦ ꯍꯥꯏꯔꯒ ꯊꯥꯒꯠꯄꯤꯔꯝꯒꯅꯤ ꯍꯥꯏꯅ ꯑꯩ ꯁꯣꯏꯗꯅ ꯈꯟꯖꯩ꯫ ꯃꯁꯤ ꯍꯧꯖꯤꯛ ꯐꯥꯎꯕ ꯃꯁꯤꯒꯤ ꯃꯥ ꯆꯍꯤ ꯌꯥꯝꯃꯛꯑꯕꯅꯤ, ꯑꯩꯈꯣꯏꯅ ꯈꯔꯗꯅꯤ ꯍꯟꯖꯕ꯫ ꯃꯥ ꯆꯍꯤ 70ꯗꯤ ꯁꯨꯔꯝꯃꯅꯤ, 70ꯒꯤ ꯃꯊꯛ ꯑꯣꯏꯔꯝꯃꯅꯤ, 72, 3, 4 ꯑꯗꯨꯋꯥꯏꯃꯨꯛ ꯁꯨꯔꯝꯃꯅꯤ, ꯑꯉꯥꯡ ꯅꯠꯇ꯭ꯔꯦ ꯍꯥꯏꯕ ꯇꯥꯏ꯫ ꯑꯗ ꯌꯥꯝ ꯑꯦꯛꯁꯄꯔꯤꯌꯦꯟꯁ ꯂꯩꯅ, ꯑꯗꯣ ꯍꯧꯖꯤꯛ ꯐꯥꯎꯕ ꯀꯣꯂꯦꯖꯗ ꯀꯔꯤꯗ ꯑꯣꯖꯥꯁꯤꯡꯒꯤ ꯃꯔꯛ ꯇꯤꯟꯖꯗꯅ ꯁꯥꯇ꯭ꯔ ꯁꯥꯇ꯭ꯔꯤ ꯀꯌꯥ ꯂꯝꯖꯤꯡꯗꯨꯅ ꯇꯧꯔꯤ꯫ ꯑꯗꯣ ꯃꯥꯒꯤ ꯑꯁꯤꯒꯨꯝꯕ ꯄꯨꯟꯁꯤꯒꯤ ꯇꯥꯡꯀꯛ ꯑꯁꯤꯗ ꯃꯥꯅ ꯇꯥꯜꯂꯛꯏꯕ ꯒ꯭ꯌꯥꯟ ꯃꯌꯥꯝ, ꯃꯥꯅ ꯐꯪꯉꯛꯏꯕ ꯑꯦꯛꯁꯄꯔꯤꯌꯦꯟꯁ ꯃꯌꯥꯝꯁꯦ, ꯖꯒꯣꯏ ꯏꯁꯩꯒꯤ ꯑꯁꯤꯒꯤ ꯃꯔꯤ ꯂꯩꯅꯕ ꯂꯥꯏꯔꯤꯛ ꯑꯃ ꯐꯣꯡꯕ ꯍꯥꯏꯕꯁꯦ ꯃꯉꯣꯟꯗ ꯃꯥꯅ ꯇꯧꯗ꯭ꯔꯒꯁꯨ ꯏꯁꯣꯔꯅ ꯅꯪꯒꯤ ꯊꯧꯗꯥꯡꯅꯤ, ꯃꯗꯣ ꯅꯪ ꯇꯧꯗꯕ ꯌꯥꯗꯦ ꯍꯥꯏꯅ ꯅꯨꯃꯤꯠ ꯈꯨꯗꯤꯡꯒꯤ ꯃꯉꯣꯟꯗ ꯇꯥꯛꯑꯝꯒꯅꯦꯅ ꯑꯩ ꯈꯟꯖꯩ꯫ ꯑꯗꯨꯅ ꯏꯁꯣꯔꯒꯤ ꯈꯨꯖꯤꯜꯁꯤꯁꯨ ꯑꯉꯛꯄ ꯑꯃꯅꯤ꯫ ꯑꯗꯨꯅ ꯃꯥꯅ ꯇꯧꯖꯔꯛꯏꯕ ꯃꯌꯥꯝꯗꯣ ꯑꯗꯨ ꯑꯔꯦꯝꯕꯗ ꯂꯁꯤꯡ ꯃꯐꯣꯟꯗꯧꯅ ꯆꯥꯏꯊꯣꯛꯈꯤꯕꯗꯨ, ꯑꯗꯨꯒꯤ ꯃꯍꯨꯠꯇ ꯃꯥꯅ ꯃꯗꯨ ꯈꯣꯝꯖꯤꯜꯂꯦ ꯍꯥꯏꯔꯒ ꯃꯌꯥꯝꯒꯤ ꯇꯨꯡꯒꯤ ꯂꯩꯔꯛꯏꯕ ꯖꯒꯣꯏ ꯏꯁꯩꯗ ꯊꯋꯥꯏ ꯌꯥꯎꯕ ꯏꯕꯨꯡꯉꯣ ꯏꯕꯦꯝꯃꯁꯤꯡꯒꯤ ꯂꯤꯛꯂꯨ ꯑꯣꯏꯅꯅꯕ, ꯃꯅꯤ ꯃꯨꯛꯇꯥ ꯑꯣꯏꯅꯅꯕ, ꯈꯣꯝꯒꯠꯍꯧꯅꯕ ꯍꯥꯏꯗꯅ ꯃꯥꯅ ꯊꯝꯃꯝꯃꯤꯕꯁꯦ, ꯃꯁꯤ ꯑꯩꯈꯣꯏ ꯊꯥꯒꯠꯐꯝ ꯊꯣꯛꯏ꯫ ꯑꯩꯈꯣꯏꯅ ꯌꯥꯝꯅ ꯃꯃꯜ ꯌꯥꯝꯃꯦꯅ ꯑꯩ ꯂꯧꯖꯒꯦ꯫ ꯑꯩꯅ ꯁꯝꯖꯤꯟꯖꯔꯛꯄꯗ ꯑꯩꯅ ꯍꯥꯏꯖꯅꯤꯡꯕ ꯑꯃꯅ, ꯍꯧꯖꯤꯛꯀꯤ ꯃꯇꯝꯗ ꯑꯩꯈꯣꯏꯒꯤ ꯄꯣꯠꯁꯛꯁꯤ ꯑꯅꯤꯁꯤ ꯗꯔꯀꯥꯔ ꯂꯥꯛꯑꯦ ꯍꯧꯖꯤꯛ꯫ ꯃꯔꯝꯗꯤ ꯑꯩꯈꯣꯏ ꯖꯒꯣꯏ ꯏꯁꯩ ꯈꯛꯇꯗ ꯑꯩꯈꯣꯏ ꯇꯧꯕꯅꯤ, ꯃꯗꯨꯗ ꯉꯥꯎꯕꯅꯤ ꯍꯥꯏꯕꯁꯤ ꯉꯥꯛꯇꯅ ꯌꯥꯔꯛꯇ꯭ꯔꯦ꯫ ꯑꯩꯅ ꯈꯪꯉꯨꯔꯤꯕ, ꯑꯩꯅ ꯀꯩꯅꯣ ꯇꯧꯔꯤꯕ ꯃꯌꯥꯝꯁꯦ, ꯑꯩꯅ ꯁꯤꯔꯝꯗꯥꯏ ꯃꯇꯝ ꯌꯧꯔꯛꯄ ꯃꯇꯝꯗ, ꯑꯩꯒꯤ ꯄꯨꯟꯁꯤꯒꯤ ꯇꯥꯡꯀꯛꯁꯤ ꯆꯪꯁꯤꯜꯂꯛꯄ ꯃꯇꯝꯗ, ꯃꯗꯨ ꯐꯤꯅ ꯌꯣꯝꯃꯦ ꯍꯥꯏꯔꯒ ꯑꯩꯒꯤ ꯆꯦꯠꯅ ꯊꯝꯃꯝꯕꯒꯤ ꯃꯍꯨꯠꯇ, ꯃꯁꯤ ꯃꯌꯥꯝꯒꯤ ꯂꯟ ꯑꯣꯏꯅꯅꯕ ꯑꯩꯅ ꯏꯊꯣꯛꯑꯒ, ꯑꯩꯅ ꯈꯪꯖꯔꯛꯄ, ꯇꯥꯟꯖꯔꯛꯄ, ꯑꯦꯛꯁꯄꯔꯤꯌꯦꯟꯁ ꯇꯧꯔꯛꯄ, ꯈꯣꯝꯖꯤꯜꯂꯛꯄ ꯒ꯭ꯌꯥꯟ ꯃꯌꯥꯝꯁꯦ, ꯃꯁꯤ ꯇꯨꯡꯒꯤ ꯃꯤꯔꯣꯜꯒꯤꯗꯃꯛꯇ, ꯏꯆꯥ ꯏꯁꯨꯁꯤꯡꯒꯤꯗꯃꯛꯇ ꯊꯅꯝꯕ ꯍꯥꯏꯕꯁꯦ ꯌꯥꯝꯅ ꯃꯔꯨ ꯑꯣꯏꯕꯅꯤ꯫ ꯃꯁꯤꯒꯤ ꯃꯤꯠꯌꯦꯡ ꯑꯃꯗ ꯑꯩ ꯑꯣꯖꯥ ꯒꯨꯔꯨ ꯏꯕꯣꯇꯣꯟꯁꯦ ꯑꯩ ꯆꯪꯁꯤꯜꯂꯛꯄꯅꯦꯅ ꯈꯟꯖꯩ꯫ ꯃꯥ ꯄ꯭ꯔꯣꯒ꯭ꯔꯥꯝ ꯀꯌꯥ ꯌꯥꯎꯔꯨꯔꯦ, ꯃꯄꯥꯟꯗ ꯀꯌꯥ ꯆꯠꯂꯦ, ꯐꯣꯔꯦꯟꯗ, ꯏꯟꯗꯤꯌꯥꯒꯤ ꯃꯐꯝ ꯇꯣꯉꯥꯟ ꯇꯣꯉꯥꯟꯕꯗ, ꯑꯗꯒꯤ ꯃꯅꯤꯄꯨꯔꯒꯤ ꯃꯥꯟꯗꯣꯞ ꯁꯤꯟꯕ ꯊꯨꯡꯅ ꯆꯠꯂꯦ, ꯁ꯭ꯔꯤ ꯒꯣꯕꯤꯟꯗꯒꯤ ꯊꯧꯒꯜ ꯀꯌꯥ ꯇꯧꯔꯦ, ꯗꯥꯟꯁ ꯑꯦꯀꯥꯗꯃꯤꯗ ꯁꯥꯇ꯭ꯔ ꯁꯥꯇ꯭ꯔꯤ ꯀꯌꯥ ꯂꯝꯖꯤꯡꯗꯨꯅ ꯇꯧꯔꯦ꯫ ꯑꯁꯤꯒꯤ ꯃꯥꯒꯤ ꯄ꯭ꯔꯣꯒ꯭ꯔꯥꯝꯁꯤꯒꯤ ꯃꯊꯛꯇ ꯃꯥꯅ ꯈꯪꯉꯤꯕ, ꯇꯥꯜꯂꯛꯏꯕ ꯕꯤꯗ꯭ꯌꯥ ꯃꯌꯥꯝꯁꯦ ꯃꯁꯤ ꯈꯣꯝꯖꯤꯜꯂꯦ ꯍꯥꯏꯔꯒ ꯃꯥꯒꯤ ꯆꯍꯤꯒꯤ ꯇꯥꯡꯀꯛꯁꯤꯗꯩꯁꯤꯗ ꯑꯩꯈꯣꯏ ꯅꯣꯡꯃ, ꯑꯩꯈꯣꯏ ꯄꯨꯝꯅꯃꯛ ꯑꯃꯣꯔ ꯑꯃꯠꯇ ꯅꯠꯇꯦ꯫ ꯅꯣꯡꯃ ꯅꯠꯇ꯭ꯔꯒ ꯅꯣꯡꯃ ꯑꯩꯈꯣꯏ ꯈꯣꯡ ꯊꯥꯡꯗꯣꯛꯑꯒ ꯑꯩꯈꯣꯏ ꯊꯣꯛꯈꯤꯒꯗꯕ ꯉꯥꯛꯇꯅꯤ꯫ ꯑꯁꯤꯒꯨꯝꯕ ꯇꯥꯟꯖꯥ ꯅꯛꯁꯤꯜꯂꯛꯑꯕ ꯃꯇꯝꯁꯤꯗꯩꯁꯤꯗ ꯃꯥꯅ ꯇꯥꯜꯂꯛꯏꯕ ꯒ꯭ꯌꯥꯟ ꯕꯤꯗ꯭ꯌꯥ ꯃꯌꯥꯝꯁꯦ ꯃꯁꯤ ꯈꯣꯝꯖꯤꯜꯂꯦ ꯍꯥꯏꯔꯒ ꯐꯤꯅ ꯌꯣꯝꯃꯒ ꯊꯝꯃꯝꯕꯒꯤ ꯃꯍꯨꯠꯇ ꯃꯥꯅ ꯃꯌꯥꯝꯒꯤ ꯂꯟ ꯑꯣꯏꯅꯅꯕ ꯃꯥꯅ ꯅꯝꯊꯣꯛꯑꯦ ꯍꯥꯏꯔꯒ ꯄꯤꯔꯛꯄꯁꯦ ꯃꯁꯤ ꯌꯥꯝ ꯗꯔꯀꯥꯔꯅꯤ꯫ ꯑꯗꯨꯅ ꯑꯩꯅ ꯑꯣꯖꯥ ꯒꯨꯔꯨꯁꯤꯡꯗ ꯍꯪꯒꯠꯆꯅꯤꯡꯕꯗꯤ, ꯑꯩꯈꯣꯏ ꯄꯨꯟꯁꯤꯗ ꯑꯩꯅ ꯄꯥꯝꯕ ꯕꯤꯗ꯭ꯌꯥꯁꯤꯡꯗ ꯑꯩꯈꯣꯏ ꯄꯨꯟꯁꯤꯁꯦ ꯀꯠꯊꯣꯛꯑꯦ꯫ ꯑꯗꯨ ꯀꯠꯊꯣꯔꯛꯏꯕ ꯕꯤꯗ꯭ꯌꯥ ꯃꯌꯥꯝꯁꯦ ꯑꯩꯈꯣꯏꯅ ꯌꯣꯝꯃꯒ ꯄꯨꯕꯒꯤ ꯃꯍꯨꯠꯇ ꯑꯩꯈꯣꯏꯒꯤ ꯂꯪꯐꯤ ꯆꯠꯄ ꯅꯤꯄꯥ ꯑꯃꯅ ꯌꯣꯝꯃꯦ ꯍꯥꯏꯔꯒ ꯑꯩꯈꯣꯏ ꯐꯤꯖꯦꯠ ꯃꯌꯥꯝ ꯑꯃ ꯑꯩꯅ ꯄꯨꯕꯒꯤ ꯃꯍꯨꯠꯇ ꯃꯗꯨ ꯑꯩ ꯃꯌꯥꯝꯒꯤ ꯂꯟ ꯑꯣꯏꯅꯅꯕ ꯌꯣꯝꯃꯦ ꯍꯥꯏꯔꯒ ꯌꯣꯝꯃꯤꯕ, ꯑꯩꯅ ꯄꯨꯔꯛꯏꯕ, ꯈꯣꯝꯖꯤꯜꯂꯛꯏꯕ ꯃꯌꯥꯝꯁꯦ ꯍꯥꯡꯗꯣꯛꯑꯦ ꯍꯥꯏꯔꯒ ꯃꯌꯥꯝꯗ ꯑꯩꯒꯤ ꯂꯟ, ꯑꯩꯅ ꯈꯣꯝꯃꯛꯏꯕ ꯂꯟꯁꯦ ꯁꯤꯅꯤ, ꯏꯆꯥ ꯏꯁꯨꯁꯤꯡꯒꯤꯗꯃꯛꯇ ꯑꯩꯅ ꯄꯨꯔꯛꯏꯕꯁꯦ ꯁꯤꯅꯤ ꯍꯥꯏꯗꯅ ꯍꯥꯡꯗꯣꯛꯑꯒ ꯌꯦꯡꯍꯟꯕꯒꯤ, ꯈꯪꯍꯟꯕꯒꯤ ꯇꯥꯟꯖꯥꯗꯣ ꯑꯩꯈꯣꯏ ꯄꯨꯟꯁꯤꯒꯤ ꯃꯇꯥꯡ ꯑꯃꯗ ꯁꯣꯏꯗꯅ ꯗꯔꯀꯥꯔ ꯂꯥꯛꯑꯦꯅ ꯈꯟꯖꯩ꯫ ꯑꯗꯨꯅ ꯑꯣꯖꯥ ꯒꯨꯔꯨꯁꯤꯡꯁꯨ ꯃꯥꯏ ꯃꯥꯏꯒꯤ ꯐꯤꯜꯗ ꯂꯥꯏ ꯑꯣꯏꯔꯕ ꯑꯣꯖꯥ ꯉꯥꯛꯇꯅꯤ꯫ ꯏꯕꯨꯡꯉꯣ ꯏꯕꯦꯝꯃꯁꯤꯡ ꯂꯥꯏ ꯑꯣꯏꯔꯕ ꯃꯥꯏ ꯃꯥꯏꯒꯤ ꯐꯤꯜꯗ ꯃꯇꯤꯛ ꯃꯒꯨꯟ ꯂꯩꯔꯕ ꯉꯥꯛꯇꯅꯤ꯫ ꯃꯁꯦ ꯑꯩꯈꯣꯏꯒꯤ ꯃꯗꯨꯒꯤ ꯇꯥꯟꯁꯤꯜꯂꯛꯏꯕ ꯕꯤꯗ꯭ꯌꯥ ꯃꯌꯥꯝꯗꯣ ꯌꯣꯝꯃꯒ ꯊꯝꯕꯤꯔꯝꯕꯒꯤ ꯃꯍꯨꯠꯇ ꯃꯌꯥꯝꯒꯤ ꯂꯟ ꯑꯣꯏꯅ ꯇꯨꯡꯒꯤ ꯏꯆꯥ ꯏꯁꯨꯁꯤꯡ, ꯑꯣꯖꯥ ꯒꯨꯔꯨꯁꯤꯡ, ꯏꯕꯨꯡꯉꯣ ꯏꯕꯦꯝꯃꯁꯤꯡ, ꯍꯧꯔꯛꯏꯕꯁꯤꯡꯁꯤꯒꯤ ꯃꯤꯠ ꯅꯥꯀꯣꯡ ꯑꯣꯏꯅꯕ ꯃꯈꯣꯏꯗ ꯃꯅꯤ ꯃꯨꯛꯇꯥ ꯑꯣꯏꯅ ꯄꯤꯕꯤꯔꯝꯕꯁꯦ ꯃꯁꯤ ꯌꯥꯝ ꯇꯉꯥꯏ ꯐꯗꯕꯅꯤ꯫ ꯑꯗꯨꯅ ꯃꯤꯠꯌꯦꯡ ꯑꯁꯤꯗ ꯆꯪꯁꯤꯜꯂꯦ ꯍꯥꯏꯔꯒ ꯑꯣꯖꯥ ꯏꯕꯣꯇꯣꯟꯅ ꯄꯨꯔꯛꯏꯕ ꯉꯁꯤ ꯐꯣꯡꯉꯤꯕ ꯂꯥꯏꯔꯤꯛꯁꯦ ꯑꯩ ꯃꯃꯜ ꯌꯥꯝꯃꯤ ꯍꯥꯏꯗꯅ ꯑꯩ ꯂꯧꯖꯒꯦ꯫ ꯆꯨꯝꯅꯒꯤ ꯄ꯭ꯔꯣꯒ꯭ꯔꯥꯝꯒꯤ, ꯑꯗꯨꯒ ꯃꯥꯒꯤ ꯖꯒꯣꯏ ꯏꯁꯩꯒꯤꯗ ꯃꯥꯅ ꯇꯧꯕꯒꯤ ꯃꯍꯨꯠꯇ ꯑꯏꯕ ꯑꯣꯏꯅ ꯃꯥꯒꯤ ꯊꯅꯝꯕ ꯍꯥꯏꯕꯁꯤꯁꯨ ꯍꯧꯖꯤꯛꯀꯤ ꯃꯇꯝꯗ ꯌꯥꯝꯅ ꯇꯉꯥꯏ ꯐꯗꯕ ꯑꯃ ꯑꯣꯏꯔꯛꯏ꯫ ꯑꯗꯨꯅ ꯃꯗꯨꯒꯤ ꯃꯤꯠꯌꯦꯡꯁꯦ ꯑꯩꯁꯦ ꯌꯦꯡꯕꯤꯔꯦ ꯍꯥꯏꯔꯒ ꯑꯩ ꯒꯨꯔꯨ ꯏꯕꯣꯇꯣꯟꯕꯨ ꯑꯩ ꯑꯃꯨꯛꯁꯨ ꯍꯟꯅ ꯑꯩ ꯊꯥꯒꯠꯄ ꯐꯣꯡꯗꯣꯛꯆꯔꯤ꯫ ꯑꯗꯨꯒ ꯂꯥꯏꯔꯤꯛ ꯑꯁꯤꯒꯤ ꯃꯔꯝꯗ ꯃꯃꯥꯡꯗ ꯉꯥꯡꯕꯤꯈꯤꯕ ꯑꯩꯈꯣꯏꯒꯤ ꯑꯣꯖꯥ ꯕ꯭ꯔꯖꯃꯣꯍꯟ, ꯌꯥꯝꯅ ꯃꯌꯥꯝꯅ ꯏꯀꯥꯏ ꯈꯨꯝꯅꯕ ꯑꯩꯈꯣꯏꯒꯤ ꯔꯨꯞꯃꯍꯜꯒꯤ ꯑꯩꯈꯣꯏ ꯗꯤꯔꯦꯛꯇꯔ ꯑꯣꯏꯅ ꯂꯩꯕꯤꯔꯤꯕꯅꯤ꯫ ꯑꯇꯩ ꯑꯥꯔꯠ ꯑꯦꯟ ꯀꯜꯆꯔꯒꯤ ꯃꯔꯤ ꯂꯩꯅꯕ ꯀꯌꯥꯗꯁꯨ ꯈꯨꯠ ꯊꯥꯕꯤꯔꯤꯕ, ꯑꯗꯨꯒ ꯑꯆꯧꯕ ꯊꯧꯗꯥꯡ ꯂꯧꯕꯤꯔꯤꯕ ꯑꯣꯖꯥꯅꯤ꯫ ꯑꯗꯨꯅ ꯑꯣꯖꯥꯅ ꯉꯁꯥꯏ ꯇꯥꯛꯄꯤꯈꯤꯕ ꯄꯨꯝꯅꯃꯛꯇꯨꯁꯨ ꯑꯩ ꯃꯃꯜ ꯌꯥꯝꯃꯤ꯫ ꯑꯗꯨꯗꯒꯤ ꯑꯅꯤꯁꯨꯕꯗ ꯗꯥꯛꯇꯔ ꯇꯦꯖꯄꯇꯤꯅ ꯉꯥꯡꯈꯤꯕꯗꯣ, ꯃꯗꯨ ꯌꯥꯝꯅ ꯃꯔꯤꯛ ꯆꯨꯝꯕ ꯋꯥꯔꯣꯜ ꯑꯃ ꯄꯤꯕꯅꯦꯅ ꯈꯟꯖꯩ꯫ ꯑꯩꯅꯕꯨ ꯐꯥꯒꯤ ꯇꯧꯖꯩ, ꯑꯩ ꯏꯕꯨꯡꯉꯣ ꯕꯤꯂꯥꯁꯇ ꯅꯥꯀꯟꯗ, "ꯅꯣꯏꯒꯤ ꯏꯆꯟꯅꯨꯄꯤꯁꯤ ꯌꯥꯝ ꯐꯖꯅ ꯃꯥꯒꯤ ꯃꯔꯤꯛ ꯆꯨꯝꯅ, ꯃꯥꯒꯤ ꯄꯔꯤꯡ ꯑꯃ ꯀꯥꯏꯗꯅ ꯃꯥꯅ ꯇꯝꯖꯔꯤꯕ ꯕꯤꯗ꯭ꯌꯥꯁꯤꯒꯤ ꯃꯔꯝꯗ ꯈꯪꯅ ꯐꯖꯅ ꯉꯥꯡꯉꯦ" ꯍꯥꯏꯗꯅ ꯑꯩꯅ ꯇꯝꯖꯩ꯫ ꯃꯥ ꯌꯥꯝ ꯐꯖꯅ ꯃꯃꯨꯠ ꯇꯥꯅ ꯃꯥꯅ ꯇꯝꯖꯔꯤꯕ ꯕꯤꯗ꯭ꯌꯥꯗꯨꯗ ꯐꯪꯉꯛꯄ, ꯐꯥꯎꯔꯛꯄꯗꯣ, ꯑꯣꯖꯥ ꯏꯕꯣꯇꯣꯟꯒꯤ ꯂꯥꯏꯔꯤꯛꯁꯤ ꯄꯥꯖꯔꯨꯕ ꯃꯇꯝꯗ ꯃꯗꯨꯅ ꯏꯊꯤꯜ ꯑꯣꯏꯔꯦ ꯍꯥꯏꯔꯒ ꯃꯥꯅ ꯉꯥꯡꯈ꯭ꯔꯤꯕ ꯄꯨꯝꯅꯃꯛꯇꯨꯁꯨ ꯌꯥꯝꯅ ꯃꯃꯜ ꯌꯥꯝꯕ ꯑꯃꯅꯦ ꯍꯥꯏꯅ ꯈꯟꯖꯩ꯫ ꯑꯗꯨꯒ ꯍꯧꯖꯤꯛ ꯂꯦꯡꯁꯤꯟꯕꯤꯔꯤꯕ ꯑꯩꯈꯣꯏꯒꯤ ꯑꯣꯖꯥ ꯕꯤꯅꯣ, ꯃꯌꯥꯝꯅ ꯃꯁꯛ ꯈꯪꯅꯔꯕ ꯑꯣꯖꯥꯅꯤ꯫ ꯃꯌꯥꯝꯅ ꯁꯨꯠꯇꯒꯤ ꯀꯔꯤꯒꯤ, ꯖꯒꯣꯏ ꯔꯥꯁꯀꯤ ꯀꯔꯤꯒꯤ ꯃꯌꯥꯝꯅ ꯃꯁꯛ ꯈꯪꯅꯔꯕ, ꯗꯥꯟꯁ ꯑꯦꯀꯥꯗꯃꯤꯒꯤ ꯆꯍꯤ ꯀꯌꯥ ꯁꯝꯅꯔꯕ ꯑꯣꯖꯥꯅꯤ꯫ ꯑꯣꯖꯥꯅ ꯋꯥꯍꯩ ꯈꯔ ꯍꯥꯏꯕꯤꯈꯤꯕꯗꯨꯁꯨ ꯌꯥꯝꯅ ꯃꯃꯜ ꯌꯥꯝꯕꯅꯤ꯫ ꯑꯁꯨꯝ ꯍꯥꯏꯅ ꯑꯩꯈꯣꯏꯒꯤ ꯃꯃꯥꯡꯗ ꯑꯣꯖꯥ ꯁꯩꯇꯕꯥꯟꯅ ꯑꯩꯈꯣꯏꯒꯤ ꯃꯌꯥꯝꯕꯨ ꯇꯔꯥꯝꯅ ꯑꯣꯛꯄꯒꯤ ꯋꯥꯍꯩ ꯈꯔ ꯄꯤꯕꯤꯈ꯭ꯔꯦ, ꯑꯗꯒꯤ ꯑꯣꯖꯥ ꯒꯣꯄꯥꯜꯅꯁꯨ ꯋꯥꯍꯩ ꯈꯔ ꯊꯝꯕꯤꯈ꯭ꯔꯦ, ꯑꯗꯨꯒ ꯑꯣꯖꯥ ꯌꯥꯏꯝꯕꯤꯅ ꯋꯥꯍꯩ ꯈꯔ ꯊꯝꯕꯤꯈ꯭ꯔꯦ꯫ ꯄꯨꯝꯅꯃꯛ ꯑꯁꯦ ꯀꯂꯥ ꯁꯪꯁꯀ꯭ꯔꯤꯇꯤꯒꯤꯗ ꯑꯩꯈꯣꯏ ꯆꯪꯃꯤꯟꯅꯔꯤꯕ ꯑꯩꯈꯣꯏ ꯄꯨꯝꯅꯃꯛꯀꯤ ꯑꯩꯈꯣꯏꯒꯤ ꯎꯠꯁꯥꯍ ꯄꯤꯅꯕꯅꯤ꯫ ꯑꯩꯈꯣꯏ ꯄꯨꯝꯅꯃꯛꯀꯤ ꯄꯨꯛꯅꯤꯡ ꯃꯤꯡꯁꯦꯜ, ꯑꯩꯈꯣꯏ ꯄꯨꯛꯅꯤꯡ ꯆꯥꯎꯈꯠꯅꯕꯒꯤ ꯀꯩꯅꯣ ꯈꯨꯠ ꯁꯝꯅꯕꯅꯤ ꯍꯥꯏꯅ ꯂꯧꯕꯤꯔꯦ ꯍꯥꯏꯔꯒ ꯑꯣꯖꯥꯕꯨ ꯑꯃꯨꯛꯀ ꯍꯟꯅ ꯁ꯭ꯔꯤ ꯒꯣꯕꯤꯟꯗꯅ ꯊꯧꯖꯥꯟꯕꯤꯁꯅꯨ꯫ ꯑꯗꯨꯒ ꯂꯦꯝꯍꯧꯔꯤꯕ ꯂꯥꯛꯀꯗꯧꯔꯤꯕ ꯄꯨꯟꯁꯤꯁꯤꯡꯗ ꯑꯣꯖꯥꯅ ꯍꯥꯟꯅ ꯇꯧꯕꯤꯔꯛꯄꯒ ꯂꯣꯏꯅꯅ ꯑꯩꯈꯣꯏꯒꯤ ꯒꯨꯔꯨ ꯏꯕꯣꯇꯣꯟꯅ ꯍꯦꯟꯅ ꯍꯦꯟꯅ ꯑꯣꯖꯥ ꯒꯨꯔꯨꯁꯤꯡꯒꯤ ꯃꯇꯨꯡ ꯏꯟꯗꯅ ꯂꯥꯛꯆꯕꯒꯤ ꯃꯊꯛꯇ ꯑꯣꯖꯥꯅ ꯑꯃꯨꯛ ꯇꯨꯡꯒꯤ ꯂꯝꯖꯤꯡ ꯃꯩꯔꯥ ꯑꯣꯏꯔꯒ ꯍꯧꯔꯛꯏꯕ ꯑꯅꯧꯕ ꯁꯥꯇ꯭ꯔ ꯁꯥꯇ꯭ꯔꯤꯁꯤꯡꯗ ꯑꯅꯧꯕ ꯏꯅꯣꯠ ꯑꯃ ꯄꯤꯕꯤꯕ ꯑꯣꯏꯁꯅꯨ ꯍꯥꯏꯅ ꯑꯩ ꯏꯁꯣꯔꯒꯤ ꯃꯐꯝꯗꯁꯨ ꯈꯨꯔꯨꯝꯖꯔꯤ꯫ ꯋꯥꯍꯩꯁꯦ ꯍꯥꯏꯖꯕꯒ ꯂꯣꯏꯅꯅ ꯑꯔꯣꯏꯕꯗ ꯒꯨꯔꯨ ꯏꯕꯣꯇꯣꯟꯕꯨ ꯂꯥꯏꯔꯤꯛ ꯑꯅꯤ ꯑꯁꯦ ꯃꯇꯝ ꯆꯥꯅ ꯄꯨꯊꯣꯛꯄꯤꯔꯛꯄꯒꯤꯗꯃꯛꯇ ꯑꯩ ꯊꯃꯣꯏ ꯁꯦꯡꯅ ꯂꯩꯀꯥꯏꯒꯤ ꯏꯅꯥꯎ ꯑꯃ ꯑꯣꯏꯅ, ꯂꯩꯕꯥꯛꯀꯤ ꯑꯣꯖꯥ ꯑꯃ ꯑꯣꯏꯅ, ꯂꯩꯕꯥꯛꯅ ꯃꯁꯛ ꯈꯪꯅꯔꯕ ꯔꯥꯁꯙꯥꯔꯤ ꯑꯃ ꯑꯣꯏꯅ, ꯖꯒꯣꯏ ꯇꯝꯕꯤꯕ ꯑꯣꯖꯥ ꯑꯃ ꯑꯣꯏꯅ ꯑꯩꯅ ꯑꯣꯖꯥꯕꯨ ꯑꯃꯨꯛꯁꯨ ꯍꯟꯅ ꯏꯀꯥꯏ ꯈꯨꯝꯅꯕ ꯎꯠꯆꯔꯤ꯫ ꯋꯥꯍꯩ ꯈꯔꯁꯤ ꯊꯝꯖꯕꯒ ꯂꯣꯏꯅꯅ ꯑꯩ ꯃꯇꯥꯡ ꯁ꯭ꯋꯥꯏꯗ ꯑꯩ ꯇꯦꯟꯁꯤꯟꯖꯔꯤ꯫ ꯑꯣꯖꯥꯒꯤ ꯃꯃꯜ ꯌꯥꯝꯂꯕ ꯋꯥꯔꯣꯜ ꯀꯌꯥ ꯊꯝꯕꯤꯈꯤꯕꯒꯤꯗꯃꯛꯇ ꯑꯣꯖꯥꯕꯨ ꯉꯝꯈꯩ ꯂꯩꯇꯅ ꯊꯥꯒꯠꯄ ꯐꯣꯡꯗꯣꯛꯆꯔꯤ꯫ ꯂꯣꯏꯅꯅ ꯊꯧꯔꯝ ꯑꯁꯤ ꯃꯈꯥ ꯆꯠꯊꯖꯔꯛꯄ ꯑꯣꯏꯅ ꯉꯁꯤꯒꯤ ꯄ꯭ꯔꯦꯁꯤꯗꯦꯟꯠꯒꯤ ꯋꯥꯔꯣꯜ ꯊꯝꯕꯤꯅꯕꯒꯤꯗꯃꯛꯇ ꯅꯣꯜꯂꯨꯛꯅ ꯀꯧꯁꯤꯟꯖꯔꯤ ꯑꯩꯈꯣꯏꯅ ꯏꯀꯥꯏ ꯈꯨꯝꯅꯖꯔꯤꯕ ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤꯒꯤ ꯗꯤꯔꯦꯛꯇꯔ ꯑꯣꯏꯅ ꯊꯧ ꯄꯨꯕꯤꯔꯤꯕ, ꯃꯤꯡ ꯑꯣꯏꯅ ꯄꯟꯖꯔꯕꯗ ꯑꯣꯖꯥ ꯁ꯭ꯔꯤ ꯄꯨꯈ꯭ꯔꯝꯕꯝ ꯕꯤꯂꯥꯁ ꯁꯤꯡ ꯑꯣꯖꯥꯕꯨ ꯅꯣꯜꯂꯨꯛꯆꯔꯤ꯫ ꯑꯍꯥꯟꯕꯃꯛꯇꯗ ꯂꯝꯗꯝꯁꯤꯕꯨ ꯀꯣꯟꯕꯤꯔꯤꯕ ꯏꯁꯣꯔꯕꯨ ꯏꯀꯣꯛ ꯅꯣꯟꯅ ꯈꯨꯔꯨꯝꯖꯔꯤ, ꯑꯗꯨꯒ ꯁ꯭ꯔꯤ ꯔꯥꯙꯥ ꯒꯣꯕꯤꯟꯗ ꯑꯅꯤꯕꯨꯁꯨ ꯏꯀꯣꯛ ꯅꯣꯟꯅ ꯈꯨꯔꯨꯝꯖꯔꯤ꯫ ꯉꯁꯤ ꯑꯩꯕꯨ ꯇꯥꯛꯄꯤ ꯇꯝꯕꯤꯔꯛꯄ, ꯑꯩꯕꯨ ꯑꯉꯥꯡ ꯑꯣꯏꯔꯤꯉꯩꯗꯒꯤ ꯖꯒꯣꯏ ꯇꯝꯕꯤꯔꯛꯄ ꯑꯣꯖꯥꯒꯤ ꯂꯥꯏꯔꯤꯛ ꯐꯣꯡꯕꯒꯤ ꯊꯧꯔꯝ ꯑꯁꯤꯗ, ꯉꯁꯤꯒꯤ ꯊꯧꯔꯝ ꯑꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯄꯟꯖꯔꯕꯗ ꯑꯣꯖꯥ ꯂꯣꯡꯖꯝ ꯖꯣꯏꯆꯟꯗ꯭ꯔ, ꯚꯥꯏꯁ ꯆꯤꯌꯥꯔꯃꯦꯟ, ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤꯕꯨ ꯏꯀꯣꯛ ꯅꯣꯟꯅ ꯈꯨꯔꯨꯝꯖꯔꯤ꯫ ꯑꯗꯨꯒ ꯉꯁꯤꯒꯤ ꯊꯧꯔꯝ ꯑꯁꯤꯒꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕꯤ JN Manipur dance ꯑꯦꯀꯥꯗꯃꯤꯒꯤ ꯚꯤꯖꯤꯇꯤꯡ ꯑꯣꯖꯥ ꯑꯣꯏꯕꯤꯔꯤꯕꯤ ꯂꯥꯏꯄꯨꯕꯝ ꯕꯤꯅꯣ ꯗꯦꯕꯤ, ꯁꯪꯒꯤꯠ ꯅꯥꯇꯛ ꯑꯦꯀꯥꯗꯃꯤ ꯑꯦꯋꯥꯔꯗꯤꯕꯨꯁꯨ ꯏꯀꯣꯛ ꯅꯣꯟꯅ ꯈꯨꯔꯨꯝꯖꯔꯤ꯫ ꯃꯥꯡꯗ ꯂꯦꯡꯁꯤꯟꯕꯤꯔꯤꯕ ꯑꯩꯕꯨ ꯇꯥꯛꯄꯤ ꯇꯝꯕꯤꯔꯛꯄ ꯑꯣꯖꯥ ꯒꯨꯔꯨꯁꯤꯡ, ꯑꯗꯨꯒ JN Manipur dance ꯑꯦꯀꯥꯗꯃꯤꯒꯤ ꯒꯨꯔꯨꯁꯤꯡ, ꯑꯗꯨꯒ ꯄ꯭ꯔꯗꯛꯁꯟ ꯌꯨꯅꯤꯠꯀꯤ ꯑꯣꯐꯤꯁ ꯁ꯭ꯇꯥꯐ, ꯑꯃꯗꯤ ꯑꯩꯈꯣꯏ ꯃꯄꯥꯟꯗꯒꯤ ꯐꯪꯗꯅ ꯂꯦꯡꯕꯤꯔꯛꯏꯕ ꯒꯣꯔꯃꯦꯟ ꯗꯥꯟꯁ ꯀꯣꯂꯦꯖꯀꯤ ꯑꯣꯖꯥꯁꯤꯡ, ꯑꯗꯨꯒ ꯁꯥꯇ꯭ꯔꯁꯤꯡ ꯈ꯭ꯋꯥꯏ ꯄꯨꯝꯅꯃꯛꯄꯨꯁꯨ ꯑꯩꯅ ꯏꯀꯣꯛ ꯅꯣꯟꯅ ꯈꯨꯔꯨꯝꯖꯔꯤ꯫ ꯑꯗꯨꯒ ꯉꯁꯤꯒꯤ ꯊꯧꯔꯝ ꯑꯁꯤꯕꯨ ꯀꯣꯚꯔꯦꯖ ꯇꯧꯒꯅꯤ ꯍꯥꯏꯅ ꯂꯦꯡꯕꯤꯔꯛꯏꯕ ꯏꯂꯦꯛꯇ꯭ꯔꯣꯅꯤꯛ ꯃꯦꯗꯤꯌꯥ ꯑꯃꯗꯤ ꯄ꯭ꯔꯤꯟꯠ ꯃꯦꯗꯤꯌꯥꯒꯤ ꯏꯆꯤꯜ ꯏꯅꯥꯎ ꯈ꯭ꯋꯥꯏ ꯄꯨꯝꯅꯃꯛꯄꯨꯁꯨ ꯑꯩꯒꯤ ꯃꯥꯏꯀꯩꯗꯒꯤ ꯑꯩ ꯊꯥꯒꯠꯄ ꯐꯣꯡꯗꯣꯛꯆꯔꯤ꯫ ꯉꯁꯤꯁꯤ ꯑꯣꯖꯥꯒꯤ ꯂꯥꯏꯔꯤꯛ ꯐꯣꯡꯕꯁꯤꯗ ꯃꯤꯄꯨꯝ ꯈꯨꯗꯤꯡꯃꯛꯅ ꯑꯩꯈꯣꯏꯒꯤ ꯑꯣꯖꯥꯒꯤ ꯑꯐꯕ ꯑꯐꯕ, ꯑꯣꯖꯥꯅ ꯀꯠꯊꯣꯛꯄ ꯂꯣꯏꯅꯃꯛ ꯑꯐꯕꯒꯤ ꯑꯐꯕ ꯉꯥꯛꯇ ꯂꯣꯏꯅ ꯍꯥꯏꯕꯤꯈ꯭ꯔꯦ꯫ ꯑꯗꯨꯕꯨ ꯑꯩꯒꯤ ꯋꯥꯀꯠ ꯑꯃꯈꯛꯇꯪꯗꯤ, ꯍꯥꯏꯕꯗꯤ ꯊꯥꯒꯠꯄ ꯉꯥꯛꯇ ꯁꯨꯝ ꯍꯥꯏꯈ꯭ꯔꯕꯅꯤꯅ, ꯑꯩꯒꯤ ꯃꯥꯏꯀꯩꯗꯒꯤ ꯈꯤꯇꯪ ꯑꯩꯒꯤ ꯊꯃꯣꯏꯒꯤ ꯑꯣꯏꯕ ꯋꯥꯀꯠ ꯑꯃꯈꯛꯇꯪ ꯊꯝꯖꯖꯒꯦ꯫ ꯃꯔꯝꯗꯤ ꯑꯣꯖꯥꯅ ꯍꯥꯏꯕ ꯃꯇꯝꯗ JN Manipur dance ꯑꯦꯀꯥꯗꯃꯤꯒꯤ ꯗꯥꯏꯔꯦꯛꯇꯔ, JN dance ꯑꯦꯀꯥꯗꯃꯤꯒꯤ ꯗꯥꯏꯔꯦꯛꯇꯔ ꯁꯨꯝ ꯍꯥꯏꯕꯁꯦ ꯑꯩꯅ ꯅꯨꯡꯉꯥꯏꯖꯗꯕ꯫ ꯃꯔꯝꯗꯤ JN Manipur dance ꯑꯦꯀꯥꯗꯃꯤꯒꯤ ꯗꯥꯏꯔꯦꯛꯇꯔ ꯑꯣꯏꯖꯔꯒꯁꯨ ꯑꯩꯒꯤꯗꯤ ꯁꯥꯇ꯭ꯔ ꯑꯣꯏꯔꯤꯕ, ꯑꯣꯖꯥꯁꯤꯡꯅ ꯍꯥꯏꯕꯤꯕ ꯃꯇꯝꯗ JN Manipur dance ꯑꯦꯀꯥꯗꯃꯤꯒꯤ ꯗꯥꯏꯔꯦꯛꯇꯔ ꯑꯣꯏꯖꯔꯒꯁꯨ ꯑꯩꯒꯤꯗꯤ ꯁꯥꯇ꯭ꯔꯅꯤ ꯀꯥꯏꯅ ꯍꯥꯏꯕꯤꯕꯁꯤꯅ ꯑꯩꯒꯤꯗꯤ ꯍꯦꯟꯅ ꯑꯩꯒꯤ ꯊꯃꯣꯏꯗ ꯅꯨꯡꯉꯥꯏꯖꯕ ꯑꯃ ꯐꯥꯎꯖꯕ꯫ ꯃꯔꯝꯗꯤ ꯑꯩꯁꯦ ꯇꯁꯦꯡꯅ ꯃꯇꯝ ꯈꯔ ꯖꯒꯣꯏ ꯏꯁꯩ ꯇꯧꯖꯗ꯭ꯔꯒꯁꯨ ꯑꯩꯁꯦ ꯊꯃꯣꯏꯗꯗꯤ ꯑꯩꯁꯦ ꯑꯥꯔꯇꯤꯁ ꯑꯃꯅꯤ ꯑꯣꯏꯅ ꯂꯩꯖꯔꯤ꯫ ꯑꯩꯁꯨ ꯑꯊꯨꯕ ꯃꯇꯝꯗ ꯖꯒꯣꯏ ꯎꯠꯅꯅꯕ ꯑꯩ ꯊꯧꯔꯥꯡ ꯀꯟꯅ ꯍꯣꯠꯅꯖꯔꯤ꯫ ꯑꯗꯨꯅ ꯑꯩꯒꯤ ꯁꯥꯇ꯭ꯔ, ꯍꯥꯏꯗꯤ JN dance ꯑꯦꯀꯥꯗꯃꯤꯒꯤ ꯍꯧꯖꯔꯛꯄ ꯍꯥꯏꯕꯤꯔꯒꯗꯤ ꯑꯩꯉꯣꯟꯗ ꯌꯥꯝꯅ ꯅꯨꯡꯉꯥꯏꯖꯕ꯫ ꯑꯗꯨꯒ ꯃꯌꯥꯝꯅꯁꯨ ꯉꯁꯤꯒꯤ ꯂꯥꯏꯔꯤꯛ ꯐꯣꯡꯕꯒꯤ ꯊꯧꯔꯝꯁꯦ ꯑꯩ ꯌꯥꯝꯅ ꯅꯨꯡꯉꯥꯏꯖꯩ꯫ ꯉꯁꯥꯏꯗꯒꯤ ꯇꯥꯕꯤꯔꯤꯕ ꯈꯨꯗꯤꯡꯃꯛꯅꯁꯨ ꯆꯤꯡ ꯂꯦꯝꯅ, ꯑꯗꯒꯤ ꯉꯥꯡꯕꯤꯔꯤꯕ ꯈ꯭ꯋꯥꯏ ꯄꯨꯝꯅꯃꯛꯅꯁꯨ ꯑꯩꯈꯣꯏꯒꯤ ꯐꯖ ꯐꯖꯔꯕ ꯋꯥꯍꯩ ꯑꯣꯖꯥꯒꯤ ꯀꯌꯥ ꯑꯃ ꯊꯝꯕꯤꯔꯛꯇꯅ ꯃꯄꯨꯡ ꯐꯥꯕ ꯉꯁꯤꯒꯤ ꯂꯥꯏꯔꯤꯛ ꯐꯣꯡꯕ, ꯑꯩꯒꯤ ꯑꯣꯖꯥꯒꯤ ꯂꯥꯏꯔꯤꯛ ꯐꯣꯡꯕꯁꯤ ꯃꯄꯨꯡ ꯐꯥꯕ ꯂꯥꯏꯔꯤꯛ ꯐꯣꯡꯕꯒꯤ ꯊꯧꯔꯝ ꯑꯃꯅꯦ ꯍꯥꯏꯅ ꯑꯩ ꯃꯌꯥꯝꯗ ꯊꯝꯖꯔꯤ꯫ ꯑꯩꯅ ꯇꯦꯟꯇꯛꯅ ꯍꯥꯏꯖꯔꯕꯗ, ꯂꯥꯏꯔꯤꯛꯀꯤ ꯃꯇꯥꯡꯗꯨꯗꯗꯤ ꯍꯥꯏꯈ꯭ꯔꯦ꯫ ꯍꯧꯖꯤꯛꯀꯤ ꯏꯆꯦꯃ ꯕꯤꯅꯣꯅꯁꯨ ꯉꯁꯥꯏꯒꯤ ꯑꯩꯈꯣꯏꯒꯤ ꯕꯁꯟꯇ ꯔꯥꯁ ꯑꯃꯁꯨꯡ ꯅꯤꯇ꯭ꯌ ꯔꯥꯁꯀꯤ ꯃꯇꯥꯡꯁꯤ ꯑꯩꯈꯣꯏꯒꯤ ꯍꯥꯟꯅ ꯍꯧꯖꯤꯛ ꯂꯩꯔꯤꯕꯁꯤ ꯕꯦꯡꯒꯣꯂꯤꯗ ꯇꯝꯕꯅꯤ꯫ ꯑꯗꯨꯒ ꯑꯩꯈꯣꯏꯒꯤ ꯂꯥꯏꯔꯤꯛꯁꯤꯡꯁꯤꯗ ꯌꯥꯎꯔꯤ, ꯑꯣꯖꯥ ꯔꯥꯁ ꯃꯈꯜ ꯃꯉꯥꯒꯤ ꯌꯥꯎꯔꯤ, ꯒꯣꯁꯇꯒꯤ ꯂꯤꯂꯥꯒꯤ ꯌꯥꯎꯔꯤ, ꯁꯟ ꯁꯦꯟꯕꯒꯤ ꯌꯥꯎꯔꯤ, ꯀ꯭ꯔꯤꯁꯅ ꯗꯨꯇꯤꯒꯤ ꯃꯌꯥꯝ ꯃꯈꯜ ꯃꯈꯜ ꯂꯥꯏꯔꯤꯛꯁꯤꯗ ꯌꯥꯎꯗꯕ ꯑꯝꯇ ꯌꯥꯎꯗ꯭ꯔꯦ꯫ ꯀꯜꯆꯔ ꯇꯧꯕ ꯑꯩꯈꯣꯏꯒꯤꯗꯃꯛꯇꯗꯤ ꯈ꯭ꯋꯥꯏꯗꯒꯤ ꯂꯥꯏꯕꯛ ꯐꯕ ꯑꯃꯅꯤ꯫ ꯑꯗꯨꯒꯤ ꯂꯣꯏꯅ ꯂꯣꯏꯅꯅ ꯍꯧꯒꯠꯂꯛꯏꯕ ꯁꯥꯇ꯭ꯔꯁꯤꯡꯗ ꯑꯃꯗꯤ ꯔꯤꯁꯔꯁ ꯇꯧꯔꯛꯀꯗꯧꯕ ꯑꯉꯥꯡꯁꯤꯡꯗ ꯌꯥꯝꯅ ꯐꯕ ꯀꯥꯟꯅꯕ ꯑꯃ ꯑꯣꯏꯔꯛꯀꯗꯧꯕ꯫ ꯑꯗꯨꯒ ꯑꯃꯅ ꯑꯩꯅ ꯍꯥꯏꯖꯅꯤꯡꯕꯗꯤ, ꯇꯁꯦꯡꯅ ꯉꯁꯤ ꯑꯣꯖꯥꯁꯤꯅ ꯑꯩꯈꯣꯏꯅ ꯕꯦꯡꯒꯣꯂꯤ ꯃꯌꯦꯛꯇ ꯉꯁꯥꯏꯒꯤ ꯏꯊꯣꯛꯄꯤꯔꯛꯑꯦ꯫ ꯑꯗꯨꯅ ꯑꯩꯈꯣꯏꯒꯤ ꯂꯣꯟ, ꯏꯃꯥ ꯂꯣꯟꯁꯨ ꯆꯥꯎꯈꯠꯅꯅꯕ ꯍꯣꯠꯅꯕꯗ ꯑꯩꯈꯣꯏ ꯑꯣꯖꯥꯁꯤꯡꯒꯤ ꯃꯔꯛꯇ ꯑꯃꯗꯤ ꯀꯜꯆꯔ ꯇꯧꯔꯤꯕ ꯑꯩꯈꯣꯏꯅꯁꯨ ꯁꯄꯣꯔꯠ ꯇꯧꯕ ꯑꯃ ꯑꯣꯏꯅ ꯑꯩꯈꯣꯏꯒꯤ ꯅꯠ ꯁꯪꯀ꯭ꯔꯤꯇꯟꯒꯤ ꯑꯌꯨꯛꯇ ꯂꯩꯔꯤꯕ ꯑꯩꯈꯣꯏꯒꯤ ꯕꯦꯡꯒꯣꯂꯤꯗ, ꯁꯪꯁꯀ꯭ꯔꯤꯠꯇ ꯂꯩꯔꯤꯕ ꯏꯁꯩꯁꯤꯡ, ꯑꯗꯨꯒ ꯔꯥꯁꯇ ꯂꯩꯔꯤꯕ ꯑꯩꯈꯣꯏꯒꯤ ꯕꯁꯟꯇ ꯔꯥꯁ ꯑꯃꯁꯨꯡ ꯅꯤꯇ꯭ꯌ ꯔꯥꯁꯇ ꯑꯩꯈꯣꯏꯅ ꯍꯧꯖꯤꯛ ꯕꯦꯡꯒꯣꯂꯤ ꯃꯌꯦꯛꯇ ꯁꯛꯏꯕ, ꯁꯪꯁꯀ꯭ꯔꯤꯠꯀꯤꯗ ꯌꯥꯎꯔꯤꯕ, ꯑꯗꯒꯤ ꯑꯩꯈꯣꯏꯅ ꯁꯟ ꯁꯦꯟꯕꯗ ꯒꯣꯔ ꯂꯤꯂꯥꯒꯤ ꯌꯥꯎꯔꯤꯕ ꯑꯁꯤꯒꯨꯝꯕꯒꯤ ꯃꯆꯥꯛꯁꯤꯡ ꯑꯁꯦ ꯑꯩꯈꯣꯏꯒꯤ ꯃꯅꯤꯄꯨꯔꯤ ꯂꯣꯜꯗ ꯑꯃꯨꯛ ꯈꯔ ꯍꯟꯗꯣꯛꯑꯀꯥꯟꯗ ꯑꯩꯈꯣꯏꯒꯤ ꯏꯃꯥ ꯂꯣꯟꯁꯤꯁꯨ ꯑꯃꯨꯛ ꯆꯥꯎꯈꯠꯅꯅꯕ ꯍꯣꯠꯅꯕꯗ ꯑꯣꯖꯥ ꯒꯨꯔꯨꯁꯤꯡꯅ ꯃꯇꯦꯡ ꯇꯧꯕꯤꯌꯨ, ꯑꯗꯨꯒ ꯄꯨꯊꯣꯛꯄꯤꯔꯛꯎ, ꯁꯟꯖ ꯑꯣꯟꯊꯣꯛꯄꯤꯔꯛꯎ ꯍꯥꯏꯕ ꯑꯩ ꯋꯥꯐꯝꯁꯤ ꯑꯩ ꯃꯌꯥꯝꯗ ꯊꯝꯖꯔꯤ꯫ ꯂꯣꯏꯁꯤꯜꯂꯛꯄꯗ ꯑꯩ ꯑꯣꯖꯥꯒ ꯑꯩꯒ, ꯑꯩꯕꯨ ꯇꯥꯛꯄꯤꯔꯛꯄ ꯑꯣꯖꯥꯒ ꯂꯝ ꯆꯠꯃꯤꯟꯅꯕꯗ ꯑꯣꯖꯥꯒꯤ ꯍꯩꯁꯤꯡꯕ, ꯑꯣꯖꯥꯒꯤ ꯒꯨꯟꯁꯦ ꯆꯨꯝꯅ JN dance ꯑꯦꯀꯥꯗꯃꯤꯗ ꯂꯩꯔꯤꯉꯩ ꯃꯇꯝꯗꯗꯤ ꯏꯆꯝ ꯆꯝꯅ ꯑꯩꯈꯣꯏꯒꯤ ꯑꯣꯖꯥꯁꯤ ꯑꯩꯈꯣꯏꯕꯨ ꯔꯥꯁ ꯇꯥꯛꯄꯤꯔꯛꯄ ꯑꯣꯖꯥꯁꯤ ꯄꯨꯡ ꯍꯩ, ꯑꯗꯣ ꯑꯣꯖꯥꯁꯤꯒꯤ ꯇꯣꯞ ꯇꯣꯞ ꯃꯒꯨꯟ ꯑꯃꯅ ꯃꯤꯄꯨꯝ ꯈꯨꯗꯤꯡꯃꯛꯀ ꯇꯤꯟꯅꯕ ꯌꯥꯕ, ꯅꯍꯥꯒꯁꯨ ꯇꯤꯟꯅꯕ ꯌꯥꯕ, ꯑꯍꯜ ꯑꯃꯒꯁꯨ, ꯍꯥꯏꯕꯗꯤ ꯖꯒꯣꯏ ꯏꯁꯩ ꯇꯧꯕ ꯑꯩꯈꯣꯏ ꯈꯛꯇ ꯅꯠꯇꯦ, ꯃꯥ ꯑꯣꯖꯥꯗꯤ ꯑꯩꯈꯣꯏ ꯇꯣꯉꯥꯟꯕ ꯂꯩꯀꯥꯏꯒꯤ ꯁꯣꯁꯦꯜ ꯋꯥꯔꯀꯔ ꯀꯥꯡꯕꯨꯒꯁꯨ ꯇꯤꯟꯅꯕ, ꯀ꯭ꯂꯕꯀꯤ ꯃꯤꯒꯁꯨ ꯇꯤꯟꯅꯕ, ꯑꯗꯨꯒ ꯑꯦꯅꯤ ꯑꯉꯥꯡꯗꯒꯤ ꯍꯧꯔꯒ ꯑꯍꯜ ꯐꯥꯎꯕ ꯇꯤꯟꯅꯕ ꯌꯥꯕ ꯑꯗꯨꯒꯨꯝꯕ ꯑꯣꯖꯥꯒꯤ ꯒꯨꯟ ꯑꯃꯈꯛ ꯑꯩꯅ ꯃꯌꯥꯝꯗ ꯊꯝꯖꯔꯤ꯫ ꯑꯗꯨꯒ ꯑꯩ ꯏꯁꯥꯃꯛꯅ, ꯏꯃꯤꯠꯃꯛꯅ ꯍꯦꯛꯇ ꯊꯦꯡꯅꯖꯔꯕ ꯄꯥꯎꯗꯝ ꯑꯃꯇꯪ ꯇꯝꯖꯔꯒ ꯑꯩ ꯂꯣꯏꯁꯤꯟꯖꯒꯦ꯫ ꯑꯣꯖꯥꯁꯤ ꯖꯔꯃꯟꯗ ꯑꯩꯒ ꯏꯇꯥꯂꯤ ꯖꯔꯃꯟ ꯆꯠꯃꯤꯟꯅꯖꯩꯌꯦ꯫ ꯑꯗꯨꯒ ꯑꯣꯖꯥꯁꯤ ꯑꯩꯈꯣꯏꯅ ꯆꯨꯝꯅ ꯑꯣꯖꯥꯁꯤꯅ ꯖꯒꯣꯏꯒꯤ ꯄꯨꯡ ꯌꯩꯔꯒ ꯇꯝꯕꯤꯕꯁꯤ ꯅꯜꯂꯛꯇ꯭ꯔꯀꯥꯟꯁꯤꯗ ꯑꯩꯈꯣꯏꯒꯤ ꯑꯣꯖꯥꯁꯤꯅ ꯑꯩꯈꯣꯏꯒꯤ ꯄꯨꯔꯤꯕ ꯑꯩꯈꯣꯏ ꯖꯒꯣꯏꯁꯤ ꯃꯈꯜ ꯑꯅꯤ ꯑꯍꯨꯝ ꯎꯠꯂꯛꯑꯦ꯫ ꯊꯥꯡ ꯇꯥꯒꯤ, ꯄꯨꯡ ꯆꯣꯂꯣꯝꯒꯤ ꯃꯊꯪ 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 ꯎꯠꯂꯛꯄ ꯃꯇꯝꯁꯤꯗ ꯑꯩꯈꯣꯏ ꯈꯝꯕ ꯊꯣꯏꯕꯤꯒꯤ ꯑꯩꯈꯣꯏꯒꯤ ꯅꯨꯄꯤ ꯑꯃꯗꯤ ꯂꯩꯔꯦ, ꯈꯝꯕ ꯁꯥꯕꯤꯅꯕꯁꯦ ꯑꯩꯅ ꯊꯥꯡ ꯇꯧꯁꯟꯈ꯭ꯔꯦ꯫ ꯑꯗꯨꯃꯥꯏꯅ ꯑꯩꯈꯣꯏꯒꯤ ꯃꯤꯁꯦ ꯑꯩꯈꯣꯏꯒꯤ ꯁꯨꯅꯔꯛꯇꯕ ꯃꯇꯝꯁꯤꯗ ꯑꯣꯖꯥꯁꯤꯅ ꯑꯩꯉꯣꯟꯗ ꯍꯥꯏ, "ꯑꯦ ꯕꯤꯂꯥꯁ, ꯅꯪ ꯋꯥꯔꯨꯅꯨ ꯀꯩꯅꯣ, ꯅꯣꯏ ꯑꯣꯖꯥ ꯂꯩꯁꯤꯗꯤ, ꯍꯦꯛꯇ ꯊꯤꯀꯥꯏꯒꯦꯅ" ꯍꯥꯏꯔꯒ ꯍꯦꯛꯇ ꯈꯨꯗꯥꯡ ꯌꯦꯔꯒ ꯈꯝꯕ ꯁꯥꯒꯠꯂꯛꯑꯦ꯫ "ꯑꯁ ꯑꯣꯖꯥ, ꯑꯗꯨꯗꯤ ꯑꯣꯖꯥ ꯇꯧꯕꯤꯔꯣꯅ" ꯑꯗꯨꯃꯥꯏꯅ ꯇꯧꯗꯅ ꯑꯣꯖꯥꯁꯤ ꯆꯨꯝꯅ ꯖꯒꯣꯏ ꯏꯁꯩ ꯇꯝꯕꯤꯕꯗ ꯇꯣꯛꯊꯣꯛꯑꯀꯥꯟꯗ ꯑꯣꯖꯥꯁꯤꯅ ꯖꯔꯃꯟꯗ ꯈꯝꯕ ꯊꯣꯏꯕꯤ ꯁꯥꯕꯤꯈꯤ꯫ ꯑꯩ ꯀꯥꯎꯗ꯭ꯔꯤ, ꯑꯩꯒꯤ ꯏꯆꯟꯅꯨꯄꯤ ꯊꯣꯏꯕꯤꯒ ꯑꯣꯖꯥꯒ ꯄꯨꯟꯅ ꯈꯝꯕ ꯊꯣꯏꯕꯤ ꯁꯥꯃꯤꯟꯅꯔꯀꯥꯟꯗ ꯑꯩꯈꯣꯏꯒꯤ ꯄꯥꯔꯐꯣꯔꯃꯦꯟꯁ ꯑꯃꯇ ꯎꯠꯈꯤꯑꯕ꯫ ꯑꯗꯨꯒꯤ ꯐꯖꯕꯗꯣ ꯑꯩꯒꯤ ꯃꯤꯠꯇ ꯎꯍꯧꯋꯦ꯫ ꯆꯨꯝꯅ ꯑꯣꯖꯥ ꯑꯃ ꯑꯣꯏꯕꯒꯤ ꯇꯥꯛꯄꯤꯕ ꯅꯠꯇꯕ, ꯑꯣꯖꯥꯗꯨꯒꯤ ꯄꯥꯔꯐꯣꯔꯃꯔ ꯑꯣꯏꯅ ꯕꯦꯂꯦꯗ ꯂꯩꯔꯝꯕꯒꯤ ꯒꯨꯟꯁꯦ ꯇꯣꯞ ꯇꯣꯞꯄ ꯑꯃ ꯂꯩꯔꯝꯃꯦꯕ꯫ ꯑꯗꯨꯒ ꯂꯣꯏꯅ ꯂꯣꯏꯅꯅ ꯍꯦꯟꯅ ꯈ꯭ꯋꯥꯏꯗꯒꯤ ꯄꯦꯟꯖꯕ ꯑꯃꯅ, ꯑꯩꯈꯣꯏ ꯑꯣꯖꯥꯁꯤ ꯖꯒꯣꯏ ꯏꯁꯩ ꯇꯧꯕ ꯃꯤꯅꯤ꯫ ꯍꯦꯟꯅ ꯃꯗꯨꯗ ꯅꯨꯡꯉꯥꯏꯕꯁꯤꯗ ꯑꯩꯈꯣꯏꯒꯤ ꯀꯔꯇꯥꯟ ꯆꯣꯂꯣꯝꯁꯤ, ꯑꯩꯈꯣꯏ ꯀꯔꯇꯥꯟꯗꯤ ꯌꯥꯎꯗꯦ, ꯑꯗꯨꯕꯨ ꯈꯨꯕꯥꯛ ꯏꯁꯩꯒꯤ ꯑꯩꯈꯣꯏ ꯆꯣꯂꯣꯝ ꯑꯃ ꯎꯠꯂꯣꯅ ꯇꯧꯔꯛꯄ ꯃꯇꯝꯁꯤꯗ ꯑꯩ ꯑꯣꯖꯥꯒ ꯕꯤꯁꯣꯔꯖꯤꯠꯅꯦ, ꯑꯩꯅꯦ, ꯑꯣꯖꯥꯅꯦ, ꯑꯗꯨꯒ ꯃꯇꯝꯗꯨꯗ ꯃꯁꯤꯗ ꯌꯥꯎꯈꯤꯕꯁꯦ, ꯃꯗꯨꯗ ꯇꯥ ꯖꯥꯗꯨꯅ ꯄꯨꯡ ꯌꯩꯕꯤꯈꯤ, ꯑꯣꯖꯥ ꯖꯥꯗꯨꯅ꯫ ꯃꯇꯝꯗꯨꯗ ꯑꯩꯈꯣꯏ ꯃꯔꯤ ꯖꯒꯣꯏ ꯆꯣꯂꯣꯝ ꯇꯧꯕꯁꯤꯗ ꯑꯣꯖꯥꯁꯤꯅ ꯃꯤꯀꯨꯞ ꯈꯔꯗ ꯑꯩꯈꯣꯏꯒꯤ ꯌꯥꯝ ꯇꯦꯜꯂꯕ ꯃꯇꯝ, ꯍꯥꯏꯕꯗꯤ ꯑꯩꯈꯣꯏꯅ ꯄꯨꯡꯈꯥꯏ ꯑꯃ ꯄꯨꯡꯒꯤ ꯃꯇꯝꯁꯤꯗ ꯑꯣꯖꯥꯁꯤꯅ ꯑꯩꯈꯣꯏꯁꯦ ꯑꯃꯨꯛ ꯆꯣꯂꯣꯝ ꯇꯝꯕꯤꯔꯀꯥꯟꯗ ꯑꯣꯖꯥꯁꯤꯒꯤ ꯇꯨꯡ ꯏꯟꯖꯔꯒ ꯑꯩꯈꯣꯏꯅ ꯆꯣꯂꯣꯝ ꯎꯠꯄ ꯐꯪꯖꯈꯤꯕ꯫ ꯑꯗꯨꯃꯥꯏꯅ ꯇꯧꯗꯅ ꯑꯩꯈꯣꯏꯒꯤ ꯑꯣꯖꯥꯁꯤꯅ ꯆꯨꯝꯅ ꯄꯥꯔꯐꯣꯔꯃꯤꯡ ꯑꯥꯔꯠꯇ, ꯆꯣꯂꯣꯝꯗ, ꯑꯗꯨꯗꯒꯤ ꯖꯒꯣꯏꯗ, ꯑꯗꯒꯤ ꯇꯝꯃꯛꯄꯗ ꯍꯦꯟꯗꯣꯛꯇꯅ ꯉꯁꯤꯗꯤ ꯊꯤꯑꯣꯔꯤꯒꯤ ꯀꯌꯥ, ꯑꯗꯨꯒ ꯀꯌꯥ ꯑꯃ ꯁꯨꯃꯥꯏꯅ ꯄꯨꯊꯣꯛꯄꯤꯔꯛꯇꯅ ꯃꯃꯥꯡꯗ ꯂꯥꯏꯔꯤꯛ ꯇꯔꯦꯠ ꯐꯣꯡꯕꯤꯈ꯭ꯔꯦ꯫ ꯁꯨꯃꯥꯏꯅ ꯇꯧꯗꯅ ꯑꯩꯈꯣꯏ ꯑꯣꯖꯥꯁꯤꯒꯤ ꯒꯨꯟꯁꯦ ꯑꯩꯈꯣꯏꯅ ꯍꯥꯏꯅꯤꯡꯉꯥꯏ ꯂꯩꯇꯅ ꯊꯥꯒꯠꯆꯅꯤꯡꯉꯤ꯫ ꯑꯗꯨꯒ ꯑꯩꯈꯣꯏꯒꯤ ꯉꯁꯤꯒꯤ ꯆꯤꯐ ꯒꯦꯁꯅ ꯄꯤꯕꯤꯈꯤꯕ ꯋꯥꯔꯣꯜꯗ ꯐꯖ ꯐꯖꯕ ꯋꯥꯍꯩ ꯀꯌꯥ ꯑꯃ ꯑꯩꯅ ꯍꯥꯏꯖꯒꯦ ꯈꯟꯕ ꯑꯃ ꯑꯅꯤꯈꯛ ꯂꯥꯛꯄꯗꯣ ꯑꯣꯖꯥꯁꯤꯅ ꯅꯨꯡꯁꯤꯅ ꯂꯣꯏꯅ ꯍꯥꯏꯗꯣꯛꯄꯤꯈ꯭ꯔꯕꯅꯤꯅ ꯑꯩꯒꯤ ꯋꯥꯐꯝ ꯀꯌꯥ ꯑꯃ ꯑꯩ ꯍꯥꯏꯕ ꯍꯩꯖꯗ꯭ꯔꯦ꯫ ꯑꯗꯨꯅ ꯂꯣꯏꯁꯤꯜꯂꯛꯄꯗ ꯑꯩꯈꯣꯏꯒꯤ ꯑꯣꯖꯥꯅ ꯁꯨꯃꯥꯏꯅ ꯐꯣꯡꯕꯤꯕ ꯁꯨꯃꯥꯏꯅ ꯇꯨꯡꯗꯁꯨ ꯑꯩꯈꯣꯏꯒꯤ ꯂꯥꯏꯔꯤꯛ ꯀꯌꯥ ꯐꯣꯡꯕꯤꯔꯛꯇꯅ ꯑꯩꯈꯣꯏꯒꯤ ꯏꯟꯈꯠꯂꯛꯀꯗꯧꯔꯤꯕ ꯑꯥꯔꯠꯄꯨ ꯄꯥꯝꯖꯕ ꯁꯥꯇ꯭ꯔꯁꯤꯡ ꯂꯩꯔꯤꯕ, ꯃꯅꯤꯄꯨꯔꯗ ꯂꯩꯔꯤꯕ ꯑꯩꯈꯣꯏꯒꯤ ꯀꯣꯂꯦꯖ, ꯌꯨꯅꯤꯚꯔꯁꯤꯇꯤ ꯀꯌꯥ ꯀꯌꯥꯗꯒꯤ ꯑꯉꯥꯡꯁꯤꯡꯅ ꯇꯝꯖꯅꯤꯡꯉꯥꯏ ꯑꯣꯏꯕ ꯂꯥꯏꯔꯤꯛ ꯀꯌꯥ ꯄꯨꯊꯣꯛꯄꯤꯌꯨ ꯍꯥꯏꯕ ꯋꯥꯐꯝꯁꯤ ꯊꯝꯖꯔꯒ ꯈ꯭ꯋꯥꯏ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯊꯥꯒꯠꯆꯔꯤ꯫ ꯑꯣꯖꯥꯅ ꯅꯨꯡꯉꯥꯏꯔꯕ ꯋꯥꯔꯤ ꯀꯌꯥ ꯑꯃ ꯑꯃꯗꯤ ꯊꯃꯣꯏꯒꯤ ꯑꯣꯏꯕ ꯋꯥꯔꯣꯜ ꯀꯌꯥ ꯑꯃ ꯊꯝꯕꯤꯔꯝꯕꯒꯤꯗꯃꯛꯇ ꯑꯣꯖꯥꯕꯨ ꯉꯝꯈꯩ ꯂꯩꯇꯅ ꯊꯥꯒꯠꯆꯔꯤ꯫ ꯂꯣꯏꯁꯤꯜꯂꯛꯄꯁꯤꯗ ꯊꯧꯔꯝ ꯑꯁꯤꯒꯤ ꯊꯥꯒꯠ ꯋꯥꯍꯩ ꯊꯝꯕꯤꯅꯕꯒꯤꯗꯃꯛꯇ ꯀꯧꯁꯤꯟꯖꯔꯤ ꯕ꯭ꯔꯖꯕꯥꯁꯤ ꯃꯌꯨꯝ ꯁꯟꯖꯤꯇꯥ ꯑꯦꯂꯥꯏꯁ ꯊꯣꯏꯕꯤ ꯗꯦꯕꯤ, ꯗꯤꯔꯦꯛꯇꯔ, ꯀꯪꯂꯩ ꯖꯒꯣꯏ ꯑꯅꯣꯏ ꯂꯩꯀꯣꯜ ꯀꯥꯖꯜꯗ ꯉꯁꯤꯒꯤ ꯊꯥꯒꯠ ꯋꯥꯍꯩ ꯊꯝꯕꯤꯅꯕ ꯅꯣꯂꯨꯛꯅ ꯍꯪꯒꯠꯆꯔꯤ꯫ ꯉꯁꯤ ꯑꯍꯥꯟꯕꯃꯛꯇꯗ ꯑꯩꯅ ꯂꯝꯗꯝ ꯑꯁꯤꯕꯨ ꯀꯣꯟꯕꯤꯔꯤꯕ ꯏꯕꯨꯙꯧ ꯑꯃꯗꯤ ꯏꯕꯦꯟꯙꯧ ꯑꯅꯤꯕꯨ ꯏꯊꯥꯅꯨꯡꯗ ꯆꯦꯠꯅ ꯀꯣꯟꯁꯤꯟꯖꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯑꯃꯗꯤ ꯉꯁꯤꯒꯤ ꯃꯌꯥꯏ ꯇꯥꯡꯕꯜꯗ ꯂꯦꯡꯁꯤꯟꯕꯤꯔꯤꯕ ꯏꯀꯥꯏ ꯈꯨꯝꯅꯖꯕꯗ ꯃꯇꯤꯛ ꯆꯥꯔꯕ ꯑꯣꯖꯥꯁꯤꯡ ꯑꯃꯗꯤ ꯃꯥꯡꯗ ꯂꯦꯡꯁꯤꯟꯕꯤꯔꯤꯕ ꯂꯥꯏ ꯒꯨꯔꯨ, ꯑꯣꯖꯥ ꯒꯨꯔꯨ ꯑꯃꯗꯤ ꯁꯥꯇ꯭ꯔ ꯁꯥꯇ꯭ꯔꯤ ꯄꯨꯝꯅꯃꯛꯄꯨꯁꯨ ꯑꯩꯍꯥꯛꯅ ꯅꯣꯂꯨꯛꯅ ꯏꯀꯥꯏ ꯈꯨꯝꯅꯕ ꯎꯠꯆꯔꯤ꯫ ꯉꯁꯤ ꯑꯥꯒꯁꯀꯤ ꯇꯥꯡ 28, ꯏꯔꯥꯏ, ꯌꯥꯏꯐꯔꯕ ꯅꯨꯃꯤꯠ ꯑꯁꯤꯗ ꯑꯣꯖꯥ ꯃꯤꯡ ꯑꯣꯏꯅ ꯍꯪꯒꯠꯆꯔꯕꯗ ꯁ꯭ꯔꯤ ꯐꯥꯟꯖꯕꯝ ꯏꯕꯣꯇꯣꯟ ꯁꯤꯡ, ꯁꯪꯒꯤꯠ ꯅꯥꯇ꯭ꯌ ꯑꯦꯀꯥꯗꯃꯤ ꯑꯦꯋꯥꯔꯗꯤ, ꯑꯣꯖꯥ ꯑꯁꯤꯒꯤ ꯂꯥꯏꯔꯤꯛ ꯑꯅꯤ ꯐꯣꯡꯕ, ꯂꯥꯏꯔꯤꯛ ꯑꯅꯤ ꯃꯤꯡ ꯑꯣꯏꯅ ꯍꯥꯏꯖꯔꯕꯗ ꯃꯅꯤꯄꯨꯔꯤ ꯁꯪꯁꯀ꯭ꯔꯤꯇꯤꯒꯤ ꯈꯣꯝꯖꯤꯟꯕ ꯋꯥꯔꯦꯡ ꯑꯃꯗꯤ ꯕꯁꯟꯇ ꯔꯥꯁ ꯑꯃꯁꯨꯡ ꯅ꯭ꯔꯤꯇ꯭ꯌ ꯔꯥꯁ ꯍꯥꯏꯅ ꯃꯤꯡꯊꯣꯟꯖꯕ ꯂꯥꯏꯔꯤꯛ ꯑꯅꯤ ꯑꯁꯤꯕꯨ ꯐꯣꯡꯕꯒꯤ ꯊꯧꯔꯝ ꯑꯁꯤꯗ ꯃꯌꯥꯏ ꯇꯥꯡꯕꯜꯗ ꯂꯦꯡꯁꯤꯟꯕꯤꯅꯕ ꯅꯣꯂꯨꯛꯅ ꯅꯤꯡꯁꯤꯡꯖꯔꯨꯕ ꯃꯇꯝꯗ ꯏꯁꯥꯒꯤ ꯆꯤꯜꯂꯕ ꯃꯇꯝ ꯀꯌꯥꯕꯨ ꯀꯥꯏꯊꯣꯛꯄꯤꯗꯨꯅ ꯉꯁꯤꯒꯤ ꯑꯊꯣꯏꯕ ꯃꯤꯊꯨꯡꯂꯦꯟꯒꯤ ꯐꯝꯐꯝꯂꯥꯡꯗ ꯐꯝꯕꯤꯔꯤꯕ ꯑꯣꯖꯥꯁꯤꯡ ꯃꯤꯡ ꯑꯣꯏꯅ ꯍꯪꯒꯠꯆꯔꯕꯗ ꯆꯤꯐ ꯒꯦꯁꯀꯤ ꯐꯝꯐꯝꯂꯥꯡꯗ ꯁ꯭ꯔꯤ ꯑꯣꯖꯥ ꯂꯣꯡꯖꯝ ꯖꯣꯏꯆꯟꯗ꯭ꯔ ꯁꯤꯡ, Vice Chairman, Jawaharlal Nehru Manipur Dance Academy꯫ Guest of Honourꯒꯤ ꯐꯝꯐꯝꯂꯥꯡꯗ ꯂꯦꯡꯁꯤꯟꯕꯤꯔꯤꯕꯤ ꯃꯤꯡ ꯑꯣꯏꯅ ꯍꯪꯒꯠꯆꯔꯕꯗ ꯑꯩꯈꯣꯏ ꯈ꯭ꯋꯥꯏꯒꯤ ꯑꯣꯖꯥ ꯁ꯭ꯔꯤꯃꯇꯤ ꯒꯨꯔꯨ ꯂꯥꯏꯄꯨꯕꯝ ꯕꯤꯅꯣ ꯗꯦꯕꯤ, ꯁꯪꯒꯤꯠ ꯅꯥꯇ꯭ꯌ ꯑꯦꯀꯥꯗꯃꯤ ꯑꯦꯋꯥꯔꯗꯤ, ꯑꯃꯗꯤ ꯄ꯭ꯔꯁꯤꯗꯦꯟꯠꯀꯤ ꯐꯝꯐꯝꯂꯥꯡꯗ ꯂꯦꯡꯁꯤꯟꯕꯤꯔꯤꯕ ꯃꯤꯡ ꯑꯣꯏꯅ ꯍꯪꯒꯠꯆꯔꯕꯗ ꯑꯣꯖꯥ ꯁ꯭ꯔꯤ ꯄꯨꯈ꯭ꯔꯝꯕꯝ ꯕꯤꯂꯥꯁ ꯁꯤꯡ, ꯗꯥꯏꯔꯦꯛꯇꯔ, ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤ꯫ ꯑꯣꯖꯥ ꯑꯍꯨꯝꯅ ꯉꯁꯤꯒꯤ ꯊꯧꯔꯝ ꯑꯁꯤꯒ ꯃꯔꯤ ꯂꯩꯅꯅ ꯃꯔꯤꯛ ꯆꯨꯝꯂꯕ ꯋꯥꯐꯝ ꯀꯌꯥ ꯊꯝꯕꯤꯔꯝꯕꯒꯤꯗꯃꯛꯇ ꯁꯤꯟꯖ ꯂꯥꯡꯖꯔꯤꯕꯒꯤ ꯃꯥꯏꯀꯩꯗꯒꯤ ꯃꯍꯨꯠ ꯁꯤꯟꯖꯔꯒ ꯅꯣꯜꯂꯨꯛꯄꯒ ꯂꯣꯏꯅꯅ ꯊꯥꯒꯠꯄ ꯐꯣꯡꯗꯣꯛꯆꯔꯤ꯫ ꯑꯃꯗꯤ ꯉꯁꯤꯒꯤ ꯐꯪꯁꯟ ꯑꯁꯤꯕꯨ ꯒꯤꯗꯃꯛ ꯍꯥꯏꯖꯔꯨꯕ ꯃꯇꯝꯗ ꯐꯪꯁꯟ ꯑꯁꯤ ꯃꯄꯨꯡ ꯐꯥꯍꯟꯕꯤꯗ ꯌꯥꯗꯦ ꯍꯥꯏꯗꯨꯅ ꯏꯁꯥꯒꯤ ꯆꯤꯜꯂꯕ ꯃꯇꯝ ꯀꯌꯥ ꯀꯥꯏꯊꯣꯛꯄꯤꯗꯨꯅ ꯂꯦꯡꯕꯤꯔꯛꯂꯤꯕ ꯑꯣꯖꯥ ꯒꯨꯔꯨ, ꯁꯥꯇ꯭ꯔ ꯁꯥꯇ꯭ꯔꯤ ꯄꯨꯝꯅꯃꯛꯄꯨꯁꯨ ꯑꯩꯍꯥꯛꯅ ꯏꯀꯣ ꯅꯣꯜꯂꯨꯛꯄꯒ ꯂꯣꯏꯅꯅ ꯊꯥꯒꯠꯄ ꯐꯣꯡꯗꯣꯛꯆꯔꯤ꯫ ꯑꯃꯗꯤ ꯉꯁꯤꯒꯤ ꯂꯥꯏꯔꯤꯛ ꯑꯁꯤ ꯁꯛ ꯇꯥꯛꯄꯒꯤ ꯊꯧꯗꯥꯡ ꯂꯧꯕꯤꯈꯤꯕ ꯃꯤꯡ ꯑꯣꯏꯅ ꯍꯪꯒꯠꯆꯔꯕꯗ ꯑꯣꯖꯥ ꯁ꯭ꯔꯤ ꯂꯣꯏꯇꯣꯡꯕꯝ ꯕ꯭ꯔꯖꯃꯣꯍꯟ ꯁꯤꯡ, ꯃꯅꯤꯄꯨꯔ ꯁ꯭ꯇꯦꯠ ꯀꯂꯥ ꯑꯦꯀꯥꯗꯃꯤ ꯑꯦꯋꯥꯔꯗꯤ ꯑꯃꯗꯤ ꯊꯧꯗꯥꯡ ꯂꯧꯕꯤꯈꯤꯕꯤ ꯗꯣꯛꯇꯔ ꯄꯨꯈ꯭ꯔꯝꯕꯝ ꯇꯦꯖꯄꯇꯤ, ꯐꯥꯎꯟꯗꯔ ꯒꯨꯔꯨ, Cosmopolitan Cultural Institute and Announcer, All India Radio ꯏꯝꯐꯥꯜꯕꯨꯁꯨ ꯑꯩꯍꯥꯛꯅ ꯅꯣꯜꯂꯨꯛꯄꯒ ꯂꯣꯏꯅꯅ ꯊꯥꯒꯠꯄ ꯐꯣꯡꯗꯣꯛꯆꯔꯤ꯫ ꯑꯃꯗꯤ ꯉꯁꯤꯒꯤ ꯐꯪꯁꯟ ꯑꯁꯤꯒ ꯃꯔꯤ ꯂꯩꯅꯅ ꯃꯔꯤꯛ ꯆꯨꯝꯂꯕ ꯋꯥꯐꯝ ꯀꯌꯥ ꯊꯝꯕꯤꯈꯤꯕ ꯑꯣꯖꯥꯁꯤꯡꯕꯨꯁꯨ ꯑꯩꯍꯥꯛꯅ ꯅꯣꯜꯂꯨꯛꯄꯒ ꯂꯣꯏꯅꯅ ꯊꯥꯒꯠꯄ ꯐꯣꯡꯗꯣꯛꯆꯔꯤ꯫ ꯑꯃꯗꯤ ꯉꯁꯤꯒꯤ ꯄꯥꯡꯊꯣꯛꯆꯔꯤꯕ ꯊꯧꯔꯝ ꯑꯁꯤꯕꯨ ꯄꯥꯡꯊꯣꯛꯆꯒꯦ ꯍꯥꯏꯗꯨꯅ ꯍꯥꯏꯖꯔꯨꯕ ꯃꯇꯝꯗ ꯍꯔꯥꯎ ꯍꯔꯥꯎ ꯍꯣꯜ ꯑꯁꯤꯒꯤ ꯑꯌꯥꯕ ꯄꯤꯕꯤꯔꯛꯈꯤꯕ ꯑꯩꯈꯣꯏꯒꯤ ꯑꯣꯖꯥ ꯁ꯭ꯔꯤ ꯄꯨꯈ꯭ꯔꯝꯕꯝ ꯕꯤꯂꯥꯁ ꯁꯤꯡ, ꯗꯥꯏꯔꯦꯛꯇꯔ, ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤ ꯑꯃꯗꯤ ꯁ꯭ꯇꯥꯐꯁꯤꯡꯕꯨꯁꯨ ꯑꯣꯖꯥꯒꯤ ꯃꯍꯨꯠ ꯁꯤꯟꯖꯔꯒ ꯑꯩꯍꯥꯛꯅ ꯊꯥꯒꯠꯄ ꯐꯣꯡꯗꯣꯛꯆꯔꯤ꯫ ꯑꯃꯗꯤ ꯉꯁꯤꯒꯤ ꯑꯩꯈꯣꯏꯒꯤ ꯄꯥꯡꯊꯣꯛꯆꯔꯤꯕ ꯑꯩꯈꯣꯏ ꯂꯥꯏꯔꯤꯛ ꯐꯣꯡꯕꯒꯤ ꯑꯁꯤꯒꯨꯝꯂꯕ ꯆꯤꯡꯂꯦꯝꯂꯕ ꯊꯧꯔꯝ ꯑꯁꯤꯒꯤ ꯑꯩꯈꯣꯏꯒꯤ ꯃꯌꯥꯝꯒꯤ ꯔꯤꯐ꯭ꯔꯦꯁꯃꯦꯟꯒꯤ ꯊꯧꯗꯥꯡ ꯂꯧꯕꯤꯈꯤꯕ ꯑꯩꯈꯣꯏꯒꯤ ꯑꯣꯖꯥ ꯃꯤꯡ ꯑꯣꯏꯅ ꯍꯪꯒꯠꯆꯔꯕꯗ ꯁ꯭ꯔꯤ ꯊꯣꯛꯆꯣꯝ ꯁꯨꯙꯤꯔ ꯁꯤꯡ, ꯄ꯭ꯔꯙꯥꯟ ꯒꯨꯔꯨ, ꯖꯋꯥꯍꯔꯂꯥꯜ ꯅꯦꯍꯔꯨ ꯃꯅꯤꯄꯨꯔ ꯗꯥꯟꯁ ꯑꯦꯀꯥꯗꯃꯤꯕꯨꯁꯨ ꯅꯣꯜꯂꯨꯛꯄꯒ ꯂꯣꯏꯅꯅ ꯊꯥꯒꯠꯄ ꯐꯣꯡꯗꯣꯛꯆꯔꯤ꯫ ꯑꯃꯗꯤ ꯉꯁꯤꯒꯤ ꯐꯪꯁꯟ ꯑꯁꯤꯒꯤ ꯍꯦꯟꯅ ꯌꯥꯡꯂꯦꯟ ꯁꯔꯨ ꯑꯣꯏꯕꯤꯔꯤꯕ ꯂꯥꯏꯠ, ꯁꯥꯎꯟ, ꯀꯦꯃꯦꯔꯥ ꯄꯥꯏꯕꯤꯔꯤꯕꯁꯤꯡꯕꯨꯁꯨ ꯑꯩꯍꯥꯛꯅ ꯏꯀꯣ ꯅꯣꯜꯂꯨꯛꯄꯒ ꯂꯣꯏꯅꯅ ꯊꯥꯒꯠꯄ ꯐꯣꯡꯗꯣꯛꯆꯔꯤ꯫ ꯑꯃꯗꯤ ꯌꯨꯝꯊꯣꯡ ꯈꯨꯗꯤꯡꯗ ꯉꯁꯤ ꯄꯥꯡꯊꯣꯛꯆꯔꯤꯕ ꯑꯁꯤꯒꯨꯝꯂꯕ ꯌꯥꯝꯅ ꯃꯔꯨ ꯑꯣꯏꯔꯕ, ꯑꯗꯨꯛꯀꯤ ꯃꯇꯤꯛ ꯃꯒꯨꯟ ꯂꯩꯔꯕ ꯑꯁꯤꯒꯨꯝꯕ ꯂꯥꯏꯔꯤꯛ ꯐꯣꯡꯕꯒꯤ ꯊꯧꯔꯝ ꯑꯁꯤꯕꯨ ꯌꯨꯝꯊꯣꯡ ꯈꯨꯗꯤꯡꯗ ꯌꯧꯍꯟꯕꯤꯔꯤꯕ ꯃꯦꯗꯤꯌꯥꯒꯤ ꯄꯔꯁꯟꯁꯤꯡꯕꯨꯁꯨ ꯑꯩꯍꯥꯛꯅ ꯅꯣꯜꯂꯨꯛꯄꯒ ꯂꯣꯏꯅꯅ ꯊꯥꯒꯠꯄ ꯐꯣꯡꯗꯣꯛꯆꯔꯤ꯫ ꯑꯃꯗꯤ ꯉꯁꯤꯒꯤ ꯄꯥꯡꯊꯣꯛꯏꯕ ꯊꯧꯔꯝ ꯑꯁꯤꯃꯛ ꯂꯥꯏꯚ ꯁ꯭ꯇ꯭ꯔꯤꯃꯤꯡ ꯇꯧꯕꯤꯗꯨꯅ ꯌꯨꯝꯊꯣꯡ ꯈꯨꯗꯤꯡꯗ ꯎꯍꯟꯕꯤꯔꯤꯕ ꯑꯩꯈꯣꯏꯒꯤ ISTVꯒꯤ ꯌꯨꯇ꯭ꯌꯨꯕ ꯆꯦꯅꯦꯜ ꯑꯃꯗꯤ ISTV music ꯆꯦꯅꯦꯜꯕꯨꯁꯨ ꯑꯩꯍꯥꯛꯅ ꯊꯥꯒꯠꯄ ꯐꯣꯡꯗꯣꯛꯆꯔꯤ꯫ ꯑꯃꯗꯤ ꯉꯁꯤꯒꯤ ꯌꯥꯝꯅ ꯃꯒꯨꯟ ꯂꯩꯔꯕ ꯅꯨꯃꯤꯠ ꯑꯁꯤꯗ, ꯉꯁꯤꯒꯤ ꯄꯨꯔꯅꯤꯃꯥ ꯑꯩꯈꯣꯏꯒꯤ ꯅꯨꯃꯤꯠ ꯑꯁꯤꯗ ꯄꯥꯡꯊꯣꯛꯆꯔꯤꯕ ꯂꯥꯏꯔꯤꯛ ꯐꯣꯡꯕꯒꯤ ꯊꯧꯔꯝ ꯑꯁꯤꯗ ꯉꯁꯤ ꯑꯩꯈꯣꯏꯒꯤ ꯇꯨꯡꯒꯤ ꯍꯧꯔꯛꯂꯤꯕ, ꯇꯨꯡꯒꯤ ꯖꯒꯣꯏ ꯏꯁꯩꯕꯨ ꯄꯥꯝꯖꯗꯨꯅ ꯈꯣꯡꯗꯥꯖꯔꯛꯂꯤꯕ ꯁꯥꯇ꯭ꯔ ꯁꯥꯇ꯭ꯔꯤ ꯀꯌꯥꯒꯤ ꯃꯐꯝꯗ ꯑꯗꯨꯛꯀꯤ ꯃꯇꯤꯛ ꯃꯒꯨꯟ ꯂꯩꯔꯕ, ꯑꯩꯈꯣꯏꯅ ꯂꯝꯕꯤꯁꯦ ꯆꯪꯁꯤꯟꯖꯕ ꯃꯇꯝꯗ ꯍꯦꯟꯅ ꯃꯔꯤꯛ ꯆꯨꯝꯕ ꯂꯝꯕꯤ ꯑꯃꯗ ꯆꯠꯄ ꯉꯝꯍꯟꯕꯤꯒꯗꯕ ꯑꯗꯨꯒꯨꯝꯕ ꯌꯥꯝꯅ ꯃꯒꯨꯟ ꯂꯩꯕ ꯂꯥꯏꯔꯤꯛ ꯑꯁꯤꯕꯨ ꯑꯩꯈꯣꯏꯒꯤ ꯃꯌꯥꯝꯗ ꯈꯨꯗꯣꯜ ꯇꯧꯕꯤꯕ ꯑꯃꯗꯤ ꯏꯕꯤꯗꯨꯅ ꯃꯌꯥꯝꯒꯤ ꯃꯐꯝꯗ ꯊꯝꯕꯤꯔꯤꯕ ꯑꯣꯖꯥ ꯃꯤꯡ ꯑꯣꯏꯅ ꯍꯪꯒꯠꯆꯔꯕꯗ ꯁ꯭ꯔꯤ ꯐꯥꯟꯖꯧꯕꯝ ꯏꯕꯣꯇꯣꯟ ꯁꯤꯡ ꯑꯣꯖꯥꯕꯨꯁꯨ ꯑꯩꯍꯥꯛꯅ ꯊꯥꯒꯠꯄ ꯐꯣꯡꯗꯣꯛꯆꯔꯤ꯫ ꯑꯃꯗꯤ ꯉꯁꯤꯒꯤ ꯂꯥꯏꯔꯤꯛ ꯑꯁꯤ ꯐꯣꯡꯅꯅꯕ ꯍꯣꯠꯅꯖꯕ ꯃꯇꯝꯗ ꯃꯥꯏꯀꯩ ꯈꯨꯗꯤꯡꯗ ꯍꯤꯔꯝ ꯀꯌꯥꯗ ꯃꯇꯦꯡ ꯄꯥꯡꯕꯤꯔꯛꯈꯤꯕ ꯈ꯭ꯋꯥꯏ ꯄꯨꯝꯅꯃꯛꯄꯨꯁꯨ ꯑꯩꯍꯥꯛꯅ ꯅꯣꯜꯂꯨꯛꯅ ꯊꯥꯒꯠꯄ ꯐꯣꯡꯗꯣꯛꯆꯔꯤ꯫ ꯑꯃꯗꯤ ꯂꯥꯏꯔꯤꯛ ꯑꯁꯤꯒꯤ ꯑꯆꯧꯕ ꯊꯧꯗꯥꯡ ꯂꯧꯕꯤꯔꯤꯕ, ꯂꯥꯏꯔꯤꯛ ꯑꯁꯤ ꯅꯝꯕ ꯃꯇꯝꯗ ꯑꯆꯧꯕ ꯊꯧꯗꯥꯡ ꯂꯧꯕꯤꯔꯤꯕ ꯑꯩꯈꯣꯏꯒꯤ ꯏꯄꯥꯛ ꯑꯣꯐꯁꯦꯠ ꯄ꯭ꯔꯦꯁꯄꯨꯁꯨ ꯑꯩꯍꯥꯛꯅ ꯑꯣꯖꯥꯒꯤ ꯃꯍꯨꯠ ꯁꯤꯟꯖꯔꯒ, ꯁꯤꯟꯖ ꯂꯥꯡꯖꯔꯤꯕꯁꯤꯡꯒꯤ ꯃꯍꯨꯠ ꯁꯤꯟꯖꯔꯒ ꯊꯥꯒꯠꯄ ꯐꯣꯡꯗꯣꯛꯆꯔꯤ꯫ ꯑꯃꯗꯤ ꯉꯁꯤꯒꯤ ꯇꯤꯟꯕꯤꯔꯤꯕ ꯈ꯭ꯋꯥꯏ ꯇꯔꯥ ꯑꯃꯗꯤ ꯃꯌꯥꯏ ꯇꯥꯡꯕꯟꯗ ꯂꯦꯡꯁꯤꯟꯕꯤꯔꯤꯕ ꯑꯣꯖꯥ ꯄꯨꯝꯅꯃꯛꯄꯨꯁꯨ ꯁꯤꯟꯖ ꯂꯥꯡꯖꯔꯤꯕꯒꯤ ꯃꯥꯏꯀꯩꯗꯒꯤ ꯃꯍꯨꯠ ꯁꯤꯟꯖꯔꯒ ꯑꯩꯍꯥꯛꯅ ꯑꯃꯨꯛꯀ ꯍꯟꯅ ꯈꯨꯔꯨꯝꯖꯕꯒ ꯂꯣꯏꯅꯅ ꯊꯥꯒꯠꯄ ꯐꯣꯡꯗꯣꯛꯆꯔꯤ꯫ ꯊꯥꯒꯠꯆꯔꯤ꯫ ꯂꯣꯏꯅꯅ ꯊꯧꯔꯝ ꯃꯄꯨꯒꯤ ꯑꯌꯥꯕ ꯂꯧꯖꯔꯒ ꯊꯧꯔꯝ ꯑꯁꯤ ꯃꯇꯥꯡ ꯑꯁꯤꯗ ꯂꯣꯏꯁꯤꯟꯖꯔꯦ ꯍꯥꯏꯅ ꯃꯤꯌꯥꯝꯒꯤ ꯃꯐꯝꯗ ꯅꯣꯜꯂꯨꯛꯆꯔꯤ꯫ ꯑꯃꯗꯤ ꯉꯁꯤꯒꯤ ꯁꯤꯟꯖ ꯂꯥꯡꯖꯔꯤꯕꯒꯤ ꯃꯥꯏꯀꯩꯗꯒꯤ ꯐꯣꯇꯣ ꯁꯦꯁꯟ ꯃꯆꯥ ꯑꯃꯇꯪ ꯇꯧꯕꯤꯅꯕ ꯅꯣꯜꯂꯨꯛꯅ ꯍꯪꯒꯠꯆꯔꯤ꯫ ꯑꯣꯖꯥ ꯄꯨꯝꯅꯃꯛꯄꯨ ꯗꯥꯏꯁ ꯊꯛꯇ ꯂꯦꯡꯈꯠꯄꯤꯔꯛꯅꯕ ꯅꯣꯜꯂꯨꯛꯅ ꯍꯪꯒꯠꯆꯔꯤ꯫ ꯑꯣꯖꯥ꯫ ꯃꯥꯡꯗ ꯂꯦꯡ